ꯌꯥꯔꯣꯏ꯫ ꯆꯪꯅꯔꯣ, ꯆꯪꯅꯔꯣ, ꯍꯧꯔꯁꯤ꯫ ꯏꯪꯉꯤ ꯏꯕꯨꯡꯉꯣ, ꯉꯥꯏꯍꯥꯛ ꯂꯩꯔꯒ ꯁꯤꯗ ꯀꯩꯅꯣ ꯇꯧꯔꯗꯧ꯫ ꯂꯥꯏꯠ ꯊꯥꯟꯒꯦ ꯍꯥꯏꯔꯣ? ꯊꯥꯜꯂꯨꯅꯨꯗ꯫ ꯑꯩ ꯇꯤꯡꯅꯕ꯫ ꯁꯦꯝꯒꯅꯤꯗ꯫ ꯌꯦꯡꯉꯣ, ꯉꯁꯤꯅ ꯑꯅꯧꯕ ꯃꯣꯗꯔꯟ ꯀꯩꯅꯣꯅꯤꯀꯣ, ꯚꯦꯔꯤ ꯒꯨꯗ ꯏꯚꯤꯅꯤꯡ꯫ ꯍꯧꯔꯁꯤ, ꯍꯧꯔꯁꯤ꯫ ꯗꯥꯏꯔꯦꯛ ꯃꯣꯗꯔꯟꯅꯤ ꯇꯧꯔꯛꯀꯗꯣꯏꯁꯦ꯫ ꯃꯣꯗꯔꯟ ꯍꯤꯁꯇ꯭ꯔꯤ ꯀꯣ, ꯁꯤꯗꯩ ꯍꯧꯔꯕꯅꯤ꯫ ꯇꯧꯕꯇꯕꯨ ꯍꯤꯁꯇ꯭ꯔꯤꯗ ꯍꯥꯟꯅ ꯍꯥꯏꯈꯤꯕꯗꯣ, ꯀꯥꯏꯗꯩꯅ ꯀꯥꯏꯐꯥꯎꯅꯣ, ꯁꯤꯗꯩꯅ ꯁꯤꯐꯥꯎꯅꯤ, ꯀ꯭ꯂꯤꯌꯥꯔ ꯀꯠꯄꯨꯗꯤ ꯂꯩꯇꯦꯀꯣ꯫ ꯁꯤꯗꯩꯅ ꯁꯤꯐꯥꯎ ꯃꯣꯗꯔꯟ ꯆꯤꯡꯅꯤ, ꯁꯨꯃꯥꯏꯅ ꯇꯧꯅꯤ ꯍꯥꯏꯕꯁꯦ꯫ ꯇꯧꯕꯇꯕꯨ ꯑꯩꯈꯣꯏꯅ ꯆꯥꯎꯔꯥꯛꯄ ꯑꯃ ꯂꯧꯕ ꯀꯥꯟꯗ ꯀꯩꯗꯧꯏ? ꯔꯤꯚꯣꯜꯠ ꯑꯣꯐ 1857ꯁꯦ, ꯁꯤꯗꯒꯤꯗꯤ ꯗꯥꯏꯔꯦꯛ ꯃꯣꯗꯔꯟ ꯍꯤꯁꯇ꯭ꯔꯤ ꯆꯪꯈ꯭ꯔꯦꯅ ꯑꯩꯈꯣꯏꯅ ꯊꯥꯖꯅꯩꯌꯦꯕꯀꯣ꯫ ꯌꯦꯡꯉꯣ, ꯍꯧꯔꯁꯤ꯫ ꯔꯤꯚꯣꯜꯠ ꯑꯣꯐ 1857ꯁꯦ ꯀꯩ ꯍꯥꯏ ꯈꯪꯅꯒꯦ ꯍꯥꯏꯕ ꯃꯇꯝꯗ, ꯑꯩꯈꯣꯏꯅ ꯐꯥꯔꯁ ꯋꯥꯔ ꯑꯣꯐ ꯏꯟꯗꯤꯄꯦꯟꯗꯦꯟꯁ ꯍꯥꯏ ꯈꯪꯅꯩꯀꯣ꯫ ꯃꯨꯟꯅ ꯇꯥꯁꯤ꯫ ꯑꯗꯨꯒ ꯃꯍꯥꯛꯁꯦ ꯑꯇꯣꯞꯄ ꯃꯃꯤꯡꯗ ꯑꯩꯈꯣꯏꯅ ꯀꯩ ꯍꯥꯏꯔꯒꯁꯨ ꯈꯪꯅꯒꯦ ꯍꯥꯏꯕ ꯃꯇꯝꯗ, ꯁꯤꯄꯣꯏ ꯃ꯭ꯌꯨꯇꯤꯅꯤ ꯍꯥꯏꯔꯒꯁꯨ ꯈꯪꯅꯩꯀꯣ꯫ ꯃ꯭ꯌꯨꯇꯤꯅꯤ꯫ ꯃ꯭ꯌꯨꯇꯤꯅꯤꯗꯤ ꯀꯩ ꯍꯥꯏꯒꯦ? ꯍꯥꯠꯅ ꯁꯨꯅꯕꯗꯨꯅꯤꯀꯣ꯫ ꯁꯤꯄꯣꯏ ꯑꯗꯤ ꯀꯩꯅꯣ? ꯁꯤꯕꯥꯏ꯫ ꯃꯁꯦꯟꯗꯣ ꯍꯥꯠꯅ ꯁꯨꯅꯕꯗꯣ ꯑꯗꯨꯗꯣ꯫ ꯀꯩꯒꯤꯅꯣ ꯍꯥꯏ ꯇꯥꯔꯒꯗꯤ, ꯁꯤꯒꯤ ꯍꯧꯔꯛꯄꯁꯤ ꯀꯃꯥꯏꯅ ꯍꯧꯔꯛꯀꯦ ꯍꯥꯏꯕ, ꯁꯤꯕꯥꯏ ꯃꯁꯦꯟ ꯍꯥꯠꯅꯔꯒ ꯍꯧꯔꯛꯀꯗꯣꯏꯅꯤꯀꯣ꯫ ꯌꯦꯡꯉꯣ, ꯁꯤꯗ ꯍꯥꯟꯅ ꯍꯥꯏꯂꯥꯏꯠ ꯇꯧꯔꯤꯕ ꯗꯦꯠꯁꯦ, ꯁꯤꯃꯁꯨ ꯌꯦꯡꯕꯤꯌꯨ꯫ ꯀꯔꯝ ꯀꯥꯟꯗꯩ ꯍꯧꯔꯛꯈꯤꯒꯦ ꯍꯥꯏ ꯇꯥꯔꯗꯤ, 10 ꯃꯦ 1857꯫ ꯀꯥꯎꯕ ꯌꯥꯗꯦꯀꯣ꯫ ꯌꯥꯔꯦ꯫ ꯑꯩꯈꯣꯏꯅ ꯔꯤꯚꯣꯜꯠ 1857 ꯐꯖꯅ ꯑꯟꯗꯔꯁꯇꯦꯟ ꯇꯧꯒꯦ ꯍꯥꯏ ꯇꯥꯔꯗꯤ, ꯀꯃꯥꯏꯅ ꯌꯦꯡꯒꯗꯒꯦ ꯍꯥꯏꯕ ꯃꯇꯝꯗ, ꯃꯃꯥꯡꯒꯤ ꯍꯧꯈꯤꯕ ꯇꯧꯈꯤꯕ ꯑꯩꯈꯣꯏꯅ ꯈꯔ ꯅꯤꯡꯁꯤꯡꯗꯕ ꯌꯥꯗꯦ꯫ ꯍꯥꯟꯅ ꯀꯝꯄꯅꯤ ꯔꯨꯜꯁ ꯑꯅ ꯑꯃ ꯇꯧꯈꯤꯀꯣ꯫ ꯇꯧꯈꯤ꯫ ꯑꯗꯨ ꯌꯦꯡꯉꯨ꯫ ꯑꯗꯩꯗꯤ ꯁꯣꯁꯤꯌꯣ ꯏꯀꯣꯅꯣꯃꯤꯛ, ꯑꯗꯩ administration under the British rule ꯑꯅ ꯑꯃꯁꯨ ꯇꯧꯈ꯭ꯔꯦ, ꯇꯣꯄꯤꯛ ꯑꯃ ꯇꯧꯈꯤꯀꯣ꯫ ꯑꯗ ꯀꯔꯝꯕꯅꯣ ꯃꯣꯏ ꯇꯧꯔꯤꯁꯦ? ꯀꯅꯥꯒꯤꯗꯃꯛꯇ ꯈꯜꯂꯒ ꯇꯧꯈꯤꯕ ꯊꯕꯛ ꯉꯥꯛꯇꯅꯣ ꯃꯈꯣꯏꯅ ꯇꯧꯔꯤ? ꯔꯤꯐꯣꯔꯝ ꯉꯥꯛꯇꯅꯣ? ꯍꯥꯏꯔꯣ꯫ ꯃꯈꯣꯏꯅ ꯔꯤꯐꯣꯔꯝꯁ ꯃꯌꯥꯝ ꯇꯧꯏ ꯍꯥꯏꯈꯤꯀꯣ꯫ ꯀꯅꯥꯒꯤꯗꯃꯛꯇ ꯈꯜꯂ ꯇꯧꯈꯤꯅꯣ? ꯏꯟꯗꯤꯌꯟꯁꯀꯤꯗꯃꯛꯇ ꯈꯜꯂ ꯇꯧꯈꯤꯕ꯭ꯔꯕ? ꯅꯠꯇꯦꯀꯣ꯫ ꯀꯅꯥꯒꯤꯅꯣ? ꯕ꯭ꯔꯤꯇꯤꯁꯀꯤꯗꯃꯛꯇ ꯈꯜꯂ ꯇꯧꯈꯤꯕꯅꯤꯀꯣ꯫ ꯑꯗꯨꯅ ꯄꯦꯟꯗꯕꯗꯤ ꯄꯦꯟꯗꯕꯒꯤ ꯄꯦꯟꯗꯕ ꯉꯥꯛꯇ ꯉꯥꯏꯔꯕꯅꯤꯀꯣ꯫ ꯑꯗꯣ ꯄꯦꯟꯗꯕꯁꯤ ꯀꯃꯥꯏꯅ ꯇꯧꯔꯒ ꯐꯣꯡꯗꯣꯛꯀꯅꯤ? ꯍꯥꯏꯕꯗꯤ ꯂꯣꯏ ꯂꯣꯏꯔꯦꯕ, ꯁꯤꯡꯁꯦ ꯂꯣꯏ ꯈꯣꯝꯖꯤꯜ ꯂꯣꯏꯔꯦꯕ꯫ ꯈꯣꯝꯖꯤꯜꯂꯒ ꯃꯩ ꯊꯥꯕꯁꯤ ꯀꯩꯅꯣ, ꯃꯩꯈꯦꯠꯅ ꯆꯨꯈꯠꯂꯒ ꯁꯥꯗꯣꯏ ꯅꯠꯇ꯭ꯔꯣ? ꯑꯗꯨ ꯃꯩꯈꯦꯠꯇꯣ ꯈꯦꯠꯇꯧꯗ ꯉꯥꯏꯔꯕꯅꯦ꯫ ꯍꯧꯖꯤꯛ ꯀꯔꯝ ꯀꯥꯟꯗ ꯈꯦꯠꯂꯛꯀꯗꯣꯏꯒꯦ ꯍꯥꯏꯕ ꯃꯇꯝꯗ, during this revolt of 1857, ꯍꯥꯏꯕꯗꯤ 1857 ꯍꯥꯏꯔꯤꯕ ꯄꯥꯔꯇꯤꯀꯨꯂꯔ ꯏꯌꯔꯁꯦ ꯁꯤꯗ ꯍꯧꯔꯛꯀꯗꯣꯏꯅꯤ꯫ ꯀꯃꯥꯏꯅ ꯍꯧꯔꯛꯀꯗꯣꯏꯅꯣ ꯍꯥꯏꯕꯗ ꯃꯈꯥꯗꯁꯨ ꯌꯥꯎꯔꯛꯑꯅꯤꯀꯣ꯫ ꯌꯦꯡꯉꯣ, ꯑꯩꯈꯣꯏꯅ ꯈꯪꯉꯦ, ꯅꯣꯏ ꯁꯤꯗ ꯑꯃꯒ ꯑꯩꯈꯣꯏꯅ ꯀꯥꯟꯊꯣꯛꯄ ꯌꯥꯗꯦꯀꯣ꯫ ꯁ꯭ꯇꯤꯜ ꯀꯅꯥ ꯄꯥꯜꯂꯤꯕꯅꯣ, ꯀꯅꯥ ꯂꯩꯔꯤꯕꯅꯣ ꯍꯥꯏꯕ ꯃꯇꯝꯗ ꯅꯣꯏ ꯈꯪꯒꯗꯕꯅ ꯃꯨꯒꯜ ꯂꯩꯔꯤꯕꯅꯤꯀꯣ꯫ ꯀꯣ, ꯇꯧꯕꯇꯕꯨ ꯃꯈꯣꯏꯒꯤ ꯄꯋꯥꯔꯁꯦ ꯀꯩꯗꯧꯕ? ꯄꯋꯥꯔꯗꯤ ꯀꯩꯗꯧꯕ? ꯄꯋꯥꯔꯗꯤ ꯂꯩꯇ꯭ꯔꯦꯕꯀꯣ, ꯄꯋꯥꯔꯂꯦꯁ ꯑꯣꯏꯔꯦꯕ꯫ ꯌꯥꯏꯅ? ꯀꯧꯗꯦ꯫ ꯁꯣꯔꯤ꯫ ꯑꯗꯨꯅ ꯑꯩꯈꯣꯏꯅ ꯀꯩ ꯍꯥꯏꯅ ꯈꯪꯅꯔꯦ? War of Independence ꯀꯔꯝꯕ? And was the first significant attempt by the Indian to British imperialism ꯍꯥꯏꯕꯅꯤ꯫ ꯌꯥꯏꯅ? ꯑꯗꯩ ꯃꯥꯗꯤ ꯀꯔꯝ ꯀꯥꯟꯗ ꯍꯧꯈꯤ? ꯃꯦ 10, 1857 ꯍꯧꯈ꯭ꯔꯦꯕ꯫ ꯌꯥꯔꯕ? ꯀꯅꯥꯒꯤ ꯃꯈꯥꯗ? ꯑꯃꯕꯨꯗꯤ ꯂꯩꯔꯦ, ꯂꯥꯟ ꯁꯣꯛꯅꯕꯁꯤ ꯀꯩꯅꯣ? ꯌꯦꯛꯅꯕ ꯃꯤ ꯑꯅꯤ ꯅꯠꯇ꯭ꯔꯣ ꯁꯣꯛꯅꯗꯣꯏꯁꯦ? ꯑꯩꯈꯣꯏꯅ ꯈꯪꯉꯦ, ꯑꯃꯗꯤ ꯀꯅꯥꯅꯦ ꯈꯪꯉꯒꯦ? ꯕ꯭ꯔꯤꯇꯤꯁ ꯈꯪꯉꯕ ꯅꯠꯇ꯭ꯔꯣ? ꯑꯃꯅ ꯀꯅꯥ ꯑꯣꯏꯗꯣꯏꯅꯣ? ꯏꯟꯗꯤꯌꯥꯟꯁ ꯑꯣꯏꯗꯣꯏ ꯅꯠꯇ꯭ꯔꯣ? ꯁꯤꯒꯤ ꯏꯟꯗꯤꯌꯥꯟꯁꯤ ꯀꯅꯥꯅ ꯂꯨꯆꯤꯡꯕ ꯑꯣꯏꯗꯣꯏꯅꯣ ꯍꯥꯏꯕ ꯃꯇꯝꯗ ꯕꯍꯥꯗꯨꯔ ꯁꯥꯍ ꯖꯥꯐꯔ ꯍꯥꯏꯁꯤ ꯑꯣꯏꯗꯣꯏꯅꯦ꯫ ꯒ꯭ꯌꯥꯟ ꯇꯥꯏꯅ? ꯃꯍꯥꯛꯁꯤ ꯀꯩꯗꯧꯏ? ꯁꯤꯗ ꯗꯤ ꯖꯨꯔꯤꯅ ꯋꯥꯔꯗ ꯑꯃ ꯁꯤꯖꯤꯟꯅꯗ꯭ꯔꯣ ꯌꯦꯡꯉꯨ꯫ ꯁꯤꯖꯤꯟꯅꯕ ꯁꯤꯖꯤꯟꯅꯗꯕ꯭ꯔꯥ? ꯗꯤ ꯖꯨꯔꯤꯗꯤ ꯀꯩꯅꯣ ꯍꯥꯏꯕ ꯃꯇꯝꯗ ꯕꯥꯏ ꯂꯣ ꯍꯥꯏꯕꯅꯤꯀꯣ꯫ ꯂꯣꯒꯤ ꯃꯤꯠꯌꯦꯡꯗꯗꯤ ꯃꯥꯅ ꯏꯟꯗꯤꯌꯥ ꯄꯨꯝꯕꯒꯤ ꯃꯀꯣꯛꯇꯨ ꯑꯣꯏꯔꯤꯅꯦꯕ꯫ ꯀꯩꯒꯤꯅꯣ ꯍꯥꯏꯕ ꯃꯇꯝꯗ ꯈ꯭ꯋꯥꯏꯗꯒꯤ ꯆꯥꯎ, ꯕ꯭ꯔꯤꯇꯤꯁ ꯂꯥꯛꯇ꯭ꯔꯤꯉꯩꯗ ꯈ꯭ꯋꯥꯏꯗꯒꯤ ꯏꯟꯗꯤꯌꯥ ꯄꯨꯝꯕꯒꯤ ꯃꯀꯣꯛ ꯑꯣꯏꯔꯝꯃꯤꯁꯦ ꯀꯅꯥꯅꯣ? ꯃꯨꯒꯜ ꯅꯠꯇ꯭ꯔꯣ? ꯑꯗꯨꯅ ꯃꯍꯥꯛꯅ ꯀꯩꯗꯧꯏ? ꯂꯨꯆꯤꯡꯕ ꯑꯣꯏꯗꯣꯏꯅꯦꯕ꯫ ꯒ꯭ꯌꯥꯟ ꯇꯥꯔꯕ? ꯑꯗꯨꯕꯨ ꯗꯤ ꯐꯦꯛꯇꯣꯅ ꯋꯥꯔꯗ ꯑꯃꯁꯨ ꯌꯥꯎꯒꯦ꯫ ꯊꯦꯡꯅꯈ꯭ꯔꯕ ꯊꯦꯡꯅꯗ꯭ꯔꯤꯕꯁꯦ? ꯗꯤ ꯐꯦꯛꯇꯣ ꯍꯥꯏꯔꯒꯅ ꯀꯩꯗꯧꯕ? ꯏꯟ ꯔꯤꯌꯦꯂꯤꯇꯤ ꯍꯥꯏꯕꯁꯦ ꯇꯁꯦꯡꯅ ꯀꯅꯥꯅ ꯇꯧꯔꯛꯀꯗꯣꯏꯅꯣ ꯍꯥꯏꯕꯗꯤ ꯄꯋꯥꯔꯗꯨꯗꯤ ꯃꯥꯅ, ꯍꯦꯠꯄꯨꯗꯤ ꯃꯥꯅ ꯑꯣꯏꯗꯣꯏꯅꯦꯕ, ꯑꯗꯨꯒ ꯇꯁꯦꯡꯅ ꯄꯋꯥꯔꯗꯨꯗꯤ ꯀꯅꯥꯅ ꯄꯥꯏꯔꯛꯀꯗꯣꯏꯅꯣ ꯍꯥꯏꯕꯗꯨꯗꯤ ꯉꯁꯥꯏ ꯕ꯭ꯔꯤꯇꯤꯁ ꯅꯠꯇꯦ, ꯉꯁꯥꯏꯒꯤ ꯑꯩꯈꯣꯏ ꯀꯩꯅꯣ, ꯏꯟꯗꯤꯌꯥꯟ ꯈꯔ ꯌꯥꯎꯔꯛꯀꯅꯤ ꯃꯈꯥꯗ ꯃꯤ ꯃꯃꯤꯡ ꯈꯔ ꯀꯣ, ꯑꯗꯨꯗꯨꯅ ꯏꯍꯧꯗꯣ ꯃꯣꯏꯅ ꯆꯪꯁꯤꯜꯂꯛꯀꯗꯣꯏꯅꯦꯕ꯫ ꯈꯪꯍꯧꯕ꯭ꯔꯥ? ꯁꯤꯃ ꯈꯪꯕꯤꯔꯣ ꯌꯥꯔꯦ꯫ ꯅꯦꯛꯁ ꯌꯦꯡꯉꯣ꯫ ꯀꯥꯏꯗꯅꯣ ꯃꯣꯏꯅ ꯀꯣꯟꯁꯦꯟꯇ꯭ꯔꯦꯠ ꯇꯧꯗꯣꯏꯁꯦ? ꯁꯥꯎꯠ ꯏꯟꯗꯤꯌꯥ ꯌꯥꯎꯗꯦꯀꯣ꯫ ꯑꯩꯈꯣꯏꯒꯤ 1857 ꯀꯟꯁꯦꯟꯇ꯭ꯔꯦꯠ ꯇꯧꯗꯣꯏꯁꯦ ꯅꯤꯀꯣ꯫ ꯍꯥꯏꯔꯣ꯫ ꯁꯤꯁꯤꯔꯣ? ꯕꯍꯥꯗꯨꯔ ꯖꯥꯐꯔ 2 ꯑꯣꯏꯗꯣꯏꯅꯤ ꯁꯤꯅ꯫ ꯌꯥꯏꯅ? ꯅꯣꯏ ꯀꯣꯏꯁꯟꯗꯁꯨ ꯌꯥꯎꯔꯛꯄꯅꯤ꯫ ꯁꯤꯃ ꯌꯥꯔꯦ꯫ ꯌꯥꯔꯦ꯫ ꯃꯈꯣꯏꯁꯦ ꯀꯩꯗꯧꯔꯛꯀꯅꯤ ꯍꯥꯏꯕ ꯃꯇꯝꯗ ꯑꯩꯈꯣꯏꯒꯤ ꯀꯥꯏꯗꯅꯦ ꯍꯥꯏꯈ꯭ꯔꯦ ꯁꯥꯔꯅ ꯍꯧꯖꯤꯛꯇ? ꯁꯥꯎꯠ ꯏꯟꯗꯤꯌꯥ ꯌꯥꯎꯋꯦ ꯍꯥꯏꯕ꯭ꯔꯣ? ꯌꯥꯎꯗꯦ, ꯑꯣꯡꯂꯤ ꯅꯣꯔꯠ ꯏꯟꯗꯤꯌꯥ ꯈꯛꯇꯅꯤ꯫ ꯑꯗꯨꯒ ꯃꯈꯣꯏꯁꯦ ꯀꯅꯥ ꯀꯅꯥꯅ ꯁꯞꯄꯣꯔꯠ ꯇꯧꯗꯣꯏꯅꯣ ꯍꯥꯏꯕ ꯃꯇꯝꯗ ꯁꯤ ꯃꯈꯥ ꯀꯣ, ꯁꯤꯚꯤꯂꯤꯌꯟ ꯄꯣꯄꯨꯂꯦꯁꯟ ꯁꯤ ꯃꯌꯥꯝꯁꯤꯅ ꯃꯈꯣꯏꯒꯤ ꯁꯥꯏꯠ ꯕꯥꯏ ꯁꯥꯏꯠ ꯂꯤꯗꯔꯁ ꯂꯩꯔꯦ꯫ ꯃꯥꯏ ꯃꯥꯏꯒꯤ ꯀꯩꯅꯣꯒꯤ ꯂꯝ ꯂꯝ ꯈꯨꯗꯤꯡꯃꯛꯀꯤ ꯂꯨꯆꯤꯡꯕ ꯑꯃꯃꯝ ꯂꯩꯔꯣꯏꯗ꯭ꯔꯥ? ꯁꯤ ꯂꯨꯆꯤꯡꯕ ꯃꯌꯥꯝꯁꯤ ꯀꯅꯥꯒꯤ ꯁꯞꯄꯣꯔꯠ ꯇꯧꯔꯛꯀꯗꯣꯏꯕ? ꯁꯞꯄꯣꯔꯠ ꯇꯧꯔꯛꯀꯗꯣꯏꯅꯦ꯫ ꯌꯥꯏꯅ? ꯌꯥꯔꯦ꯫ 1857 ꯔꯤꯚꯣꯜꯠ ꯂꯩꯔꯦ, ꯁꯤ ꯌꯦꯡꯉꯣ꯫ ꯀꯣꯖꯦꯁ, ꯀꯩꯒꯤ ꯊꯣꯛꯂꯛꯈꯤꯅꯣ ꯍꯥꯏꯕ ꯃꯔꯝ ꯑꯃ ꯂꯩꯔꯣꯏꯗ꯭ꯔꯣ? ꯑꯗꯨ ꯃꯔꯝꯗꯨ ꯌꯦꯡꯉꯁꯤꯀꯣ꯫ ꯁꯥꯔꯅ ꯃꯔꯝꯗꯨ, ꯁꯥꯔꯅ ꯑꯗꯨꯒ ꯍꯥꯏꯕꯗꯣ ꯅꯍꯥꯟ ꯃꯌꯥꯝꯗꯣ ꯀꯅꯥꯒꯤꯗꯃꯛꯇ ꯇꯧꯈꯤꯕꯅꯤ ꯍꯥꯏꯈꯤꯒꯦ? ꯏꯟꯗꯤꯌꯥꯒꯤꯗꯃꯛꯇ ꯇꯧꯈꯤꯕꯅꯤ ꯍꯥꯏꯕ꯭ꯔꯣ? ꯅꯠꯇꯦꯀꯣ, ꯕ꯭ꯔꯤꯇꯤꯁꯀꯤꯗꯃꯛꯇ ꯇꯧꯈꯤꯕ ꯅꯠꯇ꯭ꯔꯣ? ꯁꯤ ꯃꯌꯥꯝꯁꯤꯅ ꯀꯩꯗꯧꯔꯦ? ꯄꯦꯟꯗꯕ ꯃꯌꯥꯝꯁꯦ ꯄꯨꯂꯞ ꯇꯥꯁꯜꯂꯒ ꯂꯩꯗꯣꯏꯅꯦꯕ꯫ ꯑꯗꯨꯒ ꯀꯩꯗꯧꯔꯦ? ꯁꯝꯅ ꯍꯥꯏꯔꯀꯥꯟꯗ ꯏꯃꯨꯡꯗ ꯁꯥꯎꯅꯕ, ꯁꯄꯣꯁ ꯏꯃꯨꯡ ꯑꯃꯗ ꯌꯨꯝ ꯐꯦꯃꯤꯂꯤ ꯑꯃ ꯂꯩꯔꯦ ꯈꯜꯂꯁꯦꯕ꯫ ꯐꯦꯃꯤꯂꯤ ꯑꯃꯗ ꯀꯩꯗꯧꯔꯒꯦ ꯍꯥꯏꯕ ꯃꯇꯝꯗ ꯃꯧ ꯑꯅꯤ ꯂꯩꯔꯦ ꯈꯜꯂꯁꯤ ꯀꯣ꯫ For the last many year ꯃꯣꯏꯁꯦ ꯀꯩꯗꯧꯅꯤ? ꯁꯥꯎꯅꯔꯒ ꯄꯦꯟꯗꯕ ꯃꯌꯥꯝ ꯂꯩꯗꯣꯏꯅꯦꯕ, ꯂꯩꯔꯣꯏꯗ꯭ꯔꯣ? ꯑꯗꯨꯕꯨ ꯀꯩꯗꯧꯔꯦ? ꯘꯇꯅꯥ ꯑꯃꯗꯒꯤ, ꯊꯧꯗꯣꯛ ꯑꯃꯗꯒꯤ ꯈꯟꯅꯔꯦ ꯈꯜꯂꯁꯦ, ꯌꯥꯝ ꯊꯤꯅ ꯄꯦꯟꯗꯕ ꯃꯌꯥꯝꯗꯣ ꯀꯩꯗꯧꯔꯛꯀꯅꯤ? ꯂꯣꯏ ꯍꯥꯏꯗꯣꯔꯛꯀꯗꯣꯏ ꯅꯠꯇ꯭ꯔꯥ? ꯂꯥꯏꯛꯋꯥꯏꯁ ꯑꯗꯨꯅꯦꯕ ꯁꯤ ꯇꯧꯗꯣꯏꯁꯦ꯫ ꯄꯦꯟꯗꯕꯗꯤ ꯃꯌꯥꯝ ꯂꯩꯗꯣꯏꯅꯤ꯫ ꯀꯔꯝ ꯀꯥꯟꯗ ꯂꯩꯈꯤꯗꯣꯏꯅꯣ? ꯑꯩꯈꯣꯏꯅ ꯕꯦꯡꯒꯥꯜꯁꯤ ꯀꯔꯝ ꯀꯥꯟꯗ ꯂꯧꯁꯤꯟꯈ꯭ꯔꯦ? 1757, ꯀꯩ ꯕꯦꯇꯜ? ꯄ꯭ꯂꯥꯁꯤ ꯅꯠꯇ꯭ꯔꯥ? ꯁꯤꯗꯒꯤ ꯂꯧꯁꯤꯟꯈ꯭ꯔꯦ꯫ ꯑꯗꯨꯒ ꯍꯦꯟꯅ ꯃꯔꯥ ꯆꯦꯠꯁꯟꯕꯗꯤ ꯀꯩ ꯍꯥꯏꯈꯤ ꯁꯥꯔꯅ? 1764 ꯕꯦꯇꯜ ꯑꯣꯐ ꯕꯣꯛꯁꯔꯅ ꯑꯃꯁꯨ ꯇꯧꯈꯤꯗ꯭ꯔꯥ? ꯑꯗꯩ ꯂꯧꯁꯤꯟꯈꯤꯗ꯭ꯔꯥ? ꯑꯗꯨꯗꯒꯤ ꯄꯦꯟꯗꯕ ꯍꯧꯕ ꯂꯩꯔꯛꯄ ꯃꯌꯥꯝꯁꯦ, ꯁꯤꯗꯒꯤ ꯄꯦꯟꯗꯅ ꯂꯩꯔꯛꯄ ꯃꯌꯥꯝꯗꯨꯅ ꯁꯤ ꯂꯣꯏ ꯑꯣꯊꯣꯛ ꯈꯪꯉꯅꯤꯅ? ꯌꯥꯝ ꯌꯥꯝꯃꯤꯀꯣ꯫ ꯁꯤꯃ ꯈꯪꯕꯤꯔꯣ꯫ ꯑꯗꯨꯅ ꯍꯥꯏꯔꯤꯕ ꯕꯦꯇꯜ, ꯄꯦꯟꯗꯕꯁꯦ ꯐꯣꯡꯗꯣꯔꯛꯅꯕ ꯍꯣꯠꯅꯕ ꯃꯇꯝꯗ ꯐꯦꯛꯇꯔꯈꯩꯁꯦ ꯀꯔꯝ ꯀꯔꯝꯕ ꯐꯦꯛꯇꯔ ꯆꯪꯉꯤ? ꯃꯈꯥꯗ ꯅꯩꯅꯔꯛꯑꯅꯦꯕ꯫ ꯌꯦꯡꯉꯁꯤ꯫ Number 1, political causes of the revolt of 1857 ꯍꯥꯏ꯫ ꯌꯦꯡꯁꯤꯀꯣ꯫ ꯄꯣꯂꯤꯇꯤꯀꯦꯜꯗꯤ ꯀꯩ ꯍꯥꯏꯒꯦ? ꯀꯃꯥꯏꯅ ꯇꯧꯒꯦ ꯌꯦꯡꯁꯤ꯫ ꯑꯩꯈꯣꯏꯅ ꯈꯪꯈ꯭ꯔꯦ꯫ ꯀꯩꯅꯣ ꯈꯪꯈ꯭ꯔꯦ꯫ ꯀꯩ ꯍꯥꯏꯒꯦ ꯍꯥꯏꯔꯣ꯫ ꯃꯇꯤꯛ ꯆꯥꯕ ꯂꯩꯇ꯭ꯔꯀꯥꯟꯗ ꯀꯅꯥꯅ ꯇꯧꯗꯣꯏꯕ? ꯑꯜꯇꯤꯃꯦꯠꯂꯤ ꯕ꯭ꯔꯤꯇꯤꯁꯅ ꯂꯧꯁꯤꯟꯈ꯭ꯔꯅꯤ ꯍꯥꯏꯕ ꯅꯠꯇ꯭ꯔꯥ? ꯑꯗ ꯀꯅꯥ ꯀꯅꯥ ꯂꯧꯁꯤꯜꯂꯤ ꯍꯥꯏꯒꯦ? ꯏꯁꯥꯅ ꯁꯥꯇꯔꯥꯒ ꯍꯥꯏꯔꯤꯕ, ꯑꯗꯩ ꯖꯥꯟꯁꯤꯒ ꯍꯥꯏꯔꯤꯕꯁꯤ ꯀꯩꯗꯧꯏ? ꯂꯧꯁꯤꯟꯈꯤꯕꯁꯦ ꯊꯃꯣꯏꯅ ꯌꯥꯅꯤꯡꯉ ꯂꯧꯁꯤꯟꯈꯤꯕ ꯅꯠꯇꯦꯕ꯫ ꯁꯤꯒꯤ ꯄꯦꯟꯗꯕ ꯃꯌꯥꯝꯁꯨ ꯂꯩꯇ꯭ꯔꯥ? ꯂꯩꯀꯣ? ꯑꯗꯨ ꯇꯥꯔꯒꯗꯤ ꯅꯈꯣꯏꯒꯤ ꯃꯊꯛꯇ ꯀꯩꯗꯧꯔꯦ? ꯂꯃꯟ ꯈꯨꯝꯒꯦ ꯍꯥꯏꯕꯒꯤ ꯋꯥ ꯑꯗꯨꯝ ꯁꯤ ꯍꯥꯏꯔꯤꯕ ꯂꯩꯕꯥꯛ ꯑꯅꯤꯁꯤꯅ ꯑꯗꯨꯝ ꯂꯩꯔꯝꯃꯗꯧꯅꯦ꯫ ꯇꯥꯕ ꯅꯠꯇ꯭ꯔꯣ? ꯑꯣꯕꯤꯌꯁꯂꯤ꯫ ꯌꯥꯏꯅ? ꯇꯧꯕꯇꯕꯨ ꯐꯣꯡꯗꯣꯛꯄꯗꯤ ꯉꯝꯗꯕ ꯍꯥꯏꯇꯥꯔꯦ ꯃꯣꯏꯅ꯫ ꯑꯗꯨꯕꯨ ꯑꯄꯨꯟꯕꯒꯤ ꯑꯣꯏꯅ ꯁꯥꯒꯠꯂꯛ ꯇꯥꯔꯗꯤ, "ꯑꯁ, ꯑꯩꯈꯣꯏꯁꯨ ꯁꯤ ꯌꯥꯎꯍꯧꯕ ꯌꯥꯔꯦꯅ" ꯃꯣꯏ ꯌꯥꯎꯔꯣꯏꯗ꯭ꯔꯥ? ꯌꯥꯎꯔꯛꯀꯅꯤꯀꯣ꯫ ꯃꯣꯏ ꯃꯊꯟꯇ ꯇꯧ ꯇꯥꯔꯒꯗꯤ ꯁꯤꯗꯧꯔꯤꯕ꯫ ꯃꯌꯥꯝ ꯃꯣꯏꯁꯨ ꯌꯥꯗꯣꯏ ꯅꯠꯇ꯭ꯔꯣ? ꯑꯗꯨꯅ ꯑꯗꯨꯒꯤ ꯈꯨꯗꯣꯡꯆꯥꯕꯗꯣ ꯂꯧꯈꯠꯂꯛꯑꯅꯦꯕ꯫ ꯁꯤꯅ ꯄꯣꯂꯤꯇꯤꯀꯦꯜ ꯀꯣꯖꯦꯁꯅꯤꯀꯣ꯫ ꯑꯃꯗ ꯑꯃꯨꯛ ꯌꯦꯡꯉꯁꯤ꯫ ꯁꯤꯁꯤ ꯌꯦꯡꯉꯨ, ꯑꯋꯥꯙ ꯍꯥꯏꯔꯤꯁꯤꯁꯨ ꯀꯩꯗꯧꯏ? ꯁꯤꯒꯤ ꯗꯣꯛꯇ꯭ꯔꯤꯟ ꯑꯣꯐ ꯂꯥꯞꯁꯇ ꯂꯧꯁꯤꯟꯈꯤꯕ ꯅꯠꯇ꯭ꯔꯥ? ꯂꯧꯁꯤꯟꯈꯤꯀꯣ꯫ ꯁꯤ ꯃꯌꯥꯝꯁꯤꯅ ꯀꯩꯗꯧꯔꯅꯤ? ꯀꯩ ꯁꯦꯝꯃꯛꯑꯅꯤ ꯍꯥꯏꯕ ꯃꯇꯝꯗ, ꯀꯩ ꯀ꯭ꯔꯤꯌꯦꯠ ꯇꯧꯔꯛꯑꯅꯤ ꯍꯥꯏꯕ ꯃꯇꯝꯗ, ꯔꯤꯁꯦꯟꯠꯃꯦꯟ ꯍꯥꯏ꯫ ꯔꯤꯁꯦꯟꯠꯗꯤ ꯀꯩ ꯍꯥꯏꯒꯦ? ꯄꯦꯟꯗꯕ ꯍꯥꯏꯕꯅꯤꯀꯣ꯫ ꯄꯦꯟꯗꯕ ꯃꯌꯥꯝ ꯑꯃ ꯀꯅꯥꯒꯤ ꯃꯔꯛꯇ ꯂꯩꯔꯛꯀꯗꯣꯏꯅꯣ? ꯀꯅꯥꯒꯤ ꯃꯔꯛꯇ ꯂꯩꯔꯛꯀꯗꯣꯏꯅꯣ? ꯏꯟꯗꯤꯌꯥ ꯃꯆꯥ ꯃꯌꯥꯝꯒꯤ ꯃꯔꯛꯇ ꯂꯩꯔꯛꯇꯣꯏ ꯅꯠꯇ꯭ꯔꯣ? ꯑꯦꯠ the ꯁꯦꯝ ꯇꯥꯏꯝ, ꯑꯩꯈꯣꯏꯒꯤ ꯕ꯭ꯔꯤꯇꯤꯁꯀꯤ ꯑꯥꯔꯃꯤꯗꯨꯁꯨ ꯀꯅꯥ ꯀꯅꯥ ꯌꯥꯎꯗꯣꯏꯅꯣ ꯍꯥꯏꯕ ꯃꯇꯝꯗ, ꯖꯥꯟꯁꯤꯗꯒꯤ ꯊꯕꯛ ꯇꯧꯕ ꯁꯤꯄꯣꯏ ꯌꯥꯎꯔꯣꯏꯗ꯭ꯔꯣ? ꯁꯇꯔꯥꯗꯒꯤꯁꯨ ꯌꯥꯎꯔꯣꯏꯗ꯭ꯔꯣ? ꯑꯋꯥꯗꯇꯒꯤꯁꯨ ꯌꯥꯎꯔꯣꯏꯗ꯭ꯔꯣ? ꯌꯥꯎꯗꯣꯏ ꯅꯠꯇ꯭ꯔꯣ? ꯀꯩꯒꯤꯅꯣ ꯍꯥꯏꯕ ꯃꯇꯝꯗ, ꯃꯈꯣꯏꯁꯦ ꯀꯅꯥꯅ ꯃꯤꯅꯥꯏ ꯑꯣꯏꯅ ꯁꯤꯖꯤꯟꯅꯔꯝꯃꯤꯅꯦꯕ? ꯕ꯭ꯔꯤꯇꯤꯁꯈꯩꯅ꯫ ꯑꯗꯨꯅ ꯄꯦꯟꯗꯕ ꯃꯌꯥꯝꯁꯦ ꯐꯨꯝꯃꯒ ꯂꯩꯕꯗꯣ ꯐꯣꯡꯗꯣꯔꯛꯑꯅꯤ꯫ ꯁꯤꯅ ꯄꯣꯂꯤꯇꯤꯀꯦꯜ ꯀꯣꯖꯅꯤꯀꯣ꯫ ꯁꯤꯃ ꯈꯪꯕꯤꯌꯨ ꯌꯥꯔꯦ꯫ ꯁꯤꯄꯣꯏꯗꯤ ꯀꯅꯥꯅꯣ? ꯂꯥꯟꯃꯤꯗꯨꯅꯤꯀꯣ꯫ ꯌꯥꯔꯦ꯫ ꯃꯈꯥꯗ ꯑꯃꯨꯛ ꯌꯦꯡꯉꯁꯤ꯫ ꯏꯀꯅꯣꯃꯤꯛ ꯀꯣꯖ꯫ ꯄꯨꯁꯜꯂꯣ, ꯅꯍꯥꯟ ꯁꯥꯔꯅ ꯇꯥꯛꯈꯤꯕꯗꯣ꯫ ꯏꯟꯗꯁꯇ꯭ꯔꯤ ꯇꯧꯏ ꯍꯥꯏꯒꯤ꯫ ꯑꯍꯣꯡꯕ ꯃꯌꯥꯝ ꯂꯥꯛꯑꯦ ꯍꯥꯏꯗ꯭ꯔꯥ? ꯀꯩ ꯍꯥꯏꯒꯤ? ꯑꯦꯒ꯭ꯔꯤꯀꯜꯆꯔꯗꯁꯨ ꯀꯃꯔꯁꯤꯌꯦꯂꯥꯏꯁ ꯇꯧꯊꯣꯛꯈ꯭ꯔꯦ ꯍꯥꯏꯕ ꯅꯠꯇ꯭ꯔꯥ? ꯀꯩꯒꯤꯗꯃꯛꯇ ꯀꯃꯔꯁꯤꯌꯦꯂꯥꯏꯁ ꯇꯧꯊꯣꯛꯈꯤꯕꯅꯣ? ꯃꯈꯣꯏꯒꯤ ꯀꯥꯟꯅꯅꯕ, ꯍꯦꯟꯅ ꯄ꯭ꯔꯣꯐꯤꯠ ꯐꯪꯅꯕ ꯅꯠꯇ꯭ꯔꯥ? ꯁꯨꯃꯥꯏꯅ ꯇꯧꯗꯅ ꯑꯩꯈꯣꯏꯒꯤ ꯏꯟꯗꯤꯌꯥꯒꯤ ꯀꯔꯝꯕ ꯏꯟꯗꯁꯇ꯭ꯔꯤꯗꯣ ꯀꯣꯂꯥꯞꯁ ꯇꯧꯏ ꯍꯥꯏꯒꯤ? ꯍꯦꯟꯂꯨꯝ ꯑꯦꯟ ꯍꯦꯟꯗꯤꯀ꯭ꯔꯥꯐ ꯏꯟꯗꯁꯇ꯭ꯔꯤꯗꯣ ꯄꯨꯔꯥ ꯀꯣꯂꯥꯞꯁ ꯇꯧꯈ꯭ꯔꯦ ꯍꯥꯏꯕ ꯅꯠꯇ꯭ꯔꯥ? ꯑꯗꯨ ꯇꯥꯔꯒꯗꯤ ꯍꯥꯟꯅ ꯄꯩꯁꯥ ꯁꯦꯟꯃꯤꯠꯂꯣꯟ ꯂꯩꯖꯔꯝꯕꯗꯣ ꯄꯨꯡꯊꯠ ꯊꯥꯗꯠꯈꯤ ꯇꯥꯔꯒꯗꯤ ꯃꯤ ꯁꯥꯎꯅꯤꯡꯉꯣꯏꯗ꯭ꯔꯣ? ꯁꯥꯎꯅꯤꯡ ꯇꯥꯕ ꯅꯠꯇ꯭ꯔꯣ? ꯀꯝꯄꯜꯁꯔꯤ꯫ ꯁꯤꯃ ꯈꯪꯕꯤꯔꯣ꯫ ꯑꯗꯩ ꯃꯊꯪꯗꯤ ꯌꯦꯡꯉꯨ, ꯏꯝꯄꯦꯛ ꯑꯣꯟ ꯑꯦꯒ꯭ꯔꯤꯀꯜꯆꯔ꯫ ꯅꯤꯡꯁꯤꯡꯉꯨ, ꯔꯦꯚꯤꯅ꯭ꯌꯨ ꯄꯣꯂꯤꯁꯤꯗ ꯀꯌꯥ ꯂꯩꯈꯤ? ꯄꯥꯔꯃꯤꯅꯦꯟ ꯁꯦꯇꯜꯃꯦꯟ ꯂꯩꯈꯤ, ꯂꯩꯈꯤꯕ꯭ꯔꯥ? ꯂꯩꯈꯤꯀꯣ꯫ ꯑꯗꯩꯗꯤ ꯔꯥꯋꯠ ꯐꯅꯕ ꯂꯩꯈꯤꯕ ꯂꯦꯟ ꯁꯦꯇꯜꯃꯦꯟꯅꯣ ꯕ꯭ꯔꯤꯇꯤꯁꯀꯤꯗꯃꯛꯇ ꯅꯠꯇ꯭ꯔꯣ? ꯑꯗꯨ ꯇꯥꯔꯒꯗꯤ ꯁꯤ ꯃꯌꯥꯝꯁꯤꯅ ꯀꯩꯗꯧꯔꯅꯤ? ꯄꯦꯟꯗꯕ ꯃꯌꯥꯝ ꯐꯣꯡꯗꯣꯔꯛꯀꯗꯣꯏ ꯅꯠꯇ꯭ꯔꯣ ꯄꯤꯖꯦꯟꯁ ꯃꯌꯥꯝꯗꯨꯅ? ꯆꯨꯝꯃꯤꯀꯣ? ꯁꯤ ꯃꯌꯥꯝꯁꯤꯅ ꯃꯔꯝ ꯑꯣꯏꯔꯀꯥꯟꯗ ꯀꯩꯗꯧꯔꯦ? ꯃꯩ ꯆꯥꯛꯅꯕꯒꯤ ꯃꯆꯥꯛ ꯑꯃ ꯑꯣꯏꯔꯛꯏꯅꯦꯕ꯫ ꯑꯗꯣ ꯃꯩꯗꯣ ꯀꯃꯥꯏꯅ ꯆꯥꯛꯂꯛꯀꯦ ꯑꯗꯨꯅꯦ ꯍꯌꯦꯡ ꯄꯩꯈꯥꯗ ꯑꯃꯨꯛ ꯍꯪꯉꯛꯀꯗꯣꯏꯁꯦ꯫ ꯑꯗꯨꯅ ꯁꯥꯔꯅꯁꯨ ꯍꯥꯏꯈꯤ, ꯑꯗꯨꯒꯤ ꯅꯨꯃꯤꯠ ꯇꯧꯕ ꯅꯨꯃꯤꯠꯇꯨꯗ, ꯇꯣꯄꯤꯛꯇꯨꯗ ꯀꯩ ꯍꯥꯏꯅꯤ, ꯃꯣꯏꯅ ꯇꯦꯛꯁ ꯍꯣꯟꯒꯠꯄꯁꯦ ꯑꯜꯇꯤꯃꯦꯠꯂꯤ ꯀꯅꯥꯅꯤ ꯋꯥꯗꯣꯏꯁꯦ ꯍꯥꯏꯈꯤ, ꯄꯤꯖꯦꯟꯁꯈꯩꯅꯤ ꯍꯥꯏꯈꯤꯀꯣ꯫ ꯁꯤꯃ ꯈꯪꯕꯤꯔꯣ꯫ ꯏꯀꯣꯅꯣꯃꯤꯛ ꯀꯣꯖꯦꯁꯁꯦ ꯌꯥꯔꯕ ꯌꯥꯗꯕ꯭ꯔꯥ ꯑꯝꯇ ꯍꯥꯏꯔꯣ꯫ ꯌꯥꯔꯦꯀꯣ? ꯌꯦꯡꯉꯨ, ꯁꯣꯁꯤꯌꯦꯜ ꯀꯣꯖꯦꯁꯇ ꯌꯦꯡꯁꯤ꯫ ꯑꯦꯂꯦꯟꯅꯗꯤ ꯀꯩ ꯍꯥꯏꯒꯦ? ꯑꯦꯂꯦꯟꯅ ꯃꯊꯛꯇ ꯀꯣꯏꯀꯥꯏ ꯄꯥꯏꯕꯗꯨ ꯈꯪꯕ ꯅꯠꯇꯦꯀꯣ, ꯑꯗꯨꯃꯥꯏꯅ ꯈꯟꯒꯅꯨꯀꯣ꯫ ꯑꯦꯂꯦꯟ ꯍꯥꯏꯕꯒꯤ ꯑꯔꯊꯗꯤ ꯐꯣꯔꯦꯅꯔ ꯍꯥꯏꯕꯅꯤꯀꯣ꯫ ꯏꯟꯗꯤꯌꯥꯁꯤ ꯀꯩꯅꯣ? ꯁꯣꯔꯤ, ꯏꯟꯗꯤꯌꯥꯗ ꯕ꯭ꯔꯤꯇꯤꯁ ꯂꯥꯛꯄꯁꯤ ꯀꯩꯅꯣ? ꯀꯅꯥꯅꯣ ꯐꯣꯔꯦꯟ ꯑꯣꯏꯗꯣꯏꯁꯦ? ꯕ꯭ꯔꯤꯇꯤꯁ ꯅꯠꯇ꯭ꯔꯥ? ꯀꯩꯒꯤꯅꯣ ꯍꯥꯏꯕ ꯃꯇꯝꯗ ꯃꯈꯣꯏꯗꯤ ꯃꯈꯣꯏꯒꯤ ꯑꯣꯏꯕ ꯋꯦ ꯑꯣꯐ ꯂꯥꯏꯐ ꯁ꯭ꯇꯥꯏꯜꯁ ꯑꯃꯁꯨꯡ ꯀꯜꯆꯔ ꯂꯩꯖꯕꯅꯦꯕ꯫ ꯂꯩ ꯅꯠꯇ꯭ꯔꯣ ꯋꯦꯁꯇꯔꯟꯗ? ꯑꯗꯣ ꯃꯣꯏꯅ ꯀꯥꯏꯗ ꯂꯥꯛ, ꯑꯗꯨꯒꯤ ꯆꯠꯅꯕꯤꯗꯣ ꯀꯥꯏꯗ ꯏꯝꯄꯣꯁ ꯇꯧꯅꯕ ꯍꯣꯠꯅꯔꯛꯏꯅꯣ? ꯏꯟꯗꯤꯌꯥꯗ ꯏꯝꯄꯣꯁ ꯇꯧꯅꯕ ꯍꯣꯠꯅꯔꯛꯏ ꯅꯠꯇ꯭ꯔꯣ? ꯁꯤꯅ ꯃꯔꯝ ꯑꯣꯏꯔꯀꯥꯟꯗ ꯀꯩꯗꯧꯔꯛꯑꯅꯤ? ꯁꯥꯎꯔꯛꯑꯅꯦꯕ꯫ ꯈꯪꯕ꯭ꯔꯥ? ꯁꯤꯃ ꯈꯪꯕꯤꯔꯣ꯫ ꯑꯗꯨꯒ ꯃꯈꯣꯏꯅ ꯀꯩꯗꯧꯒꯦ ꯍꯥꯏꯕ ꯃꯇꯝꯗ ꯑꯩꯈꯣꯏꯒꯤ ꯀ꯭ꯂꯥꯁ ꯏꯟꯗꯤꯌꯥꯟꯁ ꯋꯦꯔ ꯀꯟꯇꯦꯝ, ꯑꯩꯈꯣꯏꯒꯤ ꯏꯟꯗꯤꯌꯥꯗꯁꯨ ꯋꯤꯗꯤꯟ ꯗ ꯑꯩꯈꯣꯏꯒꯤ ꯄꯤꯄꯜꯗꯁꯨ ꯃꯥꯒꯤ ꯍꯥꯏꯔꯥꯔꯀꯤ ꯂꯩꯔꯤꯅꯦꯕ꯫ ꯑꯗ ꯑꯋꯥꯡꯕ ꯍꯥꯏꯔꯥꯔꯀꯤꯁꯦ ꯃꯣꯏꯁꯦ ꯂꯦꯝꯃꯦ, ꯐꯖꯔꯦꯅ ꯂꯩꯖꯔꯤꯅꯦꯕ꯫ ꯁꯤꯐꯧꯇ ꯀꯩꯗꯧꯔꯦ? ꯀꯅꯥꯅ ꯎꯁꯤꯜꯂꯛꯇꯣꯏꯅꯣ? ꯕ꯭ꯔꯤꯇꯤꯁꯅ ꯎꯁꯤꯜꯂꯛꯑꯣꯏꯗꯣꯏꯅꯦꯕ꯫ ꯒ꯭ꯌꯥꯟ ꯇꯥꯔꯦꯅ? ꯑꯗꯨ ꯇꯥꯔꯗꯤ ꯃꯈꯣꯏꯁꯨ ꯁꯥꯎꯔꯛꯑꯣꯏꯗ꯭ꯔꯣ? ꯁꯥꯎꯔꯛꯀꯅꯤꯀꯣ꯫ ꯁꯤꯃ ꯈꯪꯕꯤꯔꯣ꯫ ꯑꯗꯩꯗꯤ ꯁꯤꯗ ꯑꯃꯨꯛꯀ ꯍꯥꯏꯁꯦ, ꯑꯃꯒ ꯅꯤꯡꯁꯤꯡꯉꯤꯕꯤꯔꯣ? ꯑꯩꯈꯣꯏ ꯆꯥꯔꯇꯔ ꯑꯦꯛ ꯑꯣꯐ 1813ꯅ ꯀꯩꯗꯧꯏ ꯍꯥꯏꯒꯤ? ꯑꯩꯈꯣꯏꯒꯤ ꯔꯤꯂꯤꯖꯤꯌꯁ ꯃꯦꯇꯔꯗ ꯕ꯭ꯔꯤꯇꯤꯁꯅ ꯈꯨꯠ ꯊꯤꯡꯖꯤꯟꯗꯕ ꯀꯥꯏꯅ ꯄꯥꯁ ꯇꯧꯈꯤ ꯀꯥꯏꯅ ꯁꯥꯔꯅ ꯅꯍꯥꯟ ꯇꯧꯕ ꯀꯥꯟꯗ ꯌꯥꯎꯈꯤꯕ꯭ꯔꯥ ꯌꯥꯎꯗꯕ꯭ꯔꯥ ꯅꯤꯡꯁꯤꯡꯉꯣ꯫ ꯑꯗꯨꯗꯁꯨ ꯁꯥꯔꯅ ꯍꯥꯏꯈꯤ, ꯈꯗ꯭ꯔꯛ ꯃꯗ꯭ꯔꯛ ꯇꯧꯁꯤꯟꯅꯩꯅ ꯍꯥꯏꯈꯤꯀꯣ꯫ ꯑꯗꯨ ꯌꯦꯡꯉꯨ ꯁꯤꯗ ꯍꯥꯏ, ꯏꯟꯇꯔꯐꯔꯦꯟꯁ ꯏꯟ ꯗ ꯔꯤꯂꯤꯖꯟ ꯍꯥꯏꯁꯦ ꯀꯩ ꯍꯥꯏꯅꯣ ꯍꯥꯏꯔꯣ꯫ ꯑꯩꯈꯣꯏꯒꯤ ꯙꯔꯃꯒꯤ ꯑꯣꯏꯕ ꯊꯕꯛ ꯊꯧꯔꯝꯗ ꯃꯈꯣꯏꯅ ꯈꯨꯠ ꯊꯤꯟꯖꯤꯜꯂꯛꯑꯦ ꯍꯥꯏ ꯅꯠꯇ꯭ꯔꯣ? ꯏꯟꯇꯔꯐꯔꯦꯟꯁ ꯇꯧꯕꯗꯤ ꯀꯩꯗꯧꯕ? ꯀꯅꯥꯒꯨꯝꯕ ꯑꯃꯅ ꯇꯧꯔꯤꯕ ꯊꯕꯛꯇꯨꯗ ꯈꯨꯠ ꯊꯤꯟꯖꯤꯟꯕ ꯍꯥꯏꯕꯅꯦꯕ꯫ ꯑꯗꯨꯅ ꯃꯔꯝ ꯑꯣꯏꯔꯀꯥꯟꯗ ꯀꯩꯗꯧꯔꯦ? ꯄꯟꯗꯤꯠꯁ ꯑꯗꯤ ꯀꯅꯥꯅꯣ? ꯃꯧꯂꯕꯤꯁ ꯑꯗꯤ ꯀꯅꯥꯅꯣ? ꯄꯟꯗꯤꯠꯁ ꯍꯥꯏꯔꯒꯅ ꯀꯩꯗꯧꯏ? ꯑꯩꯈꯣꯏꯒꯤ ꯍꯤꯟꯗꯨꯒꯤ ꯅꯠꯇ꯭ꯔꯣ? ꯍꯤꯟꯗꯨꯒꯤ ꯀꯩꯗꯧꯔꯦ? ꯂꯥꯏꯅꯤꯡ, ꯍꯤꯟꯗꯨ ꯂꯥꯏꯅꯤꯡ ꯆꯠꯄ ꯃꯤꯁꯤꯡꯒꯤ ꯃꯀꯣꯛ ꯊꯣꯡꯕ ꯑꯩꯈꯣꯏꯒꯤ ꯀꯩꯅꯣ ꯍꯥꯏꯇꯥꯔꯦ, ꯃꯨꯅꯤꯒꯨꯝꯕ ꯂꯩꯔꯤ ꯃꯌꯥꯝꯗꯨꯅꯤ꯫ ꯃꯧꯂꯕꯤꯁ ꯍꯥꯏꯔꯒꯅ ꯀꯅꯥꯅꯣ? ꯃꯨꯁꯂꯤꯝꯒꯤ ꯅꯠꯇ꯭ꯔꯣ? ꯏꯁꯂꯥꯝ ꯙꯔꯃꯒꯤ ꯅꯠꯇ꯭ꯔꯣ? ꯁꯤ ꯃꯌꯥꯝꯁꯦ ꯀꯩꯗꯧꯔꯦ? ꯃꯈꯣꯏꯒꯤ ꯄꯋꯥꯔꯁꯦ ꯑꯃꯁꯨꯡ ꯄ꯭ꯔꯦꯁꯇꯤꯖ ꯑꯗꯤ ꯀꯩ ꯍꯥꯏꯒꯦ? ꯃꯈꯣꯏꯒꯤ ꯏꯖꯠ ꯍꯥꯏꯇꯥꯔꯦ꯫ ꯁꯤ ꯃꯌꯥꯝꯁꯦ ꯀꯩꯗꯧꯔꯒꯦ ꯍꯥꯏꯕ ꯃꯇꯝꯗ ꯍꯟꯊꯔꯛꯀꯗꯣꯏꯅꯦꯕ꯫ ꯀꯩꯒꯤ ꯍꯟꯊꯔꯛꯀꯗꯣꯏꯕ? ꯀꯅꯥꯅ ꯈꯨꯠ ꯊꯤꯡꯖꯤꯜꯂꯛꯄꯩꯅꯣ? ꯏꯪꯂꯤꯁꯅ ꯈꯨꯠ ꯊꯤꯡꯖꯤꯜꯂꯛꯄꯩ ꯅꯠꯇ꯭ꯔꯣ? ꯍꯥꯏꯕꯗꯤ ꯄꯋꯥꯔ ꯈꯨꯗꯤꯡꯃꯛꯁꯦ ꯀꯅꯥꯅ ꯄꯥꯏꯁꯤꯜꯂꯛꯀꯗꯣꯏꯅꯣ? ꯃꯣꯏꯅ ꯄꯥꯏꯁꯤꯜꯂꯛꯀꯗꯣꯏ ꯅꯠꯇ꯭ꯔꯥ? ꯑꯗꯨ ꯇꯥꯔꯒꯗꯤ ꯀꯅꯥꯅꯅꯣ ꯁꯤꯗ ꯍꯧꯔꯛꯏꯁꯤ? ꯔꯤꯂꯤꯖꯤꯌꯁꯀꯤ ꯑꯦꯡꯒꯜꯗꯩꯁꯨ ꯀꯩꯗꯧꯔꯛꯑꯅꯤ? ꯄꯦꯟꯗꯕ ꯃꯌꯥꯝ ꯐꯣꯡꯗꯣꯛ, ꯀꯅꯥꯗ ꯐꯣꯡꯗꯣꯔꯛꯀꯗꯣꯏꯕ? ꯑꯜꯇꯤꯃꯦꯠꯂꯤ ꯕ꯭ꯔꯤꯇꯤꯁꯇꯀꯣ꯫ ꯁꯤ ꯌꯥꯍꯧꯔꯣ ꯌꯥꯍꯧꯗꯕ꯭ꯔꯥ ꯍꯥꯏꯔꯣ, ꯁꯣꯁꯤꯌꯦꯜ ꯀꯣꯖ꯫ ꯌꯥꯏꯀꯣ? ꯊꯨꯃꯟꯕ꯭ꯔꯥ? ꯊꯨꯗꯦꯀꯣ? ꯁꯤ ꯑꯃꯨꯛ ꯌꯦꯡꯉꯁꯤ꯫ ꯑꯦꯗꯃꯤꯅꯤꯁꯇ꯭ꯔꯦꯇꯤꯞ ꯐꯦꯛꯇꯔ꯫ ꯌꯥꯔꯕ? ꯁꯤꯗ ꯀꯃꯥꯏꯅ ꯇꯧꯒꯦ ꯌꯦꯡꯁꯤ꯫ ꯗꯤꯁꯀ꯭ꯔꯤꯃꯤꯅꯦꯁꯟ ꯏꯟ ꯗ ꯑꯥꯔꯃꯤ꯫ ꯁꯥꯅ ꯅꯍꯥꯟꯁꯨ ꯍꯥꯏꯈ꯭ꯔꯦ, ꯑꯩꯈꯣꯏꯒꯤ ꯃꯤꯂꯤꯇꯔꯤ ꯑꯃꯁꯨꯡ ꯄꯨꯂꯤꯁ ꯑꯅ ꯂꯩꯈꯤ ꯅꯍꯥꯟ꯫ ꯂꯩꯈꯤꯀꯣ? ꯑꯗꯨꯒꯤ ꯑꯥꯔꯃꯤꯁꯤ ꯀꯩ ꯑꯣꯏꯗꯣꯏꯅꯣ? ꯃꯤꯂꯤꯇꯔꯤ ꯑꯣꯏꯗꯣꯏ ꯅꯠꯇ꯭ꯔꯥ? ꯁꯤꯒꯤ ꯃꯤꯂꯤꯇꯔꯤꯁꯤꯗ ꯀꯩꯗꯧꯒꯦ ꯍꯥꯏꯕ ꯃꯇꯝꯗ, ꯍꯥꯌꯔ ꯔꯦꯡꯗ ꯂꯩꯕ ꯃꯤꯈꯩꯗꯤ ꯀꯅꯥ ꯑꯣꯏꯈ꯭ꯔꯅꯤ? ꯑꯣꯕꯤꯌꯁꯂꯤ ꯕ꯭ꯔꯤꯇꯤꯁ ꯑꯣꯏꯒꯅꯤ ꯅꯠꯇ꯭ꯔꯥ? ꯃꯆꯥ ꯃꯁꯨꯁꯤ ꯀꯅꯥ ꯑꯣꯏꯍꯧꯗꯣꯏꯅꯣ? ꯏꯟꯗꯤꯌꯟ ꯑꯣꯏꯍꯧꯗꯣꯏ ꯅꯠꯇ꯭ꯔꯣ? ꯁꯤꯁꯨ ꯃꯈꯣꯏꯅ ꯀꯩꯗꯧꯔꯦ? ꯑꯣꯠ ꯅꯩꯕꯤꯗꯣꯏꯅꯦꯕ꯫ ꯀꯃꯥꯏꯅ ꯑꯣꯠ ꯅꯩꯕꯤꯒꯦ ꯍꯥꯏꯕ ꯃꯇꯝꯗ, ꯕꯦꯁꯤꯛ ꯑꯦꯃꯤꯅꯤꯇꯤꯁꯦ ꯄꯤꯕꯤꯗꯕ ꯍꯥꯏꯇꯥꯔꯦ꯫ ꯀꯃꯥꯏꯅ ꯍꯥꯏꯀꯥꯟꯗ, ꯑꯥꯔꯃꯤꯁꯤꯗꯤ ꯀꯩꯗꯧꯋꯤ? ꯃꯣꯏ ꯇꯨꯝꯐꯝ ꯆꯥꯐꯝ ꯈꯪꯕ ꯅꯠꯇꯦꯗꯅ꯫ ꯅꯨꯡꯁꯥ ꯁꯥꯕ ꯃꯇꯝꯗꯅ ꯀꯩꯗꯧꯔꯦ? ꯐꯤ ꯑꯄꯥꯕꯒꯨꯝꯕ ꯄꯤꯕꯤꯗꯕ ꯍꯥꯏꯇꯥꯔꯦ꯫ ꯏꯪꯕ ꯃꯇꯝꯗ ꯀꯝꯄꯣꯔꯒꯨꯝꯕ ꯍꯦꯛ ꯄꯤꯕꯤꯗꯕ ꯍꯥꯏꯇꯥꯔꯦ꯫ ꯁꯤꯒꯨꯝꯕ, ꯁꯤ ꯃꯌꯥꯝꯁꯦ ꯂꯩꯕꯅ ꯃꯔꯝ ꯑꯣꯏꯔꯀꯥꯟꯗ ꯀꯩꯗꯧꯔꯛꯑꯅꯤ? ꯀꯅꯥꯅꯣ ꯃꯣꯏꯁꯨ ꯁꯥꯎꯔꯛꯀꯗꯣꯏ ꯅꯠꯇ꯭ꯔꯣ? ꯑꯗꯨꯝ ꯃꯈꯣꯏꯅ ꯀꯩꯗꯧꯒꯦ ꯍꯥꯏꯕ ꯃꯇꯝꯗ, they were also treated with the humiliations. Humiliation ꯍꯥꯏꯗꯤ ꯀꯩ ꯍꯥꯏ? ꯏꯀꯥꯏꯕ ꯄꯤꯕ ꯍꯥꯏꯕ ꯅꯠꯇ꯭ꯔꯣ? Abuse, which created discontent among the Indian sepoy ꯍꯥꯏꯅ ꯍꯥꯏ꯫ ꯑꯗꯨꯅ ꯏꯀꯥꯏꯕ ꯄꯤꯈꯠꯂꯛꯑꯕꯅꯤꯅ ꯀꯩꯗꯧꯔꯛꯑꯅꯤ? ꯃꯈꯣꯏ ꯃꯁꯦꯟꯒꯤ ꯃꯔꯛꯇꯁꯨ ꯄꯦꯟꯗꯕ ꯃꯌꯥꯝ ꯂꯩꯅꯔꯛꯑꯅꯦꯕ꯫ ꯌꯥꯔꯕ? ꯌꯥꯏꯀꯣ? ꯁꯤꯃ ꯑꯃꯨꯛ ꯌꯦꯡꯉꯁꯤ꯫ ꯁꯤꯚꯤꯜ ꯑꯦꯗꯃꯤꯅꯤꯁꯇ꯭ꯔꯦꯁꯟ, ꯁꯤꯅ ꯃꯤꯂꯤꯇꯔꯤꯒꯤꯅꯤꯀꯣ꯫ ꯑꯩꯈꯣꯏꯒꯤ ꯄꯨꯂꯤꯁꯇ ꯑꯃꯨꯛ ꯂꯥꯛꯑꯁꯦꯕ꯫ ꯁꯤꯗꯁꯨ ꯀꯩ ꯍꯥꯏꯒꯤ? ꯑꯩꯈꯣꯏꯒꯤ ꯃꯀꯣꯛ ꯊꯣꯡꯕꯈꯩꯁꯤ ꯀꯅꯥꯅ ꯑꯗꯨꯝ ꯄꯥꯏ ꯍꯥꯏꯒꯤ? ꯕ꯭ꯔꯤꯇꯤꯁꯅ ꯑꯗꯨꯝ ꯄꯥꯏ ꯍꯥꯏꯀꯣ꯫ ꯑꯗꯨꯒ ꯑꯩꯈꯣꯏꯒꯤ ꯆꯧꯀꯤꯗꯥꯔꯒꯨꯝꯕ, ꯀ꯭ꯂꯔꯤꯀꯦꯜ ꯖꯣꯕꯀꯨꯝꯕꯁꯤ ꯀꯅꯥꯗ ꯁꯤꯟꯅꯗꯣꯏꯕ? ꯏꯟꯗꯤꯌꯥꯗ ꯁꯤꯟꯅꯗꯣꯏꯅꯦꯕ꯫ ꯑꯗꯨꯅ ꯃꯔꯝ ꯑꯣꯏꯔꯀꯥꯟꯗ ꯁꯤꯁꯨ ꯀꯩꯗꯧꯔꯛꯑꯅꯤ? ꯏꯟꯗꯤꯌꯥꯈꯩꯁꯨ ꯅꯨꯡꯉꯥꯏꯇꯕ ꯐꯥꯎꯔꯛꯀꯗꯣꯏꯅꯦꯕ꯫ ꯃꯤꯅꯥꯏꯗꯧ ꯁꯤꯖꯤꯟꯅꯔꯛꯀꯗꯣꯏꯅꯤꯀꯣ꯫ ꯁꯤꯃ ꯈꯪꯕꯤꯔꯣ꯫ ꯁꯤꯃꯁꯦ ꯏꯃꯤꯗꯤꯌꯦꯠ ꯀꯣꯖ ꯁꯤꯅꯦꯕ ꯌꯥꯝ ꯃꯔꯨ ꯑꯣꯏꯔꯤꯁꯦ꯫ ꯌꯥꯔꯦꯀꯣ? ꯅꯍꯥꯟ ꯉꯁꯥꯏ ꯀꯩ ꯍꯥꯏꯒꯤ? ꯂꯣꯏꯅ ꯈꯣꯝꯖꯤꯜꯂ ꯂꯣꯏꯔꯕꯅꯤ꯫ ꯆꯨꯈꯠꯇꯧꯗ ꯉꯥꯏꯔꯦ ꯍꯥꯏꯕ ꯅꯠꯇ꯭ꯔꯥ? ꯃꯩ ꯆꯨꯈꯠꯇꯧꯗ ꯉꯥꯏꯔꯦ ꯍꯥꯏꯕ ꯅꯠꯇ꯭ꯔꯣ? ꯑꯗꯨꯒꯤ ꯃꯩꯗꯣ ꯀꯩꯅ ꯆꯨꯈꯠꯁꯤ ꯌꯦꯡꯁꯤꯀꯣ꯫ ꯌꯦꯡꯉꯣ, ꯃꯈꯣꯏꯅ ꯕ꯭ꯔꯤꯇꯤꯁꯈꯩꯅ ꯀꯩꯗꯧꯒꯦ ꯍꯥꯏꯕ ꯃꯇꯝꯗ ꯑꯩꯈꯣꯏꯒꯤ ꯏꯟꯗꯤꯌꯥꯒꯤ ꯁꯤꯄꯣꯏ, ꯃꯈꯣꯏ ꯍꯥꯏꯕꯗꯤ ꯂꯥꯟꯃꯤꯁꯤꯡꯅ ꯄꯥꯏꯒꯗꯕ ꯅꯣꯡꯃꯩꯁꯦ ꯑꯅꯧꯕ ꯃꯈꯜꯒꯤ ꯅꯣꯡꯃꯩ ꯑꯃ ꯍꯧꯗꯣꯛꯑꯦꯕ꯫ ꯑꯗꯨꯒꯤ ꯃꯈꯜꯗꯨꯒꯤ ꯃꯃꯤꯡ, ꯅꯣꯡꯃꯩꯗꯨꯒꯤ ꯃꯃꯤꯡ ꯀꯩ ꯀꯧꯒꯦ ꯍꯥꯏꯕ ꯃꯇꯝꯗ ꯏꯟꯐꯤꯜ ꯔꯥꯏꯐꯜ ꯀꯧꯋꯦ꯫ ꯌꯥꯔꯕ? ꯀꯩꯒꯤꯅꯣ ꯁꯥꯔ, ꯅꯣꯡꯃꯩ, ꯁꯤꯄꯣꯏꯈꯩꯗꯤ ꯅꯣꯡꯃꯩ ꯄꯥꯏꯗꯅ ꯀꯩꯗꯧꯗꯣꯏꯅꯣꯅ ꯍꯥꯏꯔꯛꯀꯗꯣꯏꯅꯦꯕ ꯅꯣꯏꯅ꯫ ꯆꯨꯝꯃꯤꯀꯣ? ꯅꯣꯡꯃꯩ ꯄꯥꯏꯗꯣꯏꯅꯤ꯫ ꯑꯗꯨꯒ ꯈ꯭ꯋꯥꯏ ꯂꯨꯔꯤꯁꯤ ꯀꯩꯅꯣ ꯍꯥꯏꯕ ꯃꯇꯝꯗ ꯅꯣꯡꯃꯩꯁꯤꯗ ꯍꯥꯟꯒꯗꯕꯁꯦ ꯀꯔꯝꯕ ꯃꯔꯨ ꯑꯣꯏꯒꯦ ꯍꯥꯏꯕꯗ, ꯀꯃꯥꯏꯅ ꯇꯧꯒꯦ ꯍꯥꯏꯕ ꯃꯇꯝꯗ, ꯑꯩꯈꯣꯏꯒꯤ ꯅꯣꯏꯅ ꯈꯪꯉꯤ ꯑꯗꯨꯉꯥꯏ ꯅꯣꯡꯃꯩ ꯃꯔꯨꯁꯦ ꯏꯍꯥꯡ ꯍꯥꯡꯇꯣꯛꯑ ꯊꯝꯕ ꯌꯥꯗꯦꯀꯣ꯫ ꯀꯩꯒꯤꯅꯣ ꯍꯥꯏꯕ ꯃꯇꯝꯗ ꯑꯩꯈꯣꯏꯒꯤ ꯃꯈꯣꯏꯁꯦ ꯔꯁꯇꯦꯠ ꯇꯧꯈ꯭ꯔꯤ ꯇꯥꯔꯒꯗꯤ ꯖꯥꯝ ꯑꯣꯏꯔꯛꯀꯅꯤꯗꯅ꯫ ꯑꯗꯨ ꯇꯧꯗꯅꯕꯒꯤꯗꯃꯛꯇ ꯃꯈꯣꯏꯁꯦ ꯑꯩꯈꯣꯏꯒꯤ ꯒ꯭ꯔꯤꯁꯅ ꯀꯩꯗꯧꯒꯦ ꯍꯥꯏꯕ ꯃꯇꯝꯗ ꯀꯨꯞꯁꯜꯂ ꯊꯝꯗꯣꯏꯅꯦꯕ꯫ ꯑꯗ ꯂꯨꯔꯤꯗꯤ ꯑꯗꯨꯗ ꯌꯥꯎꯔꯤꯕ ꯒ꯭ꯔꯤꯁ, ꯒ꯭ꯔꯤꯁ ꯑꯗꯤ ꯀꯩꯅꯣ? ꯑꯣꯕꯤꯌꯁꯂꯤ ꯊꯥꯎ ꯅꯠꯇ꯭ꯔꯣ? ꯑꯗꯨꯒꯤ ꯊꯥꯎꯁꯦ ꯀꯩ ꯊꯥꯎ ꯑꯣꯏꯒꯦ ꯍꯥꯏꯕ ꯃꯇꯝꯗ ꯑꯣꯛꯊꯥꯎ ꯑꯃꯁꯨꯡ ꯁꯟꯊꯥꯎ ꯑꯣꯏꯌꯦꯕ꯫ ꯒ꯭ꯌꯥꯟ ꯇꯥꯔꯕ? ꯑꯗꯨꯒ ꯁꯤꯒꯤ ꯅꯣꯡꯃꯩ ꯃꯔꯨꯁꯦ ꯁꯤ ꯍꯥꯏꯔꯤꯕ ꯔꯥꯏꯐꯜꯁꯤꯗ ꯍꯥꯟꯅꯕ ꯍꯣꯠꯅꯕ ꯃꯇꯝꯗ ꯉꯁꯥꯏꯒꯤ ꯅꯣꯡꯃꯩ ꯃꯔꯨꯁꯤ ꯑꯃꯨꯛ ꯍꯥꯟꯅ ꯑꯃꯨꯛ ꯃꯌꯥꯅ ꯑꯃꯨꯛ ꯆꯤꯛꯇꯕ ꯌꯥꯗꯦꯕ꯫ ꯃꯇꯝꯗꯨꯒꯤ ꯋꯥꯔꯤꯅꯤꯀꯣ꯫ ꯃꯇꯝꯗꯨꯗ ꯇꯦꯛꯅꯣꯂꯣꯖꯤ ꯌꯥꯝꯅ ꯋꯥꯡꯗ꯭ꯔꯤꯕꯅꯤꯅ꯫ ꯑꯗꯨ ꯇꯥꯔꯗꯤ ꯄꯨꯁꯜꯂꯣ꯫ ꯁꯄꯣꯁ ꯑꯩꯁꯦ ꯁꯤꯄꯣꯏꯅꯦ ꯈꯜꯂꯁꯦꯕ, ꯑꯩꯁꯦ ꯃꯨꯁꯂꯤꯝꯅꯦ ꯈꯜꯂꯁꯦꯕ꯫ ꯑꯗꯨꯒꯤ ꯅꯣꯡꯃꯩꯗꯣ ꯀꯥꯞꯅꯕ ꯍꯣꯠꯅꯕ ꯀꯥꯟꯗ ꯀꯩꯗꯧꯅꯤ? ꯑꯩꯒꯤ ꯔꯤꯂꯤꯖꯟꯗ ꯁꯣꯛꯂꯛꯀꯗ꯭ꯔꯥ ꯁꯣꯛꯂꯣꯏꯗ꯭ꯔꯥ? ꯁꯣꯛꯂꯛꯀꯅꯤ꯫ ꯀꯩꯒꯤ? ꯑꯣꯛ ꯌꯥꯎꯕꯒꯤ꯫ ꯆꯨꯝꯃꯤꯀꯣ? ꯑꯩꯁꯤ ꯍꯤꯟꯗꯨꯅꯤ ꯈꯜꯂꯁꯤ, ꯑꯗꯨꯒꯤ ꯅꯣꯡꯃꯩꯗꯣ ꯑꯩꯅ ꯀꯥꯞꯅꯕ ꯍꯣꯠꯅꯕ ꯀꯥꯟꯗ ꯀꯩꯗꯧꯏ? ꯑꯩꯒꯤ ꯔꯤꯂꯤꯖꯟꯗ ꯁꯣꯛꯂꯣꯏꯗ꯭ꯔꯥ? ꯁꯣꯛꯂꯛꯀꯅꯤꯀꯣ꯫ ꯀꯩꯒꯤ? ꯁꯟꯊꯥꯎ ꯌꯥꯎꯕꯒꯤ꯫ ꯈꯪꯉꯦꯅ? ꯁꯤꯁꯤꯅ ꯀꯩꯗꯧꯒꯦ ꯍꯥꯏꯕ ꯃꯇꯝꯗ ꯁ꯭ꯄꯥꯔꯛ ꯑꯣꯏꯌꯦꯕ꯫ ꯁ꯭ꯄꯥꯔꯛ ꯑꯗꯤ ꯀꯩꯅꯣ? ꯃꯩꯗꯨ ꯅꯠꯇ꯭ꯔꯣ? ꯀꯩꯒꯤꯗꯃꯛꯇ ꯁ꯭ꯄꯥꯔꯛ ꯑꯣꯏꯔꯦꯕ? ꯉꯁꯥꯏꯒꯤ ꯄꯦꯟꯗꯕ ꯃꯌꯥꯝꯗꯣ ꯃꯩ ꯑꯣꯏꯅ ꯆꯥꯛꯈꯠꯂꯛꯅꯕ ꯍꯥꯏꯇꯥꯔꯦ꯫ ꯌꯥꯔꯕ? ꯑꯗꯨꯅ ꯍꯌꯦꯡ ꯄꯩꯈꯥꯗ "What were the immediate cause of the revolt of 1857?" ꯑꯅ ꯍꯪ ꯇꯥꯔꯦ꯫ ꯀꯣꯖꯦꯁꯁꯤ ꯃꯌꯥꯝ ꯌꯥꯝꯗ꯭ꯔꯣ? ꯍꯥꯟꯅ ꯃꯊꯛꯇꯁꯨ ꯍꯥꯏꯈ꯭ꯔꯦ ꯅꯠꯇ꯭ꯔꯥ? ꯏꯃꯤꯗꯤꯌꯦꯠ ꯍꯥꯏꯕꯅꯦꯕ꯫ ꯈꯨꯗꯛꯇ ꯊꯣꯛꯂꯛꯅꯕꯒꯤ ꯃꯆꯥꯛꯁꯤ ꯀꯩ ꯍꯥꯏꯒꯦ ꯍꯥꯏꯕ ꯃꯇꯝꯗ, introductions of the new Enfield rifle ꯍꯥꯏꯕꯁꯤ ꯑꯣꯏꯒꯗꯕꯀꯣ꯫ ꯁꯤꯃ ꯀꯥꯎꯕꯤꯔꯅꯨ꯫ ꯑꯗꯨꯅ ꯉꯁꯥꯏꯒꯤ ꯑꯩꯈꯣꯏꯒꯤ ꯁꯤꯄꯣꯏ ꯑꯣꯏꯕ ꯍꯤꯟꯗꯨ ꯑꯃꯁꯨꯡ ꯃꯨꯁꯂꯤꯝ ꯀꯩ ꯈꯟꯒꯦ ꯍꯥꯏꯕ ꯃꯇꯝꯗ, ꯕ꯭ꯔꯤꯇꯤꯁ ꯑꯇꯩ ꯀꯩꯝꯇ ꯅꯠꯇꯦ, ꯖꯁ ꯑꯩꯈꯣꯏꯒꯤ ꯔꯤꯂꯤꯖꯟꯁꯤꯕꯨ ꯃꯥꯅ ꯀꯩꯗꯧꯕ, ꯎꯁꯤꯠ ꯊꯑꯣꯏꯗꯕ, ꯀꯔꯦꯝ ꯀꯊꯥꯏꯅꯕꯅꯦꯅ ꯈꯜꯂꯦꯕ꯫ ꯑꯗꯨ ꯇꯥꯔꯗꯤ ꯙꯔꯃ ꯁꯣꯛꯂꯛ ꯇꯥꯔꯗꯤ ꯀꯩꯗꯧꯔꯦ? ꯙꯔꯃ ꯁꯣꯛꯂꯛ ꯇꯥꯔꯗꯤ ꯌꯥꯝ ꯂꯨꯕꯅꯤꯀꯣ꯫ ꯋꯥꯟꯁ ꯑꯩꯈꯣꯏ ꯑꯦꯅꯤ ꯍꯤꯟꯗꯨꯕꯨ ꯑꯣꯏꯁꯅꯨ, ꯃꯨꯁꯂꯤꯝꯕꯨ ꯑꯣꯏꯁꯅꯨ, ꯈ꯭ꯔꯤꯁꯇꯤꯌꯥꯅꯤꯇꯤꯕꯨ ꯑꯣꯏꯁꯅꯨ, ꯃꯈꯣꯏꯒꯤ ꯔꯤꯂꯤꯖꯟꯗ ꯁꯣꯛꯂꯛ ꯇꯥꯔꯗꯤ ꯃꯤꯁꯤꯡꯁꯦ ꯍꯧꯅꯔꯕꯨ ꯇꯧꯗꯅ ꯀꯩꯗꯧꯔꯛꯀꯅꯤ? ꯕꯛ ꯂꯥꯎꯅ ꯍꯧꯒꯠꯂꯛꯀꯅꯦꯕ꯫ ꯆꯨꯝꯕ꯭ꯔꯥ? ꯈꯨꯗꯝ ꯑꯣꯏꯅ ꯍꯥꯏꯔꯀꯥꯟꯗ ꯑꯩꯈꯣꯏꯒꯤ ꯃꯩꯇꯩꯒꯤ ꯁꯅꯥꯃꯍꯤꯖꯝꯁꯦ ꯑꯃꯗ ꯁꯣꯛꯀꯗꯕ ꯑꯃ ꯇꯧꯔꯦ ꯈꯜꯂꯁꯦꯕ꯫ ꯑꯗꯨ ꯇꯥꯔꯗꯤ ꯃꯤꯁꯤꯡꯁꯦ ꯍꯧꯅꯕꯤ ꯇꯧꯗꯅ ꯀꯩꯗꯧꯔꯛꯀꯅꯤ? ꯂꯣꯏ ꯊꯣꯛꯂꯛꯑꯣꯏꯗ꯭ꯔꯥ? ꯀꯩꯒꯤꯅꯣ ꯍꯥꯏꯕ ꯃꯇꯝꯗ ꯔꯤꯂꯤꯖꯟꯁꯦ ꯌꯥꯝꯅ ꯂꯨꯝꯅ ꯂꯧꯖꯩꯌꯦꯕ꯫ ꯏꯠ ꯑꯦꯕ꯭ꯔꯤ ꯀꯝꯃꯨꯅꯤꯇꯤꯅꯤꯀꯣ ꯁꯥꯔꯅ ꯍꯥꯏꯔꯤꯁꯦ꯫ ꯑꯗꯨꯅ ꯃꯈꯣꯏꯁꯨ ꯀꯩꯗꯧꯔꯛꯑꯅꯤ? ꯁꯥꯎꯔꯛꯑꯦꯕ꯫ ꯁꯥꯎꯔꯛꯄꯁꯤꯗ ꯀꯩꯗꯧꯔꯒꯦ ꯍꯥꯏꯕ ꯃꯇꯝꯗ, ꯌꯦꯡꯉꯣ, ꯕꯔꯥꯛꯄꯨꯔ ꯍꯥꯏꯕꯁꯤ ꯀꯩꯅꯣ ꯍꯥꯏꯕ ꯃꯇꯝꯗ ꯃꯣꯗꯔꯟ ꯗꯦ ꯋꯦꯁ ꯀꯣ, ꯁꯤꯗ ꯋꯦꯁ ꯕꯦꯡꯒꯜꯗ ꯑꯩꯈꯣꯏꯒꯤ ꯃꯥꯔꯆꯀꯤ ꯇꯥꯡ 29, 1857ꯗ ꯃꯪꯒꯜ ꯀꯧꯕ ꯅꯨꯄꯥ ꯑꯃꯅꯅꯦ, ꯉꯁꯥꯏ ꯕ꯭ꯔꯤꯇꯤꯁꯅ ꯇꯧꯔꯤꯕ ꯊꯧꯑꯣꯡꯗꯣ ꯑꯗꯨꯗ ꯌꯥꯅꯤꯡꯗꯕ ꯗꯛ ꯂꯥꯎꯅ ꯃꯥꯅ ꯄ꯭ꯔꯣꯇꯦꯁ ꯇꯧꯔꯨꯔꯦꯕ꯫ ꯑꯗꯨ ꯃꯔꯥꯏꯕꯛ ꯊꯤꯗꯅ ꯃꯥꯁꯦ ꯀꯩꯗꯧꯔꯦ? ꯐꯥꯁꯤ ꯇꯧꯔ ꯍꯥꯠꯇꯣꯛꯄꯤꯈ꯭ꯔꯦꯕ꯫ ꯑꯗ ꯑꯩꯈꯣꯏ ꯃꯁꯦꯟꯁꯦ ꯑꯥꯔꯃꯤ ꯂꯣꯏ ꯑꯣꯏꯃꯤꯟꯅꯩꯅꯦ ꯈꯜꯂꯁꯦꯕ꯫ ꯑꯗꯨꯃꯥꯏꯅ ꯇꯧꯗꯅ ꯑꯩꯁꯦ ꯁꯤꯗꯣꯛꯈ꯭ꯔꯦ ꯈꯜꯂꯁꯦꯕ, ꯅꯣꯏ ꯀꯩꯗꯧꯅꯤ? ꯍꯔꯥꯎ ꯅꯣꯏ ꯌꯦꯟꯊꯣꯡ ꯆꯥ ꯂꯩꯒꯗ꯭ꯔꯥꯅꯦ? ꯂꯩꯔꯣꯏ꯫ ꯀꯩꯗꯧꯅꯤ? ꯑꯣꯕꯤꯌꯁꯂꯤ ꯅꯣꯏꯁꯨ ꯁꯥꯎꯔꯛꯀꯗꯣꯏ ꯅꯠꯇ꯭ꯔꯣ? ꯁꯨꯃꯥꯏꯅ ꯇꯧꯗꯅ ꯀꯩꯗꯧꯔꯦ? ꯃꯊꯪ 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 ꯀꯩꯗꯧꯔꯛꯑꯅꯤ? ꯄꯦꯟꯗꯕ ꯃꯌꯥꯝ ꯁꯤꯐꯥꯏ ꯂꯣꯏ ꯊꯣꯛꯂꯛꯑꯅꯦꯕ꯫ ꯕ꯭ꯔꯤꯇꯤꯁ ꯑꯣꯐꯤꯁꯥꯔꯒꯗꯣ ꯀꯥꯞꯊꯠꯂꯝꯃꯒꯀꯣ ꯂꯣꯏ ꯊꯣꯛꯂꯛꯑꯅꯦꯕ꯫ ꯌꯦꯡꯁꯤꯀꯣ, ꯃꯥꯒꯤ ꯇꯥꯏꯝ ꯂꯥꯏꯟꯁꯦ ꯀꯃꯥꯏ ꯀꯃꯥꯏꯅ ꯇꯧꯒꯦ ꯌꯦꯡꯁꯤ꯫ ꯌꯥꯔꯦꯀꯣ, ꯁꯤꯒꯤ ꯃꯪꯒꯜ ꯄꯥꯟꯗꯦ ꯍꯥꯏꯕ ꯅꯨꯄꯥꯁꯦ ꯁꯤꯃꯁꯨ ꯅꯤꯡꯁꯤꯡꯕꯤꯒꯗꯕ꯫ ꯀꯔꯝ ꯀꯥꯟꯗ ꯇꯧꯈꯤꯕꯅꯣ ꯃꯥꯁꯦ? 29 ꯃꯥꯔꯆ 1857 ꯅꯠꯇ꯭ꯔꯥ? ꯁꯤꯃ ꯈꯪꯕꯤꯔꯣ꯫ ꯉꯁꯥꯏ ꯁꯥꯔꯅ ꯍꯥꯏꯈꯤ, ꯀꯔꯝ ꯀꯥꯟꯗ ꯍꯧꯈꯤ ꯍꯥꯏꯈꯤ? 10 ꯃꯦ 1857 ꯍꯥꯏꯕ ꯅꯠꯇ꯭ꯔꯣ? 29 ꯃꯥꯔꯆ ꯃꯦꯒꯤ ꯃꯃꯥꯡꯒꯤ ꯋꯥꯔꯤ ꯅꯠꯇ꯭ꯔꯣ? ꯁꯤꯃ ꯈꯟꯕꯤꯔꯣ꯫ ꯃꯥꯁꯦ ꯍꯥꯠꯇꯣꯛꯈ꯭ꯔꯦꯀꯣ, ꯐꯥꯁꯤ ꯇꯧꯔꯒ꯫ ꯑꯗꯨꯒ ꯑꯃꯨꯛ ꯌꯦꯡꯉꯁꯤ, ꯃꯦꯔꯠꯇꯅ ꯑꯃꯨꯛ ꯀꯃꯥꯏꯅ ꯇꯧꯒꯦ? ꯄ꯭ꯔꯖꯦꯟ ꯗꯦ ꯀꯩꯅꯣ? UP ꯅꯠꯇ꯭ꯔꯥ? ꯁꯤꯗꯅ ꯑꯃꯨꯛ ꯇꯧꯒꯦ ꯍꯥꯏꯕ ꯃꯇꯝꯗ, ꯑꯦꯄ꯭ꯔꯤꯜꯒꯤ ꯇꯥꯡ 24ꯁꯤꯗ ꯑꯩꯈꯣꯏꯒꯤ ꯃꯈꯣꯏ ꯀꯌꯥ, ꯃꯧꯗ꯭ꯔꯥ ꯍꯥꯏꯇꯥꯔꯦꯀꯣ, ꯀꯅꯥ, ꯀꯩꯗ ꯋꯥꯛ ꯇꯧꯕ? ꯑꯩꯈꯣꯏꯒꯤ ꯊꯥꯔꯠ ꯅꯦꯇꯤꯞ ꯀꯦꯚꯦꯂꯔꯤꯅꯀꯣ꯫ ꯁꯤꯁꯤꯗꯁꯨ ꯀꯩꯗꯧꯒꯦ ꯍꯥꯏꯕ ꯃꯇꯝꯗ, ꯉꯁꯥꯏ ꯃꯈꯣꯏꯅ ꯏꯟꯇ꯭ꯔꯗ꯭ꯌꯨꯁ ꯇꯧꯔꯛꯄ ꯅꯣꯡꯃꯩꯗꯣ ꯃꯈꯣꯏ ꯁꯤꯖꯤꯟꯅꯒꯅꯨ, ꯁꯤꯖꯤꯟꯅꯕꯁꯦ ꯃꯈꯣꯏꯅ ꯔꯤꯐ꯭ꯌꯨꯁ ꯇꯧꯔꯦꯕ, ꯌꯥꯗ꯭ꯔꯦꯕ꯫ ꯑꯩꯈꯣꯏ ꯄꯥꯏꯔꯣꯏ ꯀꯥꯏꯅ꯫ ꯁꯤꯐꯥꯏꯅ ꯅꯣꯡꯃꯩ ꯄꯥꯏꯔꯛꯇ꯭ꯔꯗꯤ ꯂꯣꯏꯔꯕ ꯅꯠꯇ꯭ꯔꯣ? ꯆꯨꯝꯃꯦꯀꯣ? ꯁꯤꯃ ꯇꯧꯔꯦ꯫ ꯑꯗꯨꯗꯒꯤ ꯃꯈꯣꯏ 85 of them were dismissed and sentenced to 10 year imprisonment on 9 May ꯍꯥꯏ꯫ ꯃꯈꯣꯏ 90 ꯅꯠꯇ꯭ꯔꯥ? 90ꯁꯤ ꯃꯅꯨꯡꯗ 85ꯗꯤ ꯀꯩꯗꯧꯒꯦ ꯍꯥꯏꯕ ꯃꯇꯝꯗ ꯗꯤꯁꯃꯤꯁ ꯇꯧꯊꯣꯛꯈ꯭ꯔꯦꯕ꯫ ꯗꯤꯁꯃꯤꯁ, ꯁꯁꯄꯦꯟꯁ ꯍꯥꯏꯕꯒ ꯗꯤꯁꯃꯤꯁ ꯍꯥꯏꯕꯒ ꯈꯦꯠꯅꯩꯀꯣ꯫ ꯗꯤꯁꯃꯤꯁ ꯍꯥꯏꯔꯒꯅ ꯄꯨꯔꯥ ꯊꯕꯛꯇꯩ ꯂꯧꯊꯣꯛꯄꯅꯤꯀꯣ꯫ ꯁꯁꯄꯦꯟ ꯇꯧꯕ ꯍꯥꯏꯔꯒꯅ ꯄꯅꯤꯁꯃꯦꯟ ꯑꯣꯏꯅ ꯃꯇꯝ ꯈꯔꯒꯤ ꯑꯣꯏꯅ ꯊꯕꯛꯇꯣ ꯀꯥꯍꯟꯗꯕ ꯍꯥꯏꯇꯥꯔꯦ꯫ ꯑꯗꯨꯕꯨ ꯁꯤꯗ ꯁꯁꯄꯦꯟꯁ ꯍꯥꯏꯔꯛꯄ꯭ꯔꯥ? ꯍꯥꯏꯔꯛꯇꯦꯀꯣ꯫ ꯗꯤꯁꯃꯤꯁ ꯍꯥꯏꯀꯣ, ꯄꯨꯔꯥ ꯂꯧꯊꯣꯛꯈ꯭ꯔꯕꯅꯦꯕ ꯊꯕꯛꯇꯒꯤ꯫ ꯑꯗꯨꯒ ꯃꯈꯣꯏꯁꯦ ꯀꯩꯗꯧꯏ? ꯂꯧꯊꯣꯛꯄ ꯈꯛꯇ ꯅꯠꯇꯅ ꯃꯈꯣꯏꯁꯦ ꯀꯩꯗꯧꯏ? ꯆꯍꯤ 10ꯒꯤ ꯖꯦꯜꯗ ꯊꯝꯕꯒꯤ ꯐꯥꯗꯣꯛ ꯑꯃ ꯇꯥꯔꯦꯕ꯫ ꯀꯔꯝ ꯀꯥꯟꯗ? ꯑꯗꯥꯏꯗꯤ ꯅꯣꯡꯉꯥꯟꯕꯗꯗꯤ ꯀꯩꯗꯧꯔꯅꯤ? ꯃꯩꯗꯣ ꯕꯛ ꯂꯥꯎꯅ ꯆꯥꯛꯂꯛꯀꯗꯣꯏ ꯅꯠꯇ꯭ꯔꯥ? ꯁꯤ ꯊꯧꯗꯣꯛꯁꯤꯅ ꯃꯔꯝ ꯑꯣꯏꯔꯀꯥꯟꯗ ꯀꯩꯗꯧꯔꯦ? ꯕꯛ ꯂꯥꯎꯅ ꯃꯩ ꯆꯥꯛꯂꯛꯑꯅꯦꯕ꯫ The rest of the Indian sepoy react strongly to this, and the next day, 10 May, the entire Indian garrison revolted. Garrison ꯍꯥꯏꯗꯤ ꯀꯩꯅꯣ ꯍꯥꯏꯕ ꯃꯇꯝꯗ ꯕ꯭ꯔꯤꯇꯤꯁꯀꯤ ꯃꯈꯥꯗ ꯂꯩꯔꯤꯕ ꯑꯩꯈꯣꯏꯒꯤ ꯑꯥꯔꯃꯤꯁꯤꯡꯗꯨ ꯂꯩꯕ ꯃꯌꯥꯝꯗꯨꯅꯤꯀꯣ꯫ ꯃꯈꯣꯏ ꯃꯌꯥꯝꯁꯦ ꯄꯨꯂꯞ ꯊꯣꯛꯂꯛꯑꯀꯥꯟꯗ ꯀꯩꯗꯧꯔꯦ? ꯄ꯭ꯔꯣꯇꯦꯁ ꯇꯧꯔꯦ꯫ ꯌꯥꯏꯅ? ꯁꯤꯐꯥꯎꯗ ꯒ꯭ꯌꯥꯟ ꯇꯥꯕ ꯇꯥꯗꯕ꯭ꯔꯥ ꯍꯥꯏꯔꯣ? ꯃꯃꯥꯡ ꯋꯥꯔꯤꯗꯨ ꯁꯝꯅꯕ ꯉꯝꯕ꯭ꯔꯥ ꯉꯝꯗꯕ꯭ꯔꯥ ꯌꯦꯡꯉꯨ꯫ ꯌꯥꯏꯀꯣ? ꯑꯩꯈꯣꯏꯅ ꯂꯩꯕ ꯀꯥꯟꯗ ꯀꯩ ꯂꯩꯒꯤ? ꯄꯣꯂꯤꯇꯤꯀꯦꯜ ꯀꯣꯁ ꯂꯩꯀꯣ, ꯏꯀꯣꯅꯣꯃꯤꯛ ꯀꯣꯁ ꯂꯩꯀꯣ, ꯑꯗꯩꯗꯤ ꯀꯩ ꯀꯩ ꯂꯩꯒꯤ? ꯑꯦꯗꯃꯤꯅꯤꯁꯇ꯭ꯔꯦꯇꯤꯞ ꯀꯣꯁ ꯂꯩꯀꯣ꯫ ꯑꯗꯨ ꯃꯌꯥꯝꯗꯨꯗꯤ ꯀꯩꯗꯧꯒꯦ ꯍꯥꯏꯕ ꯃꯇꯝꯗ ꯄꯦꯟꯗꯕ ꯃꯌꯥꯝꯅꯦ꯫ ꯑꯗꯨꯗꯨꯅ ꯇꯞꯅ ꯇꯞꯅ ꯑꯣꯏꯍꯜꯂꯀꯥꯟꯗ ꯁ꯭ꯄꯥꯔꯛꯇꯤ ꯀꯩꯅꯣ ꯌꯩ? ꯉꯁꯥꯏꯒꯤ ꯅꯣꯡꯃꯩꯒꯤ ꯒ꯭ꯔꯤꯁ ꯍꯧꯗꯣꯛꯈꯤꯕꯒꯤꯗꯨ ꯅꯠꯇ꯭ꯔꯥ? ꯁꯨꯃꯥꯏꯅ ꯈꯪꯕꯤꯔꯣ꯫ ꯁꯤ ꯇꯧꯔꯦ꯫ ꯋꯥꯔꯤꯁꯤ ꯍꯧꯖꯤꯛ ꯀꯥꯏꯗ ꯐꯣꯀꯁ ꯇꯧꯔ ꯂꯩꯒꯤ? ꯃꯦꯔꯠꯇ ꯐꯣꯀꯁ ꯇꯧꯔ ꯂꯩꯈꯤꯕ ꯅꯠꯇ꯭ꯔꯥ? ꯑꯗꯨꯒ ꯀꯩꯗꯧꯏ? ꯃꯈꯣꯏꯅ ꯀꯥꯏꯗ ꯂꯥꯛꯀꯗꯣꯏꯅꯣ? ꯗꯦꯜꯂꯤꯗ ꯂꯥꯛꯀꯗꯣꯏꯅꯦꯕ꯫ ꯀꯩꯒꯤ ꯗꯤꯜꯂꯤꯗ ꯂꯥꯛꯇꯣꯏꯅꯣ ꯈꯪꯕ ꯉꯝꯕ꯭ꯔꯥ ꯍꯥꯏꯔꯣ꯫ ꯀꯩꯒꯤꯅꯣ ꯃꯈꯣꯏꯅ ꯗꯤꯜꯂꯤ ꯆꯠꯇꯣꯏꯁꯦ? ꯀꯩꯒꯤ ꯃꯈꯥ ꯁꯥꯎꯠ ꯏꯟꯗꯤꯌꯥ ꯆꯠꯄꯗꯤ ꯌꯥꯗꯕ꯭ꯔꯕ? ꯍꯥ? ꯀꯩꯒꯤꯅꯣ ꯍꯥꯏꯔꯣ꯫ ꯗꯦꯜꯂꯤꯗꯗꯤ ꯀꯩꯗꯧꯒꯦ ꯍꯥꯏꯕ ꯃꯇꯝꯗ ꯉꯁꯥꯏꯒꯤ ꯑꯩꯈꯣꯏꯒꯤ ꯗꯤ ꯖꯨꯔꯤ ꯀꯅꯥ ꯂꯩꯒꯦ? ꯗꯤ ꯖꯨꯔꯤ ꯀꯅꯥ ꯂꯩꯈꯤꯒꯦ? ꯕꯍꯥꯗꯨꯔ ꯖꯥ ꯖꯥꯐꯔ ꯂꯩ ꯍꯥꯏꯕ ꯅꯠꯇ꯭ꯔꯣ? ꯍꯥꯏꯕꯗꯤ ꯀꯅꯥ ꯃꯣꯏꯅ ꯈꯜꯂꯤꯁꯦ ꯃꯇꯝꯗꯨꯗ ꯕ꯭ꯔꯤꯇꯤꯁꯅ ꯄꯥꯟꯖꯕꯩ ꯋꯥꯅꯦꯕ꯫ ꯏꯟꯗꯤꯌꯥ ꯄꯨꯝꯕꯒꯤ ꯂꯨꯆꯤꯡꯕꯗꯤ ꯀꯅꯥ ꯑꯣꯏꯔꯤꯒꯦ? ꯕꯍꯥꯗꯨꯔ ꯖꯥ ꯅꯠꯇ꯭ꯔꯣ? ꯃꯥꯗꯤ ꯀꯥꯏꯗ ꯂꯩꯕ? ꯗꯤꯜꯂꯤ ꯂꯩꯕ꯫ ꯃꯥꯏ ꯃꯅꯥꯛꯇ ꯂꯥꯛꯀꯗꯣꯏꯅꯦꯕ꯫ ꯈꯪꯉꯕ? ꯁꯤꯃ ꯈꯪꯕꯤꯔꯣ ꯌꯥꯔꯦ꯫ Killing, they decided to Delhi ꯌꯥꯔꯦꯀꯣ꯫ It was clear that it was not merely an army mutiny. ꯑꯗꯣ ꯁꯤꯗ ꯌꯦꯡꯒꯗꯣꯏꯁꯦꯀꯣ꯫ ꯍꯥꯏꯕꯗꯤ ꯉꯁꯥꯏ ꯑꯩꯈꯣꯏꯅ ꯃꯥꯒꯤ ꯃꯩ ꯆꯨꯔꯛꯄꯒꯤ ꯃꯇꯝ, ꯃꯑꯣꯡꯁꯤ ꯌꯦꯡꯕ ꯃꯇꯝꯗ ꯑꯩꯈꯣꯏꯒꯤ ꯃꯣꯏ ꯃꯁꯦꯟ, ꯑꯥꯔꯃꯤ ꯃꯁꯦꯟ ꯍꯥꯠꯇꯣꯛꯅꯕꯒꯤ ꯋꯥꯔꯤ ꯑꯣꯏꯅ ꯂꯥꯛꯈꯤꯀꯣ꯫ ꯇꯧꯕꯇꯕꯨ ꯑꯗꯨ ꯈꯛꯇꯪ ꯑꯣꯏꯕ꯭ꯔꯥꯅ ꯍꯪꯉꯛ ꯇꯥꯔꯒꯗꯤ ꯑꯣꯏꯗꯦꯕ꯫ ꯀꯩꯒꯤ ꯑꯣꯏꯗ꯭ꯔꯤꯅꯣ ꯍꯥꯏꯕ ꯃꯇꯝꯗ ꯌꯦꯡꯉꯨ, ꯃꯈꯣꯏꯅ ꯗꯦꯜꯂꯤꯐꯥꯎ ꯂꯥꯛꯄ ꯃꯇꯝꯗꯅꯦ, ꯆꯠꯂꯨ ꯆꯠꯂꯨꯕ ꯈꯨꯗꯤꯡꯃꯛꯇ ꯀꯩꯗꯧꯒꯦ ꯍꯥꯏꯕ ꯃꯇꯝꯗ ꯑꯩꯈꯣꯏꯒꯤ ꯃꯤ ꯃꯌꯥꯝꯁꯦ, ꯒ꯭ꯌꯥꯟ ꯇꯥꯏꯗꯅ? ꯁꯤꯅ ꯂꯝꯕꯤ ꯁꯣꯔꯣꯛꯇ ꯆꯠꯄ ꯂꯩꯔꯝꯕ ꯃꯤ ꯃꯌꯥꯝꯁꯦ ꯀꯩꯗꯧꯒꯗꯒꯦ ꯍꯥꯏꯕ ꯃꯇꯝꯗ ꯕ꯭ꯔꯤꯇꯤꯁꯀꯤ ꯃꯥꯌꯣꯛꯇ ꯈꯣꯡꯖꯪ ꯆꯪꯁꯤꯜꯂꯛꯀꯗꯣꯏꯅꯦꯕ꯫ ꯑꯗꯩꯗꯤ ꯕꯖꯥꯔꯒꯁꯦ ꯀꯩꯗꯧꯔꯦ? ꯂꯨꯠ ꯇꯧꯊꯔꯛꯀꯗꯣꯏꯅꯦꯕ꯫ ꯁꯤꯐꯣꯏꯅ ꯇꯧꯗꯧ ꯅꯠꯇꯦꯕ ꯂꯨꯠꯁꯤꯗꯤ꯫ ꯀꯅꯥ ꯇꯧꯔꯛꯀꯗꯣꯏꯅꯣ? ꯄꯤꯄꯜꯁꯅꯀꯣ꯫ ꯑꯗꯨ ꯇꯥꯔꯒꯗꯤ ꯄꯤꯄꯜꯁꯤꯡꯁꯨ ꯌꯥꯎꯁꯜꯂꯛꯑꯕ ꯅꯠꯇ꯭ꯔꯥ ꯁꯤꯒꯤ ꯀꯩꯅꯣꯁꯦ, ꯏꯍꯧꯁꯦ? ꯁꯨꯃꯥꯏꯅ ꯈꯪꯕꯤꯒꯗꯕꯀꯣ꯫ ꯌꯥꯔꯦ, ꯅꯦꯛꯁ ꯑꯃꯨꯛ ꯌꯦꯡꯁꯤ꯫ ꯍꯤꯟꯗꯨ ꯃꯨꯁꯂꯤꯝ ꯌꯨꯅꯤꯇꯤ ꯍꯥꯏ꯫ ꯁꯤ ꯑꯃꯨꯛ ꯌꯦꯡꯉꯨ꯫ ꯉꯁꯥꯏ ꯁꯥꯔꯅ ꯀꯩ ꯍꯥꯏꯒꯦ? ꯑꯩꯈꯣꯏꯒꯤ ꯃꯨꯒꯜ ꯂꯩꯔꯤ ꯍꯥꯏꯕ ꯅꯠꯇ꯭ꯔꯥ? ꯍꯥꯏꯀꯣ? ꯃꯨꯒꯜꯒꯤꯗ ꯀꯔꯝꯕ ꯅꯤꯡꯊꯧꯅꯣ ꯍꯤꯟꯗꯨ ꯑꯃꯁꯨꯡ ꯃꯨꯁꯂꯤꯝꯁꯤ ꯌꯥꯝ ꯀꯩꯅꯣ ꯇꯧꯅꯕ ꯍꯣꯠꯅꯔꯝꯕꯁꯦ, ꯅꯨꯡꯁꯤꯅꯅ ꯂꯩꯅꯕ ꯍꯣꯠꯅꯔꯝꯕꯁꯦ ꯑꯛꯕꯔ ꯅꯠꯇ꯭ꯔꯥ? ꯁꯤ ꯃꯥꯅ ꯍꯣꯠꯅꯔꯝꯕꯁꯦ, ꯁꯤꯁꯨ ꯀꯩꯗꯧꯒꯦ ꯍꯥꯏꯕ ꯃꯇꯝꯗ ꯅꯨꯡꯁꯤꯅꯅ ꯂꯩꯕꯒꯤ ꯃꯥꯅ ꯍꯣꯠꯅꯖꯔꯝꯕꯒꯤ ꯐꯜ ꯍꯥꯏꯇꯥꯔꯦ, ꯁꯤꯁꯦ ꯁ꯭ꯇꯤꯜ ꯀꯥꯏꯗ ꯂꯩꯒꯦ ꯍꯥꯏꯕ ꯃꯇꯝꯗ, ꯃꯇꯝꯗꯨꯗ ꯏꯟꯗꯤꯌꯥꯗ ꯂꯩꯌꯦꯕ ꯀꯣ꯫ ꯍꯥꯏꯕꯗꯤ ꯍꯤꯟꯗꯨꯒ ꯃꯨꯁꯂꯤꯝꯒꯁꯦ ꯃꯆꯤꯟ ꯃꯅꯥꯎꯗꯧꯅ ꯑꯗꯨꯝ ꯐꯤꯜ ꯇꯧꯔꯤꯕ꯫ ꯑꯩꯈꯣꯏ ꯈꯔ ꯁꯦꯛꯁꯟ ꯃꯐꯝ ꯈꯔꯗ ꯅꯨꯡꯁꯤꯅꯗꯕꯗꯨꯅ ꯑꯃꯅꯤꯀꯣ, ꯑꯗꯨꯅ ꯂꯣꯏ ꯖꯦꯅꯦꯔꯦꯂꯥꯏꯁ ꯇꯧꯊꯣꯛꯄꯗꯤ ꯌꯥꯔꯣꯏꯕꯀꯣ꯫ ꯑꯗꯨꯅ ꯑꯩꯈꯣꯏꯒꯤ ꯃꯨꯁꯂꯤꯝꯒ ꯍꯤꯟꯗꯨꯒ ꯅꯨꯡꯁꯤꯅꯕꯁꯦ ꯂꯩꯕꯅ ꯃꯔꯝ ꯑꯣꯏꯔꯀꯥꯟꯗ ꯀꯩꯗꯧꯒꯦ ꯍꯥꯏꯕ ꯃꯇꯝꯗ ꯌꯦꯡꯉꯨ, ꯑꯩꯈꯣꯏꯅ ꯆꯠꯂꯨꯕ ꯃꯐꯝꯁꯤꯗ ꯁꯄꯣꯁ ꯃꯨꯁꯂꯤꯝꯒꯤ ꯂꯝ ꯖꯒꯥ ꯈꯔ ꯆꯠꯂꯦ ꯈꯜꯂꯁꯦ, ꯐꯥꯎꯔꯒ ꯍꯤꯟꯗꯨꯅ, ꯃꯈꯣꯏꯅ ꯂꯥꯛꯄ ꯃꯇꯝꯗ ꯑꯣꯕꯤꯌꯁꯂꯤ ꯑꯩꯈꯣꯏꯅ ꯈꯪꯉꯤ ꯃꯨꯁꯂꯤꯝꯁꯦ ꯀꯩꯗꯧꯏ, ꯑꯩꯈꯣꯏ ꯁꯟ ꯆꯥꯏꯀꯣ꯫ ꯑꯗꯨ ꯃꯈꯣꯏꯅ ꯀꯛꯑꯝꯕꯒꯁꯦ ꯀꯩꯗꯧꯕ, ꯀꯩꯗꯧꯋꯦ ꯍꯥꯏꯅꯣ? As a sign of respect for the Hindu religious belief, cow slaughter was banned wherever the sepoys arrived ꯀꯥꯏ ꯍꯥꯏꯅꯣ, ꯏꯀꯥꯏ ꯈꯨꯝꯅꯕ ꯄꯤꯕꯤꯔꯤ ꯅꯠꯇ꯭ꯔꯣ? ꯁꯨꯃꯥꯏꯅ ꯇꯧꯗꯅ꯫ ꯑꯗꯩꯗꯤ ꯃꯨꯁꯂꯤꯝꯁꯤꯡꯅ ꯂꯥꯛꯑꯦ ꯈꯜꯂꯁꯤꯅꯦ ꯍꯤꯟꯗꯨꯒꯤ ꯃꯐꯝꯗ, ꯃꯈꯣꯏꯅ ꯌꯥꯅꯤꯡꯗꯕ, ꯍꯪꯒꯣꯏꯒꯗꯕ ꯊꯕꯛꯀꯥꯁꯦ ꯂꯦꯞꯄꯤꯕ ꯍꯥꯏꯇꯥꯔꯦ꯫ ꯀꯅꯥꯅ? ꯍꯤꯟꯗꯨꯅ꯫ ꯁꯨꯃꯥꯏꯅ ꯇꯧꯗꯅ ꯑꯃꯒ ꯑꯃꯒ ꯅꯨꯡꯁꯤꯅꯕꯒꯤ ꯋꯥꯈꯜꯂꯣꯟꯁꯦ ꯍꯥꯏꯔꯤꯕ ꯍꯧꯖꯤꯛꯀꯤ ꯔꯤꯚꯣꯜꯠ ꯑꯣꯐ 1857ꯁꯤꯗ ꯃꯃꯤ ꯇꯥꯕ ꯐꯪꯉꯦꯕ꯫ ꯌꯥꯔꯤꯅ? ꯑꯗꯨ ꯌꯦꯡꯉꯣ, ꯉꯁꯥꯏ ꯗꯤꯜꯂꯤꯗꯒꯤꯗꯤ ꯀꯩꯗꯧꯔꯛꯑꯅꯤ? ꯃꯐꯝ ꯈꯨꯗꯤꯡꯃꯛꯇ ꯑꯩꯈꯣꯏꯒꯤ ꯀꯩꯅꯣꯁꯦ, ꯃꯩꯁꯦ ꯁꯟꯗꯣꯛꯄ ꯍꯧꯈ꯭ꯔꯅꯦꯕ꯫ ꯌꯥꯔꯕ? ꯃꯊꯪ ꯃꯊꯪ ꯉꯁꯥꯏ ꯁꯥꯔꯅꯒꯤ ꯖꯥꯟꯁꯤꯒ ꯑꯗꯨ ꯀꯩꯗꯧꯋꯦ ꯍꯥꯏꯒꯦ? ꯄꯦꯟꯗꯕ ꯃꯌꯥꯝ ꯂꯩꯈꯤ ꯍꯥꯏꯗ꯭ꯔꯣ? ꯑꯗꯨ ꯃꯌꯥꯝꯗꯨ ꯀꯩꯗꯧꯔꯦ? ꯃꯈꯣꯏꯁꯨ ꯑꯦꯛꯇꯤꯚ ꯑꯣꯏꯅ ꯔꯤꯚꯣꯜꯠꯁꯤꯗ ꯁꯔꯨꯛ ꯌꯥꯕ ꯍꯧꯔꯛꯑꯅꯦꯕ꯫ ꯌꯦꯡꯁꯤ, ꯃꯐꯝ ꯀꯥꯏꯗ ꯀꯃꯥꯏ ꯀꯃꯥꯏ ꯇꯧꯒꯦ ꯌꯦꯡꯁꯤ ꯌꯦꯡꯉꯨ꯫ ꯁꯦꯟꯇ꯭ꯔꯦꯜ ꯏꯟꯗꯤꯌꯥꯗ ꯌꯦꯡꯉꯨ꯫ Thousands of the Indian soldiers joined the sepoy rebels in the Indore. ꯏꯟꯗꯣꯔꯗꯤ ꯀꯥꯏꯗꯅꯣ? UPꯗ ꯅꯠꯇ꯭ꯔꯣ? MP, sorry, MP꯫ ꯌꯥꯔꯦꯅ? ꯑꯗꯩ ꯒ꯭ꯋꯥꯂꯤꯌꯔꯗ ꯑꯃꯨꯛ ꯌꯦꯡꯁꯤ꯫ Gwalior's troops went over to the Tantia Tope and Rani of the Jhansi. ꯁꯤꯁꯤ ꯀꯩꯗꯧꯏ? ꯃꯈꯣꯏꯁꯨ ꯀꯩꯗꯧꯔꯒꯦ ꯍꯥꯏꯕ ꯃꯇꯝꯗ ꯉꯁꯥꯏꯒꯤ ꯏꯍꯧꯁꯤꯗ ꯁꯔꯨꯛ ꯌꯥꯕ ꯍꯧꯔꯛꯑꯕꯅꯤꯀꯣ꯫ ꯏꯟ ꯗ ꯏꯁ, ꯏꯁꯇꯅ ꯀꯅꯥ ꯑꯣꯏꯔꯦ? ꯏꯁ ꯄꯟꯖꯥꯕ꯫ ꯏꯁ ꯄꯟꯖꯥꯕꯇꯅ ꯀꯩꯗꯧꯒꯦ ꯍꯥꯏꯕ ꯃꯇꯝꯗ ꯃꯅꯤꯄꯨꯔꯤꯅ ꯄꯥꯒꯅꯨꯀꯣ, ꯃꯥꯟꯄꯨꯔꯤ ꯍꯥꯏꯕꯅꯤ꯫ ꯁꯤ ꯂꯩꯔꯦ꯫ ꯑꯗꯩꯗꯤ ꯗꯅꯥꯄꯨꯔ, ꯃꯊꯨꯔꯥ, ꯑꯒ꯭ꯔꯥ, ꯂꯈꯅꯧ, ꯑꯂꯥꯍꯥꯕꯥꯗ, ꯕꯅꯥꯔꯁ ꯂꯩꯔꯤꯕ ꯂꯝꯁꯦ, ꯁꯤꯗ ꯂꯩꯔꯤꯕ ꯇ꯭ꯔꯨꯞꯁꯤꯡꯗꯨꯅ ꯀꯅꯥꯒꯤ ꯃꯥꯌꯣꯛꯇ ꯏꯍꯧ ꯍꯧꯕ ꯍꯧꯔꯦ? ꯕ꯭ꯔꯤꯇꯤꯁꯀꯤ ꯃꯥꯌꯣꯛꯇ ꯏꯍꯧ ꯍꯧꯕ ꯍꯥꯏꯕꯒꯤ ꯑꯔꯊꯗꯤ, ꯍꯥꯏꯅꯤꯡꯉꯤꯕ ꯄꯣꯏꯟꯠꯗꯤ ꯀꯩꯅꯣ ꯍꯥꯏꯕ ꯃꯇꯝꯗ, ꯏꯆ ꯑꯦꯟ ꯑꯦꯕ꯭ꯔꯤ ꯑꯩꯈꯣꯏꯒꯤ ꯅꯣꯔꯗꯔꯟ ꯏꯟꯗꯤꯌꯥꯁꯤ ꯀꯩꯗꯧꯋꯦ ꯍꯥꯏꯅꯣ? 1857 ꯔꯤꯚꯣꯜꯠꯁꯤꯗ ꯁꯔꯨꯛ ꯌꯥꯕ ꯍꯧꯔꯛꯑꯦ ꯍꯥꯏ ꯅꯠꯇ꯭ꯔꯣ? ꯃꯥꯅꯤꯀꯣ? ꯌꯥꯔꯦ꯫ ꯑꯗꯩꯗꯤ ꯃꯈꯣꯏꯅ ꯀꯩꯅꯣ ꯇꯧꯔ ꯏꯍꯧ ꯆꯪꯁꯤꯜꯂꯛꯑꯕꯅꯤꯅ ꯀꯔꯤꯅꯣ ꯐꯦꯜ ꯑꯣꯏꯔꯛꯀꯗꯣꯏꯁꯦ? ꯄꯨꯂꯤꯁ ꯑꯃꯁꯨꯡ ꯂꯣꯀꯦꯜ ꯑꯦꯗꯃꯤꯅꯤꯁꯇ꯭ꯔꯦꯁꯟ ꯐꯦꯜ ꯑꯣꯏꯔꯛꯀꯗꯣꯏ ꯅꯠꯇ꯭ꯔꯥ? ꯑꯗ ꯁꯤꯗ ꯑꯩꯈꯣꯏꯅ ꯉꯥꯏꯍꯥꯛꯇꯪ ꯑꯃꯔꯣꯝꯗ ꯑꯃꯨꯛ ꯌꯦꯡꯕ ꯌꯥꯏꯑꯕ꯫ ꯁꯤ ꯃꯌꯥꯝꯁꯦ, ꯁꯤꯁꯦ ꯀꯩꯗꯧꯒꯦ ꯍꯥꯏꯕ ꯃꯇꯝꯗ, ꯀꯅꯥꯒꯤꯗꯤ ꯑꯆꯧꯕ ꯄꯔꯥ ꯑꯃꯅꯣ ꯍꯥꯏꯕ ꯃꯇꯝꯗ, ꯕ꯭ꯔꯤꯇꯤꯁꯀꯤꯗꯤ ꯄꯔꯥ ꯑꯃꯅꯦꯕ꯫ ꯀꯅꯥꯒꯤꯗꯤ ꯄꯔꯥꯅꯦꯕ? ꯑꯩꯅꯁꯨ ꯅꯍꯥꯟ ꯍꯥꯏꯈꯤ, ꯀꯩꯒꯨꯝꯕ ꯁꯤꯒꯤ ꯔꯤꯚꯣꯜꯠ ꯑꯣꯐ 1857ꯁꯦ ꯊꯣꯛꯑꯝꯗ꯭ꯔꯦ ꯈꯜꯂꯁꯦꯕ, ꯊꯣꯛꯑꯝꯗ ꯇꯥꯔꯒꯗꯤ ꯕ꯭ꯔꯤꯇꯤꯁꯅ ꯑꯩꯈꯣꯏꯒꯤ ꯏꯟꯗꯤꯌꯥꯗ ꯀꯔꯛ ꯀꯔꯛ ꯆꯦꯛꯁꯤꯟꯅ ꯄꯥꯜꯂꯝꯃꯤꯁꯦ, ꯁꯨꯃꯥꯏꯅ ꯄꯥꯜꯂꯝꯗꯕꯁꯨ ꯌꯥꯏꯑꯕ꯫ ꯒ꯭ꯌꯥꯟ ꯇꯥꯕ꯭ꯔꯥ ꯁꯥꯔꯅ ꯍꯥꯏꯁꯦ? ꯌꯥꯅꯤꯡꯕ꯭ꯔꯥ ꯌꯥꯅꯤꯡꯗꯕ꯭ꯔꯥ ꯍꯥꯏꯔꯣ꯫ ꯂꯣꯏ ꯈꯪꯗꯣꯛꯈ꯭ꯔꯦꯕ ꯕ꯭ꯔꯤꯇꯤꯁꯅ ꯑꯩꯈꯣꯏꯒꯤ ꯏꯟꯗꯤꯌꯥꯗ ꯀꯃꯥꯏꯅ ꯇꯧꯏ, ꯏꯍꯧ ꯑꯃ ꯊꯣꯛꯂꯛꯄ ꯃꯇꯝꯗ ꯃꯈꯣꯏꯒꯤ ꯅꯦꯆꯔ ꯑꯣꯐ ꯏꯍꯧꯁꯦ ꯀꯃꯥꯏꯅ ꯇꯧꯒꯗꯣꯏꯅꯣ, ꯀꯅꯥ ꯀꯅꯥ ꯁꯔꯨꯛ ꯌꯥꯗꯣꯏꯅꯣ, ꯃꯈꯣꯏꯁꯦ ꯀꯃꯥꯏꯅ ꯃꯨꯊꯠꯄ ꯌꯥꯒꯗꯒꯦ ꯍꯥꯏꯕꯁꯦ ꯈꯪꯗꯣꯛꯈ꯭ꯔꯦꯕ꯫ ꯑꯗꯨ ꯑꯩꯈꯣꯏꯅ ꯈꯪꯉꯤ, ꯔꯤꯚꯣꯜꯠ ꯑꯣꯐ 1857ꯁꯦ ꯃꯥꯏ ꯄꯥꯛꯄ꯭ꯔꯥ? ꯄꯥꯛꯇꯦꯀꯣ꯫ ꯑꯗꯨꯒ ꯃꯍꯥꯛꯀꯤ ꯀꯩꯅꯣꯁꯤ ꯀꯩꯅꯣ ꯈꯪꯕ꯭ꯔꯥ? ꯑꯩꯈꯣꯏ ꯄꯥꯟꯗꯝꯁꯤ ꯀꯩꯅꯣ ꯈꯪꯕ꯭ꯔꯥ? ꯈꯪꯗꯦ ꯅꯠꯇ꯭ꯔꯥ? ꯁꯤꯁꯤꯅ ꯉꯁꯥꯏꯒꯤ ꯀꯩꯅꯣ ꯃꯌꯥꯝ ꯃꯈꯥꯗ ꯃꯥꯒꯤ ꯐꯦꯜ ꯑꯣꯏꯕ ꯃꯔꯝꯗ ꯌꯥꯎꯔꯛꯑꯅꯤꯀꯣ꯫ ꯑꯗꯣ ꯅꯣꯏ ꯈꯪꯒꯗꯣꯏꯁꯦ, ꯍꯥꯏꯔꯤꯕ ꯁꯨꯃꯥꯏꯅ ꯆꯠꯊꯔꯤꯕ ꯅꯦꯆꯔꯁ ꯑꯣꯐ ꯔꯤꯚꯣꯜꯠꯁꯤꯅ ꯃꯔꯝ ꯑꯣꯏꯔꯀꯥꯟꯗ ꯕ꯭ꯔꯤꯇꯤꯁꯀꯤꯗꯤ ꯀꯩꯗꯧꯋꯦꯕ? ꯑꯆꯧꯕ ꯄꯔꯥ ꯑꯃꯅꯦꯕ꯫ ꯁꯤꯃ ꯈꯪꯕꯤꯒꯗꯕ꯫ ꯌꯥꯔꯦ꯫ ꯔꯥꯅꯤ ꯑꯣꯐ ꯖꯥꯟꯁꯤ ꯌꯥꯝ ꯁꯥꯊꯤꯕ ꯅꯨꯄꯤꯅꯤꯀꯣ꯫ ꯁꯤꯃ ꯈꯪꯕꯤꯔꯣ꯫ ꯅꯣꯏꯅꯁꯨ ꯄꯤꯛꯏꯉꯩꯗ ꯄꯔꯥ ꯇꯝꯕꯗ ꯌꯥꯎꯔꯝꯒꯅꯤꯗ, ꯁꯩꯔꯦꯡꯒ ꯇꯝꯃꯛꯇꯥꯏꯅꯦ? ꯍꯤꯟꯗꯤꯒꯤ ꯁꯩꯔꯦꯡꯗꯒꯤ ꯌꯥꯎꯔꯛꯄꯅꯤ꯫ ꯌꯦꯡꯉꯣ, ꯏꯐꯦꯛ꯫ ꯏꯐꯦꯛꯀꯗꯤ ꯀꯩ ꯍꯥꯏꯒꯦ? ꯉꯁꯥꯏ ꯄꯣꯠ ꯑꯃ, ꯊꯕꯛ ꯑꯃ ꯇꯧꯔꯕ ꯅꯠꯇ꯭ꯔꯥ? ꯑꯗꯨꯒꯤ ꯀꯔꯤ ꯔꯤꯌꯦꯛꯁꯟ ꯂꯥꯛꯀꯦ ꯍꯥꯏꯕꯗꯨꯅꯤ꯫ ꯌꯦꯡꯉꯁꯤ, ꯌꯦꯡꯉꯣ꯫ Whenever a revolt erupted, the government treasury was taken away, the magazines were ransacked, barrack and the courthouse was set on fire and prison gates were thrown out ꯍꯥꯏ꯫ ꯃꯈꯣꯏꯅ ꯆꯠꯂꯨꯕ ꯏꯍꯧꯁꯦ ꯀꯩ ꯍꯥꯏꯅꯤ? ꯆꯩꯇꯨꯞ ꯄꯥꯏꯅ ꯈꯣꯠꯇ ꯊꯣꯛꯂꯛꯀꯗꯣꯏ ꯅꯠꯇ꯭ꯔꯣ? ꯏꯍꯧ ꯇꯧꯕꯁꯦ꯫ ꯑꯗ ꯃꯣꯏꯅ ꯆꯠꯂꯨꯕ ꯃꯐꯝ, ꯊꯦꯡꯅ ꯊꯦꯡꯅꯕ ꯃꯐꯝꯁꯦ ꯂꯣꯏ ꯃꯥꯡ ꯇꯥꯛꯍꯜꯂꯝꯕ ꯍꯥꯏꯇꯥꯔꯦ꯫ ꯑꯩꯈꯣꯏꯒꯤ ꯔꯦꯚꯤꯅ꯭ꯌꯨꯒꯤ ꯑꯣꯏꯔꯁꯤ ꯈꯜꯂꯁꯤ, ꯑꯣꯐꯤꯁꯇ ꯆꯠꯂꯨꯔꯦ ꯈꯜꯂꯁꯦꯕ, ꯐꯥꯏꯜ ꯃꯌꯥꯝꯗꯣ ꯃꯩ ꯊꯥꯗꯣꯛꯄꯒꯨꯝꯕ, ꯑꯗꯩꯗꯤ ꯇ꯭ꯔꯦꯖꯔ ꯍꯥꯎꯁꯇ ꯆꯪꯉꯨꯔꯦ ꯈꯜꯂꯁꯤ, ꯂꯨꯠ ꯇꯧꯔꯒ ꯆꯠꯈꯤꯕꯒꯨꯝꯕ, ꯁꯨꯃꯥꯏꯅ ꯇꯧꯗꯅ ꯃꯌꯥꯝ ꯑꯃ ꯇꯧꯋꯦꯕꯀꯣ꯫ ꯑꯗꯩꯗꯤ ꯇꯦꯂꯤꯒ꯭ꯔꯥꯐꯀꯥꯁꯦ ꯀꯩꯗꯧꯕ, ꯇꯦꯂꯤꯒ꯭ꯔꯥꯐ ꯂꯥꯏꯟꯒꯥꯁꯦ ꯀꯩꯗꯧꯕ, ꯀꯛꯊꯠꯄ꯫ ꯑꯗꯩꯗꯤ horsemen carrying aid to Delhi were stopped ꯀꯥꯏ꯫ ꯁꯤꯅꯤꯀꯣ ꯃꯥꯒꯤ ꯅꯦꯆꯔꯗꯨꯅꯤ꯫ ꯑꯗꯩ peasants and dispossessed zamindar attacked the money lender and new zamindar who had displaced them from the land ꯁꯦ꯫ ꯀꯩ ꯍꯥꯏ? ꯉꯁꯥꯏ ꯖꯃꯤꯟꯗꯥꯔꯤ ꯁꯤꯁꯇꯦꯝ ꯑꯅ ꯑꯃ ꯂꯩꯀꯣ꯫ ꯀꯩ ꯍꯥꯏꯒꯦ ꯁꯥꯔꯅ? ꯉꯁꯥꯏ ꯄꯥꯔꯃꯤꯅꯦꯟ ꯁꯦꯇꯜꯃꯦꯟꯒ ꯖꯃꯤꯟꯗꯥꯔꯤ ꯁꯤꯁꯇꯦꯝꯒ ꯃꯥꯟꯅꯩ ꯍꯥꯏꯒꯦꯀꯣ ꯁꯥꯔꯅ꯫ ꯀꯃꯥꯏꯅ ꯇꯧꯒꯦ ꯃꯈꯣꯏꯅ ꯋꯥꯛ ꯇꯧꯔꯤꯁꯦ? ꯖꯃꯤꯟꯗꯥꯔꯁꯤꯗ ꯀꯩꯗꯧꯋꯤ? ꯁꯤꯟꯅꯗꯣꯏ ꯅꯠꯇ꯭ꯔꯣ? ꯑꯗꯨꯅ ꯖꯃꯤꯟꯗꯥꯔꯈꯩꯁꯦ ꯑꯩꯈꯣꯏꯒꯤ ꯏꯟꯗꯤꯌꯥ ꯃꯆꯥꯈꯩꯅ ꯅꯨꯡꯁꯤꯅ ꯉꯥꯎꯔꯦꯕ꯫ ꯃꯔꯨ ꯑꯣꯏꯅ ꯀꯅꯥꯅ? ꯄꯤꯖꯦꯟꯁꯈꯩꯅ꯫ ꯀꯩꯒꯤꯅꯣ? ꯃꯈꯣꯏꯅ ꯅꯠꯇ꯭ꯔꯣ ꯇꯦꯛꯁ ꯈꯣꯝꯒꯠꯀꯗꯣꯏꯁꯦ? ꯑꯗꯨꯅ ꯃꯈꯣꯏꯅ ꯅꯨꯡꯁꯤꯗꯕ, ꯄꯤꯖꯦꯟꯁꯈꯩꯁꯤꯅ ꯅꯨꯡꯁꯤꯗꯕ ꯖꯃꯤꯟꯗꯥꯔꯈꯩꯁꯦ ꯀꯩꯗꯧꯕ? ꯃꯈꯣꯏꯒ ꯑꯦꯇꯦꯛ ꯇꯧꯁꯟꯕ ꯍꯥꯏꯇꯥꯔꯦ꯫ ꯑꯗꯨ ꯇꯥꯔꯗꯤ ꯑꯩꯈꯣꯏ ꯃꯁꯦꯟꯒꯤ ꯄꯔꯁꯣꯅꯦꯜ ꯀꯩꯅꯣꯗ ꯆꯠꯈꯤꯗ꯭ꯔꯣ? ꯆꯠꯂꯤꯀꯣ? ꯀꯅꯥꯗꯅꯣ? ꯖꯃꯤꯟꯗꯥꯔꯁꯤ ꯀꯅꯥꯅꯣ? ꯑꯣꯕꯤꯌꯁꯂꯤ ꯃꯥꯁꯨ ꯀꯅꯥꯅꯣ? ꯏꯟꯗꯤꯌꯥꯟ ꯅꯠꯇ꯭ꯔꯣ? ꯁꯨꯃꯥꯏꯅ ꯆꯠꯄꯁꯤꯅ ꯃꯔꯝ ꯑꯣꯏꯔꯀꯥꯟꯗ ꯐꯦꯂꯔ ꯑꯣꯏꯕꯒꯤ ꯃꯆꯥ ꯑꯃꯁꯨ ꯑꯣꯏꯔꯛꯀꯗꯣꯏꯅꯤ꯫ ꯌꯦꯡꯉꯁꯤ꯫ Destroy the government files and accounting records for the money lender, attack the British established law court, revenue office, ꯑꯗꯩ revenue records and police station, ꯁꯤ ꯃꯌꯥꯝꯁꯤ ꯀꯩꯗꯧꯔꯦ? ꯂꯣꯏ ꯃꯥꯡꯍꯟ ꯇꯥꯍꯜꯂꯦꯕ꯫ ꯒ꯭ꯌꯥꯟ ꯇꯥꯔꯕ? ꯃꯥꯡꯍꯟꯕ ꯍꯥꯏꯕꯁꯦ, ꯀꯩꯒꯨꯝꯕ ꯑꯩꯈꯣꯏꯅ ꯗꯇꯥ ꯑꯃ ꯃꯥꯡꯍꯟꯈꯤꯕ ꯍꯥꯏꯕꯁꯦ, ꯑꯣꯕꯤꯌꯁꯂꯤ ꯃꯀꯣꯛꯇꯤ ꯑꯗꯨꯝ ꯍꯧꯔꯛꯑꯗꯧꯅꯦꯕ꯫ ꯌꯥꯅꯤꯡꯕ꯭ꯔꯥ ꯌꯥꯅꯤꯡꯗꯕ꯭ꯔꯥ ꯁꯥꯔꯅ ꯍꯥꯏꯁꯦ? ꯁꯝꯅ ꯍꯥꯏꯔꯀꯥꯟꯗ ꯕꯦꯡꯒꯥꯜ ꯍꯥꯏꯔꯁꯦꯕ꯫ ꯕꯦꯡꯒꯥꯜꯒꯤ ꯗꯇꯥ ꯃꯌꯥꯝꯅ ꯈꯣꯝꯀꯠꯂ ꯊꯝꯃꯝꯅꯦꯕ ꯀꯩꯅꯣꯅ꯫ ꯀꯅꯥꯅ ꯊꯝꯃꯝꯗꯣꯏꯖꯣ? ꯕ꯭ꯔꯤꯇꯤꯁꯅ꯫ ꯃꯈꯣꯏꯅ ꯇꯧꯒꯦ ꯍꯥꯏꯔꯒꯅ ꯃꯥꯡꯍꯟꯗꯕꯤꯗ ꯍꯨꯔꯥꯜꯂ ꯄꯨꯔꯛꯑꯀꯥꯟꯗ ꯃꯈꯣꯏꯅ ꯇꯨꯃꯤꯟꯅ ꯂꯣꯠꯁꯤꯜꯂ ꯊꯝꯃꯝꯕꯁꯨ ꯌꯥꯗꯕ꯭ꯔꯕ? ꯌꯥꯏꯀꯣ? ꯑꯗꯨ ꯃꯈꯣꯏꯅ ꯃꯥꯡꯍꯟꯈ꯭ꯔꯕꯅꯤꯅ ꯀꯩꯗꯧꯔꯛꯑꯅꯤ? ꯃꯀꯣꯛꯇꯩ ꯑꯃꯨꯛ ꯍꯧꯔꯛꯑꯅꯤ꯫ ꯀꯅꯥ ꯈꯪꯅꯤ, ꯕ꯭ꯔꯤꯇꯤꯁꯁꯦ ꯆꯠꯈ꯭ꯔꯦ ꯈꯜꯂꯁꯦꯕ꯫ ꯑꯩꯈꯣꯏꯒꯤ ꯃꯇꯝꯒꯤ ꯃꯇꯨꯡ ꯏꯟꯅ ꯏꯟꯗꯤꯌꯥꯒꯤ ꯔꯨꯂꯔꯅ ꯑꯃꯨꯛ ꯄꯥꯜꯂꯦ ꯈꯜꯂꯁꯦꯕ꯫ ꯑꯗꯨ ꯇꯥꯔꯗꯤ ꯗꯇꯥꯗꯣ ꯍꯥꯟꯅ ꯂꯩꯔꯝꯕ ꯗꯇꯥꯗꯨꯗꯒꯤ ꯁꯠ ꯂꯥꯎꯅ ꯀꯣꯄꯤ ꯇꯧꯔ ꯌꯥꯒꯗꯕꯗꯣ ꯅꯧꯅ ꯑꯃꯨꯛ ꯇꯧꯔꯛꯀꯗꯣꯏꯅꯦ꯫ ꯅꯧꯅ ꯇꯧꯔꯛꯄ ꯃꯤꯟꯁ ꯀꯩꯅꯣ? ꯄꯩꯁꯥꯁꯨ ꯆꯪꯅꯤ, ꯃꯇꯝꯁꯨ ꯃꯥꯡꯅꯤ, ꯔꯤꯁꯣꯔꯁꯁꯨ ꯃꯌꯥꯝ ꯆꯪꯉꯣꯏꯗ꯭ꯔꯥ? ꯁꯤꯒꯤ ꯄꯣꯠꯁꯤ ꯂꯩꯌꯦꯕ꯫ ꯁꯤꯃ ꯐꯠꯇꯦꯀꯣ, ꯁꯤꯃ ꯈꯪꯕꯤꯔꯣ ꯅꯣꯏꯅ꯫ ꯅꯦꯛꯁ ꯑꯃꯨꯛ ꯌꯦꯡꯉꯁꯤ꯫ ꯂꯤꯗꯔ, ꯁꯤꯅꯤꯀꯣ ꯌꯥꯝ ꯃꯔꯨ ꯑꯣꯏꯔꯤꯁꯦ ꯄꯩꯈꯥꯗꯒꯤ꯫ ꯀꯅꯥ ꯀꯅꯥꯅꯣ ꯌꯦꯡꯁꯤ꯫ ꯃꯈꯣꯏꯒꯤ ꯃꯔꯨ ꯑꯣꯏꯕ ꯑꯩꯈꯣꯏꯒꯤ ꯔꯤꯚꯣꯜꯠ ꯑꯣꯐ 1857ꯒꯤ ꯃꯥꯒꯤ ꯊꯣꯛꯏꯕ ꯊꯧꯗꯣꯛꯁꯦ, ꯊꯣꯛꯏꯕ ꯃꯐꯝꯁꯤꯡꯁꯦ ꯀꯩ ꯀꯩꯅꯣ ꯍꯥꯏꯕ ꯃꯇꯝꯗ, ꯑꯔꯥ, ꯗꯦꯜꯂꯤ, ꯀꯥꯟꯄꯨꯔ, ꯂꯈꯅꯧ, ꯕꯦꯔꯂꯤ, ꯑꯗꯩꯗꯤ ꯀꯩꯗꯧꯔꯦ? ꯂꯈꯅꯧꯁꯦ ꯑꯅꯤ ꯍꯟꯖꯜꯂꯦ꯫ ꯌꯥꯏꯀꯣ? ꯍꯥꯏꯔꯤꯕ ꯃꯐꯝꯁꯤꯡꯁꯤꯗꯅꯦꯕ꯫ ꯑꯗꯨꯒ ꯌꯦꯡꯉꯨ, ꯃꯥꯅ ꯍꯥꯏ, "Even though they acknowledge Emperor Bahadur Shah's suzerainty, all of this location decided their own rulers and continue to be independent" ꯍꯥꯏ꯫ ꯀꯩ ꯍꯥꯏ? ꯀꯩ ꯍꯥꯏꯅꯣ ꯍꯥꯏꯕ ꯃꯇꯝꯗ, ꯂꯨꯆꯤꯡꯕꯗꯤ ꯀꯩ ꯍꯥꯏꯒꯦ ꯁꯥꯔꯅ? ꯕꯍꯥꯗꯨꯔ ꯁꯥꯍ ꯑꯣꯏ ꯍꯥꯏꯕ ꯅꯠꯇ꯭ꯔꯥ? ꯑꯗꯨ ꯇꯥꯔꯒꯁꯨ ꯃꯥꯏ ꯃꯥꯏꯒꯤ ꯇꯣꯉꯥꯟ ꯇꯣꯉꯥꯟꯕ, ꯁꯝꯅ ꯍꯥꯏꯔꯀꯥꯟꯗ ꯗꯦꯜꯂꯤꯒꯤꯅ ꯗꯦꯜꯂꯤ, ꯑꯔꯥꯒꯤꯅ ꯑꯔꯥ, ꯀꯥꯟꯄꯨꯔꯒꯤꯅ ꯀꯥꯟꯄꯨꯔ, ꯂꯈꯅꯧꯒꯤꯅ ꯂꯈꯅꯧ, ꯁꯤꯒꯤ ꯃꯥꯏ ꯃꯥꯏꯒꯤ ꯂꯨꯆꯤꯡꯕ ꯑꯃꯃꯝꯁꯦ, ꯁꯤꯅ ꯃꯈꯣꯏ ꯃꯈꯣꯏꯅ ꯑꯗꯨꯝ ꯀꯩꯅꯣ ꯇꯧꯈ꯭ꯔꯦꯕ, ꯂꯤꯗꯔ ꯑꯣꯏꯈ꯭ꯔꯦꯕ꯫ ꯃꯌꯦꯛꯀꯤꯗꯤ ꯀꯅꯥꯅ ꯑꯣꯏꯗꯣꯏꯅꯣ ꯂꯤꯗꯔꯁꯤ? ꯃꯥꯅ ꯑꯣꯏꯗꯣꯏ ꯅꯠꯇ꯭ꯔꯣ? ꯃꯥꯒꯤ ꯄꯣꯂꯤꯁꯤ ꯄ꯭ꯔꯣꯒ꯭ꯔꯥꯝ ꯑꯃꯒꯤ ꯃꯈꯥꯗ, "ꯅꯣꯏ ꯑꯗꯣꯝ ꯅꯥꯀꯟꯗꯅ ꯁꯤꯒꯤ ꯏꯍꯧꯁꯦ ꯁꯨꯃꯥꯏꯅ ꯆꯪꯁꯤꯜꯂꯣ, ꯁꯤꯅ ꯁꯨꯃꯥꯏꯅ ꯆꯪꯁꯤꯜꯂꯣꯅ" ꯍꯥꯏꯗꯣꯏ ꯅꯠꯇ꯭ꯔꯥ? ꯑꯗꯨꯒꯤ ꯀꯣꯑꯣꯔꯗꯤꯅꯦꯁꯟꯗꯣ ꯋꯥꯠꯄꯩ ꯃꯃꯤ ꯇꯥꯕ꯭ꯔꯥ ꯇꯥꯗꯕ꯭ꯔꯥ? ꯇꯥꯏꯀꯣ? ꯑꯗꯨ ꯁꯤꯁꯤꯅꯁꯨ ꯀꯩꯗꯧꯔꯦ? ꯉꯁꯥꯏꯒꯤ ꯏꯍꯧꯁꯦ ꯃꯥꯏꯊꯤꯕꯒꯤ ꯃꯆꯥꯛ ꯑꯃꯁꯨ ꯑꯣꯏꯔꯛꯀꯗꯣꯏꯅꯦ꯫ ꯒ꯭ꯌꯥꯟ ꯇꯥꯔꯤ? ꯌꯥꯔꯤꯀꯣ ꯁꯤꯃ? ꯅꯦꯛꯁꯇ ꯑꯃꯨꯛ ꯌꯦꯡꯉꯁꯤ꯫ ꯁꯤ ꯌꯦꯡꯉꯣ꯫ ꯁꯤꯈꯩꯁꯤꯅꯤ ꯑꯩꯈꯣꯏꯅ ꯈꯪꯕꯤꯗꯣꯏꯁꯤ꯫ ꯃꯊꯥ ꯁꯥꯔꯝꯒꯅꯤꯀꯣ ꯅꯣꯏ ꯐꯥꯅꯕ ꯍꯣꯠꯅꯕꯗ꯫ ꯕꯛ ꯈꯥꯟ, ꯕꯛ ꯈꯥꯟꯁꯤꯅ ꯑꯩꯈꯣꯏꯒꯤ during the revolt of 1857ꯗ ꯃꯥꯁꯤꯅ ꯀꯔꯝꯕ ꯃꯐꯝꯗ ꯂꯨꯆꯤꯡꯕ ꯑꯣꯏꯔꯝꯒꯦ ꯍꯥꯏꯗꯣꯏꯅꯤꯀꯣ꯫ ꯀꯥꯏꯗ ꯑꯣꯏꯔꯦ? ꯀꯥꯏꯗ? ꯗꯤꯜꯂꯤꯅꯤꯀꯣ꯫ ꯁꯤꯃ ꯈꯪꯕꯤꯌꯨ꯫ ꯍꯥꯟꯅ ꯉꯁꯥꯏ ꯍꯥꯏꯈꯤ, ꯗꯤꯜꯂꯤꯗ ꯀꯅꯥ ꯂꯩ ꯍꯥꯏꯒꯦ? ꯕꯍꯥꯗꯨꯔ ꯁꯥꯍ ꯂꯩ ꯍꯥꯏꯕ ꯅꯠꯇ꯭ꯔꯣ? ꯕꯍꯥꯗꯨꯔ ꯁꯥꯍ ꯂꯩꯖ ꯇꯥꯔꯒꯁꯨ ꯀꯩꯗꯧꯔꯦ? ꯑꯁꯦꯡꯕ ꯄꯋꯥꯔꯗꯨꯗꯤ ꯀꯅꯥ, ꯗꯤ ꯐꯦꯛꯇꯣꯗꯨꯗꯤ ꯀꯅꯥ ꯑꯣꯏꯈ꯭ꯔꯦ? ꯕꯛ ꯈꯥꯟꯅ ꯑꯣꯏꯈ꯭ꯔꯦ꯫ ꯌꯥꯔꯕ? ꯁꯤꯃ ꯈꯪꯉꯣ꯫ ꯃꯊꯪꯗꯅ ꯂꯈꯅꯧꯗꯅ ꯀꯅꯥꯅ ꯂꯩꯔꯦ? ꯕꯦꯒꯝ ꯍꯖꯔꯠ ꯃꯍꯜ ꯍꯥꯏꯔꯤꯕ ꯅꯨꯄꯥ, ꯀꯩꯅꯣꯁꯤꯅ, ꯅꯨꯄꯤꯁꯤꯅ ꯑꯣꯏꯈ꯭ꯔꯦ꯫ ꯌꯥꯏꯅ? ꯁꯨꯃꯥꯏꯅ ꯈꯪ꯫ ꯑꯇꯩꯁꯤꯗꯤ ꯃꯆꯥ ꯃꯁꯨꯅꯤꯀꯣ꯫ ꯁꯤꯃ ꯌꯥꯔꯦ꯫ ꯅꯦꯛꯁ ꯑꯃꯨꯛ ꯌꯦꯡꯉꯣ꯫ ꯖꯥꯟꯁꯤꯗꯗꯤ ꯀꯅꯥ ꯂꯩꯔꯅꯤ? ꯖꯥꯟꯁꯤ ꯔꯥꯅꯤ ꯍꯥꯏꯅꯗ꯭ꯔꯣ? ꯀꯅꯥꯅꯣ? ꯔꯥꯅꯤ ꯂꯛꯁꯃꯤꯕꯥꯏ ꯅꯠꯇ꯭ꯔꯣ? ꯁꯤ ꯃꯍꯥꯛꯅ ꯑꯣꯏꯈ꯭ꯔꯦ꯫ ꯑꯗꯩꯗꯤ ꯌꯦꯡꯉꯨ, ꯅꯥꯅꯥ ꯁꯥꯍꯦꯕꯅ ꯀꯥꯏꯗ ꯑꯣꯏꯔꯦ? ꯀꯥꯟꯄꯨꯔ꯫ ꯁꯨꯃꯥꯏꯅ ꯈꯪꯕꯤꯒꯗꯧꯅꯤꯀꯣ꯫ ꯀꯩꯒꯤꯅꯣ ꯍꯥꯏꯕ ꯃꯇꯝꯗ ꯍꯌꯦꯡ ꯁꯨꯃꯥꯏꯅ ꯀꯣꯏꯁꯟ ꯑꯃ ꯁꯦꯝꯃꯛꯀꯅꯦꯕ꯫ ꯁꯨꯃꯥꯏꯅ ꯅꯥꯅꯥ ꯁꯥꯍꯦꯕ ꯀꯥꯟꯅ ꯁꯦꯝꯃꯅꯤꯅ ꯁꯦꯔꯥꯟ ꯇꯨꯔꯥꯟ ꯀꯩꯅꯣ ꯇꯧꯔꯛꯀꯗꯣꯏꯅꯤꯀꯣ, ꯃꯈꯣꯏꯅ ꯄꯤꯁꯜꯂꯛꯀꯗꯣꯏꯅꯤꯀꯣ꯫ ꯗꯦꯜꯂꯤ ꯀꯥꯏꯅ ꯁꯨꯃꯥꯏꯅ ꯄꯤꯁꯜꯂꯛꯀꯗꯣꯏꯅꯤ꯫ ꯑꯗꯣ "Which of the following is correctly matched?" ꯑꯅ ꯍꯥꯏꯔꯛꯀꯗꯣꯏꯕ꯫ ꯑꯩꯈꯣꯏꯅ ꯀꯩ ꯍꯥꯏꯔꯦ? ꯅꯥꯅꯥ ꯁꯥꯍꯦꯕꯇꯤ ꯀꯥꯏꯒꯤꯅꯣ? ꯀꯥꯟꯄꯨꯔ ꯅꯠꯇ꯭ꯔꯣ? ꯔꯥꯅꯤ ꯂꯛꯁꯃꯤꯕꯥꯏꯗꯤ ꯖꯥꯟꯁꯤꯒꯤꯅꯤꯀꯣ꯫ ꯑꯁꯤꯗ ꯃꯊꯛꯇꯅ ꯀꯩ ꯍꯥꯏꯒꯦ? ꯑꯃꯨꯛꯀ ꯅꯤꯡꯁꯤꯡꯁꯤ꯫ ꯕꯥꯒ ꯈꯥꯟꯅ ꯀꯥꯏꯗ? ꯗꯦꯜꯂꯤ꯫ ꯕꯦꯒꯝ ꯍꯖꯔꯠ ꯃꯍꯜꯅ ꯀꯥꯏꯒꯤ? ꯂꯈꯅꯧꯒꯤ ꯅꯠꯇ꯭ꯔꯥ? ꯀꯨꯟꯋꯥꯔ ꯁꯤꯡꯅ ꯀꯥꯏꯗ? ꯕꯤꯍꯥꯔ꯫ ꯑꯗꯩꯗꯤ ꯑꯃꯅ ꯀꯔꯤ? ꯇꯟꯇꯤꯌꯥ ꯇꯣꯞꯅ ꯀꯥꯏꯗ? ꯀꯥꯟꯄꯨꯔ꯫ ꯁꯨꯃꯥꯏꯅ ꯈꯪꯕꯤꯌꯨꯀꯣ꯫ ꯌꯥꯔꯦꯅ? ꯌꯥꯝꯗꯕꯅꯤ, ꯃꯣꯏ ꯃꯔꯤ ꯃꯉꯥ ꯑꯃꯈꯛꯇꯅꯤ꯫ ꯌꯦꯡꯉꯣ, ꯁꯤ ꯂꯩꯔꯦ ꯇꯣ꯫ ꯄꯨꯂꯞ ꯁꯝꯖꯤꯜꯂꯒ ꯃꯊꯛꯀꯤꯗꯣ꯫ ꯗꯦꯜꯂꯤꯗꯅ ꯀꯅꯥꯅ ꯑꯣꯏꯒꯦ ꯍꯥꯏꯒꯤ? ꯕꯥꯀꯨ ꯁꯤꯡ ꯍꯥꯏꯀꯣ, ꯕꯥꯒ ꯈꯥꯟ ꯑꯅ ꯍꯥꯏꯔꯁꯨ ꯌꯥꯏꯀꯣ꯫ ꯃꯥꯒꯤ ꯀꯩꯅꯣꯁꯦ, ꯃꯃꯤꯡꯁꯦ ꯇꯣꯉꯥꯟ ꯇꯣꯉꯥꯟꯕ ꯊꯣꯛꯂꯛꯏꯁꯦ ꯁꯤꯗ꯫ ꯃꯗ ꯀꯥꯟꯄꯨꯔꯗꯅ ꯀꯅꯥ ꯑꯣꯏ? ꯅꯥꯅꯥ ꯁꯥꯍꯦꯕ꯫ ꯂꯈꯅꯧꯗꯅ ꯀꯅꯥ ꯑꯣꯏ? ꯕꯦꯒꯝ ꯍꯖꯔꯠ ꯃꯍꯜ ꯍꯥꯏꯀꯣ꯫ ꯃꯊꯪ ꯖꯥꯟꯁꯤꯗꯅ ꯀꯅꯥꯅꯣ? ꯖꯥꯟꯁꯤ ꯔꯥꯅꯤ ꯂꯩꯔꯦ, ꯂꯛꯁꯃꯤꯕꯥꯏ ꯀꯣ꯫ ꯑꯗꯩ ꯑꯔꯥꯗꯅ ꯀꯥꯏ ꯂꯩꯔꯦ? ꯀꯨꯟꯋꯥꯔ ꯁꯤꯡ ꯂꯩꯔꯦꯀꯣ꯫ ꯃꯃꯤꯡꯁꯦ ꯃꯥꯟꯅꯔꯛꯇ꯭ꯔꯤꯁꯦꯀꯣ꯫ ꯁꯤꯗꯅ ꯀꯣꯔ ꯁꯤꯡꯒꯅ ꯍꯥꯏꯔꯛꯏꯁꯦ꯫ ꯑꯃꯗꯅ ꯑꯂꯥꯍꯥꯕꯥꯗ, ꯑꯂꯥꯍꯥꯕꯥꯗꯅ ꯀꯌꯥꯅꯣ? ꯂꯤꯌꯥꯀꯠ ꯑꯂꯤ꯫ ꯑꯗꯩꯗꯤ ꯀꯩꯗꯧꯔꯤ? ꯕꯔꯦꯂꯤꯗꯅ ꯀꯩꯗꯧꯔꯤ? ꯈꯥꯟ ꯕꯍꯥꯗꯨꯔ꯫ ꯑꯣꯔꯤꯁꯥꯗꯅ ꯀꯌꯥ? ꯁꯨꯔꯦꯟꯗ꯭ꯔ ꯁꯥꯍꯤ ꯑꯦꯟ ꯎꯖ꯭ꯋꯜ ꯁꯥꯍꯤ꯫ ꯁꯨꯃꯥꯏꯅ꯫ ꯁꯤꯕꯨꯗꯤ ꯃꯔꯨ ꯑꯣꯏꯗꯦꯀꯣ꯫ ꯉꯁꯥꯏꯒꯤ ꯐꯥꯔꯁ 4 ꯑꯦꯟ 5ꯁꯤꯅꯦ ꯃꯔꯨ ꯑꯣꯏꯔꯤꯁꯦ꯫ ꯀꯥꯎꯒꯗ꯭ꯔꯣ ꯁꯦ? ꯀꯥꯎꯔꯣꯏꯀꯣ? ꯌꯦꯡꯉꯣ, ꯔꯤꯖꯟꯁ ꯑꯣꯐ the failure, fail ꯑꯣꯏꯕꯒꯤ ꯃꯔꯝꯗꯨꯅꯤꯀꯣ꯫ ꯀꯩ ꯍꯥꯏꯅꯣ? Lack of unified program and ideology. ꯁꯥꯡꯅ ꯉꯁꯥꯏ ꯍꯥꯏꯈ꯭ꯔꯦ꯫ ꯔꯤꯚꯣꯜꯠ ꯑꯣꯐ 1857 ꯀꯩꯒꯤꯗꯃꯛꯇ ꯊꯣꯛꯏꯅꯣ ꯑꯝꯇ ꯍꯥꯏꯔꯛꯎꯅꯦ꯫ ꯅꯤꯡꯈꯥ ꯇꯝꯅꯕꯒꯤꯗꯃꯛꯇ ꯊꯣꯛꯄ꯭ꯔꯥꯅꯦ? ꯑꯗꯨꯁꯨ ꯀ꯭ꯂꯤꯌꯥꯔ ꯑꯣꯏꯗꯦꯀꯣ꯫ ꯖꯁ ꯀꯩꯒꯤꯅꯣ? ꯅꯣꯡꯃꯩ ꯃꯔꯨꯗꯣ ꯌꯥꯅꯤꯡꯗꯦ ꯍꯥꯏꯕꯗꯒꯤ ꯇꯧꯈꯤꯕ ꯅꯠꯇ꯭ꯔꯕ? ꯆꯨꯝꯃꯤꯀꯣ? ꯁꯨꯃꯥꯏꯅ ꯇꯧꯗꯅ ꯑꯩꯈꯣꯏꯒꯤ ꯇꯁꯦꯡꯕ ꯁꯝꯅ, ꯁꯤ ꯈꯛꯇꯒꯤ ꯋꯥꯔꯤ ꯅꯠꯇꯦ ꯑꯩꯈꯣꯏꯅ ꯄꯔꯥ ꯇꯝꯗꯣꯏꯁꯦ꯫ ꯀꯩ ꯃꯔꯤ ꯂꯩꯅꯣ ꯁꯤ ꯈꯔ ꯈꯛꯇ ꯄꯨꯟꯁꯤꯗ ꯀꯩ ꯂꯥꯏꯐ ꯂꯦꯁꯟ ꯑꯣꯏꯍꯧꯒꯦ ꯍꯥꯏꯕꯗꯨ ꯁꯤꯗꯒꯤ ꯈꯪꯕꯁꯨ ꯌꯥꯏꯑꯕ꯫ ꯀꯃꯥꯏꯅꯅꯣ? ꯀꯩꯒꯨꯝꯕ ꯊꯕꯛ ꯑꯃ ꯇꯧꯕ ꯃꯇꯝꯗ ꯄꯣꯂꯤꯁꯤ ꯄ꯭ꯔꯣꯒ꯭ꯔꯥꯝ ꯂꯩꯇ꯭ꯔꯕ, ꯑꯗꯨꯒꯤ ꯊꯕꯛꯇꯣ ꯑꯣꯜꯋꯦꯁ ꯇꯥꯏꯝ 99.9% ꯐꯦꯜ ꯑꯣꯏꯅꯦꯕ꯫ ꯑꯦꯛꯖꯥꯝꯒꯤ ꯂꯥꯏꯔꯤꯛ ꯄꯥꯕꯗꯨꯁꯨ ꯑꯣꯏꯔꯣꯀꯣ, ꯏꯁꯇ꯭ꯔꯦꯇꯦꯖꯤ ꯂꯩꯇꯕꯤꯗ, ꯄꯥꯟꯗꯝ ꯂꯩꯇꯕꯤꯗ ꯄꯪꯄꯥꯗ ꯄꯥꯔ, ꯃꯤꯅ ꯇꯧꯅꯩꯅ, ꯃꯤꯅ ꯀꯣꯆꯤꯡ ꯆꯠꯅꯩꯅ ꯄꯪꯆꯠ ꯆꯠꯂꯕ, ꯀꯩꯁꯨ ꯃꯥꯏ ꯄꯥꯛꯑꯣꯏꯕ꯫ ꯀꯩꯗꯒꯤ ꯁꯥꯈꯤꯅꯣ? 1857 ꯔꯤꯚꯣꯜꯠꯁꯤꯗꯒꯤ ꯁꯥꯈꯤ ꯑꯣꯏꯕ ꯌꯥꯗ꯭ꯔꯣ ꯑꯩꯈꯣꯏꯅ? ꯀꯩꯒꯤꯅꯣ ꯍꯥꯏꯕ ꯃꯇꯝꯗ ꯃꯥꯅ ꯄꯣꯂꯤꯁꯤ ꯄ꯭ꯔꯣꯒ꯭ꯔꯥꯝꯁꯦ ꯑꯝꯇ ꯂꯩꯇꯦ꯫ ꯀꯩꯗꯧꯗꯣꯏꯅꯣ ꯈꯪꯗꯦ꯫ ꯃꯥꯏ ꯃꯥꯏꯒꯤ ꯊꯣꯛꯄꯅꯦꯕ꯫ ꯉꯁꯥꯏ ꯂꯨꯠ ꯇꯧꯔꯒꯅ ꯀꯩꯗꯧꯔꯦ? ꯂꯨꯠ ꯇꯧꯔꯅꯤ, ꯁꯅꯥ ꯂꯨꯄꯥ ꯈꯔ ꯄꯨꯒꯅꯤ, ꯂꯣꯏꯔꯦ꯫ ꯑꯩꯈꯣꯏꯅ ꯉꯁꯤ ꯁꯤ ꯈꯔ ꯊꯨꯒꯥꯏꯔꯝꯃꯦ, ꯂꯣꯏꯔꯦ꯫ ꯑꯦꯛꯖꯥꯝꯄꯜ, ꯃꯅꯤꯄꯨꯔꯗꯁꯨ ꯍꯧꯖꯤꯛ ꯊꯣꯛꯏꯁꯤꯗꯤ꯫ ꯊꯣꯛꯇ꯭ꯔꯣ? ꯀꯩꯒꯤꯅꯣ ꯁꯤ? ꯄꯣꯂꯤꯁꯤ ꯄ꯭ꯔꯣꯒ꯭ꯔꯥꯝ ꯂꯩꯇꯦꯕ꯫ ꯏꯁꯩ ꯈꯔ ꯊꯥꯒꯠꯂꯅꯤ, ꯂꯣꯏꯔꯦ, ꯅꯠꯇ꯭ꯔꯥ? ꯁꯤꯅꯤ꯫ ꯌꯥꯔꯦ꯫ ꯑꯗꯨꯅ ꯃꯈꯣꯏꯁꯦ ꯀꯩꯗꯧꯔꯅꯤ? ꯏꯔꯥꯏ ꯂꯥꯏꯅ ꯃꯇꯝꯗꯨꯗ ꯕ꯭ꯔꯤꯇꯤꯁꯁꯤ ꯀꯅꯥꯅꯣ? ꯋꯦꯜ, ꯗꯤꯄ꯭ꯂꯣꯃꯦꯁꯤꯗ ꯑꯥ ꯌꯧꯔꯕ ꯅꯠꯇ꯭ꯔꯣ? ꯃꯣꯏ ꯇꯧꯔꯤꯁꯦ ꯅꯣꯛꯑ ꯌꯦꯡꯉꯝꯗꯣꯏ, "ꯑꯣ, ꯇꯧꯖꯩ ꯁꯥꯏꯁꯦꯅ" ꯉꯥꯏꯍꯥꯛꯇꯪ ꯈꯔ ꯈꯥꯡꯉꯁꯤ ꯀꯥꯏꯅ ꯈꯜꯂꯝꯗꯣꯏꯅꯦꯕ ꯃꯣꯏꯅ꯫ ꯌꯥꯔꯦ, ꯁꯤꯃ ꯌꯥꯔꯦ꯫ ꯅꯦꯛꯁꯇ ꯌꯦꯡꯉꯣ꯫ Lack of unity among the Indians ꯍꯥꯏ꯫ ꯏꯟꯗꯤꯌꯥꯗꯁꯨ ꯀꯩꯗꯧꯒꯦ ꯍꯥꯏꯕ ꯃꯇꯝꯗ ꯑꯃꯒ ꯑꯃꯒ ꯌꯨꯅꯤꯇꯤ ꯑꯣꯏꯗꯦꯕ꯫ ꯁꯥꯔꯅ ꯉꯁꯥꯏ ꯀꯩ ꯍꯥꯏꯈꯤ? ꯄꯣꯏꯟ ꯑꯃꯗꯤ ꯌꯥꯎꯈꯤ, ꯍꯤꯟꯗꯨꯒ ꯃꯨꯁꯂꯤꯝ, ꯀꯩꯅꯣꯒꯁꯦ, ꯃꯨꯁꯂꯤꯝꯒꯁꯦ ꯈꯔ ꯌꯨꯅꯤꯇꯤ ꯑꯣꯏꯕꯒꯤ ꯑꯥꯏꯗꯤꯌꯥ ꯈꯔꯗꯤ ꯐꯪꯈꯤꯗ꯭ꯔꯥ? ꯇꯧꯕꯇꯕꯨ ꯏꯟꯗꯤꯌꯥꯗ ꯇꯥꯔꯤꯁꯤꯕꯨ ꯍꯤꯟꯗꯨꯒ ꯃꯨꯁꯂꯤꯝꯒ ꯈꯛꯇꯔꯅꯦ? ꯅꯠꯇꯦꯀꯣ꯫ ꯁꯤꯈ ꯃꯌꯥꯝ ꯌꯥꯎꯔꯤ꯫ ꯁꯤ ꯃꯌꯥꯝꯁꯤ ꯀꯩꯗꯧꯋꯤ? ꯑꯝꯇ ꯁꯞꯄꯣꯔꯠ ꯇꯧꯗꯦ꯫ ꯃꯈꯣꯏꯅ ꯏꯟꯗꯤꯌꯥꯗ ꯁꯞꯄꯣꯔꯠ ꯇꯧꯕꯗꯤ ꯂꯥꯏꯔꯅ ꯀꯅꯥꯗ ꯁꯞꯄꯣꯔꯠ ꯇꯧꯁꯜꯂꯤꯅꯣ? ꯕ꯭ꯔꯤꯇꯤꯁꯇ ꯁꯞꯄꯣꯔꯠ ꯇꯧꯁꯟꯗꯣꯏꯅꯦ ꯃꯈꯣꯏꯅ꯫ ꯀꯩꯒꯤꯅꯣ? ꯀꯩꯒꯤꯅꯣ ꯈꯪꯕ꯭ꯔꯥ? ꯁꯤꯈꯅ ꯕ꯭ꯔꯤꯇꯤꯁꯇ ꯁꯞꯄꯣꯔꯠ ꯇꯧꯔꯤꯁꯦ ꯃꯈꯣꯏꯅ ꯆꯤꯡꯅꯕ ꯑꯃ ꯂꯩꯌꯦꯕ꯫ ꯀꯩ ꯆꯤꯡꯅꯕ ꯂꯩ? ꯁꯤꯈꯁꯤ ꯀꯅꯥꯒ ꯇꯠꯇꯅ ꯂꯥꯟ ꯁꯣꯛꯅꯩ? ꯃꯨꯒꯜ꯫ ꯁꯣꯛꯅꯗ꯭ꯔꯣ? ꯃꯈꯣꯏꯅ ꯈꯜꯂꯦꯕ, ꯀꯩꯒꯨꯝꯕ ꯃꯨꯒꯜ ꯀꯥꯡꯕꯨꯁꯦ ꯀꯅꯥꯅꯣ? ꯑꯩꯈꯣꯏ ꯏꯟꯗꯤꯌꯥ ꯅꯠꯇ꯭ꯔꯣ? ꯃꯈꯣꯏꯅ ꯀꯩꯒꯨꯝꯕ ꯂꯥꯟꯁꯦ ꯕ꯭ꯔꯤꯇꯤꯁꯀꯤ ꯃꯈꯨꯠꯇ ꯉꯝꯈ꯭ꯔꯕ, ꯑꯗꯨ ꯇꯥꯔꯗꯤ ꯃꯣꯏ ꯈꯜꯂꯤꯁꯦ, "ꯑꯣ, ꯃꯨꯒꯜꯒꯤ ꯃꯈꯥꯗ ꯑꯩꯈꯣꯏ ꯑꯗꯨꯝ ꯂꯩꯔꯅꯤ" ꯁꯤꯅꯦꯕ꯫ ꯀꯅꯥ ꯈꯜꯂꯝꯃꯤꯅꯣ? ꯑꯩꯅ ꯈꯟꯕ ꯅꯠꯇꯦꯀꯣ, ꯁꯤꯈꯈꯩꯅ ꯈꯜꯂꯝꯃꯤꯅꯦ꯫ ꯑꯗꯨꯅ ꯃꯈꯣꯏꯅ ꯏꯟꯗꯤꯌꯥ ꯃꯆꯥꯈꯩꯗ ꯁꯞꯄꯣꯔꯠ ꯇꯧꯕꯗꯤ ꯂꯥꯏꯔꯅ ꯀꯅꯥꯗ ꯌꯦꯛꯅꯕꯗ ꯁꯞꯄꯣꯔꯠ ꯇꯧꯁꯜꯂꯤꯅꯦ꯫ ꯑꯗꯨ ꯇꯥꯔꯒꯗꯤ ꯀꯩꯗꯧꯔꯦ? ꯑꯩꯈꯣꯏ ꯃꯁꯦꯟꯒꯤ ꯃꯔꯛꯇꯐꯥꯎꯗ ꯌꯦꯛꯅꯕꯗ ꯁꯞꯄꯣꯔꯠ ꯇꯧꯁꯟ ꯇꯥꯔꯒꯗꯤ ꯑꯩꯈꯣꯏ ꯑꯗꯨꯝ ꯃꯥꯏꯊꯤꯗꯧ ꯅꯠꯇ꯭ꯔꯣ? ꯁꯤꯗꯩꯁꯨ ꯄꯔꯥ ꯇꯝꯕ ꯌꯥꯗ꯭ꯔꯣ? ꯅꯠꯇ꯭ꯔꯣ? ꯍꯤꯁꯇ꯭ꯔꯤ ꯇꯝꯃꯤꯁꯦ ꯑꯗꯨꯒꯤꯗꯃꯛꯇꯅꯦꯕ꯫ ꯍꯧꯈ꯭ꯔꯕ ꯊꯧꯗꯣꯛ ꯋꯥꯊꯣꯛ ꯃꯌꯥꯝꯗꯨꯗꯒꯤ ꯇꯨꯡꯗ ꯂꯥꯛꯀꯗꯕꯗꯣ ꯑꯟꯗꯔꯁꯇꯦꯟ ꯇꯧꯖꯧ ꯍꯥꯏꯕꯅꯦꯕ꯫ ꯁꯤꯃ ꯌꯥꯔꯦꯀꯣ? ꯌꯥꯔꯦ, ꯁꯤꯃ꯫ ꯑꯗꯩꯗꯤ ꯅꯦꯛꯁ ꯄꯣꯏꯟꯠꯅ ꯀꯩ ꯍꯥꯏꯅꯣ? ꯂꯦꯛ ꯑꯣꯐ ꯁꯞꯄꯣꯔꯠ ꯐ꯭ꯔꯣꯝ the ꯀꯩ ꯍꯥꯏꯒꯦ? ꯏꯖꯨꯀꯦꯇꯦꯠ ꯏꯟꯗꯤꯌꯥꯅꯦ꯫ ꯃꯇꯝꯗꯨꯗ ꯄꯩꯁꯥ ꯄꯥꯏꯔꯕ, ꯁꯦꯟꯖꯥꯎ ꯄꯥꯏꯔꯕ, ꯑꯩꯈꯣꯏꯒꯤ ꯌꯨꯔꯣꯞꯇꯒ ꯆꯠꯇꯅ ꯂꯥꯏꯔꯤꯛ ꯇꯝꯃꯨꯔꯕ, ꯃꯍꯩ ꯃꯁꯤꯡ ꯃꯌꯥꯝ ꯐꯪꯉꯨꯔꯕ ꯀꯥꯡꯕꯨꯗꯣ, ꯈꯣꯡꯒ꯭ꯔꯥꯎ ꯁꯦꯠꯄꯒ ꯍꯩꯔꯒ ꯊꯣꯛꯂꯛꯑꯕ ꯀꯥꯡꯕꯨꯗꯣ, ꯑꯗꯨꯅ ꯀꯩꯗꯧꯒꯦ ꯍꯥꯏꯕ ꯃꯇꯝꯗ ꯀꯅꯥꯝꯇꯗ ꯁꯞꯄꯣꯔꯠ ꯇꯧꯕꯤꯗꯦꯕ ꯑꯩꯈꯣꯏꯒꯤ ꯏꯟꯗꯤꯌꯥꯗ꯫ ꯀꯩꯒꯤꯅꯣ ꯍꯥꯏꯕ ꯃꯇꯝꯗ ꯃꯈꯣꯏꯅ ꯈꯜꯂꯦ, ꯀꯩꯗꯧꯅꯕ? ꯑꯁ, ꯕ꯭ꯔꯤꯇꯤꯁꯀꯤ ꯃꯇꯨꯡ ꯏꯜꯂ ꯂꯣꯏꯔꯦ, ꯂꯥꯟ ꯁꯣꯛꯅꯔꯒ ꯑꯩꯈꯣꯏꯁꯦ ꯊꯥꯏꯅꯒꯤ ꯋꯥꯈꯜꯂꯣꯟꯗ ꯑꯗꯨꯝ ꯍꯟꯖꯟꯗꯣꯏꯔꯥ ꯀꯥꯏꯅ꯫ ꯑꯗꯩ ꯕ꯭ꯔꯤꯇꯤꯁꯅ ꯇꯧꯕꯤꯔꯛꯏꯁꯦ ꯀꯩꯅꯣ? ꯃꯣꯗꯔꯅꯥꯏꯖꯦꯁꯟꯅꯤ, ꯑꯍꯣꯡꯕ ꯂꯥꯛꯏꯅꯤ, ꯆꯥꯎꯈꯠ ꯈꯣꯡꯊꯥꯡꯅꯤ꯫ ꯁꯤꯗ ꯁꯞꯄꯣꯔꯠ ꯇꯧꯗꯅ ꯃꯣꯏꯅ ꯇꯧꯁꯜꯂꯤꯁꯤ ꯀꯩꯅꯣ ꯀꯥꯏꯅ ꯋꯥꯈꯜꯂꯣꯟꯁꯦ ꯂꯩꯗ꯭ꯔꯥ? ꯍꯧꯖꯤꯛꯁꯨ ꯇꯧꯗ꯭ꯔꯣ? ꯀꯩꯗꯧꯗꯣꯏꯅꯣ ꯋꯥꯔ ꯁꯣꯛꯅꯔꯒ ꯂꯩꯗ꯭ꯔꯥ? ꯁꯤꯒꯨꯝꯕ ꯃꯌꯥꯝꯁꯦ ꯃꯇꯝꯗꯨꯗꯁꯨ ꯂꯩꯔꯝꯃꯦ꯫ ꯃꯔꯨ ꯑꯣꯏꯅ ꯀꯅꯥ? ꯂꯥꯏꯔꯤꯛ ꯂꯥꯏꯁꯨ ꯀꯣ, ꯈꯣꯡꯒ꯭ꯔꯥꯎ ꯁꯦꯠꯄ ꯍꯩꯔꯕ ꯀꯥꯡꯕꯨꯗꯣ꯫ ꯃꯇꯝꯗꯨꯗ ꯏꯟꯗꯤꯌꯥꯒꯤ ꯈꯣꯡꯒ꯭ꯔꯥꯎ ꯁꯦꯠꯇ꯭ꯔꯤꯀꯣ꯫ ꯃꯊꯪꯗ ꯀꯩ ꯂꯩꯔꯦ? Military superiority of the British꯫ ꯁꯤꯃꯗꯤ ꯑꯣꯕꯚꯤꯌꯁꯂꯤ ꯌꯥꯔꯝꯃꯅꯤ꯫ ꯊꯥꯡ ꯇꯦꯟ ꯈꯔꯅꯤꯀꯣ, ꯇꯥ ꯈꯔꯒꯅꯤ ꯄꯥꯏꯔꯝꯃꯤꯁꯦ ꯑꯩꯈꯣꯏ ꯏꯟꯗꯤꯌꯥꯗ꯫ ꯒ꯭ꯌꯥꯟ ꯇꯥꯔꯕ? ꯑꯗꯨꯕꯨ ꯕ꯭ꯔꯤꯇꯤꯁꯇꯗꯤ ꯀꯩꯗꯧꯏ ꯃꯇꯝꯗꯨꯗ? ꯕꯣꯝ ꯇꯣꯞ ꯄꯥꯏꯕ ꯍꯧꯈ꯭ꯔꯕ ꯅꯠꯇ꯭ꯔꯥ? ꯑꯦꯠ the ꯁꯦꯝ ꯇꯥꯏꯝ ꯃꯈꯣꯏꯗꯤ ꯀꯩꯗꯧꯏ? ꯀꯃꯥꯟ ꯑꯃꯒꯤ ꯃꯈꯥꯗ ꯐꯣꯂꯣ ꯇꯧꯔꯛꯀꯗꯣꯏ ꯅꯠꯇ꯭ꯔꯣ? ꯍꯥꯏꯕꯗꯤ ꯌꯥꯝꯅ ꯋꯦꯜ ꯑꯣꯔꯒꯅꯥꯏꯖ ꯋꯦ ꯆꯪꯁꯤꯜꯂꯛꯀꯗꯣꯏꯅꯦꯕ ꯃꯈꯣꯏꯒꯤ ꯑꯥꯔꯃꯤꯁꯤꯡꯗꯣ꯫ ꯌꯥꯕ꯭ꯔꯥ? ꯌꯥꯏꯀꯣ? ꯑꯗꯨꯒ ꯀꯩꯗꯧꯏ? ꯑꯩꯈꯣꯏꯒꯤꯗꯤ ꯀꯩꯗꯧꯔꯅꯤ ꯍꯥꯏꯕ ꯃꯇꯝꯗ ꯃꯆꯣꯏ ꯃꯆꯣꯏ ꯇꯥꯔ ꯂꯩꯅꯤ꯫ ꯑꯗꯨꯅ ꯏꯔꯥꯏ ꯂꯥꯏꯅ ꯑꯃꯗ ꯁꯣꯝ ꯅꯥꯀꯟꯗ ꯄꯨꯂꯞ ꯊꯨꯞꯆꯜꯂ ꯂꯣꯏꯔꯦ ꯍꯥꯏꯕꯗꯣ ꯈꯪꯕ ꯉꯝꯗꯣꯏꯅꯦꯕ꯫ ꯁꯤꯅ ꯃꯔꯝ ꯑꯣꯏꯔꯀꯥꯟꯗ ꯀꯩꯗꯧꯔꯦ? ꯑꯩꯈꯣꯏꯒꯤ ꯌꯥꯝꯅ ꯐꯖꯈ꯭ꯔꯕ ꯏꯍꯧꯗꯣ ꯑꯃꯔꯣꯝꯗ ꯁꯤꯗ ꯅꯤꯡꯈꯥ ꯇꯝꯃꯝꯕꯁꯨ ꯌꯥꯔꯤꯅꯦꯕ꯫ ꯌꯥꯗ꯭ꯔꯣ? ꯑꯗꯣ ꯅꯤꯡꯈꯥ ꯇꯝꯃꯝꯕ ꯌꯥꯕꯗꯣ ꯀꯩꯗꯧꯔꯤ? ꯂꯨꯆꯤꯡꯕꯗꯣ ꯐꯖꯅ ꯂꯨꯆꯤꯡꯕꯤꯅꯕ ꯂꯩꯇꯕꯅꯤꯅ ꯃꯥꯏꯊꯤꯔꯒ ꯑꯗꯨꯝ ꯂꯣꯏꯁꯤꯟꯈꯤꯗꯣꯏꯅꯦꯕ꯫ ꯑꯗꯣ ꯃꯤꯒꯤꯅ ꯀꯩꯗꯧꯗꯣꯏꯕ? ꯀꯥꯟꯅꯍꯧꯗꯣꯏꯕ꯫ ꯁꯥꯔꯅ ꯉꯁꯥꯏ ꯍꯥꯏꯈꯤꯕꯗꯣ, ꯃꯤꯒꯤꯗꯤ ꯄꯔꯥ ꯇꯝꯍꯧꯗꯣꯏꯅꯦ ꯍꯥꯏꯕ ꯅꯠꯇ꯭ꯔꯣ? ꯌꯦꯡꯉꯣ, ꯏꯚꯣꯜꯚ ꯑꯣꯐ ꯀꯟꯁꯤꯀ꯭ꯋꯦꯟꯁꯦꯁ ꯀꯃꯥꯏꯅ ꯇꯧꯒꯦ ꯌꯦꯡꯉꯣ꯫ ꯃꯤꯅ ꯀꯩꯀꯩ ꯆꯦꯛꯁꯤꯟ ꯊꯧꯔꯥꯡ ꯂꯧꯈꯤꯒꯦ ꯌꯦꯡꯁꯤꯀꯣ꯫ ꯆꯦꯟꯖꯦꯁ ꯏꯟ ꯗ ꯃꯤꯂꯤꯇꯔꯤ ꯑꯣꯔꯒꯅꯥꯏꯖꯦꯁꯟꯅꯦ꯫ ꯑꯩꯁ, ꯁꯨꯃꯥꯏꯅ ꯇꯧ ꯇꯥꯔꯒꯗꯤ ꯌꯥꯔꯣꯏ, ꯃꯣꯏ ꯁꯨꯃꯥꯏꯅ ꯇꯧ ꯇꯥꯔꯗꯤ ꯃꯈꯣꯏꯁꯦ ꯑꯩꯈꯣꯏꯒꯤ ꯃꯊꯛꯇ ꯅꯣꯡꯃꯩꯒ ꯀꯥꯞꯁꯤꯟꯗꯅ ꯑꯩꯈꯣꯏ ꯑꯣꯐꯤꯁꯥꯔꯒ ꯍꯥꯠꯄ ꯉꯝꯃꯦ, ꯑꯗꯨ ꯇꯥꯔꯗꯤ ꯈꯔ ꯍꯣꯡꯗꯣꯛꯇꯕ ꯌꯥꯗ꯭ꯔꯦ ꯍꯥꯏꯕꯗꯤ ꯃꯤꯅ ꯄꯔꯥ ꯇꯝꯈꯤꯗꯣꯏ ꯅꯠꯇ꯭ꯔꯥ? ꯑꯣꯕꯤꯌꯁꯂꯤ, ꯑꯗꯨꯅ ꯀꯩꯗꯧꯔꯛꯑꯅꯤ? ꯌꯨꯔꯣꯄꯤꯌꯥꯟ ꯁꯣꯜꯖꯔꯁꯦ ꯃꯁꯤꯡ ꯍꯦꯟꯒꯠꯂꯅꯤ꯫ ꯒ꯭ꯌꯥꯟ ꯇꯥꯔꯤꯅ? ꯑꯗꯨꯒ ꯀꯩꯗꯧꯔꯦ? ꯃꯈꯣꯏꯁꯦ ꯀꯩꯗꯧꯕ? ꯖꯣꯒ꯭ꯔꯥꯐꯤꯀꯦꯜ ꯑꯦꯟ ꯃꯤꯂꯤꯇꯔꯤ ꯄꯣꯖꯤꯁꯟ ꯈꯔ ꯃꯔꯨ ꯑꯣꯏꯕ ꯍꯥꯏ ꯁꯤꯗ ꯌꯨꯔꯣꯄꯤꯌꯥꯟ ꯁꯣꯜꯖꯔ ꯁꯤꯟꯇꯣꯛꯈ꯭ꯔꯅꯦꯕ꯫ ꯀꯅꯥ ꯂꯩꯔꯝꯕꯗꯣ ꯍꯥꯟꯅ? ꯑꯩꯈꯣꯏꯒꯤ ꯏꯟꯗꯤꯌꯥꯟꯁ ꯂꯩꯔꯝꯕꯗꯣ꯫ ꯈꯪꯉꯤꯅ? ꯑꯗꯨ ꯃꯈꯣꯏꯅ ꯀꯩꯗꯧꯔ, ꯀꯩ ꯁꯥꯟꯅꯔꯛꯑꯅꯤ? ꯗꯤꯚꯥꯏꯠ ꯑꯦꯟ ꯔꯨꯜ ꯄꯣꯂꯤꯁꯤ ꯁꯥꯟꯅꯔꯛꯑꯅꯦꯕ꯫ ꯄꯨꯟꯅ ꯄꯨꯟꯅ ꯉꯁꯥꯏ ꯍꯤꯟꯗꯨ ꯍꯥꯏꯔꯒꯅ ꯍꯤꯟꯗꯨꯒꯤ ꯑꯣꯏꯕ ꯇꯣꯉꯥꯟꯕ ꯔꯦꯖꯤꯃꯦꯟꯒ ꯂꯩꯔꯝꯕꯗꯣ, ꯑꯗꯩ ꯁꯤꯈ ꯍꯥꯏꯔꯒꯅ ꯁꯤꯈꯀꯤ ꯇꯣꯉꯥꯟꯅ ꯂꯩꯔꯝꯕꯗꯣ, ꯇꯣꯉꯥꯟ ꯇꯣꯉꯥꯟ ꯈꯥꯏꯗꯔꯛꯑꯔꯣꯏꯕ꯫ ꯀꯩ ꯍꯥꯏꯅ ꯈꯥꯏꯗꯔꯛꯑꯅꯤ? ꯄꯨꯂꯞ ꯄꯨꯂꯞ ꯃꯤꯛꯁ ꯇꯧꯁꯤꯜꯂꯛꯑꯅꯦꯕ꯫ ꯌꯥꯏꯅ? ꯑꯗꯨꯒ ꯀꯩꯒꯤꯅꯣ ꯃꯤꯛꯁ ꯇꯧꯁꯤꯜꯂꯛꯏꯗꯤ ꯍꯥꯏꯕ ꯃꯇꯝꯗ, ꯑꯩꯈꯣꯏꯒꯤ ꯃꯔꯩꯕꯥꯛ ꯅꯨꯡꯁꯤꯕꯒꯤ ꯋꯥꯈꯜꯂꯣꯟꯗꯣ ꯍꯟꯊꯔꯛꯅꯕꯅꯦꯕ꯫ ꯑꯗꯨꯕꯨ ꯁꯤꯒꯤ ꯃꯣꯏꯅ ꯍꯧꯗꯣꯛꯑꯝꯕꯁꯦ, ꯁꯤꯁꯦ ꯀꯩꯗꯧꯒꯦ ꯍꯥꯏꯕ ꯃꯇꯝꯗ ꯍꯧꯖꯤꯛꯁꯨ ꯂꯩꯔꯤꯀꯣ꯫ ꯅꯣꯏꯅ ꯇꯥꯔꯝꯒꯅꯤ, ꯁꯤꯈ ꯔꯦꯖꯤꯃꯦꯟ ꯀꯥꯏꯅ ꯇꯥꯔꯝꯃꯅꯤ, ꯍꯧꯖꯤꯛ ꯍꯧꯖꯤꯛ ꯂꯩꯕꯅꯤ꯫ ꯒꯨꯔꯈꯥ ꯔꯦꯖꯤꯃꯦꯟ ꯀꯥꯏꯅ ꯂꯩꯇ꯭ꯔꯥ? ꯁꯤꯁꯦ ꯀꯩꯅꯣ ꯍꯥꯏꯕ ꯃꯇꯝꯗ ꯀꯣꯂꯣꯅꯤꯌꯦꯜ ꯂꯤꯒꯦꯁꯤꯅꯦꯕ꯫ ꯌꯥꯔꯦ꯫ Transfer of power. Transfer of power ꯍꯥꯏꯅ ꯅꯣꯏ ꯈꯪꯗꯣꯏꯁꯦ ꯕ꯭ꯔꯤꯇꯤꯁꯇꯒꯤ ꯏꯟꯗꯤꯌꯥꯒꯩꯗ ꯄꯤꯔꯛꯑꯦꯅ ꯈꯟꯒꯅꯨꯀꯣ꯫ ꯀꯩꯅꯣ ꯈꯟꯗꯣꯏꯁꯦ ꯍꯥꯏꯕ ꯃꯇꯝꯗ ꯌꯦꯡꯉꯨ, the power to govern India passed from East India Company to the British Crown through a Act of 1858 ꯍꯥꯏ꯫ ꯉꯁꯥꯏ ꯀꯅꯥꯒꯤ ꯃꯈꯥꯗꯅꯣ ꯂꯩꯔꯝꯃꯤꯁꯦ, ꯇꯧꯔꯝꯃꯤꯁꯦ, ꯋꯥꯔ ꯁꯣꯛꯅꯔꯤꯁꯦ? ꯏꯁ ꯏꯟꯗꯤꯌꯥ ꯀꯝꯄꯅꯤꯒꯅꯦꯕ ꯁꯣꯛꯅꯔꯝꯃꯤꯁꯦ꯫ 1857ꯗ ꯀꯩꯗꯧꯔꯦ? ꯔꯤꯚꯣꯜꯠꯁꯦ ꯑꯆꯧꯕ ꯑꯃ ꯊꯣꯛꯈ꯭ꯔꯦꯕꯀꯣ꯫ ꯊꯣꯛꯈꯤꯕꯗꯒꯤ ꯀꯩꯗꯧꯔꯛꯑꯅꯤ? ꯑꯥꯗ ꯄꯥꯔꯂꯤꯌꯥꯃꯦꯟꯗ ꯄꯥꯁ ꯇꯧꯔꯅꯦꯕ ꯑꯦꯛ ꯑꯃ꯫ ꯑꯗꯨꯒ ꯁꯤꯗꯤ ꯌꯥꯔꯣꯏ, ꯅꯣꯏꯅ ꯇꯧꯕ ꯌꯥꯔꯣꯏ꯫ ꯑꯗꯨ ꯇꯥꯔꯒꯗꯤ ꯄꯋꯥꯔ ꯈꯨꯗꯤꯡꯃꯛꯁꯦ ꯀꯩꯗꯧꯔꯦ? ꯕ꯭ꯔꯤꯇꯤꯁ ꯀ꯭ꯔꯥꯎꯟꯗ ꯄꯤꯔꯣ꯫ ꯕ꯭ꯔꯤꯇꯤꯁ ꯀ꯭ꯔꯥꯎꯟ ꯍꯥꯏꯗꯤ ꯀꯩꯗꯧꯔꯦ? ꯀꯅꯥꯅꯣ ꯃꯇꯝꯗꯨꯗ? ꯀ꯭ꯋꯤꯟꯅꯦ꯫ ꯀ꯭ꯋꯤꯟꯒꯤ ꯃꯈꯥꯗ ꯏꯟꯗꯤꯌꯥꯁꯦ ꯉꯥꯛꯂꯛꯀꯗꯣꯏꯅꯦ꯫ ꯈꯪꯉꯕ? ꯑꯗꯨꯅ ꯍꯌꯦꯡ ꯄꯩꯈꯥꯗ ꯍꯪꯕ ꯌꯥꯏ, ꯀꯔꯝꯕ ꯆꯍꯤꯗ ꯑꯩꯈꯣꯏꯒꯤ ꯀꯝꯄꯅꯤꯅ ꯏꯟꯗꯤꯌꯥꯗ ꯀꯣꯂꯣꯅꯥꯏꯁ ꯇꯧꯕꯒꯤ ꯄꯋꯥꯔꯁꯦ ꯀ꯭ꯔꯥꯎꯟꯅ ꯂꯧꯁꯤꯟꯈꯤꯒꯦꯅ ꯍꯪꯉꯛꯄꯁꯨ ꯌꯥꯏꯑꯕ꯫ ꯑꯗꯨ ꯇꯥꯔꯗꯤ ꯀꯔꯝ ꯀꯥꯟꯗ ꯍꯥꯏꯒꯗꯕ? 1858 ꯑꯦꯛ꯫ ꯌꯥꯔꯅꯤꯅ? ꯗꯤꯚꯥꯏꯠ ꯑꯦꯟ ꯔꯨꯜ ꯄꯣꯂꯤꯁꯤꯁꯦ ꯇꯞꯅ ꯇꯞꯅ each and every section of the societyꯗ ꯀꯩꯗꯧꯔꯅꯤ? ꯄꯥꯟꯖꯜꯂꯅꯤ, ꯄꯥꯟꯖꯜꯂꯅꯤ꯫ ꯑꯗꯨꯒ ꯃꯆꯣꯏ ꯃꯆꯣꯏ ꯊꯨꯒꯥꯏꯕ ꯌꯥꯕ ꯊꯨꯒꯥꯏꯔꯀꯥꯟꯗ ꯀꯩꯗꯧꯔꯦ? ꯄꯨꯂꯞ ꯍꯥꯏꯅ ꯍꯨꯝꯅ ꯃꯈꯣꯏꯅ ꯂꯩꯉꯥꯛꯈ꯭ꯔꯅꯦꯕ꯫ ꯑꯗꯨꯒ ꯈ꯭ꯋꯥꯏ ꯃꯔꯨ ꯑꯣꯏꯅ ꯇꯧꯔꯤꯁꯦ ꯀꯩꯅꯣ ꯍꯥꯏꯕ, ꯁꯣꯛꯏꯁꯦ ꯀꯩꯅꯣ ꯍꯥꯏꯕ ꯃꯇꯝꯗ ꯃꯨꯁꯂꯤꯝꯁꯤꯡꯅꯦꯕ ꯌꯥꯝ ꯁꯣꯛꯏꯁꯦ꯫ ꯌꯥꯔꯕ? ꯇꯧꯕꯇꯕꯨ ꯀꯔꯝ ꯀꯥꯟꯗ ꯇꯧꯏ? ꯑꯩꯈꯣꯏꯒꯤ 19th ꯁꯦꯟꯆꯨꯔꯤꯒꯤ ꯂꯣꯏꯔꯝꯗꯥꯏꯗꯗꯤ ꯃꯈꯣꯏꯁꯦ ꯈꯔ ꯑꯐꯕ ꯃꯤꯠꯌꯦꯡꯒ ꯌꯦꯡꯕꯤꯔꯛꯑꯅꯦꯕ꯫ ꯍꯥꯏꯕꯒꯤ ꯑꯔꯊꯗꯤ ꯀꯩꯅꯣ? ꯍꯤꯟꯗꯨ ꯂꯩꯔꯦ, ꯃꯔꯨ ꯑꯣꯏꯅ ꯃꯦꯖꯣꯔꯤꯇꯤꯁꯦ ꯃꯨꯁꯂꯤꯝꯒ ꯅꯠꯇ꯭ꯔꯥ? ꯁꯤ ꯑꯃ ꯇꯥꯊꯤ ꯇꯥꯑꯣꯏꯅ ꯇꯧꯕꯤꯕ ꯑꯁꯤ ꯀꯩꯅꯣ ꯃꯣꯏꯅ ꯍꯥꯏꯅꯤꯡꯉꯤꯕ ꯄꯣꯏꯟꯁꯦ? ꯁꯤ ꯀꯟꯁꯦꯞꯁꯦ ꯄꯨꯁꯜꯂꯛꯅꯕ ꯌꯥꯅꯕ ꯅꯠꯇ꯭ꯔꯣ? ꯅꯠꯇ꯭ꯔꯣ? ꯀꯝꯃꯨꯅꯦꯂꯤꯖꯝ ꯑꯗꯤ ꯀꯩ ꯍꯥꯏꯒꯦ? ꯍꯥꯏꯔꯣ, ꯀꯝꯃꯨꯅꯦꯂꯤꯖꯝ ꯑꯗꯤ ꯀꯩꯗꯧꯕ? ꯃꯥꯒꯤ ꯃꯥꯒꯤ ꯖꯥꯇꯤꯗꯨꯅ ꯍꯦꯟꯅ ꯐꯩꯌꯦꯅ ꯈꯟꯒꯠꯅꯔꯛꯄꯒꯤ ꯑꯥꯏꯗꯤꯌꯥꯗꯨ ꯂꯥꯛꯀꯗꯣꯏ ꯅꯠꯇ꯭ꯔꯣ? ꯁꯤꯒꯤ ꯑꯥꯏꯗꯤꯌꯥꯁꯦ ꯇꯥꯅꯕ ꯀꯅꯥꯅ ꯁꯤꯜꯂꯤꯅꯣ ꯍꯥꯏꯕ ꯃꯇꯝ, ꯀꯅꯥꯅ ꯁꯤꯜꯂꯤꯅꯦꯕ ꯁꯦ? ꯕ꯭ꯔꯤꯇꯤꯁꯅ ꯁꯤꯜꯂꯤꯅꯦꯕ꯫ ꯌꯥꯔꯦ꯫ ꯒ꯭ꯌꯥꯟ ꯇꯥꯍꯧꯕ꯭ꯔꯥ ꯇꯥꯍꯧꯗꯕ꯭ꯔꯥ ꯍꯥꯏꯔꯣ? ꯔꯤꯚꯣꯜꯠ ꯑꯣꯐ 1857 ꯒ꯭ꯌꯥꯟ ꯇꯥꯍꯧꯕ꯭ꯔꯥ ꯇꯥꯍꯧꯗꯕ꯭ꯔꯥ? ꯑꯣꯟꯂꯥꯏꯟ ꯀꯥꯡꯕꯨ, ꯒ꯭ꯌꯥꯟ ꯇꯥꯕꯅ ꯀꯣꯏꯁꯟ ꯈꯔ ꯅꯤꯡꯁꯤꯡꯕ ꯈꯛꯇ ꯅꯠꯇꯦ, ꯐ꯭ꯂꯣ ꯅꯥꯏꯅ ꯅꯤꯡꯁꯤꯡꯍꯧꯕ꯭ꯔꯕ? ꯀꯃꯥꯏ ꯀꯃꯥꯏ ꯇꯧꯔꯛꯈꯤ ꯈꯣꯠꯈꯤ ꯍꯥꯏꯕꯗꯣ ꯅꯤꯡꯁꯤꯡꯍꯧꯋꯤꯀꯣ? ꯐꯦꯛꯇꯔꯁ ꯃꯌꯥꯝꯗꯤꯀꯣ, ꯍꯌꯦꯡ ꯀꯃꯥꯏꯅ ꯑꯗꯨꯁꯨ ꯁ꯭ꯇꯦꯠꯃꯦꯟ ꯕꯦꯁ ꯀꯣꯏꯁꯟꯗ ꯍꯪꯉꯛꯀꯗꯣꯏꯅꯤ꯫ Which of the following are the factors for the outbreak of the revolt of 1857 ꯍꯥꯏꯅ ꯍꯪꯉꯛꯀꯗꯣꯏꯅꯦ꯫ ꯑꯣꯟꯂꯥꯏꯟ ꯀꯥꯡꯕꯨ, ꯌꯦꯁ ꯑꯣꯔ ꯅꯣ ꯑꯝꯇ ꯍꯥꯏꯔꯣꯁꯦ, ꯀꯣꯏꯁꯟ ꯇꯧꯔꯁꯦ꯫ ꯍꯥꯏꯔꯣ, ꯍꯥꯏꯔꯣ, ꯎꯠꯂꯣꯏ ꯀꯣꯏꯁꯟꯒ꯫ ꯌꯦꯁ ꯑꯣꯔ ꯅꯣ ꯍꯥꯏꯔꯛꯇ꯭ꯔꯗꯤ꯫ ꯕ꯭ꯔꯤꯇꯤꯁ ꯅꯠꯇꯦ, ꯕ꯭ꯔꯤꯇꯤꯁꯅ ꯁꯤꯟꯅꯕꯅ ꯑꯗꯨꯃꯥꯏꯅ ꯃꯤꯁꯀꯟꯁꯦꯞꯁꯟ ꯂꯩꯒꯅꯣꯕ꯫ ꯑꯥꯗ ꯁꯤꯗ ꯍꯥꯟꯅ ꯁꯤꯒꯤ ꯃꯃꯥꯡꯗ ꯇꯧꯔꯝꯃꯤꯁꯤꯅꯅꯦ, ꯏꯟꯗꯤꯌꯥꯗ ꯂꯩꯔꯤꯕ ꯑꯩꯈꯣꯏꯒꯤ ꯕ꯭ꯔꯤꯇꯤꯁꯔꯒꯤꯗꯣ, ꯕ꯭ꯔꯤꯇꯤꯁꯁꯦ ꯑꯅꯤ ꯊꯣꯛꯅ ꯌꯦꯡꯁꯦꯕ ꯁꯤꯗ ꯉꯥꯏꯍꯥꯛꯇꯪ꯫ ꯏꯟꯗꯤꯌꯥꯗ ꯂꯩꯕ ꯕ꯭ꯔꯤꯇꯤꯁ ꯑꯃ, ꯑꯥꯗ ꯂꯩꯕ ꯕ꯭ꯔꯤꯇꯤꯁ ꯑꯃ ꯀꯣ꯫ ꯑꯥꯗ ꯂꯩꯕ ꯕ꯭ꯔꯤꯇꯤꯁꯁꯤꯅ ꯍꯦꯟꯅ ꯄꯋꯥꯔ ꯄꯥꯏꯖꯩꯅꯦꯕꯀꯣ ꯃꯌꯦꯛꯀꯤꯗꯤ꯫ ꯑꯗꯨꯒ ꯍꯥꯟꯅ ꯇꯧꯔꯝꯃꯤꯁꯤꯅ 1858ꯀꯤ ꯃꯃꯥꯡꯗ ꯇꯧꯔꯝꯃꯤꯁꯤꯅ ꯏꯟꯗꯤꯌꯥꯗ ꯂꯩꯔꯤꯕ ꯕ꯭ꯔꯤꯇꯤꯁꯈꯩꯁꯦ, ꯁꯤꯁꯤꯅ ꯏꯟꯗꯤꯌꯥꯒꯤ ꯑꯣꯏꯕ ꯄ꯭ꯔꯣꯕ꯭ꯂꯦꯝ ꯈꯨꯗꯤꯡꯃꯛꯁꯦ ꯃꯈꯣꯏꯅ ꯂꯣꯏ ꯇꯧꯔꯝꯕ ꯍꯥꯏꯇꯥꯔꯦ, ꯁꯣꯜꯞ ꯇꯧꯔꯝꯕ ꯍꯥꯏꯇꯥꯔꯦ꯫ ꯑꯗꯨꯕꯨ ꯑꯆꯧꯕ ꯂꯥꯟ ꯑꯃ ꯊꯣꯛꯂꯛꯑꯕ ꯅꯠꯇ꯭ꯔꯥ? ꯍꯥꯏꯖꯕꯒꯤ ꯋꯥꯅꯤ, ꯍ꯭ꯌꯨꯖ ꯀꯦꯖꯨꯋꯦꯂꯤꯇꯤꯅꯦꯕ ꯊꯣꯛꯏꯁꯦ ꯕ꯭ꯔꯤꯇꯤꯁꯀꯤ ꯃꯥꯌꯣꯛꯇꯁꯨ꯫ In terms of economy, thousand ꯀ꯭ꯔꯣꯔꯗ loss ꯑꯣꯏꯔꯤꯅꯦꯕ꯫ ꯑꯩ ꯁꯨꯃꯥꯏꯅ ꯇꯧ ꯇꯥꯔꯗꯤ ꯌꯥꯔꯔꯣꯏ꯫ ꯑꯗꯨ ꯇꯥꯔꯗꯤ ꯀꯩꯗꯧꯔꯅꯤ? ꯄꯋꯥꯔ ꯈꯨꯗꯤꯡꯃꯛꯁꯨ ꯃꯣꯏꯅ ꯂꯣꯏ ꯄꯥꯏꯁꯤꯜꯂꯅꯤꯅ ꯑꯥꯗ ꯀꯥꯏꯗꯩ ꯄꯥꯏꯔꯛꯄ? ꯏꯪꯂꯟꯗꯩ ꯄꯥꯏꯔꯛꯑꯦꯕ꯫ ꯏꯟꯗꯤꯌꯥꯟ ꯒꯦꯔꯤꯁꯟ ꯍꯥꯏꯕꯗꯤ ꯀꯩꯗꯧꯒꯦ ꯍꯥꯏꯕ ꯃꯇꯝꯗ, ꯑꯩꯈꯣꯏꯒꯤ ꯏꯟꯗꯤꯌꯥ ꯃꯆꯥꯁꯤꯡ ꯃꯐꯝ ꯃꯐꯝꯗ ꯂꯩꯔꯤꯕ ꯃꯈꯣꯏꯒꯤ ꯄꯣꯁꯇꯤꯡ ꯇꯥꯔ ꯂꯩꯕ ꯍꯥꯏꯇꯥꯔꯦ, ꯍꯧꯖꯤꯛꯀꯤ ꯁꯦꯟꯁꯇ ꯍꯥꯏꯔꯒꯅ, ꯁꯤ ꯃꯌꯥꯝꯁꯤ ꯀꯩꯗꯧꯒꯦ ꯍꯥꯏꯕ ꯃꯇꯝꯗ ꯄꯨꯂꯞ ꯏꯍꯧ ꯍꯧꯔꯛꯑꯦ ꯍꯥꯏꯕ꯫ ꯈꯪꯉꯤꯅ? ꯏꯟꯗꯤꯌꯥꯟ ꯒꯦꯔꯤꯁꯟ ꯔꯤꯚꯣꯜꯠꯇꯨ ꯑꯃꯨꯛꯇ ꯍꯥꯏꯕꯤꯔꯝꯃꯣ ꯍꯥꯏꯗꯣ, ꯑꯁꯥ ꯀꯨꯃꯥꯔ꯫ ꯒ꯭ꯌꯥꯟ ꯇꯥꯔꯅꯤꯅ? ꯑꯗꯨ ꯀꯣꯏꯁꯟ ꯍꯧꯔꯁꯤ ꯌꯦꯡꯉꯨ꯫ ꯌꯥꯔꯕꯣ? ꯀꯩ ꯍꯥꯏꯗꯣꯏꯕ? ꯐꯥꯔꯁ ꯋꯥꯔ ꯑꯦꯒꯦꯟꯁ ꯕ꯭ꯔꯤꯇꯤꯁ ꯍꯥꯏꯗꯣꯏꯔꯥ, first war of Indian against British ꯍꯥꯏꯗꯣꯏꯔꯥ, none of the ꯑꯦꯕꯚ ꯍꯥꯏꯗꯣꯏꯅꯣ? ꯀꯩ ꯍꯥꯏꯗꯣꯏꯅꯣ? ꯚꯦꯔꯤ ꯒꯨꯗ꯫ ꯀꯩ ꯍꯥꯏꯅꯦꯕ? ꯐꯥꯔꯁ ꯋꯥꯔ ꯏꯟꯗꯤꯄꯦꯟꯗꯦꯟꯁꯅꯦ꯫ ꯌꯥꯏꯅ? ꯁꯨꯝ ꯀꯣꯟꯁꯤꯀ꯭ꯋꯦꯟꯁꯦꯁ ꯍꯥꯏꯕꯗꯤ ꯀꯩꯅꯣ ꯍꯥꯏꯕ ꯃꯇꯝꯗ, ꯊꯧꯗꯣꯛ ꯑꯃ ꯊꯣꯛꯈ꯭ꯔꯕ ꯃꯇꯨꯡꯗ ꯑꯣꯏꯔꯛꯄꯗꯣ ꯍꯥꯏꯕꯅꯤꯀꯣ꯫ ꯈꯪꯉꯤꯀꯣ ꯁꯥꯔꯅ ꯍꯥꯏꯁꯦ? ꯌꯦꯡꯉꯨ꯫ ꯇ꯭ꯔꯥꯟꯁꯐꯔ ꯑꯣꯐ ꯄꯋꯥꯔ ꯁꯤ ꯇꯧꯈꯤꯀꯣ, ꯗꯤꯚꯥꯏꯠ ꯑꯦꯟ ꯔꯨꯜ ꯄꯣꯂꯤꯁꯤ ꯂꯥꯛꯈꯤꯀꯣ꯫ ꯑꯗꯩꯗꯤ new policy toward the princely state, princely state ꯍꯥꯏꯒꯗꯧꯅꯤꯀꯣ ꯁꯤꯗ꯫ ꯁꯤ ꯃꯥꯅ ꯄ꯭ꯔꯤꯟꯁꯂꯤ ꯈꯛꯇꯪ ꯍꯥꯏꯔꯦ, ꯑꯗꯨꯃꯥꯏꯅ ꯑꯗꯨꯝ ꯈꯟꯕꯤꯔꯣ꯫ ꯁꯤ ꯄ꯭ꯔꯤꯟꯁꯂꯤ ꯁ꯭ꯇꯦꯠ ꯍꯥꯏꯅꯤ ꯈꯪꯕꯤꯔꯣ꯫ ꯄ꯭ꯔꯤꯟꯁꯂꯤ ꯁ꯭ꯇꯦꯠ ꯑꯗꯤ ꯀꯩ ꯍꯥꯏꯕ? ꯅꯤꯡꯊꯧ ꯄꯥꯜꯂꯝꯕ ꯃꯇꯝꯗꯨ ꯂꯩꯔꯝꯕ ꯂꯩꯕꯥꯛꯇꯨꯅꯤꯀꯣ꯫ ꯑꯗꯨ ꯇꯥꯔꯒꯗꯤ ꯅꯣꯠ ꯍꯪꯕ ꯅꯠꯇ꯭ꯔꯣ? ꯀꯩ ꯑꯣꯏꯔꯦ? ꯏꯟꯗꯤꯌꯥꯒꯤ ꯑꯦꯒ꯭ꯔꯤꯀꯜꯆꯔꯗ ꯗꯤꯕꯂꯞ ꯂꯥꯛꯄ꯭ꯔꯥꯅꯦ? ꯂꯥꯛꯇꯦꯀꯣ꯫ ꯚꯦꯔꯤ ꯒꯨꯗ꯫ 2ꯒꯤ D꯫ 3ꯒꯤ ꯑꯃꯨꯛ ꯌꯦꯡꯉꯁꯤ꯫ Which of the following is or are the reason for the failure of revolt of 1857? ꯃꯥꯏꯊꯤꯕꯒꯤ ꯃꯔꯝꯁꯤ ꯀꯩꯅꯣ? ꯀꯩ ꯑꯣꯏꯗꯣꯏꯅꯣ? 1, 2 ꯅꯠꯇ꯭ꯔꯥ? ꯚꯦꯔꯤ ꯒꯨꯗ꯫ 1, 2ꯗꯤ ꯑꯣꯞꯁꯟ ꯀꯌꯥ ꯇꯥꯔꯦ? ꯁꯤ, ꯁꯞꯄꯣꯔꯠ ꯐ꯭ꯔꯣꯝ ꯑꯦꯖꯨꯀꯦꯇꯦꯠ ꯄꯤꯄꯜ ꯑꯣꯏꯗꯦꯀꯣ, ꯁꯞꯄꯣꯔꯠ ꯇꯧꯗꯦ ꯍꯥꯏꯈꯤꯀꯣ ꯃꯈꯣꯏꯅ꯫ ꯃꯨꯁꯂꯤꯝ ꯁꯞꯄꯣꯔꯠ, ꯁꯤꯁꯨ ꯀꯩꯗꯧꯏ? ꯑꯣꯏꯗꯦꯀꯣ꯫ ꯌꯥꯔꯦ꯫ ꯁꯨꯝ ꯌꯦꯡꯉꯨ꯫ ꯁꯤꯔꯣ? ꯅꯠꯇꯦꯀꯣ꯫ ꯄꯨꯂꯤꯁ ꯁꯤꯁꯇꯦꯝ ꯑꯣꯏꯗꯣꯏꯔꯥ? ꯅꯠꯇꯦ꯫ ꯀ꯭ꯋꯤꯟ ꯂꯥꯛꯄꯩꯔꯅꯦ? ꯅꯠꯇꯦꯀꯣ꯫ ꯀꯩ ꯑꯣꯏꯕꯒꯤ? ꯏꯟꯇ꯭ꯔꯗꯛꯁꯟ ꯑꯣꯐ ꯏꯟꯐꯤꯜ ꯔꯥꯏꯐꯜꯅꯤꯀꯣ꯫ ꯁꯤ ꯉꯥꯏꯔꯣ꯫ ꯃꯨꯟꯅ ꯄꯥꯔꯁꯤꯅ꯫ ꯅꯣꯠ ꯍꯥꯏꯕꯅꯤꯀꯣ꯫ ꯌꯦꯡꯉꯨ, ꯌꯦꯡꯉꯨ, ꯁꯤ ꯌꯦꯡꯉꯨ, ꯁꯤ ꯌꯦꯡꯉꯨ꯫ ꯀꯩꯝ ꯐꯣꯟ ꯃꯦꯠ ꯂꯩꯗꯣ꯫ ꯁꯤ ꯌꯦꯡꯉꯨ꯫ ꯀꯣꯟꯅ ꯃꯦꯠꯂꯨ, ꯀꯣꯟꯅ꯫ ꯀꯩ ꯑꯣꯏꯗꯣꯏꯅꯣ? ꯂꯣꯏ ꯆꯨꯝꯃꯦ? ꯁꯤ ꯆꯨꯝꯕ꯭ꯔꯥꯅꯦ? ꯉꯁꯥꯏ ꯄꯣꯁꯃꯦꯟ ꯍꯥꯏꯈꯤꯕ꯭ꯔꯥꯅꯦ? ꯀꯩ ꯍꯥꯏꯈꯤꯒꯦ? ꯍꯣꯔꯁꯃꯦꯟ ꯍꯥꯏꯕ ꯅꯠꯇ꯭ꯔꯣ? ꯃꯇꯝꯗꯨꯗ ꯑꯩꯈꯣꯏꯒꯤ ꯀꯩ ꯂꯩꯒꯦ? ꯄꯣꯁꯃꯦꯟꯒꯤ ꯑꯥꯏꯗꯤꯌꯥ ꯂꯥꯛꯇ꯭ꯔꯤꯀꯣ꯫ ꯀꯩꯅꯣ ꯍꯣꯔꯁꯃꯦꯟ? ꯁꯒꯣꯜꯒꯤ ꯃꯤ ꯍꯥꯏꯕꯅꯤꯀꯣ꯫ ꯃꯇꯝꯗꯨꯗ ꯄꯥꯎ ꯄꯤ ꯆꯠꯄꯁꯦ ꯁꯒꯣꯜ ꯒꯥꯔꯤꯗ ꯆꯠꯇꯣꯏꯅꯦꯕ꯫ ꯊꯧꯔꯣ, ꯊꯧꯔꯣ, ꯆꯠꯂꯣꯅ꯫ ꯑꯗꯨꯅ ꯁꯤ ꯃꯌꯥꯝꯁꯤ ꯀꯩꯗꯧꯋꯦ? ꯃꯈꯣꯏꯅ ꯂꯦꯞꯄꯦ ꯍꯥꯏꯕ ꯅꯠꯇ꯭ꯔꯣ? ꯄꯣꯁꯃꯦꯟ ꯍꯥꯏꯕ ꯅꯠꯇꯦꯀꯣ꯫ ꯀꯩ ꯍꯥꯏꯕ? ꯍꯣꯔꯁꯃꯦꯟ ꯑꯣꯏꯒꯗꯕ꯫ ꯁꯤ ꯑꯣꯏꯒꯗꯕ꯫ 5ꯀꯤ A ꯆꯨꯝꯅ ꯍꯥꯏꯔꯛꯑꯦ꯫ ꯁꯤ ꯌꯦꯡꯉꯨ꯫ ꯌꯦꯡꯉꯨ, ꯌꯦꯡꯉꯨ꯫ ꯉꯁꯥꯏ ꯃꯤ ꯃꯃꯤꯡ ꯃꯌꯥꯝ ꯌꯥꯎꯈꯤꯀꯣ꯫ ꯃꯤ ꯃꯃꯤꯡꯗꯨꯗ ꯁꯥꯟꯅ ꯍꯧꯔꯛꯄꯗ ꯍꯥꯏ, "ꯁꯤ ꯅꯨꯄꯥꯁꯦ ꯀꯥꯎꯕ ꯌꯥꯗꯦ"ꯅ ꯍꯥꯏꯈꯤꯀꯣ꯫ ꯀꯅꯥ ꯑꯣꯏꯗꯣꯏꯅꯣ? ꯃꯪꯒꯜ ꯄꯥꯟꯗꯦꯅꯤꯀꯣ꯫ ꯉꯥꯎꯗꯣꯏꯅꯤ ꯅꯣꯏꯅ ꯍꯌꯦꯡ꯫ ꯍꯧꯖꯤꯛꯇꯕꯨ ꯈꯔ ꯅꯤꯡꯁꯤꯡꯕꯩ ꯋꯥꯅꯤꯀꯣ꯫ ꯆꯞ ꯆꯞ ꯃꯥꯟꯅꯩ꯫ ꯁꯤ ꯃꯌꯥꯝꯁꯦ, all these name are the, ꯁꯤ, ꯑꯦꯛꯁꯦꯞ ꯁꯤ ꯈꯛꯇꯪ ꯅꯠꯇꯅ, all these three are ꯀꯩꯅꯣ, ꯔꯤꯂꯦꯇꯦꯗ ꯋꯤꯠ this ꯔꯤꯚꯣꯜꯠ ꯅꯠꯇ꯭ꯔꯣ? ꯆꯨꯝꯃꯤꯀꯣ? ꯑꯗꯨꯕꯨ ꯄꯥꯔꯇꯤꯀꯨꯂꯔ ꯑꯣꯏꯅꯅꯦ ꯃꯥ ꯍꯪꯉꯛꯏꯁꯦ, ꯀꯅꯥꯅ ꯍꯥꯏꯕꯅꯦꯕ꯫ ꯀꯅꯥꯅ ꯍꯧꯋꯦ ꯍꯥꯏꯒꯦ? ꯃꯪꯒꯜ ꯄꯥꯟꯗꯦꯅ ꯅꯠꯇ꯭ꯔꯣ? ꯃꯥꯅ ꯍꯧꯕꯗꯒꯤꯅꯦꯕ ꯃꯊꯪ ꯃꯊꯪ ꯃꯇꯨꯡ ꯏꯜꯂꯛꯏꯗꯣ꯫ 6ꯀꯤ B, very good. ꯌꯦꯡꯉꯣ ꯍꯥꯏꯔꯣ꯫ Very good. ꯀꯅꯥꯅꯣ? ꯔꯟꯖꯤꯠ ꯁꯤꯡꯗꯤ ꯀꯅꯥꯒ ꯃꯔꯤ ꯂꯩꯅꯗꯣꯏꯅꯣ? ꯑꯩꯈꯣꯏ ꯀꯤꯗ ꯃꯔꯤ ꯂꯩꯅꯈ꯭ꯔꯅꯤꯀꯣ꯫ ꯑꯗꯩꯗꯤ ꯀꯩꯅꯣ ꯍꯥꯏꯇꯥꯔꯦ, ꯀꯥꯡꯕꯨ ꯍꯥꯏꯇꯥꯔꯦꯀꯣ, ꯁꯣꯝ ꯅꯥꯀꯟꯗ ꯃꯔꯤ ꯂꯩꯅꯈ꯭ꯔꯅꯤ꯫ ꯑꯗ ꯅꯥꯅꯥ ꯁꯥꯍꯦꯕꯁꯨ ꯃꯔꯤ ꯂꯩꯅꯩ, ꯕꯦꯒꯝ ꯍꯖꯔꯠ ꯃꯍꯜꯁꯨ ꯂꯩ, ꯃꯪꯒꯜ ꯄꯥꯟꯗꯦꯁꯨ ꯃꯔꯤ ꯂꯩꯅꯩ꯫ ꯃꯔꯤ ꯂꯩꯅꯗꯕ ꯍꯪꯕꯅꯤꯅ ꯔꯟꯖꯤꯠ ꯁꯤ꯫ ꯁꯤ ꯑꯃꯨꯛ ꯌꯦꯡꯉꯨ, ꯁꯥꯔꯅ ꯍꯥꯏꯕꯗꯣ ꯇꯧꯔꯕ? ꯑꯩꯅ ꯇꯧꯔꯛꯀꯅꯤ ꯍꯥꯏꯈꯤꯀꯣ ꯁꯨꯃꯥꯏꯅ꯫ ꯇꯧꯔꯛꯏꯁꯤ ꯌꯦꯡꯉꯨ꯫ ꯍꯪꯕꯅꯤ ꯁꯨꯃꯥꯏꯅ꯫ ꯌꯦꯡꯉꯤ ꯁꯥꯔꯒ ꯇꯧꯃꯤꯟꯅꯩꯁꯦ꯫ ꯖꯥꯟꯁꯤ led by the Rani Lakshmi ꯕꯥꯏ, ꯁꯤ ꯆꯨꯝꯃꯤꯀꯣ꯫ ꯐꯥꯏꯖꯥꯕꯥꯗꯀꯤ ꯀꯅꯥ? ꯃꯧꯂꯕꯤ ꯑꯍꯃꯗ ꯑꯗꯨꯂꯥꯜ, ꯁꯤ ꯆꯨꯝꯃꯤ꯫ ꯕꯔꯦꯂꯤꯗ ꯀꯅꯥꯅ? ꯈꯥꯟ ꯕꯍꯥꯗꯨꯔ ꯈꯥꯟ ꯆꯨꯝꯃꯦ꯫ ꯕꯤꯍꯥꯔꯗ ꯀꯅꯥ? ꯕꯤꯍꯥꯔꯒꯤ ꯉꯁꯥꯏ ꯀꯨꯟꯋꯥꯔ ꯁꯤꯡ ꯍꯥꯏꯒꯦꯀꯣ꯫ ꯑꯗ ꯂꯣꯏ ꯆꯨꯝꯃꯕ ꯅꯠꯇ꯭ꯔꯥ? ꯑꯗ ꯀꯩ ꯇꯥꯔꯦ? All of the above. ꯑꯗꯨ ꯁꯤ ꯄꯥꯗꯗꯤ ꯈꯪꯉꯣꯏꯗꯣꯏꯅꯦꯕ ꯀꯣ꯫ 9 ꯌꯦꯡꯉꯣ꯫ ꯅꯥꯅꯥ ꯁꯥꯍꯦꯕꯅ ꯑꯃ ꯌꯥꯎꯈꯤꯀꯣ ꯉꯁꯥꯏ꯫ ꯑꯥꯎꯠ ꯑꯣꯐ the ꯕꯣꯛꯁꯅꯤ ꯁꯤꯅ꯫ ꯕꯥꯖꯤꯔꯥꯎ, ꯕꯥꯖꯤꯔꯥꯎ ꯉꯥꯛꯇꯅꯦ꯫ ꯙꯤꯔꯦꯟ ꯔꯥꯎꯁꯨ ꯌꯥꯎꯔꯤ꯫ 1 ꯑꯣꯏꯗꯣꯏꯔꯣ, 2 ꯑꯣꯏꯗꯣꯏꯔꯣ? ꯍꯥ? ꯅꯣꯏꯒꯤ ꯂꯦꯚꯦꯜꯒꯤꯅꯤꯀꯣ꯫ ꯕꯥꯖꯤꯔꯥꯎ 1 ꯑꯣꯏꯒꯗꯕꯀꯣ꯫ ꯀꯥꯎꯔꯅꯨꯀꯣ꯫ ꯅꯦꯛꯁ ꯑꯃꯨꯛ ꯌꯦꯡꯉꯣ꯫ ꯁꯤꯁꯨ ꯅꯣꯏ ꯂꯦꯚꯦꯜꯒꯤꯅꯤ꯫ ꯕꯍꯥꯗꯨꯔ ꯁꯥꯍ 2꯫ ꯌꯥꯔꯦꯀꯣ? ꯑꯗꯨꯃꯥꯏꯅ ꯈꯪꯕꯤꯌꯨ꯫ ꯒ꯭ꯌꯥꯟ ꯇꯥꯍꯧꯕ ꯇꯥꯍꯧꯗꯕ ꯍꯥꯏꯔꯣ꯫ ꯇꯥꯍꯧꯋꯤꯀꯣ? ꯅꯦꯛꯁ ꯕꯣꯅꯁ ꯀꯣꯏꯁꯟꯗ ꯌꯦꯡꯉꯁꯤ ꯌꯦꯡꯉꯨ꯫ ꯁꯤꯗꯤ ꯀꯔꯦꯟ ꯑꯦꯐꯤꯌꯥꯔꯅꯤ, ꯗꯥꯏꯔꯦꯛ ꯆꯤꯟꯐꯥ ꯐꯥꯗꯗꯤ ꯌꯥꯔꯣꯏ꯫ CRPF ꯑꯅꯧꯕ ꯁꯤꯟꯈ꯭ꯔꯦꯀꯣ꯫ ꯕꯤꯇꯨꯜ ꯀꯨꯃꯥꯔ ꯑꯣꯏꯒꯗꯕꯀꯣ꯫ ꯌꯥꯔꯦꯀꯣ? ꯁꯤꯗꯤ ꯗꯥꯏꯔꯦꯛ ꯁꯤꯗꯤ ꯆꯤꯟꯐꯥ ꯄꯨꯗꯗꯤ ꯎꯄꯥꯏ ꯂꯩꯔꯣꯏꯀꯣ꯫ ꯃꯥꯒꯤ ꯗꯥꯏꯔꯦꯛ ꯀꯩꯅꯣ ꯑꯃ ꯂꯩꯔꯦꯀꯣ, ꯃꯥꯒꯤ ꯀꯩꯅꯣ ꯕꯥꯏꯑꯣꯒ꯭ꯔꯥꯐꯤ ꯍꯥꯏꯇꯥꯔꯦꯀꯣ꯫ ꯀꯩꯁꯨ ꯀꯥꯟꯅꯗꯦ ꯈꯪꯉꯨꯕꯗ꯫ ꯁꯨꯃꯥꯏꯅ ꯍꯪꯒꯗꯧ ꯅꯠꯇꯦ, ꯃꯥꯁꯦ ꯀꯅꯥꯅꯣ ꯀꯥꯏꯅ ꯀꯩꯁꯨ ꯍꯪꯉꯣꯏꯕ꯫ ꯖꯁ ꯀꯅꯥꯅꯣ ꯑꯩꯈꯣꯏꯒꯤ CRPFꯀꯤ ꯑꯅꯧꯕ ꯀꯩꯅꯣꯗꯣ, DGꯗꯣ ꯀꯅꯥꯅꯣ ꯂꯣꯏꯔꯦ꯫ ꯀꯅꯥꯅꯦꯕ? ꯕꯤꯇꯨꯜ ꯀꯨꯃꯥꯔ꯫ ꯁꯤꯃ ꯌꯦꯡꯉꯨ꯫ ꯌꯥꯝ ꯃꯔꯨ ꯑꯣꯏ ꯁꯤꯃ꯫ ꯃꯨꯟꯅ ꯈꯜꯂꯒ ꯍꯥꯏꯕ ꯑꯗꯨꯝ ꯈꯨꯝꯕ ꯌꯥꯔꯕꯅꯤꯀꯣ꯫ ꯃꯥ ꯍꯥꯏꯌꯦ, Chashma nuclear power plant which was seen in the news is located in which country ꯍꯥꯏꯕꯅꯦꯕ꯫ ꯃꯥꯁꯦ ꯆꯁꯃꯥ ꯍꯥꯏꯕꯁꯤ ꯀꯩꯅꯣꯅ ꯍꯪꯉꯁꯨ ꯌꯥꯏ꯫ ꯅ꯭ꯌꯨꯁꯇ ꯊꯦꯡꯅꯩꯁꯦꯅ ꯍꯪꯉꯛꯑꯁꯨ ꯌꯥꯗ꯭ꯔꯥ? ꯀꯩ ꯑꯣꯏꯒꯗꯕ ꯃꯥꯁꯦ? ꯅ꯭ꯌꯨꯀ꯭ꯂꯤꯌꯔ ꯄꯥꯋꯔ ꯄ꯭ꯂꯥꯟ ꯅꯠꯇ꯭ꯔꯣ? ꯀꯥꯏꯗ ꯂꯩꯒꯦ ꯁꯤꯅꯤ꯫ ꯀꯥꯎꯔꯅꯨꯀꯣ꯫ ꯁꯤ ꯌꯦꯡꯉꯨ, ꯍꯥꯏꯔꯤꯕ ꯀꯟꯇ꯭ꯔꯤ ꯃꯔꯤ ꯄꯤꯗ꯭ꯔꯥ? ꯄꯤꯔꯤꯕ ꯀꯟꯇ꯭ꯔꯤ ꯃꯔꯤꯁꯤꯗ ꯅ꯭ꯌꯨꯀ꯭ꯂꯤꯌꯔꯒ ꯃꯔꯤ ꯂꯩꯅꯕꯁꯦ ꯀꯅꯥꯝ ꯃꯔꯤ ꯂꯩꯅꯔꯣꯏꯕ, ꯁꯤ ꯈꯛꯇ ꯅꯠꯇꯅ꯫ ꯒ꯭ꯌꯥꯟ ꯇꯥꯕ꯭ꯔꯥ? ꯀꯩꯒꯤꯅꯣ ꯍꯥꯏꯕ ꯃꯇꯝꯗ ꯏꯟꯗꯤꯌꯥꯁꯦ ꯀꯩꯗꯧꯒꯦ ꯍꯥꯏꯕ ꯃꯇꯝꯗ ꯅ꯭ꯌꯨꯀ꯭ꯂꯤꯌꯔ ꯂꯩꯕ ꯀꯟꯇ꯭ꯔꯤꯅꯦ, ꯅ꯭ꯌꯨꯀ꯭ꯂꯤꯌꯔ ꯕꯣꯝ ꯂꯩꯕ ꯀꯟꯇ꯭ꯔꯤꯅꯦꯕ꯫ ꯒ꯭ꯌꯥꯟ ꯇꯥꯔꯦꯅ? ꯑꯗꯨ ꯇꯥꯔꯗꯤ ꯏꯟꯗꯤꯌꯥꯒꯤ ꯈ꯭ꯋꯥꯏꯗꯒꯤ ꯕꯤꯒꯦꯁ ꯑꯦꯅꯤꯃꯤꯁꯤ ꯀꯅꯥꯅꯣ? ꯄꯥꯀꯤꯁꯇꯥꯟ ꯅꯠꯇ꯭ꯔꯣ? ꯑꯩꯅ ꯍꯥꯏꯕ ꯅꯠꯇꯦꯀꯣ, ꯑꯩꯉꯣꯟꯗ ꯑꯃꯨꯛ ꯁꯥꯎꯖꯤꯜꯂꯛꯀꯅꯤ꯫ ꯑꯗꯨ ꯇꯥꯔꯒꯗꯤ ꯑꯩꯅ ꯍꯥꯏꯕꯗꯣ ꯇꯠꯇꯅ ꯅꯣꯡꯃ ꯍꯥꯏꯈꯤꯕꯗꯣ, ꯑꯩꯒꯤ ꯌꯦꯛꯅꯕꯗ ꯀꯩꯗꯧꯔꯦ, AK-47 ꯃꯌꯥꯝ ꯄꯩꯁꯜꯂ ꯂꯩꯇꯥꯔꯒꯗꯤ ꯑꯩꯅ ꯀꯩꯗꯧꯒꯦ ꯍꯥꯏꯕ ꯃꯇꯝꯗ ꯅꯣꯡꯉꯥꯟꯕ ꯅꯨꯃꯤꯠ ꯇꯥꯕ ꯌꯦꯟ ꯊꯣꯡ ꯆꯥ ꯂꯩꯗꯧ ꯅꯠꯇꯦꯕ꯫ ꯆꯨꯝꯕ꯭ꯔꯥ? ꯑꯩꯁꯨ ꯑꯗꯨꯒꯤ ꯗꯤꯐꯦꯟꯁꯇ ꯃꯉꯣꯟꯗꯒꯤ ꯈꯔ ꯁꯥꯊꯤꯕ M416ꯂ ꯀꯩꯅꯣ ꯈꯔ ꯂꯧꯁꯟꯒꯗꯣꯏꯅꯦꯕ, ꯅꯠꯇ꯭ꯔꯥ? ꯑꯗꯨꯒꯤ ꯄꯣꯠꯇꯣ ꯀꯩꯗꯧꯔꯦ? ꯂꯣꯖꯤꯛ ꯈꯨꯝꯕ ꯌꯥꯏꯕ꯫ ꯑꯗ ꯑꯃꯨꯛ ꯑꯣꯞꯁꯟꯁꯦ ꯑꯃꯨꯛ ꯂꯨꯍꯟꯕ ꯌꯥꯏꯀꯣ꯫ ꯁꯤꯗ ꯏꯟꯗꯤꯌꯥꯒ ꯍꯥꯞꯆꯤꯜꯂꯛ ꯇꯥꯔꯒꯗꯤ꯫ ꯒ꯭ꯌꯥꯟ ꯇꯥꯔꯕ꯭ꯔꯥ ꯁꯥꯔꯅ ꯍꯥꯏꯁꯦ? ꯑꯣꯞꯁꯟꯗꯨꯒꯤ ꯃꯇꯨꯡ ꯏꯟꯅ ꯁꯥꯟꯅꯕ ꯌꯥꯕ ꯌꯥꯗꯕ ꯍꯥꯏꯅ ꯌꯦꯡꯒꯗꯣꯏꯅꯦ꯫ ꯌꯥꯔꯦ꯫ ꯌꯦꯡꯉꯣ, ꯃꯥꯁꯦ ꯀꯩꯅꯦ? ꯄꯥꯀꯤꯁꯇꯥꯟꯒꯤ ꯀꯩꯗꯧꯕ? ꯅ꯭ꯌꯨꯀ꯭ꯂꯤꯌꯔ ꯄꯥꯋꯔ ꯄ꯭ꯂꯥꯟꯅꯤ꯫ ꯁꯤꯃ ꯈꯪꯕꯤꯌꯨ ꯌꯥꯔꯦꯀꯣ꯫ ꯑꯗꯨꯒ ꯅꯣꯏꯅ ꯈꯪꯒꯗꯕ ꯑꯃꯅ, ꯍ꯭ꯌꯨꯖ ꯏꯟꯚꯦꯁꯃꯦꯟꯅꯤꯀꯣ ꯇꯧꯗꯣꯏꯁꯦ꯫ ꯅ꯭ꯌꯨꯀ꯭ꯂꯤꯌꯔ ꯄꯥꯋꯔ ꯄ꯭ꯂꯥꯟ ꯑꯃ ꯁꯥꯒꯠꯄꯒ ꯏꯔꯥꯏ ꯂꯥꯏꯅ ꯀꯔꯣꯔ ꯈꯔ ꯇꯧꯔ ꯁꯥꯒꯠꯄ ꯌꯥꯗꯧ ꯅꯠꯇꯦꯕꯀꯣ꯫ ꯑꯗꯨꯅ ꯑꯩꯈꯣꯏꯒꯤ ꯁꯤꯗ ꯈꯔ ꯂꯩꯌꯦ, ꯏꯟꯗꯤꯌꯥꯒꯤ ꯅ꯭ꯌꯨꯀ꯭ꯂꯤꯌꯔꯁꯦ, ꯏꯁꯥꯅ ꯀꯩ ꯍꯥꯏꯒꯦ, ꯏꯟꯗꯤꯌꯥꯁꯦ ꯅ꯭ꯌꯨꯀ꯭ꯂꯤꯌꯔ ꯂꯩꯕ ꯀꯟꯇ꯭ꯔꯤꯅꯤ ꯍꯥꯏꯕ ꯅꯠꯇ꯭ꯔꯥ? ꯁꯤꯒꯤ ꯃꯥꯒꯤ ꯄꯥꯋꯔꯁꯦ ꯑꯣꯏꯔꯛꯄ ꯃꯇꯝꯁꯦ ꯁꯥꯔꯛꯅꯕ, ꯃꯥꯒꯤ ꯁꯤꯒꯤ ꯇꯦꯛꯅꯣꯂꯣꯖꯤꯁꯦ ꯂꯥꯛꯅꯕ ꯍꯣꯠꯅꯕ ꯀꯅꯥꯅ ꯃꯇꯦꯡ ꯍꯥꯏꯕ ꯃꯇꯝꯗ, ꯀꯅꯥꯅ ꯃꯇꯦꯡ ꯄꯥꯡꯉꯝꯗꯧ ꯃꯥꯟꯒꯦ ꯑꯝꯇ ꯍꯥꯏꯔꯣ? ꯔꯁꯤꯌꯥ꯫ Very good. ꯑꯩꯈꯣꯏ ꯔꯁꯤꯌꯥꯁꯦ ꯑꯩꯈꯣꯏꯒꯤꯗꯤ ꯕꯤꯒ ꯕ꯭ꯔꯗꯔꯅꯦꯕ, ꯊꯥꯗꯣꯛꯅꯕ ꯌꯥꯗꯦꯕꯀꯣ꯫ ꯅꯣꯏꯅ ꯈꯜꯂꯝꯒꯅꯦꯕ ꯑꯃꯦꯔꯤꯀꯥꯅ ꯑꯣꯏꯔꯝꯗꯧ ꯃꯥꯜꯂꯝꯒꯅꯦꯕꯀꯣ꯫ ꯅꯠꯇꯦꯀꯣ꯫ ꯀꯩꯒꯤꯅꯣ, ꯃꯇꯝꯗꯨꯗ ꯑꯃꯦꯔꯤꯀꯥꯗꯤ ꯀꯩꯗꯧꯒꯦ ꯍꯥꯏꯕ ꯃꯇꯝꯗ ꯀꯅꯥꯒꯤ ꯃꯇꯦꯡ ꯄꯥꯡꯉꯤꯅꯣ ꯈꯪꯕ꯭ꯔꯥ? ꯄꯥꯀꯤꯁꯇꯥꯟꯒꯤ ꯃꯇꯦꯡ ꯄꯥꯡꯉꯤꯅꯦ꯫ ꯑꯗꯨꯒ ꯄꯥꯀꯤꯁꯇꯥꯟꯅ ꯑꯃꯨꯛ ꯀꯩꯗꯧꯗꯣꯏꯕ? ꯄꯥꯀꯤꯁꯇꯥꯟꯅ ꯑꯃꯨꯛ ꯀꯩꯗꯧꯗꯣꯏꯕ? ꯃꯣꯏꯗ ꯑꯃꯨꯛ ꯑꯣꯟꯁꯤꯜꯂ ꯆꯥꯔꯛꯀꯗꯣꯏꯅꯦ꯫ ꯅꯣꯏ ꯈꯪꯉꯝꯃꯅꯤ 9/11ꯒꯤ ꯊꯧꯗꯣꯛꯇꯣ꯫ ꯈꯪꯉꯦꯀꯣ? ꯑꯗꯨꯗꯒꯤꯗꯤ ꯀꯩꯗꯧꯔꯦ? ꯃꯣꯏ ꯑꯗꯨꯝ ꯀꯥꯎꯊꯣꯛꯄꯤꯔꯝꯃꯅꯦꯕ ꯁꯤꯅ꯫ ꯆꯠꯂꯥꯗ ꯑꯩꯅ ꯅꯨꯡꯁꯤꯔꯒꯅꯀꯣ꯫ ꯑꯗꯩ ꯃꯥꯁꯦ ꯂꯣꯡꯅ ꯇꯥꯍꯧꯔꯅꯤꯅ ꯀꯅꯥꯅ ꯑꯃꯨꯛ, ꯀꯅꯥꯒꯤ ꯃꯇꯦꯡ ꯑꯃꯨꯛ ꯅꯤꯗꯣꯏꯕ? ꯆꯩꯅꯥꯒꯤ ꯃꯇꯦꯡ꯫ ꯑꯗꯣ ꯍꯧꯖꯤꯛ ꯁꯥꯒꯠꯂꯤꯕ ꯀꯩꯅꯣꯁꯦ, ꯃꯣꯏꯒꯤ ꯄꯥꯋꯔ ꯄ꯭ꯂꯥꯟꯁꯦ ꯀꯅꯥꯅ ꯐꯟꯗꯤꯡ ꯇꯧꯕꯅꯣ ꯍꯥꯏꯕ ꯃꯇꯝꯗ ꯆꯥꯏꯅꯤꯁ ꯐꯟꯗꯤꯡꯅꯦꯕ꯫ ꯑꯗꯨꯅ ꯆꯥꯏꯅꯥꯗꯤ ꯀꯩꯗꯧ ꯃꯣꯏ ꯀꯥꯟꯅꯗ꯭ꯔꯤꯒꯩ ꯌꯥꯗꯕꯅꯤꯀꯣ, ꯃꯣꯏꯅ ꯄꯪꯕꯒꯤꯅꯦꯕ꯫ ꯍꯧꯖꯤꯛ ꯄꯣꯠ ꯈꯨꯗꯤꯡꯃꯛꯁꯦ, ꯄꯥꯀꯤꯁꯇꯥꯟꯒꯤ ꯄꯣꯠ ꯈꯨꯗꯤꯡꯃꯛꯁꯦ ꯆꯩꯅꯥꯒꯤ ꯀꯟꯇ꯭ꯔꯣꯜꯗ ꯂꯣꯏ ꯂꯩꯔꯕꯅꯤꯀꯣ, ꯈꯪꯒꯗꯕ ꯑꯃ꯫ ꯑꯗꯩꯗꯤ ꯑꯩꯈꯣꯏꯅ ꯖꯤꯑꯣ ꯄꯣꯂꯤꯇꯤꯛꯁ ꯅꯩꯅꯕ ꯃꯇꯝꯗ ꯌꯦꯡꯉꯨꯀꯣ, ꯁꯤꯗ ꯌꯦꯡꯁꯤꯀꯣ꯫ ꯁꯤꯗ ꯁ꯭ꯔꯤ ꯂꯪꯀꯥ ꯂꯩꯇ꯭ꯔꯥ? ꯁꯤꯗ ꯕꯪꯒ꯭ꯂꯥꯗꯦꯁ ꯂꯩꯀꯣ, ꯁ꯭ꯋꯥꯏꯗ ꯄꯥꯀꯤꯁꯇꯥꯟ ꯅꯠꯇ꯭ꯔꯥ? ꯁꯤꯁꯨ ꯀꯩꯗꯧꯒꯦ ꯍꯥꯏꯕ ꯃꯇꯝꯗ ꯆꯥꯏꯅꯤꯁꯀꯤ ꯀꯟꯇ꯭ꯔꯣꯜꯗ ꯂꯩꯈ꯭ꯔꯦꯀꯣ꯫ ꯒ꯭ꯌꯥꯟ ꯇꯥꯔꯦꯀꯣ? ꯑꯗꯩ ꯆꯩꯅꯥꯁꯨ ꯀꯩꯗꯧꯔꯦ? ꯆꯥꯏꯅꯤꯁꯅꯤꯀꯣ꯫ ꯕꯪꯒ꯭ꯂꯥꯗꯦꯁꯁꯨ ꯀꯩꯗꯧꯒꯦ ꯍꯥꯏꯕ ꯃꯇꯝꯗ ꯆꯥꯏꯅꯤꯁꯀꯤ ꯐꯦꯚꯔꯗꯅꯤ ꯀꯔꯤ ꯂꯩꯔꯝꯃꯤꯁꯤꯀꯣ꯫ ꯍꯧꯖꯤꯛ ꯅꯣꯏꯒꯤ ꯁꯦꯈ ꯍꯁꯤꯅꯥ ꯍꯧꯖꯤꯛꯇꯕꯨ ꯃꯥ ꯇꯨꯈꯤꯕꯗꯒꯤ ꯑꯃꯦꯔꯤꯀꯥꯒꯤ ꯁꯞꯄꯣꯔꯠꯇ ꯂꯥꯛꯈꯤꯕꯩ ꯋꯥꯅꯦꯕ, ꯆꯥꯏꯅꯤꯁ ꯉꯥꯛꯇꯅꯦꯕ꯫ ꯑꯗꯨ ꯇꯥꯔꯗꯤ ꯌꯦꯡꯉꯨ, ꯏꯟꯗꯤꯌꯥꯁꯤꯒ ꯂꯩꯇ꯭ꯔꯥ? ꯌꯥꯝ ꯊꯤꯑꯣꯔꯤ ꯃꯌꯥꯝ ꯂꯩꯀꯣ꯫ ꯁꯤꯅ ꯑꯃꯨꯛ ꯌꯧꯈ꯭ꯔꯅꯤ꯫ ꯑꯩꯈꯣꯏꯒꯤ ꯄꯜꯁ ꯊꯤꯑꯣꯔꯤ ꯀꯥꯏꯅ ꯔꯤꯡ ꯑꯣꯐ ꯃꯌꯥꯝ ꯂꯩꯈ꯭ꯔꯦ꯫ ꯑꯗꯨꯅ ꯀꯣꯟꯅ ꯇꯧꯔꯁꯦ꯫ ꯑꯗꯨꯅ ꯀꯔꯦꯟ ꯑꯦꯐꯤꯌꯥꯔꯗꯀꯣ ꯁꯨꯃꯥꯏꯅ ꯇꯧꯗꯅ ꯀꯩꯗꯧꯔꯒꯦ ꯍꯥꯏꯕ ꯃꯇꯝꯗ ꯉꯁꯥꯏꯒꯤ ꯄꯥꯀꯤꯁꯇꯥꯟꯁꯦ ꯏꯄꯪ ꯄꯪꯉꯒ ꯀꯩꯗꯧꯔꯦ? ꯃꯣꯏꯒꯤ ꯀꯩꯅꯣ ꯃꯌꯥꯝꯁꯦ, ꯂꯝ ꯃꯌꯥꯝꯁꯦ ꯂꯣꯏꯅ ꯀꯅꯥ ꯂꯧꯁꯟꯈꯤꯗꯣꯏꯕ? ꯆꯩꯅꯥ ꯂꯧꯁꯟꯈꯤꯗꯣꯏꯅꯤ꯫ ꯅꯦꯝꯃꯛꯀꯗꯣꯏꯅꯤ꯫ ꯀꯩꯒꯤꯅꯣ ꯍꯥꯏꯕ ꯃꯇꯝꯗꯅꯦ, ꯃꯈꯣꯏꯗꯤ ꯑꯩꯈꯣꯏꯒꯤ ꯏꯟꯗꯤꯌꯥꯒꯤ ꯐꯠꯇ ꯀꯩꯅꯣ, ꯏꯟꯗꯤꯌꯥꯁꯤ ꯀꯥꯎꯟꯇꯔ ꯇꯧꯅꯕꯒꯤ ꯋꯥꯈꯜꯗ ꯑꯗꯨꯝ ꯇꯧꯔ ꯂꯩꯈ꯭ꯔꯦꯕ꯫ ꯏꯟꯗꯤꯌꯥ ꯀꯥꯎꯟꯇꯔ ꯇꯧꯕ ꯍꯥꯏꯁꯤ ꯀꯅꯥ ꯀꯔꯝ ꯀꯥꯟꯗ ꯉꯝꯗꯣꯏꯅꯣ? ꯃꯁꯥꯒꯤ ꯀꯟꯇ꯭ꯔꯤꯁꯤ ꯑꯣꯏꯔꯀꯥꯟꯗ ꯉꯝꯃꯛꯀꯗꯣꯏ ꯅꯠꯇ꯭ꯔꯣ? ꯁꯤ ꯋꯥꯈꯜꯁꯦ ꯃꯈꯣꯏꯗ ꯂꯩꯇꯦꯕ꯫ ꯑꯗꯨꯒ ꯑꯦꯠ the ꯁꯦꯝ ꯇꯥꯏꯝ ꯃꯈꯣꯏꯗꯤ ꯀꯩꯗꯧꯒꯦ ꯍꯥꯏꯕ ꯃꯇꯝꯗ ꯗꯦꯃꯣꯀ꯭ꯔꯦꯁꯤꯅꯦ ꯍꯥꯏꯖꯕꯩ ꯋꯥꯅꯤꯀꯣ꯫ ꯌꯥꯔꯕ? ꯃꯈꯣꯏꯗꯤ ꯀꯅꯥꯅ ꯄꯥꯟꯒꯦ ꯍꯥꯏꯕ ꯃꯇꯝꯗ ꯃꯤꯂꯤꯇꯔꯤꯅ ꯄꯥꯜꯂꯤꯅꯤꯀꯣ꯫ ꯈꯪꯉꯤꯀꯣ? ꯑꯗꯨꯅ ꯁꯤꯗ ꯅꯣꯏꯅ ꯋꯥꯔꯗ ꯑꯃ ꯇꯥꯔꯝꯃꯅꯤ, ꯀꯨꯅ, ꯀꯨꯞ ꯑꯅ ꯄꯥꯗꯧ ꯅꯠꯇꯦꯀꯣ ꯁꯦ꯫ ꯁꯦ꯫ COUP ꯅ ꯑꯃ ꯊꯦꯡꯅꯔꯝꯒꯅꯤ꯫ ꯀꯨꯞ ꯑꯅ ꯄꯥꯕ ꯌꯥꯗꯦꯀꯣ꯫ ꯀꯩ ꯍꯥꯏꯅ ꯄꯥꯗꯣꯏꯕ? ꯀꯨ ꯍꯥꯏꯇꯥꯔꯦ꯫ ꯀꯨ ꯇꯧꯕꯗꯤ ꯀꯩꯅꯣ ꯍꯥꯏꯕ ꯃꯇꯝꯗ ꯄꯥꯜꯂꯝꯃꯤꯕ ꯄ꯭ꯔꯖꯥ ꯃꯤꯌꯥꯝꯅ ꯌꯥꯕ ꯁꯔꯀꯥꯔꯗꯣ ꯂꯥꯟꯃꯤꯅ ꯀꯩꯗꯧꯕ? ꯄꯋꯥꯔ ꯄꯥꯏꯁꯟꯕꯒꯤ ꯊꯕꯛꯇꯣ ꯑꯗꯨ ꯀꯩ ꯀꯧꯒꯦ ꯍꯥꯏꯕ ꯃꯇꯝꯗ ꯀꯨ ꯀꯧꯏꯀꯣ꯫ ꯑꯗꯨꯅ ꯁꯤꯒꯤ ꯊꯕꯛꯁꯦ ꯇꯠꯇꯅ ꯇꯧꯋꯦꯕ꯫ ꯀꯥꯏꯗ? ꯄꯥꯀꯤꯁꯇꯥꯟꯗ꯫ ꯑꯗꯨꯅ ꯃꯔꯝ ꯑꯣꯏꯔꯀꯥꯟꯗ ꯆꯥꯎꯈꯠ ꯊꯧꯔꯥꯡꯒꯤ ꯊꯕꯛ ꯑꯃꯇ ꯃꯥꯏ ꯑꯣꯟꯁꯤꯟꯕ ꯉꯝꯃꯣꯏ꯫ ꯌꯥꯔꯦꯅ? ꯂꯣꯏꯁꯤꯜꯂꯁꯤ꯫ ꯍꯌꯦꯡꯗꯤ ꯀꯩꯅꯣ? ꯀꯔꯦꯟ ꯑꯦꯐꯤꯌꯥꯔ ꯅꯠꯇ꯭ꯔꯣ? ꯍꯌꯦꯡ ꯑꯃꯨꯛ ꯈꯔ ꯑꯃꯨꯛ ꯅꯩꯅꯔꯁꯤ꯫ ꯌꯥꯔꯦ꯫ ꯍꯌꯦꯡꯗꯤ ꯀꯩꯅꯦꯕ? CAꯅꯤ꯫ ꯌꯥꯔꯦ꯫ ꯌꯦꯡꯉꯣ, ꯌꯥꯝ ꯐꯖꯕꯅꯤ, ꯐꯖꯕ ꯈꯟꯀꯠꯂ ꯊꯝꯕꯅꯤꯀꯣ꯫ ꯄꯨꯟꯁꯤ ꯈꯣꯡꯆꯠ ꯍꯥꯏꯕꯁꯤ ꯁꯥꯏꯀꯜ ꯆꯞ ꯃꯥꯟꯅꯩꯕ ꯀꯣ꯫ ꯕꯦꯂꯦꯟꯁ ꯍꯦꯛ ꯋꯥꯠꯄꯗ ꯀꯩꯗꯧꯔꯦ? ꯇꯨꯗꯣꯏꯅꯦꯕ꯫ ꯑꯗꯨꯅ ꯕꯦꯂꯦꯟꯁ ꯅꯥꯏꯅ ꯆꯠꯀꯗꯧꯅꯦꯕ꯫ ꯂꯥꯏꯔꯤꯛ ꯄꯥꯕꯕꯨ ꯑꯣꯏꯔꯣ, ꯅꯨꯡꯁꯤ ꯅꯨꯡꯉꯣꯟꯒꯤ ꯋꯥꯈꯜꯕꯨ ꯑꯣꯏꯔꯣ, ꯏꯃꯥ ꯏꯄꯥꯒꯤ ꯑꯣꯏꯕꯕꯨ ꯑꯣꯏꯔꯣ, ꯀꯣꯏꯕ ꯂꯥꯡꯕꯕꯨ ꯑꯣꯏꯔꯣ, ꯄꯨꯝꯅꯃꯛ ꯕꯦꯂꯦꯟꯁꯇ꯫ ꯀꯣꯏꯕ ꯂꯥꯡꯕꯗ ꯐꯨꯜ ꯊꯥꯒꯠ ꯇꯥꯔꯗꯤ ꯀꯩꯗꯧꯔꯦ? ꯇꯨꯔꯅꯤ ꯑꯗꯨꯝ꯫ ꯀꯣ? ꯒ꯭ꯌꯥꯟ ꯇꯥꯍꯧꯕ꯭ꯔꯣ, ꯑꯣꯟꯂꯥꯏꯟ ꯀꯥꯡꯕꯨ? ꯂꯣꯏꯁꯤꯜꯂꯁꯤꯀꯣ? ꯅꯣꯏ ꯒ꯭ꯌꯥꯟ ꯇꯥꯗꯕ ꯌꯥꯎꯔꯗꯤ ꯑꯗꯨꯝ ꯍꯥꯏꯔꯛꯎꯀꯣ, ꯀ꯭ꯂꯥꯁ ꯑꯗꯨꯝ ꯔꯤꯄꯤꯠ ꯇꯧꯕꯤꯒꯦ꯫ ꯌꯥꯔꯦꯀꯣ? ꯇꯥꯔꯤꯕ ꯅꯠꯇ꯭ꯔꯣ? ꯂꯥꯏꯚꯁꯦ ꯌꯥꯝ ꯌꯦꯡꯉꯤꯅꯦ ꯑꯩꯈꯣꯏ ꯁꯥꯇ꯭ꯔꯁꯦ, ꯌꯥꯝꯕꯖꯥꯠꯅꯤꯀꯣ꯫ 3500ꯀ ꯌꯦꯡꯉꯤꯅꯦ꯫ ꯌꯥꯔꯕ? 35ꯅꯤꯗ꯫ ꯌꯥꯔꯕ? ꯔꯦꯀꯣꯔꯠ ꯇꯧꯔꯕ ꯍꯪꯒꯦ꯫ ꯑꯣꯀꯦ꯫ ꯌꯥꯔꯦ, ꯌꯥꯔꯦ꯫ ꯍꯧꯖꯤꯛꯇ ꯑꯅꯧꯕ ꯔꯦꯀꯣꯔꯠ ꯇꯧꯕ ꯅꯠꯇ꯭ꯔꯣ? ꯒꯨꯗ ꯑꯥꯐꯇꯔꯅꯨꯟ ꯃꯌꯥꯝ꯫ ꯍꯧꯖꯤꯛ ꯑꯩꯅ ꯇꯧꯗꯣꯏ ꯀ꯭ꯂꯥꯁꯁꯦ ꯀꯝꯄꯥꯎꯟ ꯀ꯭ꯂꯥꯁ ꯅꯝꯕꯔ 8ꯅꯤꯀꯣ꯫ ꯀ꯭ꯂꯥꯁ ꯅꯝꯕꯔ 6, 7, ꯉꯔꯥꯡ 7ꯗ GP, geometric progression ꯍꯥꯏꯇꯥꯔꯦ, ꯑꯗꯨꯗ ꯕꯦꯁ ꯇꯧꯕ ꯀꯣꯏꯁꯟꯁꯤꯡ ꯅꯩꯅꯈ꯭ꯔꯦ꯫ ꯉꯁꯤ ꯇꯧꯗꯣꯏꯁꯤꯅ questions based on diagram method ꯍꯥꯏꯅ ꯑꯩꯅ ꯀꯝꯄꯥꯎꯟ ꯏꯟꯇꯔꯦꯁꯇ ꯗꯥꯏꯒ꯭ꯔꯥꯝ ꯌꯦꯛꯑꯒ ꯇꯥꯛꯄ ꯑꯃ ꯂꯩꯈꯤꯗꯥꯏ, ꯑꯗꯨꯗ ꯕꯦꯁ ꯇꯧꯕ ꯀꯣꯏꯁꯟꯁꯤꯡ ꯑꯃ ꯅꯩꯅꯁꯦꯕꯀꯣ꯫ ꯗꯥꯏꯒ꯭ꯔꯥꯝ ꯃꯦꯊꯠ ꯍꯥꯏꯕꯁꯤ ꯀꯩꯅꯣ? ꯗꯥꯏꯒ꯭ꯔꯥꯝ ꯌꯦꯛꯄꯗꯨꯃ ꯇꯥꯛꯁꯤꯀꯣ, ꯑꯃꯨꯛ ꯅꯤꯡꯁꯤꯡꯁꯤꯀꯣ꯫ ꯁꯦ, ꯗꯥꯏꯒ꯭ꯔꯥꯝ ꯃꯦꯊꯠꯁꯦ ꯑꯝꯇ ꯌꯦꯡꯁꯤꯀꯣ꯫ ꯗꯥꯏꯒ꯭ꯔꯥꯝ ꯃꯦꯊꯠꯁꯤꯗ ꯃꯌꯥꯝ ꯑꯝꯇ ꯌꯦꯡꯉꯣ꯫ ꯂꯨꯄꯥ 10,000 ꯍꯥꯏꯔꯁꯤ꯫ ꯂꯨꯄꯥ 10,000ꯁꯤꯒꯤ ꯁꯦꯟꯗꯣꯏꯁꯦ Pꯗꯨꯅ ꯂꯨꯄꯥ 10,000 ꯑꯣꯏꯔꯕ, ꯁꯦꯟꯗꯣꯏ ꯀꯥꯔꯤꯁꯤꯅ 10% ꯑꯣꯏꯔꯕ, ꯇꯥꯏꯝꯗꯨꯅ 3 ꯌꯔꯁ ꯑꯃꯨꯛ ꯑꯣꯏꯍꯟꯒꯦꯕꯀꯣ꯫ ꯌꯥꯔꯕ? ꯑꯗꯨꯒꯤ ꯗꯥꯏꯒ꯭ꯔꯥꯝ ꯑꯃ ꯌꯦꯛꯁꯦ꯫ 3 ꯌꯔꯁ ꯑꯣꯏꯗꯤ ꯁꯨꯃꯥꯏꯅ ꯂꯥꯛꯅꯤ ꯍꯥꯏꯗꯥꯏꯅꯦ? ꯗꯥꯏꯒ꯭ꯔꯥꯝ ꯌꯦꯛꯄ ꯃꯇꯝꯗ ꯁꯨꯃꯥꯏꯅ ꯌꯦꯛꯈꯤꯕ꯭ꯔꯥ? ꯂꯨꯄꯥ 10,000ꯁꯤꯒꯤ 10%, ꯁꯤꯒꯤꯁꯨ 10%, 10% ꯀꯥꯗꯣꯏ ꯅꯠꯇ꯭ꯔꯣ? ꯂꯨꯄꯥ 10,000ꯒꯤ 10%ꯗꯤ ꯀꯌꯥꯅꯣ? ꯍꯥꯟꯅ ꯌꯦꯛꯈ꯭ꯔꯕꯅꯤꯀꯣ, ꯀ꯭ꯂꯥꯁ ꯅꯝꯕꯔ 1ꯗ ꯌꯦꯛꯈ꯭ꯔꯦꯀꯣ꯫ ꯁꯤꯅ ꯁꯤ ꯂꯥꯛꯇꯣꯏ ꯅꯠꯇ꯭ꯔꯣ? ꯁꯤꯗ ꯄꯔꯦꯡ ꯁꯥ ꯂꯩꯁꯤꯅ ꯀꯩ ꯀꯧꯋꯦꯕ? ꯁꯤꯝꯄꯜ ꯏꯟꯇꯔꯦꯁꯅꯦꯕ꯫ ꯑꯗꯨꯒꯤ ꯑꯃꯨꯛ ꯁꯤꯒꯤ ꯑꯃꯨꯛ ꯀꯩꯗꯧꯔꯦ? ꯁꯦꯟꯗꯣꯏꯗꯒꯤ ꯁꯦꯟꯗꯣꯏ ꯀꯥꯕ ꯍꯥꯏꯕ ꯅꯠꯇ꯭ꯔꯣ? ꯁꯤꯒꯤ ꯁꯦꯟꯗꯣꯏꯁꯤꯗꯒꯤ ꯑꯃꯨꯛ ꯁꯦꯟꯗꯣꯏ ꯃꯊꯪ ꯆꯍꯤ ꯁꯤꯗꯁꯨ ꯑꯃ ꯂꯩꯔꯤ, ꯃꯊꯪ ꯁꯤ ꯃꯥꯏ ꯊꯪꯅꯕꯁꯤꯗꯁꯨ ꯑꯃ ꯂꯩꯔꯤ, ꯃꯊꯪꯒꯤ ꯅꯦꯛꯁ ꯆꯍꯤꯁꯤꯡꯁꯤꯗ ꯃꯥ ꯁꯦꯟꯗꯣꯏ ꯀꯥꯅꯦꯕ꯫ ꯃꯥꯁꯤ ꯑꯍꯥꯟꯕ ꯆꯍꯤꯒꯤ ꯁꯦꯟꯗꯣꯏꯅꯤ, ꯑꯅꯤꯁꯨꯕ ꯆꯍꯤ ꯃꯄꯥ, ꯑꯍꯨꯝꯁꯨꯕ ꯆꯍꯤ ꯃꯄꯥꯗꯁꯨ ꯁꯦꯟꯗꯣꯏ ꯀꯥꯐꯝ ꯊꯣꯛꯑꯦꯕꯀꯣ꯫ ꯑꯗꯩ ꯁꯤꯒꯤꯁꯨ ꯁꯨꯃꯥꯏꯅ ꯑꯃ ꯅꯠꯇ꯭ꯔꯥ? ꯁꯤꯒꯤꯁꯨ ꯃꯊꯪꯒꯤ ꯆꯍꯤ ꯑꯃ ꯂꯩꯔꯤ, ꯁꯤꯗ ꯑꯃꯨꯛ ꯀꯥꯔꯛꯑꯅꯤ, ꯁꯨꯃꯥꯏꯅ ꯍꯥꯏꯈꯤꯕꯅꯦꯕ꯫ 10%ꯅꯤ ꯀꯥꯗꯣꯏꯁꯤ꯫ 10% ꯀꯥꯔꯛꯑꯗꯤ ꯀꯌꯥ ꯇꯥꯔꯦ ꯁꯤꯒꯤꯗꯤ? 10%ꯗꯤ ꯀꯌꯥꯅꯣ ꯁꯤꯒꯤ? 100꯫ ꯁꯤ 10%ꯗꯤ 100꯫ ꯁꯤꯒꯤ 10%ꯗꯤ 100꯫ ꯁꯤꯒꯤ 100ꯒꯤ 10%ꯗꯤ 10꯫ ꯅꯠꯇ꯭ꯔ ꯁꯨꯃꯥꯏꯅ ꯂꯥꯛꯅꯤ ꯍꯥꯏꯕ ꯅꯠꯇ꯭ꯔꯣ? ꯌꯥꯔꯦꯀꯣ, ꯁꯤꯅꯤꯀꯣ ꯑꯩꯅ ꯇꯥꯛꯈ꯭ꯔꯤꯁꯦ꯫ ꯁꯤꯗꯒꯤ ꯀꯔꯤ ꯈꯪꯈꯤ ꯃꯗꯨꯗꯤ, ꯁꯤꯗ ꯑꯩꯈꯣꯏꯅ ꯈꯪꯈꯤꯕꯁꯦ, ꯁꯤꯝꯄꯜ ꯏꯟꯇꯔꯦꯁ ꯑꯍꯥꯟꯕ ꯆꯍꯤꯒꯤꯁꯤ ꯀꯌꯥꯕ? ꯂꯨꯄꯥ 1,000 ꯅꯠꯇ꯭ꯔꯣ? ꯁꯤꯝꯄꯜ ꯏꯟꯇꯔꯦꯁ ꯑꯍꯥꯟꯕ ꯆꯍꯤꯒꯤꯁꯤ ꯂꯨꯄꯥ 1,000꯫ ꯁꯤꯝꯄꯜ ꯏꯟꯇꯔꯦꯁ ꯁꯦꯀꯦꯟ ꯏꯌꯔꯒꯤꯁꯤ ꯀꯌꯥꯅꯣ? ꯂꯨꯄꯥ 1,000ꯔ? ꯁꯤꯝꯄꯜ ꯏꯟꯇꯔꯦꯁ ꯊꯥꯔꯠ ꯏꯌꯔꯒꯤꯗꯤ ꯂꯨꯄꯥ 1,000 ꯅꯠꯇ꯭ꯔꯣ? ꯀꯝꯄꯥꯎꯟ ꯏꯟꯇꯔꯦꯁꯇꯅ ꯀꯩꯅꯣ? ꯁꯤ ꯁꯤꯝꯄꯜ ꯏꯟꯇꯔꯦꯁ ꯉꯥꯛꯇꯅꯤ꯫ ꯁꯨꯝ ꯐꯩꯅ ꯆꯠꯂꯤꯁꯤꯡꯁꯤ ꯀꯩꯅꯦꯕ? ꯁꯤꯝꯄꯜ ꯏꯟꯇꯔꯦꯁ ꯉꯥꯛꯇꯅꯤꯀꯣ꯫ ꯁꯤꯝꯄꯜ ꯏꯟꯇꯔꯦꯁ ꯑꯍꯥꯟꯕ ꯆꯍꯤꯒꯤ, ꯁꯤꯁꯨ ꯑꯅꯤꯁꯨꯕ ꯆꯍꯤꯒꯤ, ꯁꯤꯅ ꯑꯍꯨꯝꯁꯨꯕ ꯆꯍꯤꯒꯤ꯫ ꯀꯝꯄꯥꯎꯟ ꯏꯟꯇꯔꯦꯁꯀꯤ ꯃꯇꯥꯡꯗꯗꯤ ꯀꯩꯅꯣ? ꯌꯨꯡꯅ ꯌꯦꯡꯉꯨ ꯍꯥꯏꯕ ꯅꯠꯇ꯭ꯔꯣ? ꯑꯍꯥꯟꯕ ꯆꯍꯤ ꯀꯝꯄꯥꯎꯟ ꯏꯟꯇꯔꯦꯁ ꯁꯤ ꯂꯩꯔꯦ꯫ ꯑꯅꯤꯁꯨꯕ ꯆꯍꯤ ꯀꯝꯄꯥꯎꯟ ꯏꯟꯇꯔꯦꯁ 1100 ꯂꯩꯔꯦ꯫ ꯑꯍꯨꯝꯁꯨꯕꯒꯤꯅ ꯁꯤ ꯂꯩꯔꯦꯀꯣ꯫ ꯁꯨꯃꯥꯏꯅ ꯌꯨꯡꯅ ꯌꯦꯡꯒꯗꯕ ꯅꯠꯇ꯭ꯔꯥ? ꯑꯗꯨ ꯇꯥꯔꯗꯤ ꯌꯦꯡꯉꯁꯦ꯫ ꯀꯝꯄꯥꯎꯟ ꯏꯟꯇꯔꯦꯁꯇ ꯑꯍꯥꯟꯕ ꯆꯍꯤꯒꯤꯗꯤ ꯀꯌꯥꯅꯣ? 1000꯫ ꯑꯅꯤꯁꯨꯕ ꯆꯍꯤꯒꯤꯗꯤ 1100꯫ 1100, ꯑꯅꯤꯁꯨꯕ ꯀꯝꯄꯥꯎꯟ ꯏꯟꯇꯔꯦꯁ꯫ ꯑꯍꯨꯝꯁꯨꯕ ꯆꯍꯤ ꯀꯝꯄꯥꯎꯟ ꯏꯟꯇꯔꯦꯁ 1210 ꯑꯣꯏꯕ꯭ꯔꯥ? ꯁꯨꯃꯥꯏꯅ꯫ ꯍꯥꯏꯕ? ꯍꯥꯏꯕ? ꯂꯥꯛꯅꯔꯤꯕ ꯏ ꯀꯥꯔꯗ ꯀꯥꯡꯕꯨꯗꯣ ꯉꯁꯤꯁꯨ ꯐꯣꯟ ꯇꯧꯔꯛꯑꯦ꯫ ꯉꯔꯥꯡ ꯅꯍꯥꯟꯗꯤ ꯂꯥꯛꯅꯕꯅꯤꯀꯣ꯫ ꯄꯨꯔꯥ ꯈꯣꯡꯒ꯭ꯔꯥꯎ ꯑꯇꯠꯄ ꯄꯤꯁꯤꯜꯂꯛꯄꯒꯤ ꯁꯥꯎꯅꯤꯡꯗꯅ ꯑꯩꯅ ꯗ꯭ꯔꯦꯁꯁꯦ ꯑꯔꯣꯏꯕꯤ ꯀꯛꯄꯅꯦꯕꯀꯣ, 10ꯃꯨꯛꯁꯦ꯫ ꯏ ꯀꯥꯔꯗꯁꯤ ꯊꯤꯜ ꯂꯥꯛꯄ ꯑꯩꯅ, "ꯑꯁ, ꯑꯩ ꯊꯕꯛ ꯆꯠꯊꯣꯛꯏ" ꯍꯥꯏꯖꯤꯟꯕ, ꯉꯁꯤꯁꯨ ꯑꯃꯨꯛ ꯂꯥꯛꯄ, ꯊꯕꯛ ꯆꯠꯊꯣꯛꯏ ꯍꯥꯏꯖꯤꯟꯕ꯫ ꯅꯨꯃꯤꯠ 3ꯅꯤ ꯁꯨꯔꯦ ꯉꯁꯤꯒ꯫ ꯃꯣꯏ ꯂꯥꯛꯅꯈꯤꯕꯒꯤ ꯂꯨꯄꯥ 800ꯒꯤ ꯆꯥꯡ ꯂꯥꯛꯅꯗꯣꯔꯤꯕꯅꯤ꯫ ꯌꯥꯔꯕ? ꯀꯝꯄꯥꯎꯟ ꯏꯟꯇꯔꯦꯁ ꯐꯥꯔꯁ ꯏꯌꯥꯔ ꯎꯗ꯭ꯔꯕꯣ ꯁꯦ? ꯌꯥꯏꯀꯣ ꯁꯦ? 1000꯫ ꯌꯥꯗꯔꯕ ꯃꯌꯥꯝꯁꯤꯕꯣ? ꯀꯝꯄꯥꯎꯟ ꯏꯟꯇꯔꯦꯁꯀ ꯁꯤꯝꯄꯜ ꯏꯟꯇꯔꯦꯁꯀꯁꯤꯀꯣ, ꯁꯤ 1000ꯅꯤ, ꯁꯤ ꯎꯗ꯭ꯔ ꯃꯥꯜꯂꯦꯀꯣ꯫ ꯁꯤ꯫ ꯁꯤꯅ 1100, ꯁꯤꯅ 1000꯫ ꯍꯦꯟꯒꯠꯂꯛꯄ꯭ꯔꯥ ꯈꯔ ꯑꯗꯨꯝ? ꯈꯔ ꯑꯗꯨꯝ ꯍꯦꯟꯒꯠꯂꯛꯑꯦꯀꯣ꯫ ꯑꯣꯀꯦ꯫ ꯁꯤꯗꯩ ꯀꯣꯏꯁꯟ ꯁꯦꯝꯕ ꯍꯧꯔꯛꯇꯣꯔꯕꯅꯤꯀꯣ ꯑꯩ꯫ ꯏꯃꯣꯏꯅꯨ ꯅꯨꯃꯤꯠ ꯀ꯭ꯂꯥꯁ ꯇꯧꯁꯦ ꯍꯥꯏꯔꯥ? ꯍꯥ? ꯇꯧꯍꯩꯗꯗꯥꯏꯅꯦ ꯁꯤ ꯀ꯭ꯂꯥꯁ ꯇꯧꯕ ꯏꯃꯣꯏꯅꯨ ꯅꯨꯃꯤꯠꯇ? ꯂꯦꯅꯤꯟ ꯁꯔꯃ, ꯁꯔ ꯋꯥꯠꯁꯑꯦꯞ ꯒ꯭ꯔꯨꯞ ꯔꯤꯀ꯭ꯋꯦꯁ ꯇꯧꯈꯤꯕꯅꯦ, ꯑꯦꯄ꯭ꯔꯨꯞ ꯑꯝꯇ ꯇꯧꯕꯤꯔꯣ꯫ ꯇꯧꯒꯦ꯫ ꯃꯌꯥꯝ ꯁꯤ ꯂꯩꯔꯦꯀꯣ꯫ ꯁꯤꯝꯄꯜ ꯏꯟꯇꯔꯦꯁꯀ ꯀꯝꯄꯥꯎꯟ ꯏꯟꯇꯔꯦꯁꯀꯗꯤ ꯑꯍꯥꯟꯕ ꯆꯍꯤꯗꯗꯤ ꯁꯦꯝ꯫ ꯑꯅꯤꯁꯨꯕ ꯆꯍꯤꯗꯅ ꯁꯤꯝꯄꯜ ꯏꯟꯇꯔꯦꯁꯁꯤ ꯀꯝꯄꯥꯎꯟ ꯏꯟꯇꯔꯦꯁꯅ ꯈꯔ ꯆꯥꯎꯍꯦꯜꯂꯦ꯫ ꯑꯍꯨꯝꯁꯨꯕ ꯆꯍꯤꯗꯅ ꯁꯤꯝꯄꯜ ꯏꯟꯇꯔꯦꯁꯁꯤ ꯀꯝꯄꯥꯎꯟ ꯏꯟꯇꯔꯦꯁ ꯌꯥꯝ ꯆꯥꯎꯈꯠꯈ꯭ꯔꯦ꯫ ꯁꯤꯅꯤ꯫ ꯁꯤꯗꯒꯤ ꯀꯣꯏꯁꯟ ꯑꯃ ꯍꯪꯉꯛꯑꯒꯦ, ꯈꯣꯠ ꯉꯝꯃꯗ꯭ꯔꯥ? ꯑꯩꯅ ꯗꯥꯏꯒ꯭ꯔꯥꯝ ꯕꯦꯁ ꯃꯦꯊꯠ ꯍꯥꯏꯁꯦ ꯑꯇꯩ ꯅꯠꯇꯦ꯫ ꯀꯣꯏꯁꯟꯁꯦ ꯁꯤꯗꯒꯤ ꯑꯩ ꯀꯣꯏꯁꯟꯁꯦ ꯁꯦꯝꯃꯛꯑꯒꯦꯕ꯫ ꯗꯥꯏꯒ꯭ꯔꯥꯝꯗꯤ ꯌꯦꯛꯄꯗꯤ ꯍꯩꯈ꯭ꯔꯦꯀꯣ, ꯁꯤ ꯅꯤꯡꯁꯤꯡꯕꯩ ꯋꯥꯅꯤ, ꯇꯥꯈ꯭ꯔꯕꯅꯤꯀꯣ꯫ ꯀ꯭ꯂꯥꯁ ꯅꯝꯕꯔ 1ꯗ ꯑꯩ ꯀꯣꯏꯁꯟ ꯄꯤꯔꯛꯀꯗꯣꯏꯅꯦꯕ꯫ ꯑꯩ ꯁꯦꯝꯃꯛꯑꯒꯦ ꯀꯣꯏꯁꯟꯁꯤꯀꯣ꯫ For a certain sum, simple interest for 2 years and compound interest for 2 years are ꯍꯌꯦꯡ ꯃꯥꯅ ꯍꯪꯕ ꯌꯥꯕ ꯀꯣꯏꯁꯟꯁꯤ 500% per annum꯫ Number 1 ꯁꯤ ꯍꯪꯕ ꯌꯥꯏ꯫ Number 2, find the sum꯫ ꯍꯧꯖꯤꯛꯀꯤ ꯑꯩꯅ ꯁꯦꯝꯈꯤꯕ ꯗꯥꯏꯒ꯭ꯔꯥꯝꯗꯨ ꯌꯨꯁ ꯇꯧꯔꯒ ꯁꯤ ꯑꯪꯀꯁꯤ ꯂꯥꯏꯅ ꯍꯣꯠ ꯌꯥꯗꯣꯏꯅꯤ ꯀꯣ꯫ ꯁꯤ ꯀꯣꯏꯁꯟ ꯇꯥꯏꯞꯁꯤ ꯑꯅꯧꯕ ꯁꯤ ꯇꯥꯏꯞꯅꯤꯀꯣ, ꯅꯪ ꯃꯩ ꯇꯥꯛꯇ꯭ꯔꯤꯕ ꯇꯥꯏꯞꯅꯤꯀꯣ ꯁꯤ꯫ ꯌꯦꯡꯉꯣ ꯀꯃꯥꯏꯅ ꯍꯣꯠꯄ ꯌꯥꯔꯤ꯫ ꯁꯤꯝꯄꯜ ꯏꯟꯇꯔꯦꯁ ꯑꯍꯥꯟꯕ ꯆꯍꯤꯒꯤ, ꯆꯍꯤ ꯈꯨꯗꯤꯡ ꯀꯌꯥꯅꯣ? ꯁꯤꯝꯄꯜ ꯏꯟꯇꯔꯦꯁ ꯆꯍꯤ ꯀꯌꯥꯅꯣ? ꯗꯥꯏꯒ꯭ꯔꯥꯝꯒꯤ ꯃꯇꯨꯡ ꯏꯟꯅ ꯀꯩꯅꯣ? ꯄꯨꯊꯣꯛꯏꯕ ꯁꯦꯟꯐꯝꯗꯨ ꯑꯃ ꯂꯩꯔꯅꯤꯀꯣ꯫ ꯁꯦꯟꯐꯝꯗꯨꯗꯒꯤ ꯆꯍꯤ 2ꯒꯤ ꯍꯥꯏꯔꯣ꯫ ꯁꯤꯝꯄꯜ ꯏꯟꯇꯔꯦꯁꯁꯤ ꯆꯍꯤ 2 ꯀꯌꯥꯅꯣ? ꯆꯍꯤ 2ꯒꯤ 2000 ꯑꯣꯏꯗꯤ ꯆꯍꯤ ꯑꯃꯗ 1000 ꯂꯥꯛꯑꯣꯏꯗ꯭ꯔꯥ? ꯑꯗꯨ ꯁꯦꯟꯗꯣꯏ ꯀꯥꯕꯒꯤ ꯆꯥꯡꯗꯨ ꯔꯦꯠ ꯄꯥꯔꯁꯦꯟꯅꯤ ꯈꯪꯗꯦꯀꯣ꯫ ꯁꯤꯐꯥꯎꯗ ꯑꯩꯈꯣꯏ ꯗꯥꯏꯒ꯭ꯔꯥꯝꯁꯤ ꯃꯇꯨꯡ ꯏꯟꯅ ꯈꯪꯉꯝꯃꯦ꯫ ꯑꯗꯩ ꯀꯝꯄꯥꯎꯟ ꯏꯟꯇꯔꯦꯁꯇꯤ ꯀꯌꯥꯅꯣ? ꯀꯝꯄꯥꯎꯟ ꯏꯟꯇꯔꯦꯁꯅ ꯂꯨꯄꯥ 2100 ꯅꯠꯇ꯭ꯔꯣ? ꯀꯝꯄꯥꯎꯟ ꯏꯟꯇꯔꯦꯁ 2100꯫ ꯑꯍꯥꯟꯕ ꯏꯟꯇꯔꯦꯁ ꯀꯌꯥꯅꯣ? ꯐꯥꯔꯁ ꯏꯌꯥꯔꯗꯗꯤ ꯀꯝꯄꯥꯎꯟ ꯏꯟꯇꯔꯦꯁ ꯑꯗꯨ ꯅꯠꯇ꯭ꯔꯣ? 1000 ꯑꯣꯏꯊꯣꯛꯈ꯭ꯔꯦ꯫ ꯑꯅꯤꯁꯨꯕ ꯆꯍꯤꯗ ꯀꯝꯄꯥꯎꯟ ꯏꯟꯇꯔꯦꯁ ꯀꯌꯥ ꯑꯣꯏꯅꯤ? ꯀꯝꯄꯥꯎꯟ ꯏꯟꯇꯔꯦꯁ ꯄꯨꯟꯅ ꯁꯤꯅꯦꯕ꯫ ꯁꯦꯀꯦꯟ ꯏꯌꯥꯔꯒꯤꯗꯨ ꯂꯦꯝꯍꯧꯔꯤꯗꯨ ꯀꯌꯥꯅꯣ? 2100ꯗꯒꯤ ꯁꯤ ꯂꯧꯊꯣꯛꯈꯤꯗ 1000 ꯂꯦꯝꯍꯧꯔꯤꯕ꯭ꯔꯥ? ꯁꯤꯅ ꯀꯌꯥꯕ? 1000 ꯍꯥꯏꯕꯗꯤ 1000ꯗ ꯄ꯭ꯂꯁ ꯀꯌꯥ ꯍꯥꯞꯆꯤꯟꯕ? 100 ꯍꯥꯞꯆꯤꯜꯂꯛꯄꯅꯦꯕ꯫ ꯑꯗꯨꯗ ꯀꯝꯄꯥꯎꯟ ꯏꯟꯇꯔꯦꯁ ꯑꯅꯤꯁꯨꯕ ꯆꯍꯤꯗ ꯑꯣꯏꯕ ꯀꯝꯄꯥꯎꯟ ꯏꯟꯇꯔꯦꯁ ꯀꯌꯥꯅꯦꯕ? 1000 ꯂꯩꯁꯤ ꯃꯊꯛꯇ ꯀꯌꯥ ꯍꯥꯞꯇꯣꯏꯕ? 100 ꯍꯥꯞꯄꯛꯑꯅꯦꯕ꯫ ꯁꯤ 100ꯗꯤ ꯀꯗꯥꯏꯗꯒꯤ ꯀꯥꯔꯛꯄ ꯁꯦꯟꯗꯣꯏ ꯑꯣꯏꯗꯣꯏꯅꯣ? ꯁꯤꯗꯩ ꯀꯥꯔꯛꯄ ꯁꯦꯟꯗꯣꯏ ꯑꯣꯏꯗꯣꯏꯅꯦ꯫ ꯆꯨꯝꯃꯤꯀꯣ? ꯑꯦꯀꯣꯔꯗꯤꯡ ꯇꯨ the diagram, ꯑꯩꯅ ꯌꯦꯛꯈꯤꯕ ꯗꯥꯏꯒ꯭ꯔꯥꯝꯗꯨꯒꯤ ꯃꯇꯨꯡ ꯏꯟꯅ, ꯅꯠꯇ꯭ꯔꯥ? ꯑꯗꯨ ꯇꯥꯔꯗꯤ ꯔꯦꯠ ꯄꯔꯁꯦꯟꯁꯦ ꯀꯌꯥꯅꯣ? ꯁꯤꯗꯤ ꯏꯔꯥꯏ ꯂꯥꯏꯔꯗ꯭ꯔꯣ? ꯚꯦꯔꯤ ꯏꯖꯤ ꯑꯣꯏꯗ꯭ꯔꯤꯕꯣ? ꯗꯥꯏꯒ꯭ꯔꯥꯝ ꯀꯟꯁꯦꯞ ꯄꯨꯁꯤꯜꯂꯣꯕ꯫ ꯂꯨꯄꯥ 1000ꯗꯒꯤ 100 ꯀꯥꯔꯛꯄ ꯍꯥꯏꯕ ꯅꯠꯇ꯭ꯔꯣ? 1000ꯗꯒꯤ 100 ꯀꯥꯔꯛꯄ ꯍꯥꯏꯕꯁꯤ ꯄꯔꯁꯦꯟꯇꯦꯖ ꯄꯥꯊꯣꯛꯀꯦ ꯍꯥꯏꯗꯤ 100ꯅ ꯄꯨꯔꯤꯔꯣꯏꯗ꯭ꯔꯣ? ꯑꯗꯨ ꯁꯤꯒꯤ ꯄꯔꯁꯦꯟ ꯄꯨꯊꯣꯛꯀꯦ ꯍꯥꯏꯗꯤ ꯁꯨꯃꯥꯏꯅ ꯂꯥꯛꯑꯅꯤ꯫ ꯁꯤꯒꯤ ꯔꯦꯠ ꯄꯔꯁꯦꯟ ꯄꯨꯊꯣꯛꯀꯦ ꯍꯥꯏꯗꯤ 1000ꯗꯒꯤ ꯁꯤ ꯁꯦꯟꯗꯣꯏ ꯀꯥꯔꯦ꯫ ꯑꯗꯨ 100ꯗꯗꯤ ꯀꯌꯥꯅꯣ? ꯁꯤ ꯈꯛꯇꯅꯣ, 0, 3, 2, 3꯫ ꯔꯦꯠꯁꯤ 10% ꯇꯥꯔꯅꯤ꯫ Then ꯔꯦꯠꯁꯦ ꯑꯩꯈꯣꯏ 10%ꯁꯦ ꯈꯪꯉꯅꯤ ꯑꯍꯥꯟꯕꯗ꯫ ꯁꯤꯒꯤ ꯄꯨꯊꯣꯛꯑꯦꯀꯣ꯫ ꯔꯦꯠ ꯄꯔꯁꯦꯟꯁꯦ ꯍꯥꯟꯅ ꯄꯨꯊꯣꯛꯄꯤꯔꯅꯤ ꯁꯨꯃꯥꯏꯅ, 10%꯫ ꯌꯥꯔꯕ? ꯑꯗꯨ ꯇꯥꯔꯗꯤ ꯔꯦꯠ ꯄꯔꯁꯦꯟꯁꯤ 10% ꯇꯧꯔꯦ꯫ ꯑꯗꯨ ꯇꯥꯔꯗꯤ ꯃꯊꯪ ꯀꯩ ꯇꯥꯗ꯭ꯔꯦ? P ꯑꯃ ꯄꯨꯊꯣꯛꯇꯣꯏ ꯅꯠꯇ꯭ꯔꯣ? ꯁꯦꯟꯐꯝꯁꯦ ꯄꯨꯊꯣꯛꯀꯦ ꯍꯥꯏꯗꯤ ꯁꯤꯒꯤ Pꯁꯤꯗꯒꯤ 10% ꯇꯧꯔꯛꯑꯒ ꯅꯠꯇ꯭ꯔꯥ ꯁꯤ ꯇꯥꯔꯛꯏꯁꯦ? ꯍꯥꯏꯕꯗꯤ ꯁꯤ Pꯁꯤꯒꯤ 10%ꯗꯨ ꯀꯌꯥꯅꯦꯕ ꯃꯥꯅ ꯄꯤꯔꯝꯃꯤꯁꯦ? Pꯁꯤꯗꯒꯤ 10% ꯇꯧꯔꯛꯑꯒ ꯀꯌꯥꯅꯣ ꯇꯥꯔꯛꯏꯁꯦ? 1000 ꯇꯥꯔꯛꯏ ꯅꯠꯇ꯭ꯔꯣ? Pꯗꯨ ꯄꯨꯊꯣꯛꯀꯦ ꯍꯥꯏꯗꯤ ꯀꯛꯊꯠꯅꯔꯣ, ꯊꯕ ꯊꯕ 10 ꯁꯨꯝ ꯆꯠꯈ꯭ꯔꯗꯤ ꯀꯌꯥ ꯇꯥꯔꯛꯏꯁꯦ? 10,000 ꯇꯥꯔꯦ꯫ Pꯗꯨꯁꯨ ꯁꯨꯃꯥꯏꯅ ꯄꯨꯊꯣꯛꯀꯅꯤ꯫ ꯍꯩꯅꯤ ꯍꯩꯔꯣꯏ? ꯀꯣꯏꯁꯟꯁꯦ ꯌꯥꯔꯕ? ꯁꯨꯃꯥꯏꯅ꯫ ꯑꯗꯣ ꯁꯤꯅꯦꯕ ꯑꯩꯅ ꯃꯔꯨ ꯑꯣꯏꯅ ꯗꯥꯏꯒ꯭ꯔꯥꯝ ꯕꯦꯁ ꯃꯦꯊꯠ ꯀꯣꯏꯁꯟꯁ ꯍꯥꯏꯁꯦ꯫ ꯍꯩꯔꯅꯤꯀꯣ? ꯗꯥꯏꯒ꯭ꯔꯥꯝꯗꯒꯤ ꯑꯟꯗꯔꯁꯇꯦꯟ ꯇꯧ ꯉꯝꯃꯝꯒꯅꯤ ꯁꯤ ꯇꯥꯏꯞꯁꯤ꯫ ꯌꯥꯕ꯭ꯔꯥ? ꯀꯣꯏꯁꯟ ꯑꯃ ꯂꯩꯊꯣꯔꯛꯑꯒꯦ, ꯈꯨꯝꯉꯝꯕ꯭ꯔꯥ ꯌꯦꯡꯉꯨꯀꯣ꯫ For a certain sum, simple interest for 2 years, 3 years ꯑꯣꯟꯊꯣꯛꯈ꯭ꯔꯦꯀꯣ꯫ And the compound interest for 2 years are, ꯁꯤꯗꯤ ꯀꯣꯏꯁꯟꯁꯤ ꯀꯃꯥꯏꯅ ꯇꯧꯅꯤ? ꯁꯤꯗꯤ ꯀꯣꯏꯁꯟ ꯂꯩꯊꯣꯛꯄ꯭ꯔꯥ? ꯁꯤꯝꯄꯜ ꯏꯟꯇꯔꯦꯁ ꯆꯍꯤ ꯀꯌꯥꯒꯤ ꯄꯤꯔꯝꯃꯤ? ꯆꯍꯤ 3ꯒꯤ ꯀꯌꯥꯅꯣ? 3000꯫ ꯑꯗꯨ ꯆꯍꯤ ꯑꯃꯗ ꯀꯌꯥ ꯀꯌꯥ ꯑꯣꯏꯔꯝꯃꯅꯤ? ꯂꯤꯁꯤꯡ ꯂꯤꯁꯤꯡ꯫ ꯑꯗꯨ ꯀꯝꯄꯥꯎꯟ ꯏꯟꯇꯔꯦꯁ ꯆꯍꯤ 2ꯒꯤ ꯍꯥꯏꯁꯦ 2100꯫ ꯑꯗꯨꯗꯤ ꯆꯞ ꯃꯥꯟꯅꯗ꯭ꯔꯣ ꯀꯣꯏꯁꯟꯁꯦ? ꯑꯟꯁꯔ ꯆꯞ ꯃꯥꯟꯅꯅꯤ, ꯀꯣꯏꯁꯟ ꯊꯩꯗꯣꯛꯑꯁꯨ꯫ ꯁꯤꯝꯄꯜ ꯏꯟꯇꯔꯦꯁ ꯆꯍꯤ 3ꯒꯤ ꯍꯥꯏꯔꯁꯤ ꯆꯞ ꯃꯥꯟꯅꯩ꯫ ꯆꯍꯤ 1ꯒꯤ ꯈꯪꯉꯗꯤ ꯌꯥꯔꯗ꯭ꯔꯣ? ꯆꯞ ꯃꯥꯟꯅꯩ꯫ ꯁꯤ ꯁꯨꯃꯥꯏꯅ ꯀꯣꯏꯁꯟ ꯑꯣꯟꯊꯣꯛ ꯇꯥꯔꯒꯁꯨ ꯑꯟꯁꯔꯗꯤ ꯃꯥꯟꯅꯅꯤ꯫ ꯌꯥꯔꯦꯀꯣ? ꯑꯗꯨ ꯇꯥꯔꯗꯤ ꯀꯣꯏꯁꯟ ꯄꯥꯏ ꯉꯝꯕ꯭ꯔꯥ ꯌꯦꯡꯁꯤꯀꯣ꯫ ꯌꯥꯔꯗ꯭ꯔꯥ? ꯒ꯭ꯌꯥꯟ ꯇꯥꯕ꯭ꯔꯥ ꯁꯤꯒꯤꯁꯦ? ꯑꯣꯀꯦ꯫ ꯀꯩꯅꯣ, ꯄ꯭ꯔꯤꯌꯥ, 5% 44,000 ꯀꯔꯝꯕꯒꯤꯅꯣ? ꯁꯤꯒꯤꯔꯣ? ꯁꯤ ꯀꯣꯏꯁꯟ ꯆꯞ ꯃꯥꯟꯅꯗꯣꯏꯅꯤꯀꯣ꯫ ꯁꯤꯝꯄꯜ ꯏꯟꯇꯔꯦꯁ ꯆꯍꯤ 3ꯒꯤ, ꯁꯤꯝꯄꯜ ꯏꯟꯇꯔꯦꯁ ꯆꯍꯤ 3ꯒꯤ ꯍꯥꯏꯁꯤꯗꯤ ꯂꯣꯠꯄꯩ ꯋꯥꯅꯤ꯫ ꯁꯤꯝꯄꯜ ꯏꯟꯇꯔꯦꯁ ꯆꯍꯤ 3ꯒꯤ ꯄꯤꯔꯝꯕꯁꯤ 3,000, ꯁꯤꯝꯄꯜ ꯏꯟꯇꯔꯦꯁ ꯆꯍꯤ 3ꯒꯤ 3,000 ꯑꯣꯏꯇꯥꯔꯗꯤ ꯑꯃꯗꯗꯤ 1,000 ꯆꯍꯤꯒꯤ ꯁꯤ ꯂꯥꯛꯑꯅꯤꯀꯣ꯫ ꯁꯤ ꯗꯔꯀꯥꯔ ꯑꯣꯏꯗꯦ ꯌꯦꯛꯎꯕꯒꯤ ꯅꯠꯇ꯭ꯔꯥ? ꯀꯝꯄꯥꯎꯟ ꯏꯟꯇꯔꯦꯁ ꯆꯍꯤ 2ꯒꯤ ꯁꯤꯗꯒꯤꯅꯦ ꯑꯩꯈꯣꯏꯅ ꯌꯦꯡꯊꯣꯛꯏꯁꯤ꯫ ꯀꯝꯄꯥꯎꯟ ꯏꯟꯇꯔꯦꯁ ꯆꯍꯤ 2 2,100 ꯇꯥꯕꯗꯣ ꯑꯍꯥꯟꯕ ꯆꯍꯤ 1,000 ꯂꯩꯊꯣꯛꯈ꯭ꯔꯗꯤ ꯑꯀꯣꯟꯕꯩꯁꯤ 1,100 ꯂꯥꯛꯇꯣꯏ ꯅꯠꯇ꯭ꯔꯥ? 1,000 ꯂꯩꯔꯦ, ꯁꯤ 100ꯗꯨ ꯁꯤꯒꯤ ꯁꯦꯟꯗꯣꯏꯅꯤ, ꯑꯗꯨ ꯆꯞ ꯃꯥꯟꯅ ꯍꯣꯠꯀꯅꯤ꯫ ꯑꯟꯁꯔ ꯁꯦꯝ ꯑꯣꯏꯅꯤ ꯀꯣꯏꯁꯟ ꯑꯩꯅ ꯑꯣꯟꯊꯣꯛꯏ ꯃꯑꯣꯡꯁꯤꯗꯗꯤꯀꯣ꯫ ꯅꯦꯛꯁꯇ ꯀꯣꯏꯁꯟ ꯄꯥꯏꯔꯁꯤ ꯗꯥꯏꯔꯦꯛ꯫ ꯃꯌꯥꯝ ꯌꯦꯡꯉꯣ, ꯁꯤꯗ ꯑꯩꯅ ꯁꯤ ꯐꯣꯇꯣ ꯍꯥꯞꯄꯤꯁꯤ ꯀꯩꯒꯤꯅꯣ ꯈꯪꯕ꯭ꯔꯥ? ꯑꯦꯗꯚꯔꯇꯤꯁꯃꯦꯟ ꯇꯧꯕ ꯑꯗꯣ ꯁꯤꯁꯤ ꯃꯁꯛ ꯐꯖꯕ꯭ꯔꯥ ꯌꯦꯡꯉꯨꯅ ꯍꯥꯏꯅꯤꯀꯣ꯫ ꯌꯥꯕ? ꯃꯊꯪꯗ ꯁꯤ ꯀꯣꯏꯁꯟ ꯅꯝꯕꯔ 1꯫ ꯀꯩ ꯍꯥꯏꯅꯣ ꯁꯤ? ꯀꯩꯅꯣ ꯁꯤ 3 ꯊꯣꯛꯂꯛꯏꯁꯤꯅ? 3 ꯑꯃ ꯌꯥꯎ ꯂꯩꯔꯝꯃꯦ ꯃꯊꯟꯇ꯫ ꯌꯥꯔꯦꯀꯣ? ꯀꯩꯒꯤꯅꯣ 3 ꯌꯥꯎꯔꯛꯏꯁꯦ? ꯃꯦꯅꯥ ꯅꯝꯕꯗ ꯇꯥꯍꯧꯔꯤ ꯑꯣꯏꯔꯝꯒꯅꯤ, ꯀꯥꯏ ꯅꯥꯟꯗꯔꯤꯖꯥꯠꯅꯦ? A sum of money is invested at a rate of compounded interest that is paid out yearly, ꯆꯍꯤ ꯈꯨꯗꯤꯡ ꯄꯤꯕ꯫ First 2 years the interest was ꯀꯌꯥ? In the first 2 years, the interest was this and rupees this. Yes, in the first 2 years, the interest was this and this, the sum is. ꯀꯩꯅꯣ ꯁꯤ ꯍꯥꯏꯅꯤꯡꯉꯤꯁꯦ? ꯍꯧꯖꯤꯛꯀꯤ ꯀꯣꯏꯁꯟꯗꯨꯒ ꯆꯞ ꯃꯥꯟꯅꯩ꯫ ꯀꯝꯄꯥꯎꯟ ꯏꯟꯇꯔꯦꯁꯁꯦ ꯑꯍꯥꯟꯕ ꯆꯍꯤ 2ꯗꯨꯗ ꯑꯃꯅ ꯀꯌꯥꯅꯣ? 400꯫ ꯑꯗꯨꯗꯤ ꯃꯥꯅ ꯄꯤꯔꯝꯃꯤꯁꯤ ꯀꯩꯅꯣ? ꯀꯣꯏꯁꯟꯁꯤ ꯒ꯭ꯌꯥꯟ ꯇꯥ ꯉꯝꯕ꯭ꯔꯣ? ꯇꯞꯅ ꯍꯣꯠꯁꯤꯀꯣ꯫ ꯑꯍꯥꯟꯕ ꯆꯍꯤꯗꯅ ꯀꯝꯄꯥꯎꯟ ꯏꯟꯇꯔꯦꯁꯇꯣ, ꯐꯥꯔꯁ ꯏꯌꯔꯗꯅ ꯀꯝꯄꯥꯎꯟ ꯏꯟꯇꯔꯦꯁꯇꯣ ꯀꯌꯥꯅꯤ ꯍꯥꯏꯕ? 400ꯅꯤ ꯍꯥꯏꯕ꯫ ꯁꯦꯀꯦꯟ ꯏꯌꯔꯗꯅ ꯀꯌꯥꯅꯦꯕ? ꯑꯅꯤꯁꯨꯕ ꯆꯍꯤꯗꯅ ꯀꯝꯄꯥꯎꯟ ꯏꯟꯇꯔꯦꯁꯇꯣ ꯀꯌꯥꯅꯦꯕ? 420ꯅꯤ ꯍꯥꯏꯔꯦ꯫ ꯑꯗꯨꯗꯤ ꯍꯧꯖꯤꯛꯀꯤ ꯀꯣꯏꯁꯟꯗꯨꯒ ꯆꯞ ꯃꯥꯟꯅꯗꯕ꯭ꯔꯥ? ꯃꯔꯝꯗꯤ ꯑꯍꯥꯟꯕ ꯆꯍꯤꯒꯤ ꯀꯩꯅꯣ ꯄꯨꯊꯣꯛ ꯍꯥꯏꯁꯦ? ꯁꯝ ꯄꯨꯊꯣꯛ ꯍꯥꯏꯕ ꯅꯠꯇ꯭ꯔꯣ? ꯑꯍꯥꯟꯕ ꯆꯍꯤꯒꯤ ꯀꯝꯄꯥꯎꯟ ꯏꯟꯇꯔꯦꯁꯁꯤ ꯀꯔꯤꯒ ꯃꯥꯟꯅꯩ ꯍꯥꯏ? ꯐꯥꯔꯁ ꯏꯌꯔꯒꯤ ꯀꯝꯄꯥꯎꯟ ꯏꯟꯇꯔꯦꯁꯁꯤꯒ ꯐꯥꯔꯁ ꯏꯌꯔꯒꯤ ꯁꯤꯝꯄꯜ ꯏꯟꯇꯔꯦꯁꯀ ꯃꯥꯟꯅꯩ ꯍꯥꯏꯕ꯭ꯔꯥ ꯍꯥꯏꯗꯕ꯭ꯔꯥ? ꯑꯩꯅ ꯍꯥꯏꯀꯣ ꯁꯦ꯫ ꯑꯗꯨ ꯇꯥꯔꯗꯤ ꯀꯝꯄꯥꯎꯟ ꯏꯟꯇꯔꯦꯁ ꯑꯍꯥꯟꯕ ꯆꯍꯤꯒꯤ 400 ꯑꯣꯏꯔꯗꯤ, ꯁꯤꯝꯄꯜ ꯏꯟꯇꯔꯦꯁꯁꯤ ꯆꯍꯤ ꯈꯨꯗꯤꯡꯒꯤ 400, 400 ꯑꯣꯏꯔ ꯆꯠꯂꯅꯤ꯫ ꯑꯅꯤꯁꯨꯕ ꯆꯍꯤꯒꯤ ꯀꯝꯄꯥꯎꯟ ꯏꯟꯇꯔꯦꯁꯁꯤ ꯀꯌꯥꯕ? 420 ꯇꯥꯕ ꯅꯠꯇ꯭ꯔꯣ? ꯁꯤ 400 ꯂꯩꯖꯔꯕ ꯅꯠꯇ꯭ꯔꯣ? ꯀꯝꯄꯥꯎꯟ ꯏꯟꯇꯔꯦꯁꯇꯤ ꯑꯩꯅ ꯁꯨꯝ ꯌꯨꯡꯅ ꯌꯦꯡꯉꯨ ꯍꯥꯏꯗꯥꯏꯅꯦ, ꯉꯁꯥꯏ ꯍꯥꯏꯈꯤꯕ꯭ꯔꯥ ꯍꯥꯏꯗꯕ꯭ꯔꯥ? ꯁꯤꯗ ꯌꯨꯡꯅ ꯌꯦꯡꯒꯗꯧ ꯅꯠꯇ꯭ꯔꯣ? ꯑꯗꯨ ꯇꯥꯔꯗꯤ ꯀꯌꯥ ꯇꯥꯔꯦꯕ ꯁꯦ? 20 ꯑꯃ ꯍꯦꯜꯂꯤꯗ꯭ꯔꯣ? 20ꯁꯤ ꯀꯗꯥꯏꯗ ꯂꯥꯛꯄ ꯏꯟꯇꯔꯦꯁꯅꯣ? ꯁꯤꯗꯒꯤ ꯂꯥꯛꯄ ꯔꯦꯠ ꯄꯥꯔꯁꯦꯟ ꯅꯠꯇ꯭ꯔꯣ? ꯔꯦꯠ ꯄꯥꯔꯁꯦꯟ ꯄꯨꯊꯣꯛꯑꯗꯤ ꯑꯃꯨꯛ ꯅꯦꯛꯁꯇ P ꯄꯨꯊꯣꯛ ꯌꯥꯗꯣꯏ ꯅꯠꯇ꯭ꯔꯣ? ꯑꯗꯨ ꯇꯥꯔꯗꯤ ꯀꯌꯥꯅꯣ ꯁꯦ? ꯔꯦꯠ ꯄꯥꯔꯁꯦꯟꯗꯤ ꯗꯒꯤ 20 ꯀꯥꯔꯛꯄ ꯅꯠꯇ꯭ꯔꯣ? 400ꯗꯒꯤ 20 ꯁꯦꯟꯗꯣꯏ ꯀꯥꯔꯗꯤ 100ꯗꯗꯤ ꯀꯌꯥ ꯂꯥꯛꯑꯅꯤ? ꯔꯦꯠ ꯄꯥꯔꯁꯦꯟꯁꯦ ꯄꯨꯊꯣꯛꯑꯣ꯫ ꯀꯌꯥ ꯇꯥꯔꯦ ꯃꯌꯥꯝꯁꯦ? 5% ꯇꯥꯔꯕ? ꯁꯦꯟꯗꯣꯏꯁꯤ 5% ꯀꯥꯔꯦ꯫ ꯌꯥꯔꯕ? ꯑꯗꯨ ꯇꯥꯔꯒꯗꯤ 5% ꯀꯥꯔꯦ꯫ ꯑꯗꯨ ꯀꯩꯅꯣ ꯄꯨꯊꯣꯛꯇꯣꯏꯁꯦ? P ꯄꯨꯊꯣꯛꯇꯣꯏ ꯅꯠꯇ꯭ꯔꯣ? ꯗꯦꯔꯐꯣꯔ P ꯄꯨꯊꯣꯛꯀꯦ ꯇꯥꯔꯗꯤ Pꯁꯤ ꯀꯩꯗꯧꯕ? Pꯁꯤ ꯀꯩ ꯍꯥꯏꯅꯣꯁꯦ? ꯁꯤ Pꯁꯤꯗ 5% ꯄꯥꯊꯣꯛꯑꯀꯥꯟꯗ ꯀꯌꯥꯅꯣ ꯇꯥꯔꯛꯏꯁꯦ? 400꯫ ꯁꯤ Pꯁꯤꯒꯤ 5%ꯗꯨ ꯅꯠꯇ꯭ꯔꯣ? ꯁꯤ ꯔꯦꯠꯁꯤ 5% ꯇꯥꯔꯕꯅꯤꯀꯣ꯫ Pꯗꯒꯤ 5% ꯇꯧꯔꯀꯥꯟꯗ ꯁꯤ ꯇꯥꯔꯦ ꯍꯥꯏꯕꯅꯦꯕ꯫ ꯀꯌꯥ? ꯃꯉꯥ ꯀꯥꯗꯤ ꯀꯩꯅꯣ? ꯃꯉꯥ, ꯅꯤꯄꯥꯜ, 40꯫ P equal two ꯀꯌꯥ ꯇꯥꯔꯦ? 8023 this. ꯁꯤ ꯇꯥꯔꯕ? ꯇꯥꯔꯦ꯫ ꯄ꯭ꯔꯤꯌꯥꯒꯤ ꯆꯨꯝꯃꯦ, ꯚꯦꯔꯤ ꯒꯨꯗ꯫ ꯀꯌꯥ ꯇꯥꯔꯦ? C is the right answer here. ꯍꯩꯅꯤꯀꯣ? ꯑꯗꯨꯅ ꯗꯥꯏꯒ꯭ꯔꯥꯝ ꯃꯦꯊꯠꯁꯤ ꯑꯥꯏꯗꯤꯌꯥ ꯄꯨꯁꯤꯜꯂꯣ꯫ ꯍꯌꯦꯡ ꯍꯩꯔꯗꯤ ꯊꯠ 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 ꯃꯦꯟꯇꯦꯜꯂꯤ ꯇꯧ ꯌꯥꯔꯛꯑꯅꯤꯀꯣ꯫ ꯍꯧꯖꯤꯛꯀꯤꯗꯤ ꯇꯧꯈꯤꯁꯦꯕ꯫ ꯌꯥꯔꯕ? ꯅꯦꯛꯁ꯫ ꯃꯌꯥꯝ ꯅꯦꯛꯁ ꯇꯧꯔꯒꯦ꯫ ꯌꯥꯔꯦꯀꯣ? This one. If the compound interest on a principal for 1 year is this and the compound interest for the second year this, find the rate of interest. ꯑꯗꯨꯗꯤ within second ꯍꯣꯠꯂꯣ, without calculation ꯇꯧ꯫ ꯁꯦꯀꯦꯟꯗ ꯑꯟꯁꯥꯔꯗꯣ ꯍꯥꯏꯕ ꯌꯥꯕꯩ ꯃꯇꯝ ꯍꯦꯟꯈꯤꯗꯣꯔꯦ꯫ ꯇꯤꯛ ꯇꯤꯛ ꯇꯤꯛ, ꯁꯦꯀꯦꯟ 5ꯗ ꯇꯧ꯫ ꯍꯩꯇ꯭ꯔꯒ ꯇꯞ ꯇꯥꯛꯁꯤꯀꯣ, ꯅꯣꯏ ꯑꯥꯏꯗꯤꯌꯥ ꯄꯨꯁꯤꯟ ꯉꯝꯕ, ꯀꯟꯁꯦꯞ ꯁꯦꯡꯉꯗꯤ ꯃꯥꯏꯟ ꯀꯥꯜꯀꯨꯂꯦꯁꯟ ꯊꯥꯕ ꯌꯥꯔꯅꯤ꯫ ꯒꯨꯗ꯫ ꯇꯧꯔꯣ ꯄ꯭ꯔꯤꯌꯥ, ꯍꯥꯏꯔꯣ꯫ ꯑꯇꯩꯗꯤ? ꯍꯨꯁꯦꯟ, ꯍꯥꯏꯔꯣ꯫ ꯏꯁꯤꯡ ꯈꯔ ꯊꯛꯀꯦ꯫ ꯉꯁꯥꯏꯁꯨ ꯏꯁꯤꯡ ꯂꯨꯝꯃꯒ ꯊꯛꯇꯦꯕ꯫ ꯊꯛꯄꯒ ꯅꯪꯖꯗꯦ꯫ ꯀꯌꯥꯕ? 20% is the right answer. ꯆꯨꯝꯃꯤꯀꯣ? ꯍꯥ ꯃꯌꯥꯝ? ꯎꯉꯝꯗ꯭ꯔꯤ꯫ ꯖꯣꯅꯤꯒꯤ 20, ꯖꯣꯅꯤ ꯈꯨꯟꯗꯣꯡꯕꯝ, ꯖꯣꯅꯤ ꯍꯥꯏꯁꯦ ꯑꯩꯈꯣꯏꯒꯤ ꯀꯩꯅꯣꯗꯣ ꯅꯠꯇ꯭ꯔꯣ? ꯈꯪꯉꯕꯣ ꯀꯌꯥ? ꯑꯣꯐꯂꯥꯏꯟꯗꯒꯤ ꯂꯥꯏꯚꯇ ꯑꯣꯟꯊꯈ꯭ꯔꯕ ꯀꯣ, ꯄꯣꯁꯇꯤꯡ ꯃꯐꯝ ꯍꯣꯡꯈꯤꯕꯩꯅꯤ ꯃꯥꯏꯁꯦ꯫ ꯑꯍꯥꯟꯕꯗ ꯀꯌꯥꯅꯣ? ꯀꯝꯄꯥꯎꯟ ꯏꯟꯇꯔꯦꯁ 350 ꯍꯥꯏꯕ ꯅꯠꯇ꯭ꯔꯣ? ꯀꯝꯄꯥꯎꯟ ꯏꯟꯇꯔꯦꯁ 350 ꯍꯥꯏꯕꯁꯤ ꯁꯤꯝꯄꯜ ꯏꯟꯇꯔꯦꯁꯁꯨ 350 ꯑꯣꯏ ꯃꯥꯟꯗ꯭ꯔꯣ? ꯗꯥꯏꯒ꯭ꯔꯥꯝꯒꯤ ꯃꯑꯣꯡꯗ ꯋꯥꯈꯜ ꯈꯜꯍꯟꯁꯦꯕ ꯉꯥꯛꯇꯪ ꯀꯣ꯫ ꯃꯊꯪꯁꯨ ꯁꯤ 350 ꯑꯣꯏꯔꯅꯤ ꯅꯠꯇ꯭ꯔꯥ? ꯀꯝꯄꯥꯎꯟ ꯏꯟꯇꯔꯦꯁ ꯑꯍꯥꯟꯕ ꯆꯍꯤ ꯁꯤ ꯑꯣꯏꯔꯦ꯫ ꯑꯅꯤꯁꯨꯕ ꯆꯍꯤꯗꯨ 420 ꯅꯠꯇ꯭ꯔꯥ? 350 ꯂꯩꯈ꯭ꯔꯦ, 420 ꯌꯧꯕꯗ ꯀꯌꯥ ꯋꯥꯠꯂꯦ? 70 ꯋꯥꯠꯂꯤꯗ꯭ꯔꯣ? 420 ꯌꯧꯒꯗꯕꯅꯤ ꯑꯅꯤꯁꯤ ꯄꯨꯜꯂꯒ ꯅꯠꯇ꯭ꯔꯥ? 70 ꯋꯥꯠꯂꯤ꯫ ꯁꯤ 70ꯁꯦ ꯀꯗꯥꯏꯗ ꯀꯥꯔꯛꯄꯅꯣ? ꯁꯤꯗꯒꯤ ꯀꯥꯔꯛꯄ ꯔꯦꯠ ꯄꯥꯔꯁꯦꯟ ꯅꯠꯇ꯭ꯔꯣ? ꯁꯤꯗꯒꯤ ꯔꯦꯠ ꯄꯥꯔꯁꯦꯟ ꯁꯦꯟꯗꯣꯏꯁꯤ ꯀꯥꯔꯀꯥꯟ ꯁꯤ ꯂꯥꯛꯇꯣꯏꯅꯦꯕ꯫ 350ꯒꯤ ꯁꯦꯟꯗꯣꯏꯅꯦꯕ ꯁꯤ꯫ 350ꯁꯤꯒꯤ ꯁꯦꯟꯗꯣꯏꯁꯤꯅ 70 ꯑꯣꯏꯇꯥꯔꯗꯤ ꯁꯦꯟꯗꯣꯏꯗꯨ ꯄꯥꯔꯁꯦꯟꯇꯦꯖ ꯍꯥꯏꯗꯤ 100ꯗ ꯄꯥꯊꯣꯛ ꯇꯥꯔꯒꯗꯤ 70 ꯀꯛꯑꯗꯤ 5, 5 ꯀꯛꯑꯗꯤ 20%꯫ ꯁꯨꯃꯥꯏꯅ ꯃꯦꯟꯇꯦꯜꯂꯤ ꯈꯨꯠ ꯊꯥꯎ ꯍꯥꯏꯕꯅꯤꯗ꯫ ꯒ꯭ꯌꯥꯟ ꯇꯥꯔꯝꯃꯅꯤꯀꯣ, ꯆꯞ ꯃꯥꯟꯅꯕ ꯉꯥꯛꯇꯅ꯫ ꯌꯥꯔꯦꯀꯣ? ꯁꯤꯗꯤ ꯀꯣꯂꯣꯝ ꯊꯥꯗꯕꯤꯗ ꯃꯦꯟꯇꯦꯜꯂꯤ ꯈꯨꯠ ꯊꯥ ꯉꯝꯕ꯭ꯔꯥ ꯌꯦꯡꯉꯨ ꯍꯥꯏꯕ꯫ ꯌꯥꯔꯦꯀꯣ? ꯉꯝꯃꯤꯀꯣ? ꯑꯣꯀꯦ꯫ Then next ꯑꯃꯨꯛ ꯌꯦꯡꯉꯨꯁꯦ꯫ 10 plus 2 TR 1. If the compound interest on for 1 year. ꯆꯞ ꯃꯥꯟꯅꯔꯝꯕ꯭ꯔꯣ? ꯏꯔꯥꯅ ꯑꯅꯤ ꯅꯝꯁꯤꯜꯂꯦꯗ ꯀꯣꯏꯁꯟ ꯃꯁꯤꯡ ꯌꯥꯝꯅꯕ꯫ Very good. ꯁꯤ ꯆꯞ ꯃꯥꯟꯅꯩꯅꯦ꯫ ꯑꯣꯞꯁꯟꯁꯨ ꯃꯥꯟꯅꯩꯅꯦ꯫ ꯍꯣꯏ꯫ ꯍꯩ ꯌꯥꯝ ꯁꯤꯡꯉꯦ ꯃꯦꯔꯥ꯫ ꯃꯇꯝꯒꯤ ꯃꯇꯨꯡ ꯏꯟꯅ ꯃꯦꯔꯥ ꯁꯤꯡꯒꯠꯈ꯭ꯔꯦ꯫ Simple interest and compound interest on as principal at a certain rate of interest for 2 years is this and this. ꯑꯩꯅ ꯁꯦꯝꯈꯤꯕ ꯀꯣꯏꯁꯟꯗꯣ, ꯑꯩꯅ ꯁꯥꯈꯤꯕ ꯑꯃ ꯀꯣꯏꯁꯟ ꯑꯃ ꯂꯩꯗꯥꯏ, ꯑꯗꯨ ꯆꯞ ꯃꯥꯟꯅꯔꯦ꯫ ꯀꯌꯥꯅꯣ ꯍꯣꯠꯂꯣꯁꯦ꯫ ꯑꯗꯨ ꯇꯥꯔꯗꯤ ꯔꯦꯠ ꯍꯥꯟꯅ ꯄꯨꯊꯣꯛꯑꯣ, ꯃꯦꯟꯇꯦꯜꯂꯤ ꯍꯣꯠꯂꯨ꯫ ꯃꯦꯟꯇꯦꯜꯂꯤ ꯍꯣꯠ ꯉꯝꯕ꯭ꯔꯥ ꯌꯦꯡꯁꯦꯁꯦ, ꯋꯤꯗꯥꯎꯠ ꯄꯦꯟ ꯑꯦꯟ ꯄꯦꯄꯔ꯫ ꯍꯥꯏꯔꯣ꯫ 10 ꯇꯧ꯫ ꯉꯝꯕ꯭ꯔꯥ ꯌꯦꯡꯉꯨ꯫ ꯄ꯭ꯔꯤꯟꯁꯤꯄꯥꯜ ꯅꯠꯇ꯭ꯔꯣ? ꯀꯩꯅꯣ? ꯔꯣꯖꯤꯇꯥꯅ ꯆꯨꯝꯃꯦ, ꯏꯍꯥꯟ ꯍꯥꯜꯂꯦ꯫ ꯍꯥ? ꯃꯦꯟꯇꯦꯜꯂꯤ ꯍꯣꯠꯄꯗ 4000 ꯇꯥꯗꯕ꯭ꯔꯥ? ꯔꯣꯖꯤꯇꯥ, 4000, ꯄ꯭ꯔꯤꯌꯥꯒꯤ ꯆꯨꯝꯃꯦ꯫ ꯃꯦꯟꯇꯦꯜꯂꯤ ꯍꯣꯠꯄ ꯉꯝꯕ ꯌꯥꯎꯔꯒꯗꯤ ꯑꯝꯇ ꯈꯨꯠꯇꯨ ꯍꯦꯟꯁ ꯑꯞ ꯇꯧꯔꯛꯑꯣ, ꯂꯥꯏꯚ ꯀ꯭ꯂꯥꯁ ꯀꯥꯡꯕꯨ꯫ ꯋꯤꯗꯥꯎꯠ ꯄꯦꯟ ꯍꯣꯠ ꯇꯥꯔꯒꯗꯤ ꯈꯨꯠ ꯊꯥꯡꯒꯠꯂꯣ ꯑꯝꯇ꯫ ꯋꯤꯗꯥꯎꯠ ꯄꯦꯟ ꯍꯣꯠꯄꯁꯤꯡ, ꯀꯣꯂꯣꯝ ꯊꯥꯗꯅ ꯍꯣꯠꯄꯁꯤꯡ ꯑꯝꯇ ꯌꯦꯡꯒꯦ, ꯀꯅꯥ ꯀꯅꯥꯅꯣ ꯂꯥꯏꯚ ꯀ꯭ꯂꯥꯁ ꯀꯥꯡꯕꯨ? ꯀꯅꯥ ꯀꯅꯥ ꯂꯥꯏꯚ ꯀ꯭ꯂꯥꯁ ꯀꯥꯡꯕꯨ ꯀꯣꯂꯣꯝ ꯊꯥꯗꯅ ꯉꯝꯕꯁꯤꯡ? ꯀꯣꯂꯣꯝ ꯊꯥꯗꯅ ꯉꯝꯃꯒꯗꯤ ꯌꯥꯝ ꯊꯨꯏꯀꯣ꯫ ꯀꯣꯂꯣꯝ ꯊꯥꯗꯕꯤꯗ ꯀꯅꯥꯅꯣꯝ 10% ꯍꯥꯏꯔꯛꯈꯤꯗꯥꯏ, ꯈꯤꯇꯪ ꯊꯨꯅ ꯍꯣꯠꯈꯤꯕꯒꯤ꯫ ꯀꯣꯂꯣꯝ ꯊꯥꯗꯅ ꯉꯝꯃꯗꯤ ꯌꯥꯝ ꯐꯩꯌꯦꯕ ꯁꯤ ꯀꯣ꯫ Okay, this is right. ꯑꯩꯁꯨ ꯀꯣꯂꯣꯝ ꯊꯥꯗꯕꯤ ꯍꯣꯠꯂꯤꯅꯤ, ꯅꯣꯏꯅ ꯍꯥꯏꯔꯛꯄꯗꯣ ꯆꯨꯝꯃꯦ ꯍꯥꯏꯔꯤꯗꯨꯀꯣ꯫ ꯍꯣꯔꯦꯟ ꯀꯩ ꯇꯥꯔꯅꯤ? ꯃꯦꯟꯇꯦꯜꯂꯤ ꯍꯣꯠꯄ ꯇꯝꯁꯤꯀꯣ, ꯗꯣꯔꯣ ꯗꯣꯔꯣ ꯃꯦꯊꯠ ꯄꯥꯟꯁꯤꯀꯣ꯫ ꯑꯍꯥꯟꯕ ꯆꯍꯤ ꯀꯝꯄꯥꯎꯟ ꯏꯟꯇꯔꯦꯁ 800꯫ ꯃꯔꯝꯗꯤ ꯁꯤꯝꯄꯜ ꯏꯟꯇꯔꯦꯁ 800, 800 ꯇꯥꯗꯧꯔꯃꯤꯅ ꯀꯝꯄꯥꯎꯟ ꯏꯟꯇꯔꯦꯁ ꯑꯍꯥꯟꯕ ꯆꯍꯤꯒꯤ 800꯫ 800, 800 ꯂꯩꯔꯦ, 1600 ꯂꯩꯒꯗ꯭ꯔꯥ? 1760ꯅꯦꯕ꯫ ꯑꯍꯦꯟ ꯀꯌꯥ ꯋꯥꯠꯂꯦ? 160 ꯋꯥꯠꯂꯤꯗ꯭ꯔꯥ? ꯍꯥꯏ 160ꯗꯨ ꯀꯅꯥꯗꯒꯤ ꯀꯥꯔꯛꯏꯅꯣ? 800ꯇꯒꯤ꯫ 800ꯀꯤ ꯃꯅꯨꯡꯗ 160 ꯑꯣꯏꯇꯥꯔꯗꯤ ꯄꯥꯔꯁꯦꯟꯇꯦꯖ 100 ꯄꯨꯔꯛꯏꯅꯤ꯫ 100ꯒꯤ 800 ꯀꯛꯅꯗꯤ 8, 8ꯅ 160 ꯍꯦꯜꯂꯗꯤ 20%꯫ ꯑꯗꯨꯃꯥꯏꯅ ꯄꯨꯊꯣꯛꯑꯦ, ꯗꯣꯔꯣ ꯗꯣꯔꯣ ꯃꯦꯊꯠꯅꯤꯀꯣ꯫ ꯑꯗꯨꯗꯤ 20%ꯗꯨꯒ ꯉꯁꯥꯏꯒꯤ ꯀꯌꯥ ꯃꯥꯟꯅꯔꯤꯕ? 800ꯀ ꯃꯥꯟꯅꯔꯦ꯫ ꯑꯗꯨ 20% 800 ꯍꯦꯜꯂꯗꯤ ꯀꯌꯥ ꯊꯨꯡꯉꯦ? 40 ꯊꯨꯡꯉꯦ꯫ 40ꯒ 100ꯀꯗꯤ this. ꯌꯥꯔꯦꯀꯣ, ꯁꯨꯃꯥꯏꯅ ꯃꯦꯟꯇꯦꯜꯂꯤ ꯍꯣꯠꯄ ꯇꯝꯃꯣ ꯍꯥꯏꯕ꯫ ꯌꯥꯔꯕ? ꯍꯥꯏꯕꯗꯤ ꯁꯤꯝꯄꯜ ꯏꯟꯇꯔꯦꯁ ꯆꯍꯤ 2ꯒꯤꯁꯤ ꯃꯥꯅ ꯍꯥꯏꯁꯦ 2 ꯌꯔꯁꯀꯤꯁꯤ ꯁꯤ ꯇꯥꯔꯦ꯫ ꯑꯗꯨꯅ ꯇꯥꯛꯄꯗꯤ ꯁꯤꯝꯄꯜ ꯏꯟꯇꯔꯦꯁ 1 ꯌꯔꯗꯗꯤ ꯀꯌꯥ ꯇꯥꯔꯅꯤ? 800 ꯇꯥꯗꯣꯏ ꯅꯠꯇ꯭ꯔꯣ? ꯑꯗꯨ ꯁꯤꯝꯄꯜ ꯏꯟꯇꯔꯦꯁꯁꯦ ꯁꯨꯃꯥꯏꯅ ꯂꯥꯛꯑꯅꯦꯕ꯫ ꯑꯗꯨꯗꯤ ꯀꯝꯄꯥꯎꯟ ꯏꯟꯇꯔꯦꯁ ꯑꯍꯥꯟꯕ ꯆꯍꯤꯒꯤ ꯁꯤ ꯂꯩꯔꯦ, ꯑꯅꯤꯁꯨꯕ ꯆꯍꯤꯒꯤꯁꯤ ꯃꯣꯏ ꯄꯨꯂꯞ ꯄꯨꯜꯂꯒ ꯂꯤꯁꯤꯡ ꯑꯃꯒ ꯀꯌꯥꯅꯣ? 760 ꯅꯠꯇ꯭ꯔꯣ? ꯁꯤꯗ 1600 ꯂꯩꯈ꯭ꯔꯦ, 160 ꯋꯥꯠꯂꯤꯗꯨ ꯁꯤꯗ ꯂꯥꯛꯑꯅꯤ꯫ ꯀꯅꯥꯗꯒꯤ ꯂꯥꯛꯄ ꯁꯤꯗ ꯑꯣꯏꯗꯣꯏꯅꯣ? ꯁꯤꯗꯒꯤ ꯔꯦꯠ ꯅꯠꯇ꯭ꯔꯣ? ꯑꯩꯅ ꯗꯥꯏꯒ꯭ꯔꯥꯝ ꯃꯦꯊꯠ ꯇꯥꯛꯈꯤꯕꯗꯣ, Pꯗꯒꯤ ꯂꯥꯛꯇꯣꯏꯅꯦꯕ꯫ ꯑꯗꯨ ꯇꯥꯔꯗꯤ 800ꯇꯒꯤ ꯁꯤ ꯀꯥꯕ ꯍꯥꯏꯗꯤ ꯀꯌꯥꯅꯣ ꯁꯦ? 160 ꯀꯥꯕ ꯄꯥꯔꯁꯦꯟꯇꯦꯖꯇꯗꯤ ꯔꯦꯠ ꯄꯥꯔꯁꯦꯟꯗꯣ ꯀꯌꯥ ꯇꯥꯔꯦ ꯁꯦ? 8 ꯍꯦꯜꯂꯗꯤ 20% ꯇꯥꯗ꯭ꯔꯥ? ꯔꯦꯠꯇꯨ 20% ꯇꯥꯔꯦ꯫ ꯑꯗꯨ 20%, ꯁꯦꯟꯗꯣꯏ 20% ꯀꯥꯕꯗꯨꯅ ꯁꯤꯒ ꯃꯥꯟꯅꯔꯦ꯫ 20%ꯁꯤꯅ ꯁꯤꯒ ꯃꯥꯟꯅ ꯇꯥꯔꯒꯗꯤ 1%ꯀꯤꯗꯤ ꯀꯌꯥ ꯇꯥꯔꯦ? 40 ꯇꯥꯔꯕ? ꯌꯥꯝꯃꯔꯣꯏ ꯌꯦꯜꯂꯗꯤ꯫ Pꯗꯣ 100% ꯑꯣꯏꯗꯣꯏꯅꯤ ꯃꯇꯥꯡꯁꯤꯗ, 100%ꯀꯤꯗꯤ ꯀꯌꯥ ꯇꯥꯔꯦ? 1% ꯁꯤ ꯑꯣꯏꯗꯤ 100%ꯀꯤꯗꯤ 4000꯫ This. ꯀꯃꯥꯏꯅ ꯇꯧꯔꯦ? ꯍꯥ? ꯑꯣ, ꯐꯔꯦ, ꯐꯔꯦ꯫ ꯑꯗꯨꯒꯤꯗꯨ ꯒꯥꯔꯤ ꯂꯩꯕ꯭ꯔꯣ? ꯉꯥꯜꯂꯤꯗ, ꯉꯥꯜꯂꯤꯗ꯫ ꯁꯤꯗꯤ ꯑꯣꯟ ꯑꯦ ꯁꯇꯔꯗꯦ, ꯃꯇꯝ ꯆꯪꯍꯟꯒꯨꯝꯁꯤ, ꯑꯇꯣꯞꯄꯁꯨ ꯃꯌꯥꯝ ꯇꯥꯛꯇꯧ ꯂꯩꯔꯤ꯫ ꯑꯣꯟ ꯑꯦ ꯀꯔꯤ? On a sum of money for 2 years, compound interest and simple interest are this and this. Compound interest ꯁꯤꯅꯤ, ꯁꯤꯝꯄꯜ ꯏꯟꯇꯔꯦꯁ ꯁꯤꯅꯤ꯫ Find the rate of interest. ꯁꯤꯗꯤ ꯊꯨꯅ ꯍꯣꯠꯄ ꯌꯥꯔꯦꯀꯣ꯫ ꯌꯦꯡꯉꯨ, ꯌꯦꯡꯉꯨ ꯁꯤ꯫ ꯌꯥꯝ ꯍꯪꯉꯤꯀꯣ ꯑꯦꯛꯖꯥꯝ ꯃꯈꯜ ꯃꯈꯜ, CGL, ꯃꯔꯨ ꯑꯣꯏꯅ CGLꯒꯨꯝꯕ, 10+2ꯒꯨꯝꯕꯗ ꯍꯪꯉꯤ ꯁꯤꯒꯤ ꯇꯥꯏꯞꯁꯤꯡꯁꯦ꯫ ꯍꯥꯏꯔꯣ, ꯀꯣꯂꯣꯝ ꯊꯥꯗꯕꯤꯗ ꯉꯝꯕ꯭ꯔꯥ ꯌꯦꯡꯉꯨ꯫ ꯀꯌꯥꯕ? ꯆꯍꯤ 2ꯒꯤꯅꯀꯣ, 250ꯗꯒꯤ 50 ꯂꯥꯛꯇꯣꯏ ꯅꯠꯇ꯭ꯔꯥ? ꯍꯥ? ꯂꯥꯛꯑꯕ? 250ꯗꯒꯤ ꯀꯌꯥ? 50 ꯂꯥꯛꯑꯗꯤ ꯀꯌꯥꯅꯣ? ꯀꯌꯥ ꯇꯥꯔꯒꯦ? 20% ꯇꯥꯔꯕ? ꯑꯣꯀꯦ꯫ ꯑꯗꯨ ꯀꯝꯄꯥꯎꯟ ꯏꯟꯇꯔꯦꯁꯅ ꯄꯨꯟꯅ ꯀꯌꯥꯅꯣ ꯆꯍꯤ 2ꯒꯤ? 550꯫ ꯍꯩꯔꯝꯃꯅꯤꯗ ꯁꯤꯗꯤ꯫ ꯁꯤꯝꯄꯜ ꯏꯟꯇꯔꯦꯁ ꯆꯍꯤ 2ꯒꯤꯅ ꯀꯌꯥ? 500 ꯍꯥꯏꯕꯅꯦꯕ꯫ ꯑꯗꯨ ꯇꯥꯔꯗꯤ ꯁꯤꯝꯄꯜ ꯏꯟꯇꯔꯦꯁ ꯆꯍꯤ 1ꯒꯤ ꯀꯌꯥ ꯇꯥꯔꯅꯤ? 250 ꯅꯠꯇ꯭ꯔꯣ? ꯑꯗꯨꯗꯤ 250, 250 ꯂꯥꯛꯑꯅꯤꯀꯣ꯫ ꯑꯗꯨ ꯀꯝꯄꯥꯎꯟ ꯏꯟꯇꯔꯦꯁ ꯑꯍꯥꯟꯕ ꯆꯍꯤꯒꯤ ꯁꯤ ꯂꯩꯔꯦ, ꯑꯅꯤꯁꯨꯕ ꯆꯍꯤ ꯁꯤ ꯂꯩꯔꯦ, ꯄꯨꯜꯂ ꯀꯌꯥꯅꯣ? 550 ꯇꯥꯗꯣꯏ ꯅꯠꯇ꯭ꯔꯣ? ꯑꯗꯨꯗꯤ 200, 500 ꯂꯩꯔꯦ, 50 ꯋꯥꯠꯂꯤ꯫ 50ꯗꯨ ꯁꯤꯗꯩ ꯀꯥꯔꯛꯀꯗꯣꯏꯅꯦꯕ ꯔꯦꯠ ꯄꯣꯠꯁꯦ꯫ ꯑꯗꯨ 250ꯗꯒꯤ 50 ꯀꯥ ꯇꯥꯔꯒꯗꯤ 100 ꯃꯅꯨꯡꯗꯗꯤ ꯀꯌꯥꯅꯣ? ꯁꯨꯃꯥꯏꯅ꯫ ꯑꯗꯨ ꯇꯥꯔꯗꯤ ꯁꯤꯗꯤ ꯀꯌꯥ ꯇꯥꯔꯦ? 20%꯫ ꯌꯥꯔꯦꯀꯣ, ꯁꯨꯃꯥꯏꯅ ꯇꯧꯔꯣ꯫ ꯅꯦꯛꯁ꯫ ꯁꯤꯗꯤ MTSꯀꯤꯅꯤ꯫ MTSꯀꯤ ꯑꯃ ꯌꯦꯡꯉꯣ꯫ The simple interest on for money 2 years at this, the compound interest, compound annual on the same sum for the same duration and at the same rate of interest the ꯀꯣꯏꯁꯟ ꯋꯥꯍꯩ ꯋꯥꯇꯥ ꯈꯔ ꯁꯥꯡꯕꯩ ꯋꯥꯅꯤ꯫ ꯁꯝꯗꯨ ꯀꯌꯥꯅꯣ MTSꯀꯤ? ꯍꯣꯠꯂꯣ, ꯃꯦꯟꯇꯦꯜꯂꯤ ꯍꯣꯠ ꯉꯝꯕ꯭ꯔꯥ ꯌꯦꯡꯉꯨꯁꯦ꯫ ꯂꯥꯛꯑꯦ꯫ ꯌꯦꯡꯉꯣ, ꯂꯣꯏꯈ꯭ꯔꯦ, ꯑꯟꯁꯔ ꯍꯥꯏꯔꯣ꯫ ꯀꯌꯥ? ꯒꯨꯗ꯫ ꯆꯨꯝꯃꯦ꯫ ꯑꯣꯐꯂꯥꯏꯟꯒꯤ ꯑꯆꯨꯝꯕ ꯍꯥꯏꯈ꯭ꯔꯦ꯫ ꯃꯌꯥꯝ ꯌꯦꯡꯉꯣ, ꯃꯦꯟꯇꯦꯜꯂꯤ ꯍꯣꯠꯂꯣ, ꯃꯦꯟꯇꯦꯜꯂꯤ ꯉꯝꯕ ꯌꯥꯎꯔꯦ꯫ ꯚꯦꯔꯤ ꯒꯨꯗ꯫ ꯑꯇꯩꯗꯤ? ꯇꯥꯅꯤ? ꯍꯥꯏꯔꯣ, ꯍꯥꯏꯔꯣ, ꯀꯌꯥ ꯇꯥꯗꯣꯏꯕ ꯃꯌꯥꯝ ꯍꯥꯏꯅꯔꯣ꯫ ꯔꯣꯖꯤꯇꯥꯒꯤ ꯆꯨꯝꯃꯦ꯫ ꯑꯇꯩꯗꯤ? ꯄ꯭ꯔꯤꯌꯥꯒꯤꯁꯨ ꯆꯨꯝꯃꯦ꯫ ꯑꯇꯩꯗꯤ? ꯅꯣꯏꯁꯨ ꯌꯥꯔꯕꯣ? ꯑꯃꯗꯤ 400 is the right answer. ꯍꯣꯔꯦꯟ ꯁꯨꯃꯥꯏꯅ ꯂꯥꯛꯑꯅꯤꯀꯣ꯫ ꯁꯤꯝꯄꯜ ꯏꯟꯇꯔꯦꯁꯇꯨ ꯀꯌꯥ? 320 ꯅꯠꯇ꯭ꯔꯣ? ꯆꯍꯤ 2ꯒꯤ꯫ ꯑꯗ 160, 60 ꯂꯥꯛꯑꯅꯤꯀꯣ꯫ ꯀꯝꯄꯥꯎꯟ ꯏꯟꯇꯔꯦꯁ ꯀꯌꯥꯅꯣ? 320ꯗꯤ ꯍꯦꯜꯂꯤꯁꯤ 84, 64 ꯅꯠꯇ꯭ꯔꯥ? 64 ꯁꯤ ꯂꯥꯛꯑꯅꯤ꯫ ꯁꯤꯗꯒꯤ ꯀꯥꯔꯛꯀꯗꯣꯏꯅꯦꯕ꯫ ꯉꯁꯥꯏ ꯇꯥꯛꯈ꯭ꯔꯕ ꯃꯇꯝꯗꯤ ꯁꯤ ꯀꯌꯥꯅꯣ? 160ꯒꯤ 64ꯁꯤ ꯁꯦꯟꯗꯣꯏ ꯀꯌꯥ ꯀꯥꯅꯤ? 64ꯁꯤ 160ꯗꯒꯤ ꯀꯌꯥꯅꯣ ꯀꯥꯔꯤꯁꯦ? ꯄꯥꯔꯁꯦꯟꯇꯦꯖ ꯄꯨꯊꯣꯛꯀꯥꯟꯗ ꯀꯌꯥ ꯂꯥꯛꯑꯅꯤ ꯁꯦ? ꯁꯤ ꯀꯛꯊꯠꯅꯔꯦ, 16, 4, ꯑꯗꯨꯗꯤ ꯀꯌꯥ ꯇꯥꯔꯦ? 4 10ꯗꯤ 40% ꯂꯥꯛꯑꯕꯣ? ꯔꯦꯠꯁꯤ 40% ꯑꯣꯏꯔꯦ꯫ ꯑꯗꯨꯗꯤ ꯔꯦꯠꯁꯤ 40% ꯑꯣꯏꯕ ꯃꯇꯝꯗ ꯁꯦꯟꯗꯣꯏ ꯀꯥꯔꯛꯏꯁꯤ ꯀꯌꯥꯅꯣ? ꯁꯤꯗꯒꯤ 160 ꯅꯠꯇ꯭ꯔꯣ? ꯑꯗꯨꯗꯤ 1 ꯌꯨꯅꯤꯠꯀꯤꯗꯤ ꯀꯌꯥ ꯇꯥꯔꯅꯤ ꯁꯦ? 40 ꯌꯦꯜꯂꯗꯤ 4 ꯊꯣꯡꯉꯕ, ꯑꯗꯨꯗꯤ ꯄꯤꯗꯤ 100% ꯑꯣꯏꯔꯛꯇꯣꯏ ꯅꯠꯇ꯭ꯔꯣ? 100%ꯀꯤꯗꯤ ꯀꯌꯥꯅꯣ? 400 ꯂꯥꯛꯑꯅꯤ꯫ ꯁꯨꯃꯥꯏꯅ ꯃꯦꯟꯇꯦꯜꯂꯤ ꯍꯣꯠꯂꯨꯀꯣ, ꯃꯤ ꯃꯦꯟꯇꯦꯜꯂꯤ ꯉꯝꯅꯩꯀꯣ ꯃꯌꯥꯝ꯫ ꯆꯞ ꯃꯥꯟꯅꯕ ꯀꯣꯏꯁꯟꯗ ꯉꯥꯛꯇꯅꯤ ꯉꯁꯤꯗꯤ ꯇꯧꯔꯤꯁꯤꯀꯣ꯫ ꯑꯩꯅ ꯑꯔꯥꯏꯕ ꯊꯤꯕꯩ ꯅꯠꯇꯦ, ꯇꯥꯏꯞ ꯑꯃꯃꯝꯒꯤ ꯀꯣꯏꯁꯟꯁꯤꯡꯗꯨ ꯀꯂꯦꯛꯁꯟ ꯇꯧꯕꯅꯤꯅ ꯑꯗꯨ ꯁꯤ ꯑꯣꯏꯕ ꯋꯥꯅꯤꯀꯣ꯫ ꯌꯥꯔꯕ ꯁꯦ? ꯁꯤꯗ ꯂꯥꯏꯔꯁꯨ ꯑꯩ ꯅꯟ ꯀꯩ ꯍꯥꯏ? ꯂꯥꯏꯕ ꯄꯣꯠꯇꯨ ꯀꯣꯂꯣꯝ ꯊꯥꯗꯅ ꯉꯝꯃ ꯃꯌꯥꯝꯗꯒꯤ ꯑꯔꯥꯏꯕ ꯄꯣꯠꯁꯦ ꯑꯩꯈꯣꯏꯅ ꯂꯥꯏꯊꯣꯛꯅꯩꯌꯦꯕ꯫ ꯃꯔꯝ ꯑꯔꯥꯏꯕ ꯄꯣꯠꯇꯨꯗ ꯇꯥꯏꯝ ꯌꯥꯝ ꯁꯦꯞ ꯇꯧꯍꯧꯒꯗꯧꯅꯤ꯫ ꯑꯗꯨꯗ ꯇꯥꯏꯝ ꯁꯦꯞ ꯇꯧꯔ ꯑꯔꯨꯕꯗ ꯈꯨꯠ ꯊꯥꯗꯒꯗꯣꯏꯅꯦꯕ꯫ ꯑꯗꯣ ꯑꯔꯥꯏꯕꯗ ꯃꯇꯝ ꯁꯦꯞ ꯇꯧ ꯉꯝꯗ꯭ꯔꯗꯤ ꯀꯥꯟꯅꯗꯦ꯫ The compound interest on a certain sum at the end of the 2 years is this, and the simple interest on the same sum for the same time is this. ꯆꯞ ꯃꯥꯟꯅꯔꯦ ꯁꯤꯁꯨꯀꯣ꯫ The rate of interest per annum. 200ꯗ 8 ꯂꯥꯛꯑꯅꯤ ꯅꯠꯇ꯭ꯔꯥ? 4% ꯇꯥꯔꯦ ꯅꯠꯇ꯭ꯔꯥ? ꯌꯥꯝ ꯊꯨ ꯊꯨꯅ ꯍꯥꯏꯕ ꯍꯩꯔꯦ꯫ ꯆꯞ ꯃꯥꯟꯅꯕ ꯄꯣꯠ ꯑꯃꯗ ꯁꯨꯃꯥꯏꯅ ꯄ꯭ꯔꯦꯛꯇꯤꯁ ꯇꯧꯔꯛꯄꯩꯅꯦꯕ, ꯑꯩꯈꯣꯏꯗꯁꯨ ꯋꯥꯈꯜꯗꯣ ꯑꯗꯣꯝꯗ ꯆꯠꯄꯩ꯫ ꯍꯌꯦꯡ ꯑꯦꯛꯖꯥꯝꯗ ꯃꯤꯛꯁ ꯑꯃꯨꯛ ꯅꯩꯅꯔꯛꯇꯣꯏꯅꯤꯀꯣ꯫ ꯑꯩꯈꯣꯏ ꯇꯧꯔꯛꯈꯤꯅꯤ ꯂꯥꯟ ꯖꯥꯠ ꯖꯥꯠꯀꯣ, ꯃꯤꯛꯁ ꯀꯣꯏꯁꯟꯒꯤ ꯇꯦꯁꯀꯁꯨ ꯇꯧꯔꯛꯈꯤꯅꯤꯀꯣ꯫ ꯍꯟꯗꯛꯀꯤ ꯑꯩꯈꯣꯏꯅ ꯁꯟꯗꯦ ꯀ꯭ꯂꯥꯁꯁꯦ ꯑꯩꯅ ꯊꯕꯛ ꯆꯤꯟꯃꯜꯂꯦꯅ ꯈꯔ ꯇꯧꯗꯕꯩꯅꯤ, ꯁꯟꯗꯦ ꯃꯣꯛ ꯇꯦꯁꯀ ꯇꯧꯔꯛꯈꯤꯅꯤꯀꯣ꯫ ꯄ꯭ꯔꯤꯌꯥꯒꯤ ꯆꯨꯝꯃꯦ, ꯔꯨꯖꯤꯇꯥꯒꯤ ꯆꯨꯝꯃꯦ꯫ ꯌꯥꯔꯦꯀꯣ ꯃꯌꯥꯝ, ꯁꯤꯗꯤ ꯑꯦꯛꯁꯄ꯭ꯂꯦꯟ ꯇꯧꯔꯣꯏꯀꯣ꯫ ꯅꯣ ꯑꯦꯛꯁꯄ꯭ꯂꯦꯅꯦꯁꯟ, ꯒ꯭ꯌꯥꯟ ꯇꯥꯔꯤ ꯅꯕꯥꯅꯤꯁꯨ? ꯁꯤꯗꯤ revision question type, questions based on GP ꯉꯔꯥꯡꯒꯤꯗꯣ꯫ ꯑꯅꯧꯕ ꯀꯣꯏꯁꯟ ꯈꯔ ꯄꯨꯔ ꯂꯥꯛꯑꯦ GPꯒꯤꯀꯣ꯫ ꯖꯤꯑꯣꯃꯦꯇ꯭ꯔꯤꯛ ꯄ꯭ꯔꯣꯒ꯭ꯔꯦꯁꯟ ꯉꯔꯥꯡ ꯇꯥꯛꯈꯤꯕꯗꯨ ꯅꯤꯡꯁꯤꯡꯉꯤꯀꯣ? ꯀꯩꯒꯤꯅꯣ ꯍꯥꯏꯕ ꯃꯇꯝꯗ ꯉꯔꯥꯡ ꯌꯥꯝꯅ ꯐꯖꯕ ꯀ꯭ꯂꯥꯁ ꯑꯣꯏꯕꯅꯤ꯫ GP ꯍꯥꯏꯗꯤ ꯀꯩꯅꯣ? ꯖꯤꯑꯣꯃꯦꯇ꯭ꯔꯤꯛ ꯄ꯭ꯔꯣꯒ꯭ꯔꯦꯁꯟ ꯍꯥꯏꯗꯨ ꯅꯠꯇ꯭ꯔꯥ? GP ꯍꯥꯏꯕꯗꯤ ꯀꯩꯅꯣ? ꯖꯤꯑꯣꯃꯦꯇ꯭ꯔꯤꯛ ꯄ꯭ꯔꯣꯒ꯭ꯔꯦꯁꯟꯅꯤ꯫ ꯌꯥꯔꯕ? GP ꯍꯥꯏꯕꯗꯤ ꯀꯩꯗꯧꯋꯦꯕ? ꯖꯤꯑꯣꯃꯦꯇ꯭ꯔꯤꯛ ꯄ꯭ꯔꯣꯒ꯭ꯔꯦꯁꯟ ꯍꯥꯏꯕꯅꯤ꯫ ꯖꯤꯑꯣꯃꯦꯇ꯭ꯔꯤꯛ ꯄ꯭ꯔꯣꯒ꯭ꯔꯦꯁꯟꯁꯤ ꯀꯔꯤꯅꯣ ꯑꯩꯈꯣꯏꯅ ꯃꯇꯥꯡꯁꯤꯗ ꯇꯧꯔꯤꯁꯦ? ꯀꯔꯝꯕ ꯅꯝꯕꯔ ꯀꯥꯡꯕꯨꯅꯤ ꯍꯥꯏꯈ꯭ꯔꯦ? ꯅꯤꯡꯁꯤꯡꯉꯝꯁꯤꯀꯣ ꯆꯞ ꯆꯥꯅ꯫ 2, 4, 8, 16 ꯁꯤꯒꯨꯝꯕ ꯅꯝꯕꯔ ꯀꯥꯡꯕꯨꯁꯦ, ꯅꯝꯕꯔ ꯀꯥꯡꯕꯨꯁꯦ ꯀꯩꯗꯧꯕ? ꯖꯤꯑꯣꯃꯦꯇ꯭ꯔꯤꯛ ꯄ꯭ꯔꯣꯒ꯭ꯔꯦꯁꯟ ꯑꯣꯏ꯫ ꯀꯔꯤ ꯀꯧꯋꯦꯕ? ꯀꯩꯒꯤꯅꯦꯕ? ꯃꯈꯣꯏ ꯁꯦꯝ ꯅꯝꯕꯔ ꯑꯃꯅ ꯄꯨꯔꯤꯔ ꯆꯠꯂꯦ ꯍꯥꯏꯕ ꯅꯠꯇ꯭ꯔꯣ? ꯁꯦꯝ ꯅꯝꯕꯔ ꯑꯃꯅ ꯄꯨꯔꯤꯔꯒ ꯆꯠꯄ ꯀꯥꯡꯕꯨꯁꯤꯕꯨ ꯑꯩꯈꯣꯏꯅ ꯀꯔꯤ ꯀꯧꯋꯦ? GP ꯀꯧꯏ꯫ GP ꯑꯣꯏꯔꯗꯤ ꯃꯗꯨ ꯑꯩꯈꯣꯏꯅ ꯀꯟꯇꯤꯅ꯭ꯌꯨ ꯄ꯭ꯔꯣꯄꯣꯔꯁꯟꯁꯨ ꯀꯧꯅꯤ ꯍꯥꯏꯕꯅꯤ꯫ ꯃꯔꯝꯗꯤ ꯀꯟꯇꯤꯅ꯭ꯌꯨ ꯄ꯭ꯔꯣꯄꯣꯔꯁꯟ ꯍꯥꯏꯕꯗꯤ ꯊꯪꯅ ꯊꯪꯅꯕ ꯁꯤꯒꯤ ꯔꯦꯁꯤꯌꯣ 1/2 ꯇꯥꯗ꯭ꯔꯥ? ꯊꯪꯅꯔꯤꯕ 4 ꯕꯥꯏ 8, 4 8ꯀ ꯁꯤꯒꯤ ꯔꯦꯁꯤꯌꯣ, 8ꯀ 16ꯒ ꯔꯦꯁꯤꯌꯣ, ꯁꯤꯁꯤꯡꯁꯦ ꯑꯗꯨꯝ ꯆꯞ ꯆꯞ ꯃꯥꯟꯅ ꯆꯠꯀꯅꯤ꯫ ꯑꯗꯨꯅ ꯃꯁꯤ ꯀꯟꯇꯤꯅ꯭ꯌꯨ ꯄ꯭ꯔꯣꯄꯣꯔꯁꯟꯁꯨ ꯀꯧꯏ ꯍꯥꯏꯕꯅꯦꯕ꯫ ꯌꯥꯔꯦꯀꯣ? ꯑꯗꯣ ꯑꯩꯈꯣꯏꯅ ꯉꯔꯥꯡ ꯀꯔꯤ ꯑꯃꯨꯛ ꯍꯥꯏꯈꯤꯕ? ꯀꯝꯄꯥꯎꯟ ꯏꯟꯇꯔꯦꯁ ꯑꯪꯀꯗ ꯄ꯭ꯔꯤꯟꯁꯤꯄꯥꯜ ꯑꯍꯥꯟꯕ ꯆꯍꯤꯒꯤ ꯑꯦꯃꯥꯎꯟ, ꯑꯅꯤꯁꯨꯕ ꯆꯍꯤꯒꯤ ꯑꯦꯃꯥꯎꯟ, ꯑꯍꯨꯝꯁꯨꯕ ꯆꯍꯤꯒꯤ ꯑꯦꯃꯥꯎꯟ, ꯁꯤꯁꯤꯡꯁꯤ GP ꯑꯗꯨꯝ ꯑꯣꯏꯅꯤ ꯍꯥꯏꯕ ꯅꯠꯇ꯭ꯔꯣ? ꯁꯤꯃ ꯂꯩꯔꯦ ꯅꯝꯕꯔ 1꯫ ꯅꯦꯛꯁꯇ, ꯀꯝꯄꯥꯎꯟ ꯏꯟꯇꯔꯦꯁ ꯆꯍꯤ, ꯑꯍꯥꯟꯕ ꯆꯍꯤꯒꯤ, ꯀꯝꯄꯥꯎꯟ ꯏꯟꯇꯔꯦꯁ ꯑꯅꯤꯁꯨꯕ ꯆꯍꯤ ꯈꯛꯀꯤ, ꯀꯝꯄꯥꯎꯟ ꯏꯟꯇꯔꯦꯁ ꯑꯍꯨꯝꯁꯨꯕ ꯆꯍꯤ ꯈꯛꯀꯤ, ꯀꯝꯄꯥꯎꯟ ꯏꯟꯇꯔꯦꯁ ꯃꯔꯤꯁꯨꯕ ꯆꯍꯤ ꯈꯛꯀꯤ, ꯃꯈꯣꯏꯁꯦ ꯀꯔꯤ ꯑꯣꯏꯅꯤꯕ? GP ꯑꯣꯏꯅꯤ ꯍꯥꯏꯕ꯫ ꯌꯥꯔꯕꯣ? ꯑꯣꯀꯦ꯫ This. ꯌꯦꯡꯉꯨ, ꯉꯔꯥꯡ ꯇꯥꯛꯈ꯭ꯔꯃꯤꯅ ꯅꯣꯏ ꯈꯨꯠ ꯊꯥ ꯉꯝꯕ꯭ꯔꯥ ꯌꯦꯡꯉꯨ ꯊꯨꯅ꯫ If the compound interest in the third year at 8% per annum on a certain sum is rupees this, then what is the difference between the compound interest in the fourth year and the fifth year? Fourth yearꯒ fifth yearꯒꯗ ꯀꯌꯥ ꯈꯦꯠꯅꯒꯗꯒꯦ? ꯗꯤꯐ꯭ꯔꯦꯟꯁꯇꯣ ꯀꯌꯥ ꯑꯣꯏꯗꯣꯏꯅꯣ ꯌꯦꯡꯉꯣ꯫ ꯍꯥꯏꯔꯣ, ꯍꯥꯏꯔꯣ, ꯁꯤ ꯍꯣꯠꯂꯣ, ꯁꯤ ꯌꯦꯡꯗꯣꯏꯅꯤ꯫ ꯇꯦꯁꯀꯤ ꯇꯥꯏꯞꯇꯅꯤ, ꯔꯤꯚꯤꯖꯟꯁꯨ ꯑꯣꯏꯍꯧꯕ ꯀꯣ, ꯑꯗꯨꯒꯤꯅꯤ꯫ ꯌꯦꯡꯉꯣ ꯁꯤ ꯀꯌꯥ ꯇꯥꯔꯦ ꯍꯥꯏꯅꯔꯣ꯫ ꯇꯥꯛꯈ꯭ꯔꯕ ꯄꯣꯠ ꯑꯣꯏꯔꯁꯨ ꯅꯣꯏ ꯈꯨꯠ ꯊꯥꯕꯗꯤ ꯏꯔꯥꯏ ꯂꯥꯏ ꯉꯝꯗ꯭ꯔꯒꯗꯤ ꯀꯩꯗꯧꯔꯤ? ꯍꯩꯕ ꯀꯧꯗ꯭ꯔꯤꯕꯗꯨ꯫ ꯑꯇꯩꯗꯤ? ꯄꯣꯏꯟ ꯇꯥꯗꯕ꯭ꯔꯥ? ꯁꯤ ꯄꯨꯔꯤꯅ ꯐꯣꯟꯁꯤꯅ ꯑꯣꯏꯔꯛꯀꯅꯤꯀꯣ, ꯑꯝꯇ ꯌꯦꯡꯁꯤꯀꯣ꯫ ꯖꯣꯅꯤ ꯈꯨꯟꯗꯣꯡꯕꯝ, ꯒꯨꯗ꯫ ꯑꯩꯅ ꯁꯤꯗ ꯑꯁꯝꯕ ꯃꯦꯊꯠ ꯑꯃ ꯁꯤꯖꯤꯟꯅꯩ, ꯇꯥꯛꯀꯦꯀꯣ, ꯁꯤ ꯎ ꯉꯝꯕ꯭ꯔꯥ? ꯌꯦꯡꯁꯤꯀꯣ, ꯇꯞꯅ ꯍꯣꯠꯁꯤꯀꯣ, let's do it slowly. ꯌꯦꯡꯉꯣ, ꯀꯝꯄꯥꯎꯟ ꯏꯟꯇꯔꯦꯁ ꯑꯍꯥꯟꯕ ꯀꯌꯥꯅꯣ ꯃꯥ ꯄꯤꯔꯝꯃꯤꯁꯦ? ꯇꯞꯅ ꯍꯣꯠꯁꯤꯀꯣ꯫ ꯀꯝꯄꯥꯎꯟ ꯏꯟꯇꯔꯦꯁꯁꯤ ꯃꯥ ꯄꯤꯔꯝꯃꯤꯁꯤ ꯀꯌꯥꯒꯤꯅꯣ? ꯑꯍꯨꯝꯁꯨꯕ ꯆꯍꯤꯗ 3 6 ꯑꯣꯏ ꯍꯥꯏꯕ ꯅꯠꯇ꯭ꯔꯣ? ꯀꯝꯄꯥꯎꯟ ꯏꯟꯇꯔꯦꯁ 4 ꯁꯨꯕ ꯆꯍꯤꯗꯗꯤ ꯀꯔꯤ ꯑꯣꯏꯅꯤ? ꯀꯝꯄꯥꯎꯟ ꯏꯟꯇꯔꯦꯁ 5 ꯁꯨꯕ ꯆꯍꯤꯗꯗꯤ ꯀꯔꯤ ꯑꯣꯏꯅꯤ? 5 ꯁꯨꯕ ꯆꯍꯤꯒꯤ ꯃꯣꯏꯁꯦ ꯀꯔꯤ ꯑꯣꯏ ꯍꯥꯏꯕ? GP ꯇꯥꯅꯤ ꯍꯥꯏꯕ ꯅꯠꯇ꯭ꯔꯣ? ꯖꯤꯑꯣꯃꯦꯇ꯭ꯔꯤꯛ ꯄ꯭ꯔꯣꯒ꯭ꯔꯦꯁꯟ ꯇꯥꯅꯤ ꯍꯥꯏꯔꯦ꯫ ꯁꯤꯗ ꯃꯜꯇꯤꯄ꯭ꯂꯥꯏꯡ ꯐꯦꯛꯇꯔ ꯑꯃ ꯌꯥꯎꯅꯤ ꯍꯥꯏꯕ꯭ꯔꯥ ꯑꯩꯅ? MF꯫ ꯑꯗꯨ 8% ꯑꯣꯏꯇꯥꯔꯒꯗꯤ ꯀꯌꯥꯅꯣ ꯁꯦ? 4 2 4 25 ꯅꯠꯇ꯭ꯔꯣ? ꯃꯜꯇꯤꯄ꯭ꯂꯥꯏꯡ ꯐꯦꯛꯇꯔꯁꯦ ꯁꯤꯗꯒꯤ ꯂꯧꯔ ꯀꯩ ꯇꯧ? 27 ꯕꯥꯏ 25 ꯇꯥꯅꯤ ꯍꯥꯏꯕ ꯅꯠꯇ꯭ꯔꯣ? ꯑꯩꯅ ꯉꯁꯥꯏ ꯍꯣꯠꯈ꯭ꯔꯤꯗꯨ ꯀꯥꯜꯀꯨꯂꯦꯁꯟ ꯌꯥꯝ ꯁꯝꯃꯕꯅꯤꯀꯣ꯫ ꯌꯦꯡꯉꯣꯁꯦ꯫ ꯑꯗꯨ ꯇꯥꯔꯒꯗꯤ 4 ꯏꯌꯔꯒꯤ ꯀꯝꯄꯥꯎꯟ ꯏꯟꯇꯔꯦꯁꯁꯦ ꯀꯃꯥꯏꯅ ꯇꯥꯅꯤ? ꯁꯤꯒꯤ ꯍꯥꯟꯅ ꯑꯣꯏꯔꯝꯃꯤꯕꯁꯤꯗ ꯀꯅꯥ ꯄꯨꯔꯤꯗꯣꯏꯕ? ꯃꯜꯇꯤꯄ꯭ꯂꯥꯏꯡ ꯐꯦꯛꯇꯔꯁꯤꯅ ꯄꯨꯔꯤꯔ ꯁꯤ ꯇꯥꯔꯅꯤꯀꯣ꯫ ꯑꯗꯨꯒ 5th ꯏꯌꯔꯒꯤꯁꯤꯅ ꯑꯃꯨꯛ, 4 ꯏꯌꯔꯒꯤꯁꯤꯗ ꯑꯃꯨꯛ ꯀꯩꯗꯧ? 4 ꯏꯌꯔꯒꯤ ꯑꯣꯏꯔꯤ ꯁꯤ ꯅꯠꯇ꯭ꯔꯣ? 4 ꯏꯌꯔꯒꯤ ꯁꯤ ꯅꯠꯇ꯭ꯔꯣ ꯂꯩꯔꯤꯁꯦ? ꯁꯤꯗꯩꯁꯤ ꯃꯥꯅ ꯑꯃꯨꯛ ꯀꯩꯗꯧꯕ? ꯑꯃꯨꯛꯀ ꯁꯤ ꯄꯨꯔꯤꯁꯤꯜꯂꯒ 5th ꯏꯌꯔꯒꯤꯅ ꯁꯤ ꯇꯥꯗꯣꯏ ꯅꯠꯇ꯭ꯔꯣ? ꯑꯣꯀꯦ꯫ ꯃꯥ ꯍꯪꯉꯤꯁꯤꯅ ꯑꯗꯨ 4 ꯏꯌꯔꯒ 5th ꯏꯌꯔꯁꯤ ꯑꯅꯤꯒꯤ ꯗꯤꯐꯔꯦꯟꯁ ꯍꯪꯕꯅꯦꯕ꯫ ꯅꯠꯇ꯭ꯔꯣ? ꯀꯔꯤꯒꯤꯅꯣ ꯑꯩꯈꯣꯏꯅ ꯁꯤꯅ 27 ꯕꯥꯏ 25 ꯄꯨꯔꯤꯔꯛꯏꯁꯦ? GP ꯑꯣꯏꯇꯥꯔꯒꯗꯤ ꯁꯦꯝ ꯅꯝꯕꯔ ꯑꯃꯅ ꯄꯨꯔꯤꯔ ꯆꯠꯀꯅꯤ, ꯉꯁꯥꯏ ꯍꯥꯏꯈꯤꯕꯗꯨ꯫ GP ꯑꯣꯏꯔꯗꯤ 2 2 ꯄꯨꯔꯤꯔ ꯆꯠꯇ꯭ꯔꯣ? ꯉꯔꯥꯡ ꯀ꯭ꯂꯥꯁ ꯌꯥꯎꯈ꯭ꯔꯕꯅꯤ꯫ ꯃꯁꯤꯕꯨ ꯀꯔꯤ ꯀꯧꯏ? ꯃꯜꯇꯤꯄ꯭ꯂꯥꯏꯡ ꯐꯦꯛꯇꯔ ꯀꯧꯏ ꯍꯥꯏꯕ ꯅꯠꯇ꯭ꯔꯣ? ꯑꯩꯈꯣꯏꯒꯤ ꯀꯝꯄꯥꯎꯟ ꯏꯟꯇꯔꯦꯁ ꯑꯪꯀꯗꯗꯤ ꯃꯜꯇꯤꯄ꯭ꯂꯥꯏꯡ ꯐꯦꯛꯇꯔꯁꯦ 8% ꯔꯦꯠꯁꯤꯗꯒꯤ ꯑꯩꯈꯣꯏꯅ ꯂꯦꯞꯀꯗꯣꯏꯅꯦꯕ꯫ 8%ꯁꯤ 2 ꯕꯥꯏ 25ꯀ ꯃꯥꯟꯅꯔꯦ꯫ ꯑꯗꯨ ꯇꯥꯔꯗꯤ 25 ꯃꯅꯨꯡꯗ 2 ꯍꯦꯟꯒꯠꯄꯗꯤ, 25 ꯃꯅꯨꯡꯗ 2 ꯍꯦꯟꯒꯠꯄ 27 ꯕꯥꯏ 25ꯁꯤꯅ ꯄꯨꯔꯤ ꯄꯨꯔꯤꯔꯒ ꯍꯦꯟꯒꯠꯀꯅꯤ ꯍꯥꯏꯕꯅꯦꯕ꯫ Compound interest second year, third year, fourth year, fifth year ꯃꯣꯏꯁꯦ GP ꯇꯥꯕꯅꯤꯅ, ꯅꯠꯇ꯭ꯔꯥ? ꯑꯗꯨ ꯇꯥꯔꯗꯤ 4 ꯏꯌꯔ ꯁꯨꯃꯥꯏꯅ ꯄꯨꯊꯣꯛꯑꯅꯤ, 5th year ꯄꯨꯊꯣꯛꯑꯅꯤ, ꯃꯕꯥꯅꯤ ꯗꯤꯐꯔꯦꯟꯁꯁꯤ ꯄꯨꯊꯣꯛꯇꯣꯏꯁꯤ꯫ ꯗꯤꯐꯔꯦꯟꯁꯁꯤ ꯄꯨꯊꯣꯛꯑꯝꯗꯥꯏꯗ ꯀꯔꯤ ꯑꯃ ꯍꯥꯏ, ꯃꯕꯥꯅꯤ ꯈꯥꯏꯗꯣꯛꯅꯔꯁꯤꯀꯣ꯫ ꯁꯤꯒ ꯁꯤ ꯈꯥꯏꯗꯣꯛꯅꯕ ꯃꯇꯝꯗ ꯀꯃꯟ ꯂꯧ ꯌꯥꯏꯁꯦ, ꯁꯤ ꯀꯃꯟ ꯂꯧ ꯌꯥꯗꯕ꯭ꯔꯥ ꯌꯦꯡꯉꯨ꯫ ꯑꯅꯤꯃꯛꯇ ꯌꯥꯎꯗ꯭ꯔꯥ? ꯀꯃꯟ ꯂꯧ, ꯁꯤꯗꯒꯤ ꯁꯤ ꯈꯥꯏꯗꯣꯛꯇꯣꯏꯅꯤꯀꯣ꯫ ꯑꯗꯣ ꯀꯃꯟ ꯂꯧ, ꯁꯤ ꯈꯥꯏꯗꯣꯛ, ꯀꯃꯟ ꯂꯧꯔꯗꯤ ꯁꯤꯐꯥꯎ ꯌꯥꯔꯕ? ꯀꯃꯟ ꯂꯧꯔꯗꯤ ꯁꯤꯒꯤꯅ ꯀꯌꯥ ꯊꯣꯛꯎꯔꯦ? ꯊꯣꯛꯑꯕ? ꯀꯃꯟ ꯂꯧꯔꯗꯤ ꯁꯤꯒꯤꯅ ꯁꯤ ꯊꯣꯛꯑꯦ, ꯁꯤꯒꯤꯗꯤ 1 ꯇꯥꯔꯗ꯭ꯔꯣ? ꯁꯨꯃꯥꯏꯅ ꯂꯧꯔꯣꯏꯗ꯭ꯔꯥ? ꯁꯤ ꯂꯥꯏꯁꯤ ꯎ ꯉꯝꯕ꯭ꯔꯥ ꯌꯦꯡꯉꯨ꯫ ꯁꯤꯗꯒꯤ ꯁꯤ ꯈꯥꯏꯗꯣꯛ ꯃꯇꯝꯗ ꯑꯩꯈꯣꯏꯅ ꯁꯤ ꯀꯃꯟ ꯂꯧꯈꯤ ꯇꯥꯔꯗꯤ ꯁꯤ ꯂꯩꯔꯦ꯫ ꯁꯤꯅ ꯑꯍꯥꯟꯕꯗ ꯊꯝꯗꯣꯏꯅꯤꯀꯣ꯫ ꯁꯤꯗꯩ ꯁꯤ ꯈꯥꯏꯗꯣꯛꯇꯣꯏꯅꯤꯅ꯫ ꯑꯗꯨ ꯇꯥꯔꯗꯤ ꯁꯤꯒꯤꯗꯤ 1 ꯅꯠꯇ꯭ꯔꯣ? ꯑꯗꯨ ꯁꯤ ꯀꯌꯥ ꯇꯥꯔꯦ ꯁꯦ? 2 ꯕꯥꯏ ꯀꯌꯥ ꯂꯥꯛꯑꯅꯤ? 2 ꯕꯥꯏ ꯀꯌꯥ ꯂꯥꯛꯑꯅꯤ? ꯑꯩꯅ ꯏꯔꯤꯗꯨ ꯁꯤꯅꯤꯀꯣ, ꯑꯩꯅ ꯂꯥꯁꯇ ꯀꯛꯅꯔꯤꯗꯨ ꯁꯤꯅꯤ, ꯁꯨꯃꯥꯏꯅ ꯍꯣꯠꯂꯣ꯫ ꯌꯥꯔꯕ ꯁꯦ? ꯑꯗꯨ ꯁꯤ ꯀꯛꯅꯕꯗꯨꯅ ꯑꯟꯁꯔ ꯇꯥꯔꯅꯤ꯫ ꯀꯛꯅꯕꯗꯣ ꯄꯣꯏꯟ ꯇꯥꯔꯦ, ꯄꯣꯏꯟꯗꯣ ꯃꯥꯅ ꯑꯦꯄ꯭ꯔꯣꯛꯁꯤꯃꯦꯠ ꯂꯧꯀꯥꯟꯗ ꯁꯤ ꯇꯥꯔꯦ꯫ ꯍꯣꯠꯈ꯭ꯔꯦꯀꯣ꯫ ꯁꯤꯅꯤ ꯑꯩꯅ ꯉꯁꯥꯏ ꯀꯥꯜꯀꯨꯂꯦꯁꯟ ꯇꯞ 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 ꯂꯥꯎꯅ ꯇꯧꯔꯤꯗꯣ, ꯄꯨꯔꯥ ꯌꯦꯟꯅꯕꯗꯨ ꯅꯣꯏ ꯊꯨꯖꯔꯣ꯫ ꯌꯥꯔꯦꯀꯣ? ꯂꯥꯛꯐꯝꯗꯨ ꯈꯪꯉꯨ ꯍꯥꯏꯕ ꯋꯥꯅꯤ꯫ ꯒ꯭ꯌꯥꯟ ꯇꯥꯔꯤꯕ ꯃꯌꯥꯝ ꯁꯤꯐꯥꯎꯁꯦ? ꯑꯦ ꯇꯥꯔꯤꯁꯤ ꯂꯥꯜꯂꯤꯀꯣ, ꯗꯤꯂꯛꯁ ꯈꯣꯡꯈꯥꯝ꯫ ꯌꯥꯔꯦꯀꯣ? ꯀꯛꯅꯕꯗꯨ ꯅꯣꯏ ꯍꯩꯔꯣꯏꯗ꯭ꯔꯣ? 25 ꯀꯛꯑꯗꯤ ꯁꯤ 4 ꯊꯨꯡꯉꯕ? 4ꯁꯤꯒꯗꯤ ꯀꯌꯥꯅꯣ? 144, 27 ꯏꯟꯇꯨ 2, ꯃꯈꯥꯗ 25 ꯂꯥꯛꯑꯅꯤꯀꯣ꯫ ꯇꯧꯔꯣ, ꯑꯪꯀꯁꯤ ꯁꯤ 31, 311 ꯄꯣꯏꯟ ꯁꯝꯊꯤꯡ ꯇꯥꯈꯤꯕꯅꯦ ꯍꯣꯠꯀꯥꯟꯗꯁꯨꯀꯣ꯫ ꯌꯥꯔꯦ꯫ ꯌꯥꯔꯦꯀꯣ, ꯑꯃ ꯅꯦꯛꯁ ꯇꯧꯔꯒꯦ, ꯌꯥꯔꯕꯣ? ꯂꯥꯏꯚ ꯀꯥꯡꯕꯨ, ꯌꯥꯔꯕꯣ? ꯅꯣꯏ ꯀ꯭ꯂꯥꯁ ꯌꯥꯎꯍꯧꯗꯕꯁꯤꯡ ꯒ꯭ꯌꯥꯟ ꯇꯥꯕ ꯋꯥꯔꯝꯒꯅꯤ꯫ ꯁꯤꯗꯤ ꯑꯃꯨꯛ ꯇꯧꯔꯣ꯫ ꯑꯦ ꯁꯝ ꯑꯣꯐ ꯔꯨꯄꯤꯁ ꯀꯌꯥꯕ? A sum of rupees 18000 is lent at ꯀꯌꯥꯕ? 10% per annum compound interest, compounded annually. What is the difference between the compound interest for third year and the fourth year? ꯑꯍꯨꯝꯁꯨꯕ ꯆꯍꯤꯒ ꯃꯔꯤꯁꯨꯕ ꯆꯍꯤꯒ ꯀꯩ ꯇꯧꯕ? Compound interest. Next ꯀ꯭ꯂꯥꯁꯇ ꯁꯤ ꯇꯥꯛꯀꯗꯣꯏꯅꯤꯀꯣ, ꯑꯦꯗꯚꯔꯇꯤꯁꯃꯦꯟꯅꯤꯀꯣ꯫ ꯃꯊꯪ ꯀ꯭ꯂꯥꯁꯇ ꯁꯤ ꯇꯥꯛꯂꯛꯀꯅꯤ, ꯒꯣꯜꯗꯟ ꯔꯦꯁꯤꯌꯣꯒꯤ ꯀꯣ꯫ ꯍꯌꯦꯡꯒꯤꯁꯨ ꯀ꯭ꯂꯥꯁ ꯄ꯭ꯂꯥꯅꯤꯡ ꯇꯧꯔꯕꯅꯦ, ꯍꯌꯦꯡꯒꯤꯁꯨ ꯌꯥꯝ ꯀꯥꯟꯅꯕ ꯇꯥꯏꯞ ꯄꯨꯔ ꯂꯥꯛꯀꯅꯤꯀꯣ, ꯑꯅꯧꯕ꯫ ꯑꯗꯨ ꯒꯣꯜꯗꯟ ꯔꯦꯁꯤꯌꯣꯁꯤꯁꯨ ꯌꯥꯝ ꯀꯥꯟꯅꯕꯅꯤ, ꯁꯤꯒꯤ ꯁꯣꯔꯠꯀꯠ ꯃꯈꯜ ꯑꯃꯅꯤ, ꯁꯤꯁꯨ ꯑꯗꯨꯝ ꯇꯥꯛꯀꯦꯀꯣ, ꯑꯦꯛꯁꯄ꯭ꯂꯦꯅꯦꯁꯟ ꯌꯥꯎꯔꯒꯀꯣ꯫ ꯁꯤ ꯀ꯭ꯂꯥꯁ ꯑꯃ ꯇꯧꯒꯦ꯫ ꯌꯥꯔꯦ? ꯃꯥ ꯄꯨꯊꯣꯛꯏ ꯄꯩꯁꯥ ꯁꯤ ꯅꯠꯇ꯭ꯔꯣ? 10% ꯅꯠꯇ꯭ꯔꯣ? ꯀꯝꯄꯥꯎꯟ ꯏꯟꯇꯔꯦꯁ꯫ ꯑꯗꯨꯗꯤ ꯑꯍꯥꯟꯕ ꯆꯍꯤꯒꯤ ꯀꯝꯄꯥꯎꯟ ꯏꯟꯇꯔꯦꯁ ꯀꯌꯥꯅꯣ? ꯑꯍꯥꯟꯕ ꯆꯍꯤꯒꯤ 10%ꯗꯤ ꯀꯌꯥꯅꯣ? 1800 ꯅꯠꯇ꯭ꯔꯣ? ꯀꯝꯄꯥꯎꯟ ꯏꯟꯇꯔꯦꯁ ꯐꯥꯔꯁ ꯏꯌꯥꯔ ꯀꯌꯥ ꯇꯥꯅꯤ ꯑꯝꯇ ꯍꯥꯏꯔꯣ꯫ ꯍꯧꯖꯤꯛꯀꯤ ꯑꯗꯨꯃꯥꯏꯅ ꯈꯜꯂꯣ꯫ ꯀꯝꯄꯥꯎꯟ ꯏꯟꯇꯔꯦꯁ ꯐꯥꯔꯁ ꯏꯌꯥꯔꯗꯤ ꯂꯨꯄꯥ ꯁꯤꯒꯤ 10% ꯂꯥꯛꯑꯣꯏꯗ꯭ꯔꯣ? 10%ꯗꯨꯅ ꯁꯤ ꯑꯣꯏꯔꯅꯤ꯫ ꯀꯝꯄꯥꯎꯟ ꯏꯟꯇꯔꯦꯁ ꯑꯍꯥꯟꯕ ꯆꯍꯤꯒꯤꯗꯤ ꯁꯤ ꯁꯨꯃꯥꯏꯅ ꯂꯥꯛꯑꯅꯤ, ꯑꯗꯨ 1800 ꯂꯥꯛꯑꯕ꯫ ꯀꯝꯄꯥꯎꯟ ꯏꯟꯇꯔꯦꯁ ꯑꯍꯥꯟꯕ ꯆꯍꯤꯒꯤ ꯁꯤ ꯑꯣꯏꯇꯥꯔꯒꯗꯤ ꯃꯜꯇꯤꯄ꯭ꯂꯥꯏꯡ ꯐꯦꯛꯇꯔꯗꯤ ꯀꯅꯥ ꯑꯣꯏꯔꯅꯤ ꯁꯤꯗ? 10%ꯁꯤꯗꯒꯤ ꯃꯜꯇꯤꯄ꯭ꯂꯥꯏꯡ ꯐꯦꯛꯇꯔꯗꯤ 1/10 ꯅꯠꯇ꯭ꯔꯣ? 10 ꯃꯔꯛꯇ 1 ꯍꯦꯟꯒꯠꯂꯗꯤ ꯃꯜꯇꯤꯄ꯭ꯂꯥꯏ ꯐꯦꯛꯇꯔꯁꯦ 11 ꯕꯥꯏ 10 ꯑꯣꯏꯔꯅꯤ ꯅꯠꯇ꯭ꯔꯥ? ꯀꯝꯄꯥꯎꯟ ꯏꯟꯇꯔꯦꯁ ꯀꯌꯥꯒ ꯀꯌꯥꯒꯤꯅꯣ? ꯊꯥꯔꯠ ꯏꯌꯥꯔꯒꯤ ꯍꯥꯏꯕ ꯅꯠꯇ꯭ꯔꯣ? ꯊꯥꯔꯠ ꯏꯌꯥꯔꯒ ꯀꯝꯄꯥꯎꯟ ꯏꯟꯇꯔꯦꯁ ꯀꯌꯥꯕ? 4 ꯏꯌꯥꯔꯒꯤ ꯗꯤꯐ꯭ꯔꯦꯟꯁ ꯍꯥꯏꯕ ꯅꯠꯇ꯭ꯔꯣ? ꯑꯗꯨ ꯇꯥꯔꯗꯤ 4 ꯏꯌꯥꯔꯁꯦ ꯍꯥꯟꯅ ꯏꯔꯣ꯫ ꯀꯝꯄꯥꯎꯟ ꯏꯟꯇꯔꯦꯁ 4 ꯏꯌꯥꯔ, ꯇꯞ ꯇꯧꯁꯤꯀꯣ꯫ ꯀꯝꯄꯥꯎꯟ ꯏꯟꯇꯔꯦꯁ ꯊꯥꯔꯠ ꯏꯌꯥꯔ, ꯑꯅꯤꯒꯤ ꯗꯤꯐ꯭ꯔꯦꯟꯁ ꯄꯨꯊꯣꯛꯇꯣꯏ ꯅꯠꯇ꯭ꯔꯥ? ꯀꯝꯄꯥꯎꯟ ꯏꯟꯇꯔꯦꯁ 4 ꯏꯌꯥꯔ, ꯀꯝꯄꯥꯎꯟ ꯏꯟꯇꯔꯦꯁ ꯃꯔꯤꯁꯨꯕ ꯆꯍꯤꯗꯗꯤ ꯀꯩꯗꯧꯅꯤ? ꯍꯥꯟꯅ ꯂꯩꯕ ꯑꯍꯥꯟꯕ ꯆꯍꯤ ꯅꯠꯇ꯭ꯔꯣ? 4 ꯏꯌꯥꯔ ꯍꯥꯏꯕꯗꯤ ꯀꯩꯗꯧ ꯇꯥꯔꯦ? ꯀꯌꯥꯝ ꯄꯨꯔꯤ ꯇꯥꯔꯦ? ꯑꯅꯤꯁꯨꯕ, ꯑꯍꯨꯝꯁꯨꯕ, ꯃꯔꯤꯁꯨꯕ, ꯑꯍꯨꯝꯂꯛ ꯄꯨꯔꯤꯔꯣꯏꯗ꯭ꯔꯣ? ꯑꯍꯨꯝꯂꯛ ꯄꯨꯔꯛꯇꯣꯏ ꯅꯠꯇ꯭ꯔꯣ ꯁꯦ? 1ꯗꯒꯤꯅ ꯁꯤꯕꯨ ꯂꯥꯛꯄꯁꯦ꯫ ꯀꯅꯥꯅ ꯃꯜꯇꯤꯄ꯭ꯂꯥꯏ ꯐꯦꯛꯇꯔꯁꯤ ꯀꯌꯥꯔꯛ ꯂꯥꯛꯇꯣꯏꯕ? ꯀꯌꯥꯔꯛꯅꯣ ꯂꯥꯛꯇꯣꯏꯁꯦ? ꯑꯍꯨꯝꯂꯛ ꯄꯨꯔꯛꯏꯔꯣꯏꯗ꯭ꯔꯣ? ꯁꯤꯗ ꯀꯝꯄꯥꯎꯟ ꯏꯟꯇꯔꯦꯁ 4 ꯏꯌꯥꯔ꯫ ꯑꯗꯒꯤ ꯊꯥꯔꯠ ꯏꯌꯥꯔꯒꯤꯗꯤ ꯁꯤꯗꯩꯁꯤꯗ ꯀꯅꯥ ꯄꯨꯔꯛꯇꯣꯏꯕ? ꯑꯅꯤꯔꯛ ꯄꯨꯔꯛꯏꯔꯣꯏꯗ꯭ꯔꯣ? ꯆꯨꯝꯃꯤ ꯆꯨꯝꯗꯦ? 1 ꯏꯌꯥꯔꯗꯒꯤꯅ ꯁꯦꯀꯦꯟ ꯌꯥꯎꯕꯒꯤ ꯑꯃ ꯂꯥꯛꯑꯦ, ꯊꯥꯔꯠ ꯌꯥꯎꯕꯒꯤ ꯂꯥꯛꯑꯦ, ꯑꯅꯤꯔꯛ ꯄꯨꯔꯛꯏꯔꯣꯏꯅꯦꯕ꯫ ꯁꯤ ꯑꯅꯤꯒꯤ ꯗꯤꯐ꯭ꯔꯦꯟꯁ ꯇꯧꯗꯣꯏ ꯅꯠꯇ꯭ꯔꯣ? ꯑꯗ ꯉꯁꯥꯏ ꯑꯗꯨꯃꯥꯏꯅ ꯃꯦꯟꯇꯦꯜꯂꯤ ꯎ ꯉꯝꯕ꯭ꯔꯥ ꯌꯦꯡꯉꯨ꯫ ꯀꯃꯟ ꯂꯧ ꯌꯥꯕ꯭ꯔꯥ ꯁꯦ? ꯁꯤ ꯀꯃꯟ ꯂꯧ ꯌꯥꯗ꯭ꯔꯣ? ꯑꯗꯨ ꯀꯃꯟ ꯂꯧꯔꯗꯤ ꯁꯤꯗ ꯀꯩ ꯊꯣꯛꯑꯦ? 11 ꯕꯥꯏ 10 ꯊꯣꯛꯑꯕ, ꯃꯥꯏꯅꯁ ꯁꯤ 1 ꯇꯥꯗꯣꯏ ꯅꯠꯇ꯭ꯔꯣ? ꯑꯗꯨ ꯀꯌꯥ ꯂꯥꯛꯑꯅꯤ ꯁꯦ? 1 ꯕꯥꯏ 10 ꯂꯥꯛꯑꯅꯤ꯫ ꯁꯤꯅ ꯑꯟꯁꯔ ꯇꯥꯔꯦ꯫ ꯌꯥꯔꯦꯀꯣ, ꯁꯨꯃꯥꯏꯅ ꯇꯧꯔꯣ ꯗꯤꯐ꯭ꯔꯦꯟꯁꯁꯦ꯫ ꯑꯗꯨ ꯀꯌꯥ ꯇꯥꯔꯦ ꯁꯦ? 0, 2꯫ ꯑꯗꯨ ꯇꯥꯔꯗꯤ ꯍꯣꯔꯦꯟ ꯄꯣꯏꯟ ꯃꯇꯨꯡꯗ ꯀꯌꯥ ꯂꯥꯛꯑꯅꯤ? 8 ꯂꯥꯛꯄ ꯊꯤꯗꯣꯏ ꯅꯠꯇ꯭ꯔꯣ? ꯁꯤꯅꯤꯗ꯫ ꯄꯣꯏꯟ ꯃꯇꯨꯡ ꯁꯤ ꯂꯥꯛꯑꯅꯤꯀꯣ꯫ ꯑꯗꯨꯒ ꯄꯨꯔꯤꯅꯕꯗꯤ 11ꯁꯨ ꯌꯥꯎꯔꯦ, 9ꯁꯨ ꯌꯥꯎꯔꯦ꯫ 9 ꯍꯦꯟ ꯌꯥꯎ ꯊꯤꯌꯨ꯫ 7, 8, 9, 10꯫ ꯌꯥꯏ, 9, 4, 5, ꯁꯤ B ꯇꯥꯔꯦ꯫ Option number B is the right answer. ꯌꯥꯗ꯭ꯔꯕꯣ? ꯌꯥꯏ ꯑꯣꯔ ꯌꯥꯗꯦ? ꯃꯔꯝꯗꯤ ꯁꯤ ꯑꯣꯏꯔꯦ꯫ ꯃꯊꯛꯇ ꯂꯩꯗꯣꯏꯁꯦ 18ꯅꯦ, 11ꯅꯦ, 11ꯅꯦ, ꯃꯈꯥꯗ ꯀꯩ? 10 ꯅꯠꯇ꯭ꯔꯣ? ꯑꯗꯨꯗꯤ ꯅꯪ ꯄꯨꯔꯤꯅꯔꯁꯨ ꯑꯗꯨꯝ ꯌꯥꯏꯗ, 1, 2, 1ꯗ 18 ꯄꯨꯔꯤꯔꯣ꯫ 8, 8, 8, 16, 8, 8, 9, 1, 2, 1꯫ 10 ꯌꯦꯟꯊꯣꯛꯑꯗꯤ 217.8 ꯇꯥꯗ꯭ꯔꯣ? ꯑꯣꯞꯁꯟ B ꯇꯥꯗ꯭ꯔꯣ? ꯑꯩꯈꯣꯏꯅ ꯁꯤꯗ ꯄꯨꯔꯤꯅꯔꯨꯕꯩ ꯀꯥꯟꯅꯗꯦ, ꯑꯣꯞꯁꯟ ꯇꯤꯛ ꯇꯧ ꯌꯥꯔꯦ ꯍꯥꯏꯕ꯫ ꯑꯗꯨꯒ 10 ꯌꯦꯟꯗꯣꯔꯤꯕꯅꯤ꯫ ꯁꯤ ꯀꯅꯥ ꯂꯣꯏꯕ ꯅꯝꯕꯔ ꯇꯥꯔꯅꯤ? 8 1ꯖ 8, 8 1ꯖ 8, 8ꯅ ꯂꯣꯏꯔꯦ꯫ 10ꯅ ꯌꯦꯜꯂꯗꯤ ꯄꯣꯏꯟ ꯃꯇꯨꯡꯗ ꯂꯥꯁ ꯗꯤꯖꯤꯠ ꯑꯃ ꯊꯝꯗꯣꯏ ꯅꯠꯇ꯭ꯔꯣ? ꯄꯣꯏꯟ ꯃꯇꯨꯡꯗ ꯂꯩꯗꯣꯏ ꯂꯥꯁ ꯗꯤꯖꯤꯠꯁꯤ ꯀꯅꯥꯅ? 8 ꯅꯠꯇ꯭ꯔꯣ? ꯄꯣꯏꯟ ꯃꯇꯨꯡꯗ 8 ꯂꯩꯕ ꯑꯣꯞꯁꯟ ꯑꯃꯨꯛ ꯊꯤꯔꯛꯄꯗ ꯑꯅꯤꯁꯤ, ꯁꯤ ꯑꯅꯤꯁꯤ ꯌꯥꯗꯕꯩꯅꯦ ꯑꯩꯅ ꯀꯛꯈ꯭ꯔꯤꯗꯣ꯫ ꯁꯤꯗ ꯑꯟꯁꯥꯔ ꯑꯣꯏꯔꯅꯤ ꯍꯥꯏꯗꯣ꯫ ꯀꯔꯕꯥꯔ ꯑꯣꯞꯁꯟ ꯇ꯭ꯔꯤꯛꯁꯨ ꯍꯥꯞꯆꯤꯜꯂꯣ꯫ ꯃꯌꯥꯝ ꯒ꯭ꯌꯥꯟ ꯇꯥꯔꯤꯕ꯭ꯔꯣ? ꯑꯣꯞꯁꯟ ꯅꯝꯕꯔ ꯁꯤꯁꯤ ꯂꯥꯜꯂꯦ꯫ MD ꯒꯨꯜ ꯑꯍꯃꯗ, ꯅꯪꯒꯤꯗꯤ ꯂꯥꯟꯗ꯭ꯔꯣ? ꯌꯦꯡꯉꯣꯁꯦ, 18ꯅ ꯍꯦꯟ ꯌꯥꯕ ꯅꯝꯕꯔ ꯑꯣꯏꯔꯛꯀꯗꯣꯏꯅꯤ ꯄꯨꯔꯤꯅꯕꯗ꯫ ꯃꯊꯛꯁꯤ 18 ꯌꯥꯎꯔꯃꯤꯅꯀꯣ, 18ꯅ ꯍꯦꯟ ꯌꯥꯕ ꯅꯝꯕꯔ ꯍꯥꯏꯕꯁꯤꯗꯤ ꯑꯃꯨꯛ 9ꯅ ꯍꯦꯟ ꯌꯥꯅꯤ, ꯅꯠꯇ꯭ꯔꯥ? ꯃꯌꯥꯝ ꯒ꯭ꯌꯥꯟ ꯇꯥꯔꯤꯕ꯭ꯔꯣ? ꯍꯧꯔꯒꯦ ꯅꯦꯛꯁ꯫ ꯅꯣꯏꯗꯤ ꯒ꯭ꯌꯥꯟ ꯇꯥꯔꯤꯕ? ꯇꯥꯏꯀꯣ? ꯁꯤꯜꯂꯨ, ꯁꯤꯜꯂꯨ, ꯁꯤꯟꯅꯤꯡꯕ ꯀꯥꯟꯅꯕ ꯌꯥꯎꯔꯁꯨ ꯂꯧꯁꯤꯜꯂꯨꯀꯣ ꯅꯣꯂꯦꯖ꯫ ꯁꯤꯗꯤ The annual interest compounded on any amount is rupees C for the second year and rupees C for the third year. What will be the original amount at the beginning of the first year? The annual interest compounded on any amount is rupees C for the second year. ꯀꯩꯅꯣ ꯃꯥ ꯄꯤꯔꯝꯃꯤꯁꯦ 1320, ꯁꯦꯀꯦꯟ ꯏꯌꯔꯒꯤ ꯀꯝꯄꯥꯎꯟ ꯏꯟꯇꯔꯦꯁ ꯅꯠꯇ꯭ꯔꯣ? ꯐꯥꯔꯁ ꯏꯌꯔ ꯀꯝꯄꯥꯎꯟ ꯏꯟꯇꯔꯦꯁꯅꯦꯕ꯫ ꯑꯗꯨꯗꯤ ꯀꯩꯅꯣ ꯉꯝꯕ꯭ꯔꯥ ꯌꯦꯡꯉꯣ꯫ ꯁꯤꯒꯤꯁꯦ ꯑꯩ ꯇꯥꯛꯑꯣꯏ, ꯅꯣꯏ ꯑꯝꯇ ꯖꯁ ꯊꯤꯡ ꯇꯧ꯫ ꯅꯣꯏ ꯍꯣꯠꯍꯟꯒꯦ, ꯅꯣꯏ ꯀꯣꯛ ꯊꯥꯗꯣꯛ ꯉꯥꯏꯒꯦ꯫ Let me wait ꯀꯣ, let me share how many minutes do you take ꯀꯣ, ꯃꯤꯅꯤꯠ ꯀꯌꯥ ꯆꯪꯒꯦ ꯑꯝꯇ ꯌꯦꯡꯁꯤ꯫ ꯀꯟꯁꯦꯞ ꯉꯝꯕ꯭ꯔꯥ ꯌꯦꯡꯉꯨꯁꯦ꯫ ꯑꯩ ꯉꯔꯥꯡ ꯇꯥꯛꯈ꯭ꯔꯗꯧꯔꯣ ꯁꯤ ꯇꯥꯏꯞꯁꯦ, GP ꯄꯥꯟꯕꯁꯦ꯫ ꯑꯗꯣ ꯑꯩꯅ ꯔꯤꯚꯤꯖꯟ ꯑꯣꯏꯅ ꯄꯨꯈꯠꯂꯛꯏꯁꯦ, ꯀꯣꯏꯁꯟ ꯃꯌꯥꯝ ꯃꯔꯥꯡ ꯀꯥꯏꯕ ꯁꯤ ꯑꯗꯨꯝ ꯑꯔꯨ ꯑꯔꯨꯕ ꯌꯥꯎꯔꯝꯃꯤ ꯁꯨꯔꯕ, ꯑꯗꯨꯒꯤ ꯔꯤꯚꯤꯖꯟ ꯑꯣꯏꯅ ꯑꯃꯨꯛ ꯄꯨꯈꯠꯂꯛꯏꯅꯤ꯫ ꯌꯦꯡꯉꯨꯁꯦ, ꯅꯣꯏ ꯑꯝꯇ ꯇ꯭ꯔꯥꯏ ꯇꯧ, ꯉꯝꯕ꯭ꯔꯥ ꯌꯦꯡꯉꯨ꯫ ꯀꯃꯥꯏꯅ ꯇꯧꯅꯤ? ꯃꯥ ꯄꯤꯔꯝꯃꯤꯁꯦ ꯀꯩꯅꯣ? ꯗꯦꯇꯥꯁꯦ ꯍꯥꯟꯅ ꯄꯥꯎ ꯃꯨꯟꯅ, 1320 is the second year compound interestꯅꯤ꯫ ꯑꯃꯅ ꯊꯥꯔꯠ ꯏꯌꯥꯔꯒꯤꯅꯤ꯫ ꯉꯝꯕ꯭ꯔꯥ ꯌꯦꯡꯉꯨ, ꯉꯝꯕ꯭ꯔꯥ ꯌꯦꯡꯉꯨ꯫ 1200 ꯍꯥꯏꯅꯔꯛꯑꯦꯀꯣ꯫ ꯆꯨꯝꯕ꯭ꯔꯥ ꯌꯦꯡꯉꯁꯤ ꯀꯃꯥꯏꯁꯦ꯫ ꯌꯦꯡꯉꯣ꯫ ꯔꯦꯠꯇꯤ ꯀꯌꯥ ꯑꯣꯏꯅꯤ? ꯑꯅꯤꯁꯨꯕ ꯆꯍꯤ ꯀꯝꯄꯥꯎꯟ ꯏꯟꯇꯔꯦꯁ ꯀꯌꯥꯅꯣ? 1320 ꯅꯠꯇ꯭ꯔꯥ? ꯀꯝꯄꯥꯎꯟ ꯏꯟꯇꯔꯦꯁ ꯑꯍꯨꯝꯁꯨꯕ ꯆꯍꯤꯒꯤꯅ ꯀꯌꯥ? 1452 ꯅꯠꯇ꯭ꯔꯣ? ꯀꯌꯥꯅꯣ ꯍꯦꯟꯒꯠꯂꯤꯁꯦ? ꯔꯦꯠ ꯄꯥꯔꯁꯦꯟ ꯄꯨꯊꯣꯛ, ꯀꯌꯥ ꯍꯦꯟꯒꯠꯂꯤ? 80꯫ 80ꯁꯦ 132 ꯍꯦꯟꯒꯠꯂꯗ꯭ꯔꯥ? ꯑꯗꯨꯗꯤ 1320ꯗꯒꯤ 132 ꯍꯦꯟꯒꯠꯄꯗꯤ ꯔꯦꯠ ꯄꯥꯔꯁꯦꯟꯗꯤ ꯀꯌꯥ ꯇꯥꯔꯅꯤ? 10% ꯇꯥꯔꯝꯃꯅꯤ ꯅꯠꯇ꯭ꯔꯣ? ꯁꯤ ꯃꯅꯨꯡꯗ ꯁꯤ ꯔꯦꯠ ꯄꯥꯔꯁꯦꯟ ꯄꯨꯊꯣꯛꯄꯩ ꯗꯔꯀꯥꯔ ꯑꯣꯏꯗ꯭ꯔꯦꯗ꯫ ꯁꯤ ꯃꯅꯨꯡꯗ ꯁꯤ ꯁꯦꯟꯗꯣꯏ ꯀꯥꯔꯛꯄ ꯍꯥꯏꯗꯤ ꯀꯩꯅꯣ, ꯄꯥꯔꯁꯦꯟꯇꯦꯖꯇꯗꯤ ꯀꯌꯥ ꯂꯥꯛꯑꯅꯤ ꯁꯦ? 10, 10% ꯇꯥꯗ꯭ꯔꯤꯕ? 10ꯅ ꯀꯛꯑꯗꯤ 10% ꯇꯥꯗ꯭ꯔꯣ ꯔꯦꯠ ꯄꯥꯔꯁꯦꯟꯁꯦ? ꯁꯨꯃꯥꯏꯅ ꯇꯧꯔ ꯔꯦꯠ ꯄꯥꯔꯁꯦꯟ ꯄꯨꯊꯣꯛ ꯌꯥꯔꯦ꯫ ꯁꯦꯟꯗꯣꯏ ꯀꯥꯏꯁꯦ ꯔꯦꯠ ꯄꯥꯔꯁꯦꯟ, ꯔꯦꯠ ꯄꯥꯔꯁꯦꯟ 10 ꯑꯣꯏꯔꯗꯤ ꯃꯜꯇꯤꯄ꯭ꯂꯥꯏꯡ ꯐꯦꯛꯇꯔ ꯀꯌꯥꯅ ꯑꯣꯏꯅꯤ? 1/10꯫ 10%ꯗꯤ 1/10ꯅꯤꯅ ꯀꯌꯥ ꯇꯥꯔꯅꯤ? ꯃꯜꯇꯤꯄ꯭ꯂꯥꯏꯡ ꯐꯦꯛꯇꯔꯁꯦ 11/10 ꯑꯣꯏꯔꯣꯏꯗ꯭ꯔꯣ? ꯑꯗꯨꯗꯤ ꯃꯜꯇꯤꯄ꯭ꯂꯥꯏꯡ ꯐꯦꯛꯇꯔꯁꯦ ꯀꯩꯗꯧꯕ? ꯀꯌꯥ ꯇꯥꯔꯅꯤ? ꯀꯝꯄꯥꯎꯟ ꯏꯟꯇꯔꯦꯁ ꯃꯨꯟꯅ ꯇꯥꯎꯀꯣ꯫ Aꯗꯒꯤꯅ Bꯁꯦ 11/2ꯅ, 11/10ꯅ ꯄꯨꯔꯤꯔꯒ ꯆꯠꯂꯦꯕ꯫ ꯑꯗ Bꯗꯒꯤ A ꯆꯠꯀꯦ ꯍꯥꯏ ꯇꯥꯔꯗꯤ ꯀꯅꯥ ꯄꯨꯔꯤꯅꯤ? 10/11 ꯄꯨꯔꯤ ꯆꯠꯀꯅꯤ꯫ ꯁꯤ ꯀꯥꯎꯒꯅꯨꯀꯣ꯫ ꯑꯟꯗꯔꯁꯇꯦꯟ ꯇꯧꯕ꯭ꯔꯥ? Aꯗꯒꯤ Bꯁꯤ ꯆꯠꯄꯁꯦ ꯑꯩꯈꯣꯏꯅ 11/10ꯅ ꯄꯨꯔꯤ ꯇꯥꯔꯒꯗꯤ, Bꯗꯒꯤ A ꯑꯗꯨꯝ ꯍꯜ ꯇꯥꯔꯒꯗꯤ 10/11 ꯄꯨꯔꯤꯅꯤ꯫ ꯁꯤ ꯀꯥꯎꯒꯅꯨ, ꯑꯣꯟꯅꯒꯅꯤꯀꯣ, ꯎꯜꯇꯥ ꯂꯥꯛꯀꯅꯤꯀꯣ꯫ ꯌꯥꯅꯤꯡꯕ꯭ꯔꯥ? ꯑꯗꯨ ꯇꯥꯔꯒꯗꯤ ꯁꯤ ꯁꯤꯖꯤꯟꯅꯔꯒ ꯀꯝꯄꯥꯎꯟ ꯏꯟꯇꯔꯦꯁ ꯑꯍꯥꯟꯕ ꯆꯍꯤ ꯀꯌꯥꯅꯣ? ꯐꯥꯔꯁ ꯏꯌꯥꯔꯒꯤ ꯄꯨꯊꯣꯛꯀꯦ ꯍꯥꯏꯗꯤ ꯌꯥꯔꯗ꯭ꯔꯣ? ꯐꯥꯔꯁ ꯏꯌꯥꯔꯒꯤꯗꯤ ꯀꯅꯥ ꯄꯨꯔꯤ ꯇꯥꯔꯦ? 1320ꯗꯨꯗ ꯁꯤ 11/10 ꯍꯥꯏꯗꯨ 10/11 ꯄꯨꯔꯤꯅꯦ ꯍꯥꯏꯕ ꯅꯠꯇ꯭ꯔꯣ? ꯑꯗꯨ 11 ꯄꯨꯔꯤꯗꯤ 11 1ꯁꯦ 11, 12, ꯑꯗꯨ 1200 ꯇꯥꯗꯕ꯭ꯔꯣ ꯁꯦ? ꯀꯝꯄꯥꯎꯟ ꯏꯟꯇꯔꯦꯁ ꯑꯍꯥꯟꯕ ꯆꯍꯤ ꯅꯠꯇ꯭ꯔꯥ? ꯑꯍꯥꯟꯕ ꯆꯍꯤ ꯀꯝꯄꯥꯎꯟ ꯏꯟꯇꯔꯦꯁ ꯀꯅꯥꯗꯒꯤ ꯂꯥꯛꯏꯅꯣ? ꯉꯁꯥꯏꯒꯤ Pꯗꯨꯗꯒꯤ what will be the original amount, what will be the original amount at the beginning of the first year? ꯑꯍꯥꯟꯕ ꯆꯍꯤꯗ ꯑꯣꯏꯕ ꯑꯦꯃꯥꯎꯟ ꯍꯥꯏꯕꯅꯤꯀꯣ ꯃꯥ ꯍꯥꯏꯁꯦ꯫ ꯑꯗꯨ P ꯍꯥꯟꯅ ꯄꯨꯊꯣꯛꯑꯝꯃꯁꯤ꯫ Pꯗꯤ ꯀꯌꯥꯅꯣ? Pꯗꯤ ꯀꯌꯥꯅꯣ? ꯁꯤꯒꯤ Pꯁꯤꯗ ꯔꯦꯠꯇꯨ ꯀꯌꯥꯅꯣ? 10% ꯄꯥꯟꯗꯣꯏ ꯅꯠꯇ꯭ꯔꯣ? ꯁꯤꯒꯤ 10%ꯁꯤ ꯇꯥꯀꯥꯟꯗ ꯑꯍꯥꯟꯕ ꯆꯍꯤ ꯀꯝꯄꯥꯎꯟ ꯏꯟꯇꯔꯦꯁ ꯁꯤ ꯇꯥꯔꯛꯏ ꯅꯠꯇ꯭ꯔꯣ? Pꯗꯤ ꯀꯌꯥ ꯇꯥꯔꯅꯤ? Pꯗꯤ 1200꯫ ꯁꯤꯗ ꯍꯥꯏꯔꯛꯏꯁꯦ ꯀꯩꯅꯣꯅ, ꯔꯣꯖꯤꯇꯥꯒꯤ 1200 ꯍꯥꯏꯁꯦ ꯆꯨꯝꯃꯦ꯫ ꯀꯩꯅꯣꯁꯦ? Pꯅꯦꯕ꯫ ꯃꯥ ꯍꯪꯉꯤꯁꯦ ꯃꯨꯟꯅ ꯇꯥꯎ, ꯆꯨꯝꯃꯤꯕ꯭ꯔꯥꯁꯦ? What will be the original amount? at the beginning of the first year. ꯑꯍꯥꯟꯕ ꯆꯍꯤꯗ ꯑꯣꯏꯔꯛꯄ ꯑꯣꯔꯤꯖꯤꯅꯦꯜ ꯑꯦꯃꯥꯎꯟ, ꯑꯍꯥꯟꯕ ꯆꯍꯤꯗ ꯑꯣꯏꯔꯛꯄ ꯑꯦꯃꯥꯎꯟꯗꯤ ꯀꯌꯥꯅꯣ? ꯑꯦꯃꯥꯎꯟ 1 ꯌꯔꯒꯤꯗꯤ ꯀꯌꯥ ꯇꯥꯔꯅꯤ? ꯄꯤꯗꯨ ꯁꯤ ꯅꯠꯇ꯭ꯔꯣ? ꯑꯗꯩ ꯑꯦꯃꯥꯎꯟ 1 ꯌꯔꯗꯤ ꯄꯤꯗꯒꯤ ꯑꯃꯨꯛ ꯀꯩꯗꯧꯋꯦ ꯍꯥꯏ? ꯑꯦꯃꯥꯎꯟ 1 ꯌꯔꯗꯤ ꯄꯤꯗꯒꯤ ꯃꯥꯗꯤ GP ꯇꯥꯕꯅ ꯃꯜꯇꯤꯄ꯭ꯂꯥꯏ ꯐꯦꯛꯇꯔꯗꯤ ꯄꯨꯔꯤ ꯆꯠꯂꯣꯏꯗ꯭ꯔꯥ? ꯁꯤ ꯄꯨꯔꯤꯗꯤ ꯀꯌꯥ ꯇꯥꯔꯦ? 11 ꯄꯨꯔꯤꯗꯤ 13200 ꯇꯥꯔꯛꯑꯣꯏꯗ꯭ꯔꯥ? ꯌꯥꯎꯕ꯭ꯔꯥ? ꯁꯤ ꯑꯅꯤꯁꯤ ꯃꯅꯨꯡꯗ ꯑꯁꯥꯁꯦ ꯀꯔꯝꯕ ꯑꯣꯏꯅꯤ ꯑꯝꯇ ꯍꯥꯏꯔꯣ꯫ ꯔꯣꯖꯤꯇꯥꯅ ꯁꯤ ꯈꯣꯠꯂꯛꯑꯦꯕ, 1200꯫ ꯍꯪꯉꯤ ꯀꯣꯏꯁꯟꯁꯦ ꯄꯤꯔ ꯑꯦꯃꯥꯎꯟ ꯑꯝꯇ ꯃꯨꯟꯅ ꯇꯥꯎ꯫ ꯄꯤ ꯑꯣꯏꯔꯒꯅ ꯔꯣꯖꯤꯇꯥꯅ 1200 ꯍꯥꯏꯁꯦ ꯆꯨꯝꯃꯦ꯫ ꯑꯦꯃꯥꯎꯟ ꯑꯣꯏꯔꯒꯅ 13200 ꯑꯣꯏꯗꯣꯏꯕ꯫ ꯑꯦꯃꯥꯎꯟ 1 ꯌꯔꯒꯤ ꯍꯥꯏꯕꯁꯦ ꯄꯤꯗꯨꯗ ꯀꯩꯗꯧꯕ? ꯄꯤꯁꯤꯗꯩꯁꯤꯗ 11 ꯕꯥꯏ 10 ꯄꯨꯔꯤ ꯇꯥꯅꯤ ꯍꯥꯏꯕꯅꯤꯗ꯫ 13200꯫ ꯃꯥ ꯍꯪꯉꯤꯁꯤꯗ, what will be the original amount at the beginning of the, ꯑꯍꯥꯟꯕ ꯆꯍꯤ ꯍꯧꯔꯛꯄꯗ ꯄꯤꯔ ꯑꯦꯃꯥꯎꯟꯂꯣ? ꯁꯤ ꯀꯣꯏꯁꯟ ꯃꯨꯟꯅ ꯄꯥꯍꯧꯒꯗꯧꯅꯤꯀꯣ꯫ ꯁꯤ ꯍꯥꯏꯔꯣ, ꯅꯣꯏꯒꯤ ꯗꯤꯁꯤꯖꯟꯁꯨ ꯍꯥꯏꯔꯛꯑꯣꯕ꯫ Amount, what will be the original at the beginning of the first year? ꯑꯍꯥꯟꯕ ꯆꯍꯤ ꯍꯧꯔꯛꯄꯗ, ꯑꯍꯥꯟꯕ ꯆꯍꯤ ꯂꯣꯏꯔꯀꯥꯟꯗ ꯂꯧꯕꯗꯨꯅ ꯑꯦꯃꯥꯎꯟꯅꯦꯕ꯫ ꯑꯍꯥꯟꯕ ꯆꯍꯤ ꯍꯧꯔꯛꯄꯗ ꯑꯣꯏꯕ ꯑꯦꯃꯥꯎꯟꯗꯨꯗꯤ ꯄꯨꯊꯣꯛꯀꯗꯣꯏ ꯁꯦꯟꯐꯝꯗꯨ ꯅꯠꯇ꯭ꯔꯣ ꯍꯪꯉꯤꯁꯦ? ꯑꯩꯗꯤ ꯄꯤꯅꯤ ꯍꯥꯏꯅꯤꯀꯣ꯫ ꯌꯥꯕ꯭ꯔꯥ? ꯃꯨꯟꯅ ꯄꯥꯍꯧꯗꯕ ꯌꯥꯗꯕ ꯑꯃꯗꯤ ꯂꯩꯌꯦꯕ ꯁꯤ꯫ ꯑꯍꯥꯟꯕ ꯆꯍꯤ ꯃꯄꯨꯡ ꯐꯥꯔꯀꯥꯟꯗ, ꯂꯣꯏꯔꯀꯥꯟꯗ ꯂꯧꯕ ꯄꯩꯁꯥꯗꯨꯅ ꯁꯦꯟꯗꯣꯏ ꯁꯦꯜꯍꯦꯞ ꯑꯦꯃꯥꯎꯟ, ꯏꯟꯇꯔꯦꯁ ꯌꯥꯎꯗ꯭ꯔꯤꯕ꯫ ꯑꯍꯥꯟꯕ ꯆꯍꯤ ꯍꯧꯔꯛꯄꯗ ꯍꯥꯏꯕꯗꯤ ꯆꯍꯤ ꯍꯧꯔꯛꯄꯗ ꯉꯥꯏꯔꯤꯉꯩꯗ ꯁꯦꯟꯗꯣꯏ ꯂꯧꯗꯣꯏꯕ ꯍꯧꯔꯤ, ꯂꯧꯗ꯭ꯔꯤꯀꯣ꯫ ꯑꯗꯨ ꯄꯤ ꯇꯥꯗꯣꯏ ꯅꯠꯇ꯭ꯔꯣ? ꯔꯤꯌꯥꯁꯁꯨ ꯄꯤ ꯍꯥꯏꯔꯦ, very good, P is the right answer. ꯄꯤꯁꯤꯅ ꯑꯟꯁꯔ ꯑꯣꯏꯗꯣꯏꯅꯤꯀꯣ꯫ ꯑꯗꯨꯅ ꯑꯦꯃꯥꯎꯟ ꯑꯣꯏꯔꯝꯃꯒꯗꯤ 1320꯫ ꯆꯦꯛꯁꯤꯜꯂꯣ, ꯑꯣꯞꯁꯟ ꯑꯅꯤꯃꯛ ꯌꯥꯎꯋꯦꯕꯀꯣ꯫ ꯑꯗꯣ ꯀꯣꯏꯁꯟꯁꯤ ꯈꯤꯇꯪ ꯇꯦꯛ ꯀꯦꯌꯔ ꯂꯧꯁꯦꯕ꯫ ꯃꯥꯏ ꯊꯛ ꯌꯥꯗꯦꯕ ꯁꯤ꯫ D is the answer. ꯔꯣꯖꯤꯇꯥꯒꯤ ꯆꯨꯝꯃꯦ, ꯚꯦꯔꯤ ꯒꯨꯗ꯫ ꯒ꯭ꯌꯥꯟ ꯇꯥꯍꯧꯕ꯭ꯔꯣ ꯁꯤꯒꯤꯗꯣ? Compound interest second year, third year ꯄꯤꯔꯝꯕꯁꯤꯗꯒꯤ ꯑꯩꯈꯣꯏꯅ ꯔꯦꯠ ꯄꯨꯊꯣꯛꯄ ꯏꯔꯥꯏ ꯂꯥꯏꯔꯦ꯫ ꯔꯦꯠꯁꯤꯕꯨ ꯈꯪꯉꯗꯤ, ꯀꯝꯄꯥꯎꯟ ꯏꯟꯇꯔꯦꯁ ꯑꯍꯨꯝꯁꯨꯕ ꯆꯍꯤ ꯆꯠꯄ ꯃꯇꯝꯗ ꯃꯜꯇꯤꯄ꯭ꯂꯥꯏꯡ ꯐꯦꯛꯇꯔ ꯁꯤꯅ ꯄꯨꯔꯤ ꯆꯠꯇꯣꯏꯅꯦꯕ, ꯅꯠꯇ꯭ꯔꯥ? ꯇꯨꯡꯂꯣꯝ ꯆꯠꯄꯗ꯫ ꯑꯗꯨ ꯃꯥꯡꯂꯣꯝꯗ ꯍꯜꯂꯗꯤ ꯀꯩꯗꯧ ꯇꯥꯔꯦ? ꯑꯣꯟꯊꯣꯛꯅꯔꯒ ꯄꯨꯔꯤꯗ ꯇꯥꯕ, 10 ꯕꯥꯏ 11꯫ ꯌꯥꯔꯦꯀꯣ ꯁꯦ? ꯑꯗꯨꯅ 10 ꯕꯥꯏ 11 ꯄꯨꯔꯤ ꯁꯤ ꯇꯥꯔꯦ꯫ ꯀꯝꯄꯥꯎꯟ ꯏꯟꯇꯔꯦꯁ ꯐꯥꯔꯁ ꯏꯌꯥꯔ ꯍꯥꯏꯕꯁꯦ ꯄꯨꯊꯣꯛꯏꯕ ꯁꯦꯟꯐꯝꯗꯨꯗ ꯔꯦꯠ ꯄꯥꯔꯁꯦꯟ 10 ꯄꯥꯔꯁꯦꯟꯗꯨ ꯀꯥꯔꯀꯥꯟꯗ ꯂꯥꯛꯄ ꯚꯦꯂꯨꯗꯨꯅꯦ ꯄꯤ ꯁꯣꯜꯕ ꯇꯧꯕ ꯌꯥꯔꯦ ꯁꯨꯃꯥꯏꯅ꯫ ꯌꯥꯔꯕ? ꯒ꯭ꯌꯥꯟ ꯇꯥꯔꯦꯀꯣ ꯁꯦ? ꯒ꯭ꯌꯥꯟ ꯇꯥꯍꯧꯗ꯭ꯔꯕꯣ? ꯇꯥꯏ ꯑꯣꯔ ꯇꯥꯗꯦ? ꯁꯤꯗꯤ, if the rate of interest is 20% per annum compounded yearly and the interest on a certain sum in the second year is this, then what will be the interest on the same sum in the fifth year? Second yearꯗ ꯁꯤꯗꯤ fifth year ꯄꯨꯊꯣꯛꯏ꯫ Very, very easy. According to the GP, GPꯒꯤ ꯃꯇꯨꯡ ꯏꯟꯅ ꯍꯣꯠꯂꯣ ꯌꯥꯝ ꯊꯨꯅ꯫ ꯁꯦꯀꯦꯟ ꯏꯌꯥꯔ ꯅꯠꯇ꯭ꯔꯣ? ꯇꯧꯔꯣ꯫ ꯌꯥꯏꯀꯣ? ꯆꯨꯝꯕ꯭ꯔꯥ ꯌꯦꯡꯉꯨ ꯅꯣꯏꯒꯤꯁꯨ꯫ ꯍꯥ? ꯀꯝꯄꯥꯎꯟ ꯏꯟꯇꯔꯦꯁ ꯀꯩꯕ? ꯁꯦꯀꯦꯟ ꯏꯌꯥꯔꯗ ꯀꯌꯥꯕ? ꯀꯝꯄꯥꯎꯟ ꯏꯟꯇꯔꯦꯁ ꯁꯦꯀꯦꯟ ꯏꯌꯥꯔꯗ ꯀꯌꯥꯅꯣ ꯂꯩꯗꯣꯏꯁꯦ? 250 ꯅꯠꯇ꯭ꯔꯣ? ꯀꯝꯄꯥꯎꯟ ꯏꯟꯇꯔꯦꯁ ꯁꯦꯀꯦꯟ ꯏꯌꯥꯔꯗ ꯁꯤ ꯑꯣꯏꯇꯥꯔꯗꯤ ꯃꯥꯅ ꯄꯨꯊꯣꯛꯏꯁꯦ ꯐꯤꯐ ꯏꯌꯥꯔ ꯅꯠꯇ꯭ꯔꯣ? ꯐꯤꯐ ꯏꯌꯥꯔꯁꯦ ꯀꯌꯥꯔꯛ ꯆꯠꯀꯗꯣꯔꯤ? ꯀꯌꯥꯔꯛ ꯄꯨꯔꯤꯅꯤ? ꯑꯃ, ꯑꯍꯨꯝꯂꯛ ꯄꯨꯔꯤꯔꯣꯏꯗ꯭ꯔꯣ? Third year, fourth year, fifth year, ꯑꯍꯨꯝꯂꯛ, ꯊ꯭ꯔꯤꯅꯤꯀꯣ, ꯑꯍꯨꯝꯂꯛ ꯄꯨꯔꯤꯅꯤꯀꯣ? ꯑꯗꯨ ꯇꯥꯔꯗꯤ ꯃꯜꯇꯤꯄ꯭ꯂꯥꯏꯌꯤꯡ ꯐꯦꯛꯇꯔꯗꯨ ꯀꯅꯥꯅꯣ? ꯔꯦꯠꯇꯨ 20% ꯅꯠꯇ꯭ꯔꯣ? 20% ꯍꯥꯏꯗꯤ 1/5 ꯅꯠꯇ꯭ꯔꯣ? ꯑꯗꯨ ꯇꯥꯔꯗꯤ ꯃꯉꯥ ꯃꯉꯥ ꯍꯦꯟꯒꯠꯂꯕꯅꯤꯅ 6/5ꯁꯤꯅ ꯃꯜꯇꯤꯄ꯭ꯂꯥꯏꯌꯤꯡ ꯐꯦꯛꯇꯔ ꯅꯠꯇ꯭ꯔꯣ? ꯄꯨꯔꯤ ꯄꯨꯔꯤ ꯆꯠꯇꯣꯏꯁꯦ 6/5ꯁꯦ ꯑꯍꯨꯝꯂꯛꯅꯦ ꯍꯥꯏꯕ꯫ ꯅꯠꯇ꯭ꯔꯥ? ꯑꯗꯨꯀꯥꯟꯗ ꯁꯤ ꯌꯧꯔꯅꯦꯕ꯫ ꯑꯗꯨꯗꯤ ꯐꯥꯏꯚ ꯑꯍꯨꯝꯗꯤ 125, 125 ꯁꯤ ꯀꯛꯑꯗꯤ ꯀꯌꯥꯅꯣ? 2꯫ ꯑꯗꯨ 6 ꯀ꯭ꯌꯨꯕꯇꯤ ꯀꯌꯥꯅꯣ? 216꯫ 216ꯀ 2ꯒ, ꯑꯗꯨꯗꯤ ꯂꯥꯁꯇ 32 ꯂꯣꯏꯕ ꯊꯤꯔꯁꯨ ꯌꯥꯔꯦ꯫ 432꯫ Very easy. ꯌꯥꯔꯦꯀꯣ, ꯔꯨꯖꯤꯇꯥ ꯌꯥꯝ ꯍꯩꯔꯦ꯫ ꯍꯩꯅꯤꯀꯣ ꯃꯌꯥꯝ? ꯒ꯭ꯌꯥꯟ ꯇꯥꯕꯤꯔꯤ? ꯑꯗꯨꯅ ꯉꯔꯥꯡꯒꯤ GP ꯃꯦꯊꯠꯁꯤ ꯀꯥꯟꯅꯩ, ꯀꯣꯏꯁꯟ ꯐꯖ ꯐꯖꯕ ꯌꯥꯝ ꯌꯥꯎꯔꯝꯃꯤꯁꯨ ꯎꯔꯕ? ꯑꯗꯣ ꯑꯩꯅ ꯀꯣꯏꯁꯟ ꯃꯌꯥꯝ ꯑꯃ ꯇꯥꯛꯅꯤꯡꯕꯗꯨ ꯌꯥꯝꯃꯟꯈꯤꯕꯅ ꯃꯔꯝ ꯑꯣꯏꯗꯕꯗꯣ ꯑꯩꯅ ꯑꯃꯨꯛ ꯔꯤꯚꯤꯖꯟꯒꯤ ꯇꯥꯏꯞꯇ ꯑꯃꯨꯛ ꯍꯟꯕꯤꯕꯩ ꯋꯥꯅꯤ꯫ ꯑꯗꯣ ꯉꯁꯤ ꯉꯔꯥꯡꯒꯤꯗꯨꯁꯨ ꯔꯤꯚꯤꯖꯟ ꯑꯣꯏꯔꯦ, ꯍꯩꯍꯧꯗꯕ ꯃꯌꯥꯝꯁꯨ ꯍꯦꯟꯒꯠꯂꯦ꯫ ꯑꯗꯨ ꯉꯔꯥꯡꯒꯤ ꯉꯁꯤꯒꯤ ꯑꯅꯧꯕ ꯇꯥꯏꯞ ꯑꯃ ꯀꯣ, ꯗꯥꯏꯒ꯭ꯔꯥꯝꯗ ꯕꯦꯁ ꯇꯧꯕ ꯀꯣꯏꯁꯟ ꯐꯖꯕꯅꯤ, ꯍꯩꯈ꯭ꯔꯗꯤ ꯂꯥꯏꯕꯩ ꯋꯥꯅꯤꯀꯣ꯫ ꯑꯗꯨ ꯌꯦꯡꯉꯨ, miscellaneous question. A certain sum deposit 4 year at the rate of 10% per annum on compound interest, compound interest. The difference between interest at the end of the 2 year and at the end of 4 years is this. ꯁꯤꯅ ꯉꯁꯥꯏꯒꯤꯗꯨꯅꯤꯀꯣ꯫ GP ꯄꯥꯟꯕꯗ꯫ ꯗꯤꯐ꯭ꯔꯦꯟꯁ ꯍꯪꯗꯥꯏꯅꯦ ꯉꯁꯥꯏ? ꯅꯪꯅ ꯗꯤꯐ꯭ꯔꯦꯟꯁ ꯄꯤꯊꯣꯛꯑꯝꯃꯦ꯫ ꯀꯔꯤ ꯄꯨꯊꯣꯛꯑꯣ ꯍꯥꯏꯕ? ꯁꯤ ꯇꯧꯔꯣ꯫ ꯀꯣ? ꯑꯗꯒꯤ ꯅꯣꯏ ꯍꯣꯠꯅꯩꯅꯤꯀꯣ꯫ A person borrow a certain sum 10 3 years, interest being compounded at the end of 2 years, the repayment. ꯁꯤ ꯅꯣꯏꯅ ꯍꯣꯝꯋꯥꯔꯛ ꯇꯧꯔꯣ, ꯇ꯭ꯔꯥꯏ ꯇꯧ ꯉꯝꯕ꯭ꯔꯥ ꯌꯦꯡꯉꯨꯀꯣ꯫ ꯅꯦꯛꯁ ꯀ꯭ꯂꯥꯁ ꯃꯇꯝ ꯌꯧꯔꯦ꯫ ꯀ꯭ꯋꯦꯁꯆꯟ ꯑꯍꯨꯝ ꯍꯥꯞꯄꯅꯤꯀꯣ꯫ ꯂꯥꯁꯀꯤ ꯑꯅꯤ ꯅꯣꯏ ꯇ꯭ꯔꯥꯏ ꯇꯧꯔꯣ꯫ ꯑꯍꯥꯟꯕꯁꯦ ꯑꯩ ꯇꯥꯛꯑꯒꯦ꯫ ꯁꯤꯗꯤ ꯑꯍꯥꯟꯕꯁꯤ ꯇꯧꯔꯣ꯫ ꯌꯦꯡꯉꯣ, ꯁꯤ ꯑꯍꯥꯟꯕꯁꯤ ꯇꯧꯔꯣ, ꯑꯗꯨꯒ ꯂꯣꯏꯁꯤꯜꯂꯁꯤ꯫ ꯄꯨꯡ ꯀꯌꯥ ꯇꯥꯔꯦ? 5 ꯇꯥꯗꯣꯔꯦꯀꯣ꯫ ꯌꯦꯡꯉꯣ꯫ ꯅꯦꯛꯁ꯫ ꯍꯣꯠꯂꯣ, ꯀꯌꯥ ꯇꯥꯗꯣꯏꯅꯣ? A certain sum is deposited for 4 years at the rate of 10% per annum on ꯑꯅꯤꯁꯨꯕ ꯆꯍꯤꯒꯤ ꯀꯝꯄꯥꯎꯟ ꯏꯟꯇꯔꯦꯁꯀ ꯀꯅꯥꯒ? ꯀꯝꯄꯥꯎꯟ ꯏꯟꯇꯔꯦꯁ 4 ꯏꯌꯔꯒꯤ ꯅꯠꯇ꯭ꯔꯥ? ꯑꯅꯤꯁꯨꯕ ꯆꯍꯤꯁꯤ X ꯑꯣꯏꯔꯦꯅ ꯂꯧꯔꯣꯕ꯫ ꯔꯦꯠꯇꯨ ꯀꯌꯥꯅꯣ? ꯃꯜꯇꯤꯄ꯭ꯂꯥꯏꯡ ꯐꯦꯛꯇꯔ ꯀꯌꯥ ꯑꯣꯏꯅꯤ? ꯔꯦꯠꯇꯨ 10% ꯅꯠꯇ꯭ꯔꯥ? ꯃꯜꯇꯤꯄ꯭ꯂꯥꯏꯡ ꯐꯦꯛꯇꯔ ꯀꯌꯥ ꯑꯣꯏꯅꯤ? 1/10ꯗꯒꯤ ꯇꯧꯔꯁꯨ ꯌꯥꯏꯀꯣ꯫ 11 ꯕꯥꯏ ꯀꯌꯥ? 11 ꯕꯥꯏ 10 ꯑꯣꯏꯔꯣꯏꯗ꯭ꯔꯥ? ꯑꯗꯨꯗꯤ ꯆꯍꯤ ꯑꯅꯤꯗꯤ ꯃꯔꯤ ꯍꯥꯏꯁꯤ, ꯑꯍꯨꯝ, ꯃꯔꯤ꯫ ꯑꯅꯤ ꯄꯨꯔꯤꯔꯣꯏꯗ꯭ꯔꯥ? 11 ꯕꯥꯏ 10ꯁꯤ ꯀꯌꯥꯔꯛ ꯄꯨꯔꯤꯅꯦ? ꯑꯅꯤꯁꯨꯕ ꯆꯍꯤꯅ ꯁꯤ ꯑꯣꯏꯔꯦꯅ ꯈꯜꯂꯣꯕ꯫ ꯑꯍꯨꯝ, ꯃꯔꯤꯁꯨꯕ ꯆꯍꯤꯒꯤꯗꯤ ꯁꯤꯗ ꯀꯌꯥꯅ? 11 ꯕꯥꯏ 10ꯁꯦ ꯑꯅꯤ ꯄꯨꯔꯤꯔꯣꯏꯗ꯭ꯔꯥ? ꯑꯅꯤꯒꯤ ꯗꯤꯐ꯭ꯔꯦꯟꯁꯁꯤ ꯀꯌꯥꯅꯦ ꯍꯥꯏꯅꯣ? The difference between the interest at the end of 2 year and at the end of 4 years. ꯁꯤꯅꯤ ꯍꯥꯏꯕ ꯅꯠꯇ꯭ꯔꯣ? ꯁꯤ ꯑꯅꯤꯒꯤ ꯗꯤꯐ꯭ꯔꯦꯟꯁꯁꯤ ꯀꯌꯥꯅꯦꯕ? ꯃꯥ ꯄꯤꯔꯝꯃꯤꯁꯦ ꯁꯤꯅꯤ꯫ ꯐꯥꯏꯟ ꯗ ꯁꯝꯗꯨ ꯄꯨꯊꯣꯛꯑꯣ ꯍꯥꯏꯕꯅꯤ꯫ ꯑꯗꯨꯗꯤ ꯁꯤꯅꯤ ꯗꯤꯐ꯭ꯔꯦꯟꯁ ꯄꯨꯊꯣꯛ, ꯁꯤꯅꯤ ꯗꯤꯐ꯭ꯔꯦꯟꯁ X ꯀꯃꯟ ꯂꯧꯔꯗꯤ ꯀꯌꯥ ꯇꯥꯔꯦ? 121 ꯕꯥꯏ 100 ꯇꯥꯕ꯭ꯔꯥ ꯁꯦ? ꯁꯤꯒꯤꯅ ꯀꯌꯥ? X ꯀꯃꯟ ꯂꯧꯔꯗꯤ ꯃꯥꯏꯅꯁ 1, ꯑꯗꯨ ꯀꯌꯥ ꯇꯥꯔꯦ ꯁꯦ? ꯃꯕꯥꯅꯤ ꯗꯤꯐ꯭ꯔꯦꯟꯁꯇꯨ ꯁꯤ ꯇꯥꯔꯣꯏꯗ꯭ꯔꯣ? ꯑꯗꯨ ꯗꯤꯐ꯭ꯔꯦꯟꯁꯇꯨꯗꯤ ꯀꯌꯥꯅꯤ ꯄꯤꯔꯝꯃꯤ? 5082ꯅꯤ ꯄꯤꯔꯝꯃꯤ ꯅꯠꯇ꯭ꯔꯣ? X into ꯁꯤꯗꯤ ꯀꯌꯥꯗꯣ? 100 ꯕꯥꯏ 1꯫ ꯑꯗꯨꯗꯤ 21 ꯕꯥꯏ ꯀꯌꯥ? 100 ꯂꯥꯛꯄ꯭ꯔꯥ? ꯀꯛꯊꯠꯅꯔꯣ꯫ 21 ꯁꯣꯏ ꯀꯛꯄ ꯌꯥꯔꯝꯒꯅꯤ꯫ 21 ꯑꯍꯥꯟꯕꯗ 7 ꯀꯛ ꯌꯦꯡꯁꯤꯔꯥ? 12, 7 ꯀꯛ 7 3 7 48, 18 7 2 12, 42 7 2꯫ 3ꯅ ꯀꯛ ꯌꯥꯕ꯭ꯔꯥ? ꯌꯥꯔꯝ, 6 7 8 ꯌꯥꯏ꯫ 3 ꯀꯛꯑꯗꯤ 3 1, 3 2 6, 3 4 6 12, 3 4 12, 3 4 2, 4 2 ꯇꯥꯔꯕ? X ꯚꯦꯂꯨꯁꯤ ꯀꯌꯥꯅꯣ? ꯁꯤ ꯇꯥꯕ꯭ꯔꯥ? X value ꯁꯤ ꯇꯥꯔꯦꯀꯣ ꯃꯌꯥꯝ? ꯑꯗꯨ ꯇꯥꯛꯄꯗꯤ X value ꯁꯤ ꯇꯥꯔꯦ꯫ X compound interest ꯁꯦꯀꯦꯟ ꯏꯌꯥꯔꯒꯤ ꯅꯠꯇ꯭ꯔꯥ? ꯐꯥꯏꯟ ꯗ ꯁꯝ꯫ ꯑꯗꯨ ꯀꯝꯄꯥꯎꯟ ꯏꯟꯇꯔꯦꯁ ꯁꯦꯀꯦꯟ ꯏꯌꯥꯔꯁꯤꯅ ꯁꯤ ꯑꯣꯏꯇꯥꯔꯗꯤ ꯐꯥꯔꯁ ꯏꯌꯥꯔꯗꯤ? ꯀꯝꯄꯥꯎꯟ ꯏꯟꯇꯔꯦꯁ ꯐꯥꯔꯁ ꯏꯌꯥꯔꯗꯤ ꯀꯌꯥ ꯇꯥꯅꯤ? ꯁꯦꯀꯦꯟ ꯏꯌꯥꯔꯒꯤ ꯑꯣꯏꯔꯤꯕ ꯚꯦꯂꯨꯁꯤꯗꯒꯤꯁꯤꯗ ꯀꯩꯗꯧ ꯇꯥꯔꯦ? ꯁꯤ ꯎꯜꯇꯥ ꯇꯧꯔꯅꯤꯀꯣ꯫ ꯇꯥꯛꯈ꯭ꯔꯗꯥꯏ ꯉꯁꯥꯏ? 11 ꯀꯥꯔꯗꯤ 11 2ꯖ ꯀꯌꯥ ꯇꯥꯔꯦ? 22000 ꯅꯠꯇ꯭ꯔꯥ? ꯀꯝꯄꯥꯎꯟ ꯏꯟꯇꯔꯦꯁ ꯐꯥꯔꯁ ꯏꯌꯥꯔ ꯈꯪꯉꯗꯤ ꯀꯩꯅꯣ, P ꯄꯨꯊꯣꯛ ꯌꯥꯔꯦꯀꯣ꯫ Pꯗꯤ ꯀꯩ ꯍꯥꯏꯕꯅꯣ ꯑꯩꯈꯣꯏꯅ ꯍꯥꯏꯁꯦ? ꯁꯤ ꯀꯝꯄꯥꯎꯟ ꯏꯟꯇꯔꯦꯁ ꯐꯥꯔꯁ ꯏꯌꯥꯔꯁꯦ Pꯗꯨꯒꯤ ꯁꯦꯟꯗꯣꯏ ꯀꯌꯥꯅꯣ? 10% ꯀꯥꯔꯀꯥꯟꯗ ꯅꯠꯇ꯭ꯔꯣ ꯇꯥꯔꯛꯏ ꯚꯦꯂꯨꯁꯦ? ꯁꯦ 220 ꯇꯥꯔꯛꯏꯁꯦ꯫ ꯁꯤ ꯀꯌꯥ ꯇꯥ? Pꯗꯤ ꯀꯌꯥ ꯇꯥꯔꯅꯤ? 2204 ꯂꯥꯛꯑꯅꯤ꯫ ꯀꯩꯒꯤꯅꯣ? What happen? ꯀꯩꯅꯣ ꯁꯣꯏꯈꯤꯕ꯭ꯔꯥ? 11 2ꯖ 22, 22꯫ 5082꯫ ꯗꯤꯐ꯭ꯔꯦꯟꯁ ꯌꯦꯡꯁꯤꯀꯣ꯫ 121 ꯕꯥꯏ 100 ꯌꯦꯡꯉꯨꯀꯣ꯫ ꯍꯥ? ꯀꯩꯗꯧꯕ? ꯁꯤꯒꯤꯗ ꯁꯣꯏꯈꯤꯕ꯭ꯔꯥ ꯑꯩꯅ? ꯌꯦꯡꯉꯨꯀꯣ, ꯗꯤꯐ꯭ꯔꯦꯟꯁꯁꯤ ꯀꯌꯥ? 5082 ꯂꯩꯔꯦ꯫ ꯁꯤ ꯗꯤꯐ꯭ꯔꯦꯟꯁꯁꯤ ꯁꯤ ꯀꯃ X ꯀꯃ ꯂꯧꯔꯗꯤ, ꯁꯤꯒꯤꯅ 121 ꯕꯥꯏ 100 ꯊꯣꯔꯛꯑꯕ? ꯁꯤꯅ 121 ꯕꯥꯏ ꯀꯌꯥ? ꯀꯛꯅꯕ ꯁꯣꯏꯈꯤꯕ꯭ꯔꯣ ꯁꯤꯒꯤꯁꯦ? ꯀꯃꯟ ꯐꯥꯔꯁ ꯏꯌꯥꯔ꯫ ꯁꯤꯒꯤꯁꯦ? ꯁꯤꯒꯤꯁꯤꯔꯣ? 10% ꯄꯤꯅꯤ꯫ Find the sum in rupees. ꯌꯦꯡꯉꯨꯀꯣ, ꯗꯤꯐ꯭ꯔꯦꯟꯁꯁꯤ compound, a certain sum is deposited for 4 years at the rate of 10% per annum on compound interest. The difference between the interest at the end of the 2 year and the date of the 4. ꯁꯤ ꯇꯥꯔꯦ꯫ ꯀꯛꯊꯠꯅꯕꯗ ꯀꯌꯥ ꯇꯥꯏꯕ? ꯑꯝꯇ ꯌꯦꯡꯒꯦꯀꯣ, ꯑꯩꯒꯤꯁꯦ ꯁꯤ ꯑꯃ ꯇꯧꯒꯦ꯫ 7 ꯀꯛꯑꯗꯤ 3, 7, 7, 49, 18, 7 2 12, 42, 7, 3ꯅ ꯑꯃꯨꯛ ꯀꯛꯑꯗꯤ ꯀꯌꯥ ꯊꯣꯡꯕ? 3 2 6, 12, 3 4 12, 3 2 6. ꯑꯗꯨ ꯑꯦꯛꯁꯁꯤ ꯀꯌꯥꯅꯣ? 2 4 2 0 2 ꯇꯥꯏ꯫ ꯑꯦꯛꯁꯁꯤ ꯀꯌꯥꯅꯣ ꯑꯩꯈꯣꯏ ꯂꯧꯔꯤꯁꯦ? ꯀꯝꯄꯥꯎꯟ ꯏꯟꯇꯔꯦꯁ ꯁꯦꯀꯦꯟ ꯏꯌꯥꯔ ꯅꯠꯇ꯭ꯔꯣ? ꯀꯝꯄꯥꯎꯟ ꯏꯟꯇꯔꯦꯁ ꯐꯥꯔꯁ ꯏꯌꯥꯔꯗꯤ ꯃꯥꯏ ꯃꯃꯥꯡꯗ ꯂꯩꯕꯅꯤꯅ ꯃꯜꯇꯤꯄ꯭ꯂꯥꯏꯌꯤꯡ ꯐꯦꯛꯇꯔꯁꯤ ꯎꯜꯇꯥ ꯂꯥꯛꯑꯅꯤ꯫ 10 ꯕꯥꯏ ꯀꯌꯥ? ꯁꯝ ꯄꯨꯊꯣꯛꯄꯁꯦ ꯁꯤ ꯀꯝꯄꯥꯎꯟ ꯏꯟꯇꯔꯦꯁ ꯐꯥꯔꯁ ꯏꯌꯥꯔꯁꯦ, ꯉꯥꯏꯈꯣ, ꯄꯤꯁꯤꯒꯤ ꯀꯝꯄꯥꯎꯟ ꯏꯟꯇꯔꯦꯁ ꯐꯥꯔꯁ ꯏꯌꯥꯔꯁꯦ ꯄꯤꯁꯤꯒꯤ 10% ꯅꯠꯇ꯭ꯔꯣ? ꯍꯥꯏꯔꯤꯕ ꯄꯤꯁꯤꯒꯤ ꯁꯦꯟꯗꯣꯏꯁꯦ ꯄꯨꯊꯣꯛꯏꯕ ꯄꯩꯁꯥꯗꯨꯒꯤ 10%ꯗꯨꯗꯤ ꯑꯍꯥꯟꯕ ꯆꯍꯤ ꯀꯝꯄꯥꯎꯟ ꯏꯟꯇꯔꯦꯁ, ꯑꯍꯥꯟꯕ ꯆꯍꯤ ꯀꯝꯄꯥꯎꯟ ꯏꯟꯇꯔꯦꯁ ꯍꯥꯏꯕꯁꯦ ꯄꯨꯊꯣꯛꯏꯕ ꯄꯩꯁꯥꯗꯨꯒꯤ ꯀꯩꯗꯧꯕ? ꯄꯨꯊꯣꯛꯏꯕ ꯄꯩꯁꯥꯗꯨꯒꯤ 10% ꯀꯥꯔꯀꯥꯟꯗ ꯑꯍꯥꯟꯕ ꯆꯍꯤꯗꯗꯤ ꯁꯤꯝꯄꯜ ꯏꯟꯇꯔꯦꯁ ꯇꯥꯏꯞꯇ ꯄꯥꯅꯤꯌꯦ꯫ ꯃꯔꯤ꯫ ꯁꯤꯐꯥꯎꯗꯤ ꯆꯨꯝꯃꯤꯀꯣ, ꯑꯩꯒꯤꯁꯦ ꯖꯤꯔꯣ ꯀꯌꯥꯅꯣ? ꯖꯤꯔꯣ ꯑꯅꯤ ꯌꯥꯎꯔꯦ꯫ 2420 ꯑꯅꯤ 11, 10 ꯕꯥꯏ 11 ꯄꯨꯔꯛꯑꯅꯤ꯫ 11 ꯀꯛꯑꯗꯤ 11 2ꯖ 22, 22, 11 2ꯖ꯫ ꯑꯗꯒꯤ ꯖꯤꯔꯣ ꯑꯅꯤ ꯑꯃ ꯌꯥꯎꯗꯧꯕ ꯁꯤꯒ꯫ ꯑꯗꯨ ꯄꯤꯁꯦ ꯑꯍꯥꯟꯕ ꯆꯍꯤ ꯀꯝꯄꯥꯎꯟ ꯏꯟꯇꯔꯦꯁ ꯁꯤ ꯑꯣꯏꯔꯗꯤ ꯌꯦꯡꯁꯤꯀꯣ, ꯅꯣꯏ ꯀꯃꯥꯏꯅ ꯇꯧꯒꯦ? ꯌꯦꯡꯁꯦ꯫ ꯁꯣꯏꯗꯕ ꯃꯥꯜꯂꯦꯗ꯫ ꯑꯝꯇ ꯌꯦꯡꯉꯦ, ꯑꯣꯞꯁꯟꯗ ꯁꯣꯏꯕ꯭ꯔꯥ ꯆꯦꯛ ꯇꯧꯒꯦꯀꯣ, ꯅꯝꯃꯤꯕꯗ꯫ Let me see. Compounded annually. The difference between interest at the end of the 2 year and that at the end of 4 years, this, find the sum. ꯁꯣꯏꯕ꯭ꯔꯣ ꯁꯤꯕ? ꯑꯣꯞꯁꯟꯗꯤ ꯁꯣꯏꯗꯦ, ꯇꯥꯏꯄꯤꯡ ꯃꯤꯁꯇꯦꯛꯇꯤ ꯂꯩꯇꯦ꯫ ꯃꯌꯥꯝ ꯅꯣꯏꯒꯤ ꯑꯃ, ꯅꯣꯏꯒꯤ ꯀꯟꯁꯦꯞꯇ ꯌꯦꯡꯉꯣꯁꯦ, ꯆꯨꯝꯕ꯭ꯔꯥ ꯆꯦꯛ ꯇꯧꯔꯝꯃꯁꯦ, ꯑꯗꯨ ꯂꯣꯏꯁꯤꯜꯂꯁꯦ꯫ ꯑꯗꯨꯒ ꯀꯝꯄꯥꯎꯟ ꯏꯟꯇꯔꯦꯁ ꯀꯩꯗꯧꯕ? A certain sum is deposited for 4 years, ꯆꯍꯤ 4 ꯄꯨꯊꯣꯛꯑꯦ, at the rate of 10% per annum. ꯆꯍꯤꯗ ꯁꯤ ꯀꯥꯔꯒ ꯑꯣꯟ ꯀꯝꯄꯥꯎꯟ ꯏꯟꯇꯔꯦꯁ ꯆꯍꯤ ꯈꯨꯗꯤꯡ ꯁꯦꯟꯗꯣꯏ ꯀꯥꯏ꯫ Difference between the interest at the end of the 2 years. ꯑꯅꯤꯁꯨꯕ ꯆꯍꯤꯗ ꯑꯣꯏꯔꯛꯄ ꯀꯝꯄꯥꯎꯟ ꯏꯟꯇꯔꯦꯁꯁꯤ ꯑꯣꯏꯇꯥꯔꯗꯤ, ꯃꯔꯤꯁꯨꯕ ꯆꯍꯤꯒꯤꯗꯤ ꯀꯌꯥꯅꯣ? ꯑꯍꯨꯝꯁꯨꯕꯒꯤ ꯂꯥꯛꯄꯁꯤꯡ ꯄꯨꯔꯛꯑꯅꯤ, ꯃꯔꯤꯁꯨꯕ ꯂꯥꯛꯄꯁꯤꯡ ꯄꯨꯔꯛꯑꯅꯤꯀꯣ꯫ ꯁꯤ ꯇꯥꯔꯦ꯫ ꯁꯤ ꯑꯅꯤ ꯗꯤꯐꯔꯦꯟꯁ ꯄꯨꯊꯣꯛꯀꯦ ꯍꯥꯏꯗꯤ ꯑꯦꯛꯁꯁꯤ ꯀꯃꯟ ꯂꯧꯔꯅꯤ꯫ ꯁꯤꯒꯤꯗꯤ ꯀꯌꯥ ꯇꯥꯔꯅꯤ? 11 ꯏꯟꯇꯨ 11 ꯕꯥꯏ 10 ꯇꯥꯔꯅꯤ꯫ ꯁꯤꯒꯤꯗꯤ 1 ꯇꯥꯔꯅꯤ꯫ ꯈꯥꯏꯗꯣꯛꯅꯔꯗꯤ 100, 21 ꯕꯥꯏ 100 ꯂꯥꯛꯑꯅꯤ꯫ X into 21 by 100 equal to ꯗꯤꯐꯔꯦꯟꯁꯇꯨ ꯁꯤꯗꯤ ꯄꯤꯔꯝꯃꯦ꯫ ꯄꯣꯏꯟꯠꯒ ꯌꯥꯎꯗ ꯖꯥꯠꯂ ꯃꯥꯏꯁꯦ? 5082ꯁꯦ ꯑꯝꯇ ꯄꯣꯏꯟꯠ ꯌꯥꯎꯕ꯭ꯔꯥ ꯌꯦꯡꯒꯦꯀꯣ꯫ 5082ꯁꯦ ꯄꯣꯏꯟꯠꯒꯨꯝꯕ ꯌꯥꯎꯗꯕ ꯑꯣꯏꯖꯥꯠꯂꯥ? ꯀꯛꯊꯠꯅꯕꯗꯗꯤ 3242ꯗꯤ ꯇꯥꯔꯦꯕꯀꯣ꯫ ꯀꯛꯅꯕꯗ ꯁꯣꯏꯕ ꯂꯩꯕ꯭ꯔꯥ? ꯂꯩꯇꯦ꯫ 242ꯗ 21 ꯄꯨꯔꯤꯕꯗ ꯁꯤꯕꯨ 242, ꯑꯅꯤ, ꯑꯅꯤ, ꯃꯔꯤ, ꯑꯅꯤ, ꯃꯔꯤ, ꯅꯤꯄꯥꯜ, ꯑꯅꯤ, ꯃꯔꯤ, 2, 8꯫ ꯆꯨꯝꯃꯦ ꯁꯤꯐꯥꯎꯗꯤꯀꯣ꯫ ꯑꯗꯨ ꯇꯥꯔꯗꯤ 100 ꯂꯩꯔꯀꯥꯟꯗ ꯁꯤ ꯂꯥꯛꯑꯦ꯫ ꯁꯦꯀꯦꯟ ꯏꯌꯥꯔꯅ ꯁꯤ ꯑꯣꯏꯇꯥꯔꯗꯤ ꯐꯥꯔꯁ ꯏꯌꯥꯔꯅ ꯁꯤ꯫ ꯑꯗꯨ ꯇꯥꯔꯗꯤ ꯑꯍꯥꯟꯕ ꯆꯍꯤꯗ ꯀꯝꯄꯥꯎꯟ ꯏꯟꯇꯔꯦꯁ ꯁꯤ ꯇꯥꯔꯗꯤ ꯄꯤꯗꯨꯗꯤ ꯀꯩꯅꯣ 2000ꯗꯤ ꯌꯥꯔꯣꯏ꯫ ꯄꯤꯛꯃꯟꯗ꯭ꯔꯣ? ꯑꯍꯥꯟꯕ ꯆꯍꯤ ꯀꯝꯄꯥꯎꯟ ꯏꯟꯇꯔꯦꯁꯇ ꯁꯤ ꯑꯣꯏꯇꯥꯔꯗꯤ ꯄꯤ ꯁꯤ ꯌꯥꯒꯗ꯭ꯔꯣ? ꯍꯥ? ꯑꯍꯣꯠꯄꯗ ꯂꯥꯟꯕ ꯂꯩꯇꯦ꯫ ꯍꯥ? ꯁꯤ ꯇꯥꯏꯄꯤꯡꯁꯤꯗꯁꯨ ꯂꯥꯟꯗꯦꯕꯀꯣ꯫ ꯄꯣꯏꯟꯠ ꯈꯣꯠꯄ ꯌꯥꯎꯕ ꯑꯣꯏꯕ ꯖꯥꯠꯂꯥ? 5082. A certain 4% at the rate of 10% per annum on compound interest. The difference between the interest at the end of 2 years. ꯉꯥꯏꯈꯣꯀꯣ꯫ ꯁꯣꯏꯔꯦ, ꯁꯣꯏꯔꯦ꯫ ꯑꯪꯀ ꯑꯣꯠꯄ ꯁꯣꯏꯔꯦ꯫ ꯁꯤꯗ ꯁꯣꯏꯕ꯫ ꯃꯨꯟꯅ ꯄꯥꯗꯕꯩꯅꯤꯀꯣ꯫ End of 2 years and that of the end of the 4 years is this. ꯀꯣꯏꯁꯟꯁꯦ ꯀꯩꯅꯣ? ꯖꯤꯄꯤꯗ ꯆꯠ ꯂꯩꯈ꯭ꯔꯦꯅ꯫ ꯀꯝꯄꯥꯎꯟ ꯏꯟꯇꯔꯦꯁ ꯁꯦꯀꯦꯟ ꯏꯌꯥꯔ ꯍꯥꯏꯕ ꯅꯠꯇꯦ, 2 ꯌꯔꯁ ꯍꯥꯏꯕꯅꯦ꯫ ꯃꯨꯟꯅ ꯄꯥꯗꯕꯒꯤ꯫ ꯑꯩ ꯁꯣꯏꯔꯦ, ꯑꯩ ꯍꯣꯜꯂꯤ ꯁꯣꯏꯔꯦꯀꯣ ꯃꯌꯥꯝ, ꯑꯩ ꯀꯣꯏꯁꯟ ꯃꯨꯟꯅ ꯄꯥꯗ꯭ꯔꯦ꯫ I am wrong. ꯍꯥꯏꯕꯗꯤꯅꯦ, ꯀꯝꯄꯥꯎꯟ ꯏꯟꯇꯔꯦꯁ ꯈꯦꯠꯅꯔꯤꯁꯦ, ꯀꯝꯄꯥꯎꯟ ꯏꯟꯇꯔꯦꯁ ꯁꯦꯀꯦꯟ ꯏꯌꯥꯔ ꯍꯥꯏꯕ ꯅꯠꯇꯦ, ꯆꯍꯤ 2 ꯀꯝꯄꯥꯎꯟ ꯏꯟꯇꯔꯦꯁꯀ, ꯑꯃꯅ ꯆꯍꯤ 4ꯒꯤ, ꯆꯍꯤ 4 ꯂꯣꯏꯔꯛꯄꯗ ꯑꯣꯏꯕ ꯀꯝꯄꯥꯎꯟ ꯏꯟꯇꯔꯦꯁ ꯍꯥꯏꯕꯁꯤ ꯀꯩꯅꯣ? ꯆꯍꯤ 4 ꯄꯨꯂꯞꯀꯤꯗꯤ ꯁꯤꯅꯤ꯫ ꯁꯤ ꯈꯦꯠꯅꯕꯁꯦ ꯉꯔꯥꯡ ꯑꯩꯅ ꯇꯥꯛꯈꯤꯕꯗꯣ, ꯀꯝꯄꯥꯎꯟ ꯏꯟꯇꯔꯦꯁ ꯁꯤꯒ, ꯀꯝꯄꯥꯎꯟ ꯏꯟꯇꯔꯦꯁ ꯁꯦꯀꯦꯟ ꯏꯌꯔ ꯍꯥꯏꯕꯁꯤꯒ, compound interest at the end of 2 years ꯍꯥꯏꯕꯁꯤꯒ ꯑꯅꯤꯁꯤ ꯈꯦꯠꯅꯕ ꯂꯩꯀꯣ꯫ ꯁꯤꯅ ꯑꯅꯤꯁꯨꯕ ꯆꯍꯤ ꯈꯛꯇꯪꯒꯤ ꯀꯝꯄꯥꯎꯟ ꯏꯟꯇꯔꯦꯁ꯫ ꯁꯤꯅ ꯆꯍꯤ 2 ꯂꯣꯏꯔꯛꯄꯗ ꯑꯣꯏꯕ ꯀꯝꯄꯥꯎꯟ ꯏꯟꯇꯔꯦꯁ, ꯑꯍꯥꯟꯕ ꯆꯍꯤꯒ ꯑꯅꯤꯁꯨꯕ ꯑꯅꯤ ꯆꯍꯤ ꯄꯨꯂꯞ ꯄꯨꯟ ꯇꯥꯕ ꯅꯠꯇ꯭ꯔꯣ? ꯈꯦꯠꯅꯩꯀꯣ꯫ ꯑꯗꯨ GP ꯅꯠꯇꯦ ꯁꯤ, ꯌꯥꯔꯦ꯫ ꯑꯗꯨ ꯈꯪꯉꯦ꯫ ꯑꯗꯨ ꯁꯨꯃꯥꯏꯅ ꯇꯥꯔꯦ꯫ ꯀꯣꯏꯁꯟ ꯄꯥꯁ ꯑꯣꯏꯕꯅꯤꯀꯣ꯫ ꯑꯩ ꯂꯥꯜꯂꯤꯁꯤ ꯑꯃꯔꯣꯝꯗ ꯐꯔꯝꯅꯤꯀꯣ꯫ ꯑꯩ ꯄ꯭ꯔꯤꯄꯦꯌꯔ ꯇꯧꯔ ꯂꯥꯏꯔꯤꯛ ꯇꯥꯛꯇꯦ ꯈꯪꯉꯦꯗꯅ꯫ ꯈꯨꯗꯛ ꯈꯨꯗꯛꯀꯤ ꯃꯥꯏꯅ ꯁꯤꯃꯁꯨ ꯄ꯭ꯔꯨꯐ ꯇꯧꯖꯔꯦ꯫ 10%ꯁꯤ ꯀꯌꯥꯅꯣ? ꯑꯍꯥꯟꯕ ꯔꯦꯠꯁꯤ ꯆꯍꯤ ꯑꯍꯥꯟꯕ ꯑꯅꯤꯒꯤ ꯆꯍꯤ 2ꯒꯤ ꯀꯝꯄꯥꯎꯟ ꯏꯟꯇꯔꯦꯁ ꯍꯥꯏꯗꯤ 10% ꯑꯅꯤ ꯂꯥꯎꯕꯗ ꯀꯌꯥ ꯇꯥꯔꯅꯤ? 21% ꯇꯥꯔꯣꯏꯗ꯭ꯔꯥ? ꯌꯦꯁ꯫ ꯁꯤꯃꯥꯏꯅ ꯍꯣꯠꯄꯅ ꯐꯔꯅꯤ꯫ ꯃꯔꯤꯒꯤꯗꯤ 10% ꯃꯔꯤꯒꯤꯗꯤ ꯀꯌꯥ ꯂꯥꯛꯑꯅꯤ? ꯁꯤꯗ 21% ꯂꯥꯛꯑꯅꯤ, ꯁꯤꯗ 21 ꯂꯥꯛꯑꯅꯤ, ꯑꯅꯤ ꯄꯨꯜꯂꯒ ꯀꯌꯥ ꯇꯥꯔꯅꯤ? 21ꯅꯤꯗꯤ 42 ꯂꯥꯛꯑꯕ? ꯑꯗꯨ 21.41 ꯂꯥꯛꯑꯕ? ꯑꯗꯨ 441ꯗꯣ 100 ꯌꯦꯜꯂꯗꯤ 4.41 ꯍꯥꯞꯆꯤꯜꯂꯒ ꯀꯌꯥ ꯇꯥꯔꯦ? 46.41% ꯅꯠꯇ꯭ꯔꯥ? ꯑꯅꯤ ꯄꯔꯁꯦꯟ ꯑꯅꯤꯁꯤ ꯀꯌꯥ ꯈꯦꯠꯅꯩ? 21 ꯈꯥꯏꯗꯣꯛ ꯁꯤꯗꯒꯤ 20ꯒ 5, ꯗꯤꯐ꯭ꯔꯦꯟꯁꯁꯤ ꯀꯌꯥ ꯇꯥꯔꯦ? 25 ꯄꯣꯏꯟ ꯀꯌꯥ? 41% ꯅꯠꯇ꯭ꯔꯥ? ꯗꯤꯌꯔꯐꯣꯔ ꯗꯤꯐ꯭ꯔꯦꯟꯁꯇꯨ ꯃꯥ ꯀꯌꯥꯅꯤ ꯄꯤꯔꯤ? ꯗꯤꯐ꯭ꯔꯦꯟꯁꯁꯤ ꯀꯌꯥ ꯇꯧꯗꯣꯏꯕ? 25.41% ꯑꯣꯐ PUꯗ ꯏꯔꯥꯏ ꯂꯥꯏꯅ ꯁꯨꯃꯥꯏꯅ ꯍꯣꯠ ꯌꯥꯕ ꯑꯪꯀꯅꯦꯕ꯫ ꯗꯤꯐ꯭ꯔꯦꯟꯁ ꯀꯌꯥꯅꯣ? 5082 ꯅꯠꯇ꯭ꯔꯣ? 25.41 ꯍꯥꯏꯁꯤ ꯀꯌꯥꯅꯣ? ꯀꯣꯏꯁꯟꯁꯤ ꯃꯨꯟꯅ ꯄꯥꯗꯕꯩꯅꯤꯀꯣ꯫ ꯐꯔꯦ, Pꯗꯤ ꯀꯌꯥꯅꯣ? ꯈꯪꯗ꯭ꯔꯤ꯫ ꯂꯣꯏꯔꯦ ꯁꯤꯗ꯫ ꯁꯤꯒꯗꯤ 2 ꯊꯨꯡꯕ꯭ꯔꯥ? ꯑꯗ P is very simple ꯑꯣꯏꯕ ꯑꯪꯀ ꯑꯣꯏꯌꯦ꯫ ꯁꯤꯗ ꯂꯝꯃꯨꯛꯅꯔꯨꯔꯤꯕ꯫ ꯐꯔꯦꯀꯣ? ꯑꯗꯨꯅ ꯁꯤꯗ ꯉꯁꯥꯏ ꯑꯩꯅ ꯉꯔꯥꯡ ꯇꯥꯛꯄꯗꯗꯤ ꯄꯟꯗꯤ ꯄꯟꯕꯅꯤ꯫ ꯑꯗꯣ ꯄꯟꯅ ꯄꯟꯅ ꯑꯗꯨꯝ ꯈꯨꯗꯤ ꯊꯤꯔꯤ ꯃꯨꯟꯅ ꯄꯥꯗꯕꯒꯤꯀꯣ꯫ ꯆꯍꯤ 4 ꯂꯣꯏꯔꯛꯄꯗ ꯑꯣꯏꯕ ꯀꯝꯄꯥꯎꯟ ꯏꯟꯇꯔꯦꯁ, ꯆꯍꯤ 2 ꯂꯣꯏꯔꯛꯄ, ꯑꯩꯈꯣꯏꯅ GP ꯇꯥꯛꯂꯦ, GPꯒꯤꯗ ꯄꯨꯁꯤꯜꯂꯨꯕꯗꯣ ꯑꯗꯨꯒꯤꯅꯦ꯫ GP ꯄꯥꯟꯕꯒꯤ ꯀꯝꯄꯥꯎꯟ ꯏꯟꯇꯔꯦꯁ ꯁꯦꯀꯦꯟ ꯏꯌꯔ ꯑꯃꯁꯨꯡ 4 ꯏꯌꯔ ꯍꯥꯏꯕ ꯅꯠꯇꯦ꯫ ꯀꯝꯄꯥꯎꯟ ꯏꯟꯇꯔꯦꯁ ꯆꯍꯤ 2 ꯃꯄꯨꯡ ꯐꯥꯔꯛꯄꯒꯤ, ꯑꯃꯅ 4 ꯃꯄꯨꯡ ꯐꯥꯔꯛꯄꯒꯤꯀꯣ꯫ ꯀꯝꯄꯥꯎꯟ ꯏꯟꯇꯔꯦꯁ ꯆꯍꯤ 2ꯒꯤꯗ ꯁꯤ 21% ꯂꯥꯛꯑꯅꯤ, ꯃꯔꯤꯒꯤꯅ ꯁꯤ ꯂꯥꯛꯑꯅꯤ꯫ ꯀꯩꯅꯣ ꯑꯩꯈꯣꯏ ꯁꯤꯅꯦ ꯃꯦꯊꯠꯁꯦ? ꯏꯐꯦꯛꯇꯤꯞ ꯔꯦꯠ ꯄꯔꯁꯦꯟ ꯅꯠꯇ꯭ꯔꯥ? ꯁꯨꯃꯥꯏꯅ ꯑꯅꯤꯒꯤ ꯗꯤꯐ꯭ꯔꯦꯟꯁ ꯁꯤ ꯂꯩꯔꯅꯤ꯫ ꯁꯤ ꯌꯥꯔꯦ, ꯚꯦꯔꯤ ꯒꯨꯗ꯫ ꯌꯥꯔꯦ, ꯆꯨꯝꯃꯦ꯫ ꯄ꯭ꯔꯤꯌꯥꯒꯤ ꯆꯨꯝꯃꯦ, ꯔꯨꯖꯤꯇꯥ ꯆꯨꯝꯃꯦ, ꯚꯦꯔꯤ ꯒꯨꯗ꯫ ꯌꯥꯔꯦꯀꯣ, ꯂꯣꯏꯁꯤꯜꯂꯣ꯫ ꯂꯥꯏꯐ ꯀ꯭ꯂꯥꯁꯀ ꯑꯃꯨꯛ ꯒ꯭ꯌꯥꯟ ꯇꯥꯔꯦꯀꯣ? ꯅꯣꯏꯗꯤ ꯒ꯭ꯌꯥꯟ ꯇꯥꯔꯤꯕ ꯀꯃꯥꯏꯅ ꯇꯧꯔꯦ? ꯅꯕꯥꯅꯤꯗꯤ? ꯍꯥ? ꯑꯁꯦꯡꯕꯒꯤ? ꯃꯦꯁꯦꯖꯇ ꯑꯣꯏꯁꯨ ꯍꯥꯏꯔꯛꯎꯀꯣ꯫ ꯅꯣꯏ ꯑꯣ ꯁꯤ ꯂꯣꯏꯗꯤ ꯂꯥꯛꯇ꯭ꯔꯕꯣ? ꯀꯩꯒꯤꯅꯣ? ꯂꯥꯏꯚ ꯊꯥꯕꯩꯔꯥ? ꯂꯥꯏꯚ ꯊꯥꯕꯁꯦ ꯁꯥꯇ꯭ꯔ ꯌꯥꯝ ꯂꯥꯛꯇꯦꯗ ꯃꯌꯥꯝ꯫ ꯑꯣꯐꯂꯥꯏꯟ ꯕꯦꯁꯇꯁꯨ ꯂꯥꯏꯚ ꯊꯥꯖꯤꯜꯂꯨꯕꯗꯤ ꯑꯣꯐꯂꯥꯏꯟꯁꯨ ꯂꯥꯏꯚꯇ ꯍꯩꯅꯈꯤꯗꯣꯔꯦꯕ ꯄꯨꯂꯞ꯫ ꯄꯨꯟꯁꯤꯁꯤ ꯂꯥꯏꯚꯇ ꯍꯤꯡꯉꯅꯤꯀꯣ꯫ ꯍꯥ? ꯕꯥꯔꯗꯦꯒꯁꯤ ꯂꯥꯏꯚꯇ ꯇꯧꯈꯠꯅꯔꯛꯇꯅ, ꯒꯤꯐ ꯄꯤꯕ ꯑꯣꯏꯔꯣ ꯂꯥꯏꯚꯇ ꯄꯤꯗꯅ, ꯂꯥꯏꯚꯇ ꯂꯣꯏ ꯂꯩꯗꯣꯔꯦ ꯂꯥꯏꯐꯁꯦ꯫ ꯂꯣꯏꯁꯤꯜꯂꯁꯤꯀꯣ ꯃꯌꯥꯝ?